ꯃꯇꯧ ꯑꯁꯨꯝꯅ ꯀꯨꯟꯖꯣꯅ ꯐꯨꯛ ꯍꯧꯒꯠꯂꯛꯄ ꯃꯇꯝꯗꯗꯤ ꯍꯧꯖꯤꯛ ꯃꯍꯥꯛꯅ ꯇꯥꯈ꯭ꯔꯤꯕ ꯈꯣꯟꯖꯦꯜ ꯑꯗꯨ ꯃꯍꯥꯛꯀꯤ ꯈꯨꯝꯂꯦꯟ ꯃꯪꯂꯥꯟꯗ ꯇꯥꯕꯅꯤ ꯍꯥꯏꯕꯁꯦ ꯀꯨꯟꯖꯣ ꯋꯥꯈꯜ ꯇꯥꯔꯛꯂꯤ꯫ ꯐꯃꯨꯡ ꯑꯗꯨꯗꯒꯤ ꯍꯧꯒꯠꯂꯛꯂꯒ ꯃꯍꯥꯛ ꯃꯈꯣꯡ ꯑꯗꯨ ꯀꯥꯡꯊꯣꯜꯗ ꯌꯥꯟꯊꯔꯒ ꯃꯍꯥꯛ ꯁꯣꯔ ꯁꯥꯡꯅ ꯁꯥꯡꯅ ꯍꯣꯟꯗꯨꯅ ꯃꯃꯥꯏ ꯑꯗꯨ ꯃꯥꯂꯦꯝꯂꯩꯗ ꯌꯦꯡꯗꯨꯅ ꯋꯥꯈꯜ ꯈꯜꯂꯤ꯫ ꯀꯔꯤꯅꯣ ꯑꯩꯅ ꯇꯧꯒꯗꯧꯔꯤꯕ ꯑꯁꯤꯕꯨ? ꯑꯩꯒꯤ ꯅꯨꯄꯤ ꯑꯃꯗꯤ ꯃꯍꯥꯛꯀꯤ ꯁꯥꯒꯩ ꯅꯥꯇꯩꯗꯤ ꯈꯨꯃꯩꯒꯤ ꯈꯨꯜꯗ ꯂꯩꯔꯤꯕꯅꯤ꯫ ꯑꯩꯅ ꯈꯨꯃꯩꯒꯤ ꯈꯨꯜꯗ ꯂꯥꯟꯗꯥꯕ ꯊꯣꯛꯂꯕꯗꯤ ꯃꯈꯣꯏꯁꯨ ꯌꯥꯎꯅ ꯁꯤꯒꯗꯧꯔꯤꯕꯅꯤ꯫ ꯀꯝꯗꯧꯁꯤꯒꯦ? ꯐꯔꯦ, ꯍꯌꯦꯡ ꯀꯣꯔꯧ ꯑꯉꯥꯟꯕꯗ ꯑꯩꯒꯤ ꯅꯨꯄꯤ ꯑꯃꯗꯤ ꯁꯥꯒꯩ ꯅꯥꯇꯩꯕꯨ ꯈꯨꯜ ꯑꯁꯤꯗ ꯄꯨꯔꯛꯇꯨꯅ ꯊꯝꯗꯕ ꯌꯥꯗ꯭ꯔꯦ꯫ ꯇꯧꯒꯗꯧꯔꯤꯕ ꯊꯕꯛ ꯑꯁꯤ ꯑꯔꯥꯏꯕ ꯊꯕꯛ ꯑꯃꯗꯤ ꯅꯠꯇꯦꯁꯦ꯫ ꯀꯝꯗꯧꯅ ꯁꯛ ꯂꯣꯠꯂꯒ ꯆꯪꯒꯅꯤ? ꯑꯗꯨꯒꯤꯁꯨ ꯃꯊꯛꯇ ꯍꯧꯖꯤꯛꯇꯤ ꯈꯨꯜ ꯑꯗꯨꯗꯒꯤ ꯀꯅꯥ ꯑꯃꯠꯇ ꯊꯣꯛꯈꯤꯕ ꯑꯃꯗꯤ ꯆꯪꯈꯤꯕ ꯌꯥꯔꯣꯏ꯫ ꯀꯝꯗꯧꯅꯤ? ꯑꯁꯨꯝꯅ ꯀꯨꯟꯖꯣꯅ ꯋꯥꯈꯜ ꯅꯨꯡꯉꯥꯏꯇꯅ ꯂꯩꯔꯤꯉꯩ ꯇꯥꯟꯖꯥ ꯑꯗꯨꯃꯛꯇꯗ ꯀꯨꯟꯖꯣꯒꯤ ꯃꯅꯥꯛꯇ ꯀꯣꯏꯁꯦꯟ ꯁꯦꯟꯅꯗꯨꯅ ꯂꯩꯔꯤꯕ ꯆꯤꯡꯅꯨꯡꯗꯒꯤ ꯀꯧꯊꯣꯛꯈꯤꯕ ꯂꯥꯏꯃꯨ ꯑꯗꯨꯅ, ꯀꯨꯟꯖꯣ, ꯑꯗꯨꯒꯤꯗꯃꯛꯇꯗꯤ ꯊꯣꯏꯗꯣꯛꯅ ꯋꯥꯕꯤꯔꯨꯒꯅꯨ꯫ ꯍꯌꯦꯡ ꯉꯁꯤ ꯈꯣꯃꯩꯒꯤ ꯈꯨꯜꯗ ꯂꯩꯔꯤꯕ ꯈꯨꯟꯖꯥ ꯑꯍꯜ ꯅꯨꯄꯤ ꯑꯉꯥꯡ ꯄꯨꯝꯅꯃꯛ ꯑꯇꯣꯞꯄ ꯈꯨꯜ ꯑꯃꯠꯇ ꯊꯩꯈꯤꯅꯕꯒꯤꯗꯃꯛꯇ ꯌꯥꯝꯅ ꯀꯟꯅ ꯑꯆꯧꯕ ꯊꯧꯔꯥꯡ ꯑꯃ ꯄꯥꯏꯈꯠꯂꯛꯂꯤ꯫ ꯍꯥꯏꯔꯤꯕ ꯊꯕꯛ ꯑꯁꯤꯒꯤ ꯃꯇꯨꯡ ꯏꯟꯅ ꯆꯪꯊꯣꯛ ꯆꯪꯁꯤꯟ ꯇꯧꯅꯅꯕ ꯃꯈꯣꯏꯅ ꯁꯣꯏꯗꯅ ꯊꯣꯡ ꯑꯃ ꯐꯥꯠꯂꯛꯀꯅꯤ꯫ ꯍꯥꯏꯔꯤꯕ ꯊꯣꯡ ꯑꯁꯤꯗ ꯑꯩꯈꯣꯏꯅ ꯈꯨꯗꯣꯡꯆꯥꯕ ꯂꯧꯔꯒ ꯆꯪꯁꯤꯟꯗꯨꯅ ꯅꯪꯒꯤ ꯅꯨꯄꯤ ꯑꯉꯥꯡꯁꯤꯡ ꯑꯃꯗꯤ ꯁꯥꯒꯩ ꯅꯥꯇꯩ ꯂꯧꯔꯨꯕ ꯌꯥꯒꯅꯤ꯫ ꯋꯥꯐꯝ ꯑꯗꯨ ꯇꯥꯕꯗ ꯀꯨꯟꯖꯣꯅ ꯌꯥꯝꯅ ꯍꯔꯥꯎꯅ, ꯐꯔꯦ ꯂꯥꯏꯃꯨ, ꯅꯍꯥꯛꯅ ꯑꯁꯤꯒꯨꯝꯂꯕ ꯄꯥꯎ ꯑꯃ ꯄꯤꯕꯤꯔꯛꯄꯒꯤꯗꯃꯛ ꯑꯩꯅ ꯅꯪꯕꯨ ꯍꯟꯅ ꯍꯟꯅ ꯊꯥꯒꯠꯂꯤ꯫ ꯐꯔꯦ, ꯑꯗꯨ ꯑꯣꯏꯕ ꯇꯥꯔꯒꯗꯤ ꯍꯧꯖꯤꯛ ꯈꯨꯗꯛ ꯑꯁꯤꯗ ꯁꯦꯅꯥꯄꯇꯤ ꯁꯔꯕꯨꯠꯇꯕꯨ ꯀꯧꯗꯨꯅ ꯋꯥꯐꯝ ꯑꯁꯦ ꯍꯥꯏꯈ꯭ꯔꯒꯦ꯫ ꯑꯁꯨꯝꯅ ꯍꯥꯏꯔꯝꯂꯒ ꯀꯨꯟꯖꯣꯅ ꯃꯅꯥꯛꯇ ꯂꯩꯕ ꯂꯥꯟꯃꯤ ꯑꯃꯕꯨ ꯀꯧꯔꯤ꯫ ꯑꯗꯨꯕꯨ ꯂꯥꯟꯃꯤ ꯑꯗꯨꯗꯤ ꯌꯥꯝꯅ ꯅꯨꯡꯉꯥꯏꯅ ꯇꯨꯝꯈꯤꯕꯅ ꯃꯔꯝ ꯑꯣꯏꯔꯒ ꯀꯨꯟꯖꯣꯅ ꯀꯧꯔꯤꯕꯗꯣ ꯇꯥꯗꯦ꯫ ꯃꯁꯤꯗꯒꯤꯗꯤ ꯀꯨꯟꯖꯣ ꯌꯥꯝꯅ ꯁꯥꯎꯅ ꯍꯧꯒꯠꯂꯛꯂꯤ ꯑꯗꯨꯒ ꯇꯨꯝꯗꯨꯅ ꯂꯩꯔꯤꯕ ꯂꯥꯟꯃꯤ ꯑꯗꯨꯒꯤ ꯃꯔꯥꯏꯕꯛ ꯑꯗꯨꯗ ꯃꯍꯥꯛꯀꯤ ꯃꯈꯨꯠꯇ ꯂꯩꯋꯥ ꯑꯃ ꯁꯣꯟꯗꯨꯅ ꯃꯔꯥꯏꯕꯛ ꯑꯗꯨꯗ ꯅꯝꯃꯤ꯫ ꯃꯇꯝ ꯑꯗꯨꯗ ꯂꯥꯟꯃꯤ ꯑꯗꯨ ꯌꯥꯝꯅ ꯀꯟꯅ ꯂꯥꯎꯔꯒ ꯃꯀꯣꯛ ꯑꯗꯨꯗ ꯑꯆꯧꯕ ꯑꯁꯥꯕ ꯌꯨꯝꯅꯣꯛꯄꯥꯛ ꯑꯃ ꯅꯟꯊꯔꯛꯄꯒꯨꯝ ꯃꯍꯥꯛ ꯀꯟꯅ ꯂꯥꯎꯔꯤ꯫ ꯑꯗꯨꯝꯅ ꯌꯣꯠꯄꯥꯛ ꯅꯨꯡꯄꯥꯛꯅ ꯅꯟꯊꯔꯛꯄꯒꯨꯝ ꯆꯩꯅꯥ ꯐꯥꯎꯔꯛꯄ ꯑꯗꯨꯗꯒꯤ ꯂꯥꯎꯕꯒꯤ ꯃꯈꯣꯜ ꯑꯗꯨ ꯇꯥꯕꯗ ꯈꯨꯟꯖꯥ ꯃꯤꯌꯥꯝꯁꯤꯡ ꯑꯗꯣ ꯇꯨꯝꯂꯝꯕꯗꯒꯤ ꯂꯣꯏꯅ ꯍꯧꯒꯠꯅꯔꯛꯂꯤ ꯑꯗꯨꯒ ꯀꯨꯟꯖꯣꯒꯤ ꯂꯩꯔꯤꯕ ꯁꯪ ꯑꯗꯣꯝꯗ ꯂꯥꯛꯅꯔꯛꯂꯤ꯫ ꯃꯇꯝ ꯑꯗꯨꯗ ꯀꯨꯟꯖꯣꯅ ꯑꯩꯕꯨ ꯉꯥꯛ ꯁꯦꯜꯂꯨ ꯍꯥꯏꯔꯒ ꯇꯨꯝꯗꯨꯅ ꯂꯩꯊꯣꯛꯏ꯫ ꯃꯁꯤꯒꯨꯝꯕ ꯏꯅꯥꯏ ꯑꯁꯤꯗꯤ ꯈꯨꯜ ꯑꯁꯤꯗ ꯊꯝꯗꯕꯅ ꯍꯦꯟꯅ ꯐꯒꯅꯤ ꯍꯥꯏꯗꯨꯅ ꯀꯨꯟꯖꯣꯅ ꯅꯤꯄꯥ ꯑꯗꯨꯒꯤ ꯊꯋꯥꯏ ꯃꯤꯔꯦꯜꯕꯨ ꯃꯤꯃꯥꯡ ꯑꯗꯨꯗ ꯃꯍꯥꯛꯅ ꯃꯈꯨꯠꯇ ꯂꯩꯋꯥ ꯈꯔ ꯁꯣꯜꯂꯒ ꯆꯤꯡꯊꯣꯛꯈ꯭ꯔꯤ꯫ ꯑꯗꯨꯒ ꯊꯋꯥꯏ ꯃꯤꯔꯦꯜ ꯑꯗꯨꯕꯨ ꯃꯍꯥꯛꯀꯤ ꯃꯅꯥꯛꯇ ꯂꯩꯔꯤꯕ ꯄꯥꯎ ꯑꯃ ꯄꯤꯕꯤꯔꯛꯄꯒꯤꯗꯃꯛ ꯊꯥꯒꯠꯈꯤꯕ ꯂꯥꯏꯃꯨ ꯑꯗꯨꯗ ꯃꯍꯥꯛꯅ ꯁꯤꯟꯅꯈꯤ꯫ ꯊꯋꯥꯏ ꯃꯤꯔꯦꯜ ꯑꯗꯨ ꯐꯪꯖꯕꯗ ꯂꯥꯏꯃꯨ ꯑꯗꯨꯗꯤ ꯍꯔꯥꯎꯕꯅ ꯂꯣꯏꯈ꯭ꯔꯦ꯫ ꯃꯁꯤꯗꯒꯤꯗꯤ ꯀꯨꯟꯖꯣꯒꯤ ꯑꯀꯣꯏꯕꯗ ꯂꯩꯔꯤꯕ ꯀꯨꯟꯖꯣꯅ ꯍꯧꯖꯤꯛ ꯍꯥꯠꯇꯣꯛꯂꯤꯕ ꯃꯅꯥꯏ ꯑꯗꯨꯒꯤ ꯏꯃꯨꯡ ꯃꯅꯨꯡꯁꯤꯡ ꯂꯥꯎꯅ ꯈꯣꯡꯅꯗꯨꯅ ꯀꯞꯂꯛꯂꯤ꯫ ꯇꯧꯔꯤꯕꯁꯤꯡ ꯑꯗꯨ ꯁꯔꯕꯨꯠꯇꯁꯨ ꯎꯔꯤꯕꯅꯤ꯫ ꯁꯔꯕꯨꯠꯇ ꯁꯥꯎꯅꯤꯡꯕꯅ ꯃꯁꯥꯗꯣ ꯂꯣꯏꯔꯕꯅꯤ ꯑꯗꯨꯕꯨ ꯉꯥꯡꯂꯨꯕꯗꯤ ꯌꯥꯕ ꯅꯠꯇꯦ꯫ ꯃꯁꯤꯗꯒꯤꯗꯤ ꯃꯌꯥꯝ ꯃꯥꯒꯤ ꯃꯌꯨꯝꯗ ꯆꯪꯅꯈ꯭ꯔꯤ꯫ ꯑꯗꯨꯗꯨꯒ ꯀꯨꯟꯖꯣꯅ ꯈꯨꯗꯛꯇ ꯑꯇꯣꯞꯄ ꯂꯥꯟꯃꯤ ꯑꯃꯕꯨ ꯃꯍꯥꯛꯀꯤ ꯊꯣꯡꯁꯪꯕꯨ ꯑꯣꯏꯅꯕꯒꯤꯗꯃꯛꯇ ꯊꯝꯈ꯭ꯔꯤ꯫ ꯁꯔꯕꯨꯠꯇꯅ ꯃꯍꯥꯛꯀꯤ ꯃꯌꯨꯝꯂꯣꯝꯗ ꯍꯟꯈꯤꯕ ꯑꯗꯨꯗ ꯀꯨꯟꯖꯣꯅ, ꯉꯥꯏꯈꯣ ꯁꯦꯅꯥꯄꯇꯤ, ꯅꯪꯒ ꯑꯩꯒ ꯁꯥꯟꯅꯗꯕ ꯌꯥꯗꯕ ꯋꯥꯔꯤ ꯑꯃ ꯂꯩꯔꯤ, ꯑꯃꯨꯛꯇ ꯂꯥꯛꯈꯣ ꯍꯥꯏꯗꯨꯅ ꯀꯧꯔꯛꯄꯗꯒꯤ ꯁꯔꯕꯨꯠꯇ ꯃꯁꯥꯗ ꯂꯩꯔꯤꯕ ꯑꯁꯥꯎꯕ ꯄꯨꯝꯅꯃꯛ ꯐꯥꯖꯤꯟꯖꯗꯨꯅ ꯌꯥꯝꯅ ꯅꯣꯔꯨꯛꯅ ꯀꯨꯟꯖꯣꯒꯤ ꯃꯅꯥꯛꯇ ꯆꯪꯁꯤꯜꯂꯛꯂꯤ꯫ ꯃꯇꯝ ꯑꯗꯨꯗ ꯀꯨꯟꯖꯣꯅ, ꯍꯌꯦꯡ ꯉꯁꯤ ꯈꯣꯃꯩꯒꯤ ꯈꯨꯜ ꯑꯗꯨꯗ ꯂꯩꯔꯤꯕ ꯅꯨꯄꯤ ꯑꯉꯥꯡꯁꯤꯡ, ꯑꯍꯜ ꯂꯃꯟꯁꯤꯡ, ꯂꯥꯟꯖꯥꯎꯕ ꯉꯝꯗꯕꯁꯤꯡꯗꯨ ꯑꯇꯣꯞꯄ ꯈꯨꯜ ꯑꯃꯠꯇ ꯊꯩꯗꯣꯛꯅꯕꯒꯤꯗꯃꯛꯇ ꯁꯦꯝ ꯁꯥꯒꯗꯧꯔꯤ꯫ ꯃꯔꯝ ꯑꯗꯨꯅ ꯅꯍꯥꯛꯅ ꯂꯨꯆꯤꯡꯗꯨꯅ ꯃꯤꯑꯣꯏ ꯈꯔꯒ ꯂꯣꯏꯅꯅ ꯑꯩꯒꯤ ꯅꯨꯄꯤꯒ ꯂꯣꯏꯅꯅ ꯁꯥꯒꯩ ꯅꯥꯇꯩꯁꯤꯡ ꯑꯗꯨ ꯅꯍꯥꯛꯅ ꯈꯨꯜ ꯑꯁꯤꯗ ꯇꯦꯛꯇ ꯀꯥꯏꯗꯅ ꯄꯣꯔꯛꯀꯗꯕꯅꯤ ꯍꯥꯏꯗꯨꯅ ꯁꯔꯕꯨꯠꯇꯒꯤ ꯃꯐꯝꯗ ꯍꯥꯏꯔꯤ꯫ ꯋꯥꯐꯝ ꯑꯗꯨ ꯇꯥꯕꯗ ꯁꯔꯕꯨꯠꯇꯅ ꯑꯩꯅ ꯁꯣꯏꯗꯅ ꯄꯨꯖꯔꯛꯂꯒꯦ ꯍꯥꯏꯔꯝꯂꯒ ꯃꯍꯥꯛ ꯇꯨꯝꯕ ꯆꯠꯈ꯭ꯔꯦ꯫ ꯁꯔꯕꯨꯠꯇꯅ ꯆꯠꯀꯗꯧꯔꯤꯕ ꯊꯕꯛ ꯑꯁꯤ ꯀꯌꯥꯃꯨꯛ ꯌꯥꯝꯅ ꯈꯨꯗꯣꯡꯊꯤꯅꯤꯡꯉꯥꯏ ꯑꯣꯏ ꯍꯥꯏꯕꯗු ꯀꯔꯤ ꯑꯃꯠꯇ ꯀꯨꯟꯖꯣꯗ ꯇꯥꯛꯂꯝꯗꯕꯤꯗ ꯁꯣꯏꯗꯅ ꯄꯣꯔꯛꯀꯅꯤ ꯍꯥꯏꯔꯝꯂꯒ ꯃꯍꯥꯛꯅ ꯏꯍꯤꯡ ꯍꯤꯡꯅ ꯆꯠꯈ꯭ꯔꯤꯕꯗꯨꯗ ꯀꯨꯟꯖꯣ ꯆꯤꯡꯅꯕ ꯑꯃꯗꯤ ꯊꯥꯖꯗꯕ ꯐꯥꯎꯔꯤ꯫ ꯃꯁꯤꯗꯒꯤꯗꯤ ꯀꯨꯟꯖꯣꯁꯨ ꯍꯤꯞꯊꯗꯨꯅ ꯍꯌꯦꯡꯒꯤ ꯊꯧꯔꯝꯒꯤꯗꯃꯛ ꯃꯍꯥꯛ ꯇꯨꯃꯤꯟꯅ ꯂꯩꯈ꯭ꯔꯦ꯫ ꯃꯊꯪꯒꯤ ꯑꯌꯨꯛꯅꯤ꯫ ꯈꯣꯃꯩ ꯍꯥꯏꯅꯈꯤꯕꯒꯤ ꯃꯇꯨꯡꯏꯟꯅ ꯑꯇꯣꯞꯄ ꯊꯪꯅꯕꯗ ꯂꯩꯕ ꯈꯨꯜ ꯑꯃꯗ ꯈꯣꯃꯩꯅ ꯍꯥꯟꯅꯅ ꯍꯥꯏꯅꯗꯨꯅ ꯈꯨꯜ ꯑꯗꯨꯗ ꯃꯈꯣꯏꯒꯤ ꯃꯤꯑꯣꯏꯁꯤꯡ ꯈꯔ ꯊꯝꯅꯅꯕꯒꯤꯗꯃꯛꯇ ꯍꯥꯏꯅꯈ꯭ꯔꯦ꯫ ꯃꯁꯤꯗꯒꯤꯗꯤ ꯈꯣꯃꯩꯅ ꯈꯨꯟꯖꯥ ꯄꯨꯝꯅꯃꯛ ꯑꯗꯣ ꯊꯣꯛꯈꯤꯕ ꯌꯥꯕ ꯂꯝꯕꯤ ꯑꯗꯣꯝꯗ ꯄꯔꯦꯡ ꯁꯥꯡꯅ ꯂꯩꯍꯟꯗꯨꯅ ꯈꯨꯗꯛꯇ ꯁꯨꯞꯅꯒꯤ ꯄꯨꯡ 3 ꯐꯥꯎꯒꯤ ꯃꯅꯨꯡꯗ, ꯍꯥꯏꯕꯗꯤ
ꯃꯈꯣꯏꯅ ꯊꯣꯡ ꯑꯁꯤ ꯍꯦꯛ ꯍꯥꯡꯕꯗꯒꯤꯅ ꯃꯈꯣꯏꯅ ꯄꯨꯡ ꯑꯁꯦ ꯊꯤꯒꯗꯧꯔꯤꯕꯅꯤ ꯄꯨꯡ 3 ꯍꯦꯛ ꯐꯥꯕꯒ ꯊꯣꯡ ꯑꯁꯦ ꯂꯣꯟꯁꯤꯟꯒꯗꯧꯔꯤꯕꯅꯤ ꯍꯥꯏꯗꯨꯅ ꯈꯣꯃꯩꯅ ꯈꯪꯍꯜꯂꯛꯂꯤ ꯃꯁꯤꯗꯒꯤꯗꯤ ꯈꯨꯟꯖꯥ ꯄꯨꯝꯅꯃꯛ ꯑꯗꯣ ꯃꯈꯣꯏꯒꯤ ꯄꯨꯒꯗꯕ ꯄꯣꯠꯂꯝ ꯆꯩꯔꯝꯁꯤꯡ ꯑꯗꯣ ꯄꯨꯝꯅꯃꯛ ꯁꯦꯝ ꯁꯥꯔꯕ ꯃꯇꯨꯡꯗ ꯈꯣꯃꯩꯅ ꯊꯣꯡ ꯑꯗꯨꯕꯨ ꯍꯥꯡꯂꯛꯄ ꯉꯥꯏꯔꯤ ꯇꯟꯖꯥ ꯑꯗꯨꯃꯛꯀꯗ ꯈꯣꯃꯩꯒꯤ ꯃꯅꯥꯛꯇ ꯁꯕꯨꯔꯇꯒ ꯂꯣꯏꯅꯔꯛꯄ ꯂꯥꯟꯃꯤ ꯈꯔ ꯆꯪꯁꯤꯜꯂꯛꯂꯤ ꯃꯇꯝ ꯑꯗꯨꯗ ꯈꯣꯃꯩꯅ ꯁꯕꯨꯔꯇꯕꯨ ꯎꯕꯗ ꯁꯕꯨꯔꯇ ꯀꯔꯤ ꯄꯥꯎ ꯂꯩꯔꯦ ꯇꯝꯃꯣ ꯑꯩꯉꯣꯟꯗ ꯇꯥꯁꯤ ꯀꯨꯟꯖꯣꯅ ꯑꯩꯉꯣꯟꯗ ꯀꯔꯤ ꯂꯥꯟ ꯇꯧꯔꯛꯀꯗꯧꯔꯤꯕ ꯉꯁꯤ ꯑꯩꯒꯤ ꯊꯧꯔꯥꯡ ꯑꯁꯤꯗ ꯃꯍꯥꯛꯅ ꯀꯔꯤ ꯊꯕꯛ ꯄꯥꯏꯈꯠꯂꯛꯀꯗꯧꯔꯤꯕ ꯋꯥꯐꯝ ꯑꯗꯨ ꯇꯥꯕꯗ ꯁꯕꯨꯔꯇꯅ ꯇꯥꯕꯤꯌꯨ ngasi na khoi na tawri ba thabak asi kunjo na hana na khangkhri maram aduna ai asi mahakki nupi amadi mahakki sagai na taibu lorna bagi tamakta ai bu thakli bani tawgata bu mahakki nupi amadi mahakki sagai na tai ai di masak amata khangbanati maram aduna mahakki nupi amadi sagai na tai na khullasida lengdana leirabadi mahana khullasida landabada khara khajik khangna landarakani maram aduna mahakki nupi amadi sagai na tai do khullasida adumang lengdana thamu kanamata chanhangi keno haiduna Saburtana hairi wafam madu tabada khomaina sumi kunju nang hanmakai aigi famda khullasida landarak triba amadi akanba lantrok tribasi mahaki nupi amadi sagai nati leibagini adu warabadi hojik kari tawbatai khullasigi miyam khara amadi atopa khulda chatnaba hawkhri adubu hojik amuk lepo haiduna amu hoijallak haibadi oraroi da wafam amani maram aduna chakriba singa sigi marakta kunjogi nupi amadi mahaki sagai nate yaurabadi khullasida khaktuna thamhuna bagi yathang tawdaba yararoi asumna khallaga khomaina khudak aduta hojik khulmanungta leiriba thokidriba miyoi singa sigi marakta kunjogi nupi amadi mahaki sagai nate yauribra haiduna hangi matam maruta miyoi kharana makhoidi hanana chakriba singa sigi marakta yaukre haiduna khumlakhi wafam madu tabada khomaidi makok pairi masidagidi Saburtagi mateng lawduna amati khomai leiriba laroising laikai khulladugi nahasing aduta pau piduna kunjo amati mahaki sagai na teibu amukhanna khullasida poraklabagi damakti yathang tawkhri hariba thabagasi pung 3 phawbagi manungda tahogadoribani hajikti wari watai sanari amati koithi thinari ngai pung amadi hojinkhrabani lemhoriba pung ani asida kunjogi nupi amati mahaki sagai na teipuna mak khongat kadoribani masidagiti Saburta amati khomaigi laroising lekai adugi nahasing yauna kunjogi nupi amadi mahaki sagai na teibu koithi thirakpada kunjogi mapa pungti thengari haibadi kunjogi nupi gi mahaki mapa pungti thengari mapa pungna aidi khangdi mayam chaliba sida soida yarongani haibadagi khara amana muk chai thokduro thikri aduga kunjogi makubok mahaki nupi gi mapa ado puduna khomaigi khuludu amu pusallakhi matam badu kunjogi makubu oriba aduna kargidamak ta ikhoiba mu pusilakli bano haiduna hangi adubu kana amatana mahakna hangliba wahang adugi paukhum amata pidana khuludu adumak pusilakhi masidagidi makoi lemhoriba singado koithi thirakli kunjogi mabai amadi masen mahaki nupigi mahaki manamma amati mama hoi yamna kanna thirakpana hojikti makoi phanayam phangli adubu kunjogi nupi amati mahaki mayambati hojik phawba phangdri makhoisu khomaigi lanmi singna makhoibu koithi thirakle khulda muhanna pusinna bagida maka thorang tarukli haibasi khanakpadigi koilo lotuna mamai mami khumduna makhoisu laikhibana thibada khara wana thokle tawriba singa si khomaina su khanakpadigi mahaki usiek chekla aduda kawthoktuna mahaksu yangwa thibina bahai adubu usiek chekla aduna dilliba miya masigi marakta ai saktam masi uthoktuna adumna tawruba taragati ai si makhoina hena kinakhrani maram aduna nahaki mitrang tawduna maya puthokduna thiyu hairakpadigi maduda khomaina su fare leikai asigi miyamna su aise mahai hai amaiba amane haibasi khanglabanina aigi saktam masi mayam uthoklagi asomna hairamlaga khomaina maha adudaki karigumba saktam am uranabagi damakta lairol ama solakli masidigi khanghauduna khomai ado makut ado chawthorakli aduduga maya yamang adusu haibati mahaki mayagi yamangi matai da hauriba machin tumba yadu sangdarakli masidagi min adusu ngangsil laguna mahak saktam am onthorakli madugi matungda khomaina mahanga leiwa mantra kaya sonduna chatliba miya madutta leiwa ado kam khibadadi miya mado chap lepkhri nungsit nungsa chap lepkhri manakta leiriba miyoi sing amati thokliba numit thapuna mak ikup kharagi wena chap leptuna malem pumba se chap leptuna leikhi
ꯃꯇꯝ ꯑꯗꯨꯗ ꯈꯣꯃꯩꯅ ꯈꯣꯡꯂꯩ ꯊꯨꯅ ꯀꯨꯟꯖꯣꯒꯤ ꯅꯨꯄꯤ ꯑꯃꯗꯤ ꯃꯍꯥꯛꯀꯤ ꯃꯄꯨꯡ ꯑꯗꯨ ꯀꯗꯥꯏꯗ ꯂꯩꯕꯅꯣ ꯍꯥꯏꯗꯨꯅ ꯀꯣꯏꯆꯠ ꯆꯠꯇꯨꯅ ꯊꯤꯔꯛꯂꯤ꯫ ꯍꯧꯖꯤꯛꯇꯤ ꯃꯤꯌꯥꯝ ꯄꯨꯝꯅꯃꯛ ꯆꯞ ꯆꯞ ꯂꯦꯞꯇꯨꯅ ꯑꯁꯥꯕ ꯃꯤꯇꯝꯒꯨꯝ ꯂꯩꯈꯤꯕꯗꯨꯗ ꯈꯣꯃꯩꯒꯤ ꯃꯇꯦꯡ ꯄꯥꯡꯗꯨꯅ ꯎꯆꯦꯛ ꯆꯤꯛꯂꯥꯗꯨꯅꯁꯨ ꯀꯣꯏꯊꯤ ꯊꯤꯔꯛꯂꯤ꯫ ꯑꯁꯨꯝꯅ ꯊꯤꯔꯛꯄꯗ ꯆꯠꯂꯤꯕ ꯃꯤꯌꯥꯝ ꯑꯗꯨꯒꯤ ꯈ꯭ꯋꯥꯏꯒꯤ ꯃꯇꯥꯏꯗ ꯃꯃꯥꯏ ꯃꯃꯤꯠ ꯄꯨꯝꯅꯃꯛ ꯈꯨꯝꯖꯤꯟꯗꯨꯅ ꯃꯀꯣꯛꯇ ꯄꯣꯂꯥꯡ ꯑꯃ ꯊꯥꯡꯒꯠꯇꯨꯅ ꯆꯠꯂꯤꯕꯗꯨ ꯀꯨꯟꯖꯣꯒꯤ ꯅꯨꯄꯤꯅꯤ ꯍꯥꯏꯕꯗꯨ ꯈꯪꯕꯗꯒꯤ ꯎꯆꯦꯛ ꯆꯤꯛꯂꯥ ꯑꯗꯨꯅ ꯈꯣꯃꯩꯗ ꯄꯥꯎ ꯄꯤꯔꯛꯄꯗꯒꯤ ꯈꯣꯃꯩ ꯆꯪꯁꯤꯟꯗꯨꯅ ꯌꯦꯡꯂꯤ꯫ ꯃꯗꯨꯒꯤ ꯃꯇꯨꯡꯗ ꯀꯨꯟꯖꯣꯒꯤ ꯅꯨꯄꯤ ꯑꯗꯨꯕꯨ ꯈꯨꯗꯥꯡ ꯄꯥꯏꯗꯨꯅ ꯆꯤꯡꯂꯤꯕ ꯂꯝꯖꯤꯡꯂꯤꯕ ꯑꯗꯨ ꯀꯨꯟꯖꯣꯒꯤ ꯃꯕꯥꯏ ꯀꯨꯟꯖꯣꯒꯤ ꯅꯨꯄꯤꯒꯤꯅ ꯃꯕꯨꯡꯅꯤ ꯍꯥꯏꯕꯗꯨ ꯈꯣꯃꯩꯅ ꯈꯪꯂꯛꯄꯗꯒꯤ ꯍꯧꯖꯤꯛꯇꯤ ꯃꯍꯥꯛꯅ ꯐꯥꯖꯤꯟꯗꯨꯅ ꯊꯝꯈꯤꯕ ꯃꯇꯝ ꯑꯗꯣ ꯑꯃꯨꯛ ꯊꯥꯗꯣꯛꯄꯗꯒꯤ ꯃꯌꯥꯝꯗꯣ ꯆꯠꯅꯅꯕ ꯇꯧꯔꯛꯏ꯫ ꯃꯇꯝ ꯑꯗꯨꯗ ꯈꯣꯃꯩꯅ ꯀꯨꯟꯖꯣꯒꯤ ꯅꯨꯄꯤ ꯑꯃꯗꯤ ꯃꯍꯥꯛꯀꯤ ꯃꯕꯥꯏ ꯑꯗꯨꯗ ꯆꯠꯈꯤꯗꯅꯕ ꯍꯥꯏꯔꯤ꯫ ꯑꯗꯨꯒ ꯅꯈꯣꯏ ꯍꯧꯖꯤꯛꯃꯛ ꯈꯨꯜꯗ ꯍꯟꯗꯕ ꯌꯥꯔꯔꯣꯏ꯫ ꯅꯈꯣꯏꯅ ꯆꯠꯂꯤꯕ ꯈꯨꯜ ꯑꯁꯤꯗ ꯅꯈꯣꯏꯅ ꯑꯃꯨꯛ ꯂꯩꯁꯤꯜꯂꯨꯔꯕꯗꯤ ꯈꯨꯜ ꯑꯗꯣ ꯃꯨꯠ ꯇꯥꯛꯂꯒꯅꯤ ꯍꯥꯏꯔꯤ꯫ ꯋꯥꯐꯝ ꯑꯗꯨ ꯇꯥꯕꯗ ꯀꯨꯟꯖꯣꯒꯤ ꯅꯨꯄꯤꯅ ꯅꯈꯣꯏꯒꯤ ꯈꯨꯜ ꯃꯨꯠꯄ ꯇꯥꯛꯄ ꯀꯔꯤꯒ ꯑꯩꯈꯣꯏꯒ ꯃꯔꯤ ꯂꯩꯅꯕꯒꯦ? ꯅꯈꯣꯏꯅ ꯑꯩꯈꯣꯏꯕꯨ ꯈꯨꯠꯂꯥꯏ ꯑꯣꯏꯅ ꯁꯤꯖꯤꯟꯅꯕꯗꯤ ꯌꯥꯔꯣꯏ꯫ ꯅꯪꯅ ꯃꯔꯝ ꯑꯣꯏꯔꯒ ꯑꯩꯒꯤ ꯅꯨꯄꯥꯗꯨꯁꯨ ꯑꯊꯥꯞꯄ ꯃꯐꯝꯗ ꯃꯤꯔꯣꯠ ꯑꯣꯏꯗꯨꯅ ꯍꯧꯖꯤꯛꯇꯤ ꯂꯩꯀꯥꯏꯅ ꯌꯥꯗꯕ ꯃꯤꯁꯛ ꯑꯃ ꯑꯣꯏꯗꯨꯅ ꯂꯩꯔꯤ ꯍꯥꯏꯗꯨꯅ ꯀꯞꯇꯨꯅ ꯍꯥꯏꯔꯤ꯫ ꯃꯁꯤꯗꯒꯤꯗꯤ ꯀꯨꯟꯖꯣꯅ ꯋꯥꯈꯜ ꯑꯃ ꯈꯜꯂꯛꯂꯗꯨꯅ ꯐꯔꯦ, ꯅꯪ ꯑꯃꯗꯤ ꯅꯪꯒꯤ ꯅꯕꯨꯡ ꯑꯁꯤꯕꯨ ꯑꯩꯅ ꯊꯥꯗꯣꯛꯂꯕꯅꯤ꯫ ꯈꯨꯜ ꯑꯗꯨꯗ ꯇꯦꯛꯇ ꯀꯥꯏꯗꯅ ꯂꯩꯔꯨꯔꯣ꯫ ꯑꯁꯣꯝꯅ ꯍꯥꯏꯔꯝꯂꯒ ꯈꯣꯃꯩ ꯑꯃꯗꯤ ꯃꯍꯥꯛꯀꯤ ꯂꯥꯟꯃꯤꯁꯤꯡ ꯑꯗꯨꯒ ꯍꯧꯖꯤꯛꯇꯤ ꯈꯨꯜꯂꯣꯝꯗ ꯍꯟꯈ꯭ꯔꯦ꯫ ꯃꯗꯨꯒꯤ ꯃꯇꯨꯡꯗꯒꯤꯗꯤ ꯍꯧꯖꯤꯛꯇꯤ ꯈꯨꯜꯒꯤ ꯃꯤꯌꯥꯝ ꯄꯨꯝꯅꯃꯛ ꯑꯁꯨꯝ ꯆꯠꯅꯔꯤꯕꯗꯨ ꯃꯇꯝ ꯂꯣꯏꯁꯤꯜꯂꯛꯂꯗꯨꯅ ꯄꯨꯡ 3 ꯐꯥꯔꯦ ꯍꯥꯏꯗꯨꯅ ꯍꯧꯖꯤꯛ ꯍꯥꯡꯗꯣꯛꯇꯨꯅ ꯊꯝꯂꯤꯕ ꯀꯨꯌꯣꯝ ꯑꯗꯣ ꯂꯣꯟꯁꯤꯟꯈꯤꯅꯅꯕ ꯈꯣꯃꯩꯅ ꯊꯧꯔꯥꯡ ꯇꯧꯔꯛꯏ꯫ ꯃꯇꯝ ꯑꯗꯨꯗ ꯁꯕꯨꯔꯇꯅ ꯆꯪꯁꯤꯜꯂꯛꯇꯨꯅ ꯇꯥꯕꯤꯌꯨ, ꯇꯧꯔꯤꯕ ꯊꯕꯛ ꯑꯁꯤꯗ ꯑꯩꯒꯤ ꯈꯨꯠ ꯌꯥꯎꯏ ꯍꯥꯏꯕꯁꯤ ꯀꯨꯟꯖꯣꯅ ꯏꯂꯥꯏ ꯂꯥꯏꯅ ꯈꯪꯈ꯭ꯔꯒꯅꯤ꯫ ꯍꯧꯖꯤꯛ ꯑꯩꯅ ꯀꯨꯟꯖꯣꯒꯤ ꯂꯝꯗ ꯆꯠꯂꯨꯕ ꯍꯥꯏꯕꯁꯤ ꯑꯩꯕꯨ ꯊꯋꯥꯏ ꯃꯥꯡꯂꯒꯅꯤ꯫ ꯃꯔꯝ ꯑꯗꯨꯅ ꯑꯩꯕꯨ ꯂꯥꯟꯐꯥ ꯑꯣꯏꯅ ꯃꯐꯝ ꯑꯁꯤꯗ ꯄꯨꯟꯁꯤꯟꯕꯤꯌꯨ꯫ ꯑꯗꯨꯒ ꯂꯦꯝꯍꯧꯔꯤꯕ ꯂꯥꯟꯃꯤꯁꯤꯡ ꯑꯁꯤꯗ ꯐꯨ ꯆꯩꯗꯨꯅ ꯃꯈꯣꯏꯒꯤ ꯃꯊꯛꯇ ꯂꯥꯟꯗꯥꯁꯜꯂꯨ ꯑꯗꯨꯒ ꯊꯋꯥꯏꯗꯤ ꯂꯧꯕꯤꯒꯅꯨ ꯍꯥꯏꯔꯤ꯫ ꯋꯥꯐꯝ ꯑꯗꯨ ꯇꯥꯕꯗ ꯈꯣꯃꯩꯅꯁꯨ ꯌꯥꯔꯗꯨꯅ ꯍꯧꯖꯤꯛ ꯏꯈꯪ ꯈꯪꯍꯧꯗꯨꯅ ꯁꯕꯨꯔꯇꯒꯤ ꯃꯊꯛꯇ ꯂꯥꯟꯗꯥꯔꯛꯂꯤ꯫ ꯃꯁꯤꯗꯒꯤꯗꯤ ꯁꯕꯨꯔꯇꯕꯨ ꯂꯥꯟꯐꯥ ꯑꯣꯏꯅ ꯈꯨꯜ ꯑꯗꯨꯒꯤ ꯃꯅꯨꯡꯗ ꯄꯨꯁꯤꯟꯈ꯭ꯔꯦ꯫ ꯃꯍꯥꯛꯀ ꯂꯣꯏꯅꯔꯛꯄ ꯂꯥꯟꯃꯤ ꯑꯌꯥꯝꯕ ꯄꯨꯁꯤꯟꯈ꯭ꯔꯦ꯫ ꯑꯗꯨꯒ ꯂꯦꯝꯍꯧꯔꯤꯕ ꯂꯥꯟꯃꯤ ꯃꯈꯣꯏ 3-5ꯗꯤ ꯃꯈꯣꯏꯅ ꯇꯥꯟꯅꯕ ꯁꯥꯔꯒ ꯊꯥꯗꯣꯔꯛꯈꯤ꯫ ꯃꯇꯧ ꯑꯁꯨꯝꯅ ꯈꯣꯃꯩꯅ ꯁꯕꯨꯔꯇꯕꯨ ꯐꯥꯖꯤꯜꯍꯧꯔꯕ ꯃꯇꯨꯡ ꯃꯍꯥꯛꯀ ꯂꯣꯏꯅꯔꯛꯄ ꯂꯥꯟꯃꯤꯁꯤꯡ ꯑꯗꯨꯅ ꯀꯨꯟꯖꯣꯒꯤ ꯂꯩꯕꯥꯛ ꯌꯧꯍꯟꯈ꯭ꯔꯦ꯫ ꯃꯁꯤꯒꯤ ꯃꯇꯨꯡ ꯀꯨꯟꯖꯣꯒꯤ ꯂꯩꯕꯥꯛ ꯌꯧꯔꯕꯗ ꯁꯕꯨꯔꯇꯒ ꯆꯠꯃꯤꯟꯅꯈꯤꯕ ꯂꯥꯟꯃꯤꯁꯤꯡ ꯑꯗꯨꯅ ꯀꯨꯟꯖꯣꯗ ꯋꯥꯐꯝ ꯄꯨꯝꯅꯃꯛ ꯇꯝꯅꯔꯤ꯫ ꯃꯇꯝ ꯑꯗꯨꯗ ꯀꯨꯟꯖꯣꯗꯤ ꯑꯇꯣꯞꯄ ꯃꯐꯝ ꯑꯃꯗ ꯆꯠꯅꯕꯒꯤꯗꯃꯛꯇ ꯊꯧꯔꯥꯡ ꯇꯧꯗꯨꯅ ꯂꯩꯔꯝꯂꯤꯕꯅꯤ꯫ ꯃꯁꯤꯗꯒꯤꯗꯤ ꯀꯨꯟꯖꯣꯅ ꯁꯕꯨꯔꯇꯗꯣ ꯈꯣꯃꯩꯒꯤ ꯃꯈꯨꯠꯇ ꯇꯥꯈ꯭ꯔꯦ ꯍꯥꯏꯕꯁꯤ ꯈꯪꯂꯛꯄꯗ ꯃꯍꯥꯛ ꯃꯊ꯭ꯋꯥꯏ ꯌꯥꯝꯅ ꯅꯨꯡꯉꯥꯏꯔꯝꯗꯦ꯫ ꯃꯁꯤꯗꯒꯤꯗꯤ ꯀꯨꯟꯖꯣꯅ ꯐꯔꯦ, ꯑꯇꯣꯞꯄ ꯁꯦꯅꯥꯄꯇꯤ ꯑꯃꯃꯨꯛ ꯈꯟꯅꯅꯕꯒꯤꯗꯃꯛꯇ ꯊꯧꯔꯥꯡ ꯇꯧꯔꯛꯈꯤ꯫ ꯇꯧꯕꯇꯕꯨ ꯀꯨꯟꯖꯣꯅ ꯁꯦꯅꯥꯄꯇꯤ ꯈꯜꯂꯛꯄ ꯍꯥꯏꯕꯁꯤ ꯃꯈꯣꯏꯒꯤ ꯃꯄꯨꯛꯅꯤꯡꯗ ꯀꯌꯥ ꯅꯨꯡꯉꯥꯏꯔꯝꯗꯦ꯫ ꯃꯔꯝꯗꯤ ꯀꯨꯟꯖꯣꯒꯤ ꯁꯦꯅꯥꯄꯇꯤ ꯎꯔꯨꯕ ꯈꯨꯗꯤꯡꯃꯛ ꯈꯣꯃꯩꯒꯤ ꯂꯥꯟꯐꯝꯗ ꯁꯤꯈꯤꯕ ꯑꯃꯗꯤ ꯊꯋꯥꯏ ꯊꯥꯈꯤꯕ ꯑꯃꯗꯤ ꯐꯥꯖꯤꯟꯈꯤꯕ ꯉꯥꯛꯇꯅꯤ꯫ ꯃꯔꯝ ꯑꯗꯨꯅ ꯀꯨꯟꯖꯣꯒꯤ ꯁꯦꯅꯥꯄꯇꯤ ꯑꯣꯏꯒꯗꯧꯔꯤꯕꯁꯤꯡ ꯑꯗꯣ ꯀꯅꯥꯕꯨ ꯈꯜꯂꯛꯀꯗꯕꯅꯣ ꯍꯥꯏꯗꯨꯅ ꯌꯥꯝꯅ ꯃꯤꯄꯥꯏ ꯊꯕꯥꯏꯅꯔꯤ꯫ ꯃꯁꯤꯒꯤ ꯃꯇꯨꯡ ꯀꯨꯟꯖꯣꯅ ꯃꯨꯟꯅ ꯑꯁꯨꯝ ꯌꯦꯡꯂꯛꯄꯗ ꯁꯕꯨꯔꯇꯒꯤ ꯃꯅꯥꯎ ꯅꯨꯄꯥ ꯑꯃ ꯂꯩꯔꯤꯕꯗꯨꯗ ꯑꯣꯏꯅ ꯁꯦꯅꯥꯄꯇꯤ ꯍꯥꯞꯈꯤ꯫ ꯃꯁꯤꯒꯤ ꯃꯇꯨꯡ ꯀꯨꯟꯖꯣ ꯃꯍꯥꯛꯀꯤ ꯅꯨꯄꯤ ꯑꯃꯗꯤ ꯃꯍꯥꯛꯀꯤ ꯁꯥꯒꯩ ꯅꯥꯇꯩꯁꯤꯡ ꯑꯗꯨ ꯀꯗꯥꯏꯗ ꯂꯩꯈꯤꯕꯒꯦ ꯍꯥꯏꯗꯨꯅ ꯂꯥꯟꯃꯤꯁꯤꯡ ꯑꯗꯨꯗ ꯍꯪꯕꯗ ꯅꯍꯥꯛꯀꯤ ꯅꯨꯄꯤꯒ ꯅꯍꯥꯛꯀꯤ ꯅꯕꯥꯏꯒꯗꯤ ꯑꯇꯣꯞꯄ ꯈꯨꯜ ꯑꯃꯗ ꯊꯩꯗꯣꯛꯇꯨꯅ ꯂꯩꯈ꯭ꯔꯦ꯫ ꯑꯗꯨꯒ ꯈꯣꯃꯩꯒꯤ ꯈꯨꯜꯗꯗꯤ ꯅꯍꯥꯛꯀꯤ ꯅꯨꯄꯤꯒꯤ ꯁꯥꯒꯩ ꯅꯥꯇꯩ ꯃꯈꯣꯏ ꯃꯤꯑꯣꯏ ꯈꯔꯗꯤ ꯈꯨꯜ ꯑꯗꯨꯗ ꯐꯥꯖꯤꯟꯗꯨꯅ ꯑꯃꯨꯛ ꯊꯝꯍꯧꯔꯦ ꯍꯥꯏꯗꯨꯅ ꯋꯥꯔꯝ ꯄꯨꯝꯅꯃꯛ ꯇꯝꯂꯤ꯫ ꯋꯥꯐꯝ ꯑꯗꯨ ꯇꯥꯕꯗ ꯀꯨꯟꯖꯣꯗꯤ ꯍꯧꯅ ꯅꯣꯛꯇꯨꯅ ꯈꯣꯃꯩ, ꯅꯪꯅ ꯑꯩꯒꯤ ꯅꯨꯄꯤ ꯑꯃꯗꯤ ꯑꯩꯒꯤ ꯁꯥꯒꯩ ꯅꯥꯇꯩꯕꯨ ꯇꯣꯈꯥꯏ ꯌꯦꯟꯅꯗꯨꯅ ꯊꯝꯂꯤ꯫ ꯅꯍꯥꯛꯅ ꯈꯜꯂꯤꯕꯕꯨ ꯅꯍꯥꯛꯅ ꯍꯧꯖꯤꯛ ꯊꯥꯗꯣꯛꯂꯤꯕ ꯃꯤꯑꯣꯏꯁꯤꯡ ꯅꯪꯒꯤ ꯈꯨꯜꯗ ꯂꯩꯔꯝꯕꯁꯤꯡ ꯑꯗꯨꯅ ꯂꯩꯔꯨꯕ ꯈꯨꯜ ꯑꯗꯨꯗ ꯑꯩꯅ ꯂꯥꯟꯗꯥꯒꯅꯤ ꯍꯥꯏꯗꯨꯅ ꯈꯟꯕꯗꯒꯤ ꯑꯩꯒꯤ ꯅꯨꯄꯤꯕꯨ ꯏꯅꯍꯟꯈꯤꯕꯅꯤ꯫ ꯑꯗꯨꯒ ꯅꯍꯥꯛꯀꯤ ꯈꯨꯜ ꯑꯗꯨꯗꯁꯨ ꯂꯥꯟꯗꯥꯔꯛꯇꯅꯕꯒꯤꯗꯃꯛꯇ ꯅꯍꯥꯛꯅ ꯑꯩꯒꯤ ꯁꯥꯒꯩ ꯅꯥꯇꯩ ꯅꯨꯄꯤꯒꯤ ꯁꯥꯒꯩ ꯅꯥꯇꯩ ꯈꯔꯁꯨ ꯅꯍꯥꯛꯅ ꯂꯣꯠꯁꯤꯟꯗꯨꯅ ꯐꯥꯗꯨꯅ ꯊꯝꯍꯧꯕꯅꯤ ꯍꯥꯏꯕꯁꯤ ꯀꯨꯟꯖꯣ ꯑꯣꯏꯅ ꯏꯂꯥꯏ ꯂꯥꯏꯅ ꯈꯪꯉꯤ꯫ ꯑꯗꯨꯕꯨ ꯑꯩꯅ ꯇꯧꯔꯛꯀꯗꯕ ꯂꯥꯟ ꯑꯁꯤꯗꯤ ꯑꯩꯒꯤ ꯁꯥꯒꯩ ꯅꯥꯇꯩ ꯑꯃꯠꯇ ꯊꯤꯔꯛꯂꯣꯏ, ꯈꯪꯒꯅꯤꯗꯅ꯫ ꯅꯪꯅ ꯂꯩꯔꯤꯕ ꯈꯨꯜ ꯑꯗꯨꯗ ꯑꯩꯅ ꯉꯁꯤ ꯍꯌꯦꯡ ꯑꯁꯤꯗ ꯑꯀꯟꯕ ꯃꯑꯣꯡꯗ ꯂꯥꯟꯗꯥꯔꯛꯀꯅꯤ ꯍꯥꯏꯕꯁꯤ ꯅꯍꯥꯛ ꯈꯪꯗꯕ ꯁꯥꯔꯤ꯫ ꯍꯧꯖꯤꯛꯇꯤ ꯑꯩꯒꯤ ꯂꯥꯟꯃꯤ ꯑꯌꯥꯝꯕ ꯂꯣꯏꯁꯤꯜꯂꯛꯂꯦ꯫ ꯁꯦꯅꯥꯄꯇꯤ ꯃꯊꯪ ꯁꯤꯕꯅ ꯁꯦꯅꯥꯄꯇꯤ ꯀꯅꯥꯁꯨ ꯑꯣꯏꯕꯤꯌꯨ ꯌꯥꯔꯛꯇ꯭ꯔꯦ꯫ ꯃꯔꯝ ꯑꯗꯨꯅ ꯍꯧꯖꯤꯛꯇꯤ ꯃꯤꯒꯤ ꯂꯥꯟ ꯂꯣꯏꯔꯦ, ꯇꯤꯄꯨ ꯂꯥꯏꯃꯨ ꯁꯔꯣꯏ ꯉꯥꯔꯣꯏꯒꯤ ꯂꯥꯟ ꯑꯣꯏꯅ ꯇꯧꯕ ꯇꯥꯕꯅꯤ꯫ ꯀꯥꯟꯅꯗꯦ꯫ ꯑꯁꯨꯝꯅ ꯍꯥꯏꯔꯝꯂꯒ ꯁꯕꯨꯔꯇꯒꯤ ꯃꯅꯥꯎ ꯅꯨꯄꯥ ꯁꯦꯅꯥꯄꯇꯤ ꯑꯣꯏꯅ ꯈꯟꯈ꯭ꯔꯕ ꯃꯤꯁꯛ ꯑꯗꯨꯒ ꯂꯣꯏꯅꯅ ꯀꯨꯟꯖꯣ ꯑꯊꯥꯞꯄ ꯆꯤꯡ ꯑꯃꯗ ꯂꯥꯛꯂꯤ꯫ ꯃꯍꯥꯛꯅ ꯑꯁꯨꯝꯅ ꯂꯥꯛꯂꯤꯕꯁꯤ ꯑꯇꯩꯒꯤ ꯅꯠꯇꯦ,
ꯍꯥꯏꯔꯤꯕꯁꯤꯡ ꯑꯁꯤ ꯀꯨꯟꯖꯣꯅ ꯍꯥꯟꯅꯅ ꯂꯩꯔꯝꯕ ꯈꯣꯃꯩꯅ ꯍꯧꯖꯤꯛ ꯄꯥꯏꯁꯤꯟꯗꯨꯅ ꯂꯩꯔꯤꯕ ꯈꯨꯜ ꯑꯗꯨꯗ ꯂꯩꯔꯤꯕ ꯃꯤꯌꯥꯝ ꯄꯨꯝꯅꯃꯛ ꯃꯈꯣꯏꯅ ꯁꯤꯔꯕ ꯃꯇꯝꯗ ꯍꯥꯏꯔꯤꯕꯁꯤꯡ ꯑꯁꯤꯗ ꯀꯥꯗꯨꯅ ꯃꯈꯣꯏꯒꯤ ꯊꯋꯥꯏ ꯃꯤꯔꯦꯜ ꯑꯁꯤ ꯂꯩꯔꯩꯕꯥꯛ ꯂꯝꯗꯝ ꯇꯥꯝꯅ ꯆꯠꯀꯗꯧꯔꯤꯕꯅꯤ ꯍꯥꯏꯕꯁꯤ ꯃꯈꯣꯏꯒꯤ ꯊꯥꯖꯕꯅꯤ꯫ ꯍꯥꯏꯔꯤꯕ ꯊꯕꯛ ꯑꯁꯤꯁꯨ ꯑꯁꯦꯡꯕꯅꯤ꯫ ꯃꯈꯣꯏꯒꯤ ꯈꯨꯜ ꯑꯗꯨꯗ ꯁꯤꯔꯛꯄ ꯃꯤ ꯈꯨꯗꯤꯡꯃꯛ ꯍꯥꯏꯔꯤꯕꯁꯤꯡ ꯑꯗꯨꯗ ꯀꯥꯗꯨꯅ ꯃꯈꯣꯏꯕꯨ ꯂꯧꯕ ꯂꯥꯛꯄ ꯉꯥꯏꯒꯗꯧꯔꯤꯕꯅꯤ ꯃꯈꯣꯏꯒꯤ ꯊꯋꯥꯏ ꯃꯤꯔꯦꯜꯁꯤꯡ ꯑꯗꯨ꯫ ꯃꯔꯝ ꯑꯗꯨꯅ ꯍꯥꯏꯔꯤꯕꯁꯤꯡ ꯑꯗꯨ ꯇꯝꯅ ꯀꯨꯟꯖꯣ ꯃꯍꯥꯛꯀꯤ ꯂꯩꯔꯤꯕ ꯂꯥꯟꯃꯤ ꯈꯔ ꯑꯗꯨꯒ ꯂꯣꯏꯅꯅ ꯍꯧꯖꯤꯛ ꯈꯣꯟꯁꯥꯡꯗꯨꯅ ꯂꯥꯛꯂꯤ꯫ ꯑꯁꯨꯝ ꯂꯥꯛꯄꯅ ꯍꯧꯖꯤꯛꯇꯤ ꯆꯤꯡ ꯑꯗꯨ ꯌꯧꯈ꯭ꯔꯦ꯫ ꯆꯤꯡ ꯑꯗꯨ ꯌꯧꯔꯛꯄꯗ ꯀꯨꯟꯖꯣꯒ ꯂꯥꯛꯃꯤꯟꯅꯔꯤꯕ ꯂꯥꯟꯃꯤꯁꯤꯡ ꯑꯗꯨꯒꯤ ꯃꯁꯥꯗ ꯀꯔꯤꯅꯣ ꯈꯪꯗꯕ ꯏꯍꯩ ꯍꯩꯅꯗꯕ ꯑꯃꯗꯤ ꯐꯥꯎꯔꯤ꯫ ꯃꯁꯤꯗꯒꯤꯗꯤ ꯀꯨꯟꯖꯣꯅ ꯂꯩꯔꯤꯕ ꯂꯥꯟꯃꯤꯁꯤꯡ ꯑꯗꯨ ꯃꯐꯝ ꯆꯥꯅ ꯂꯩꯈꯤꯅꯕꯒꯤꯗꯃꯛ ꯍꯥꯏꯔꯤ꯫ ꯃꯁꯤꯒꯤ ꯃꯇꯨꯡ ꯁꯕ꯭ꯔꯨꯠꯇꯒꯤ ꯃꯅꯥꯎ ꯅꯨꯄꯥ ꯁꯦꯅꯥꯄꯇꯤ ꯑꯣꯏꯅ ꯈꯜꯂꯤꯕ ꯑꯗꯨꯗ ꯀꯨꯟꯖꯣꯅ ꯉꯁꯥꯏ ꯃꯍꯥꯛꯅ ꯁꯤꯅꯈꯤꯕ ꯄꯣꯠꯂꯝ ꯆꯩꯔꯝꯁꯤꯡ ꯑꯗꯨ ꯄꯨꯁꯤꯜꯂꯛꯅꯕ ꯍꯥꯏꯕꯗꯒꯤ ꯃꯐꯝ ꯑꯗꯨꯗ ꯄꯨꯁꯤꯜꯂꯛꯂꯤ꯫ ꯃꯗꯨꯒꯤ ꯃꯇꯨꯡꯗ ꯀꯨꯟꯖꯣꯅ ꯂꯥꯛꯂꯤꯕ ꯂꯥꯟꯃꯤ ꯈꯨꯗꯤꯡꯃꯛ ꯂꯣꯏꯅꯃꯛ ꯅꯃꯥꯏ ꯂꯩꯊꯣꯛꯂꯨ꯫ ꯑꯩꯅ ꯇꯧꯔꯤꯕ ꯊꯕꯛ ꯑꯁꯤꯗ ꯅꯈꯣꯏ ꯑꯃꯠꯇ ꯌꯦꯡꯂꯛꯄ ꯌꯥꯔꯣꯏ꯫ ꯀꯔꯤꯒꯨꯝꯕ ꯂꯣꯟꯅ ꯌꯦꯡꯂꯛꯄ ꯊꯣꯛꯂꯕꯗꯤ ꯈꯨꯗꯛꯇ ꯅꯨꯃꯤꯠꯇꯒꯤ ꯏ ꯍꯩꯊꯗꯨꯅ ꯅꯈꯣꯏ ꯈꯨꯗꯛꯇ ꯅꯀꯣꯛ ꯑꯗꯣ ꯄꯨꯡꯀꯥꯏ ꯀꯥꯏꯅ ꯁꯤꯒꯗꯧꯔꯤꯕꯅꯤ ꯍꯥꯏꯗꯨꯅ ꯀꯨꯟꯖꯣꯅ ꯂꯥꯎꯊꯣꯔꯛꯂꯤ꯫ ꯃꯗꯨ ꯂꯥꯎꯊꯣꯔꯛꯄ ꯃꯇꯨꯡꯗ ꯀꯨꯟꯖꯣꯅ ꯍꯧꯖꯤꯛꯇꯤ ꯅꯃꯥꯏ ꯂꯩꯊꯣꯛꯄꯒꯤ ꯃꯇꯝ ꯌꯧꯔꯦ ꯅꯃꯥꯏꯁꯤꯡ ꯑꯗꯣ ꯂꯩꯊꯣꯛꯂꯣ ꯍꯥꯏꯗꯨꯅ ꯂꯥꯎꯔꯛꯄꯗꯒꯤ ꯂꯥꯟꯃꯤꯁꯤꯡ ꯄꯨꯝꯅꯃꯛ ꯃꯃꯥꯏ ꯂꯣꯏꯅꯃꯛ ꯂꯩꯊꯣꯛꯅꯈ꯭ꯔꯦ꯫ ꯃꯗꯨꯒꯤ ꯃꯇꯨꯡ ꯀꯨꯟꯖꯣꯅ ꯈꯨꯌꯨꯝ ꯂꯥꯏ ꯀꯌꯥꯕꯨ ꯇꯥꯏꯅꯗꯨꯅ ꯃꯐꯝ ꯑꯗꯨꯗ ꯂꯥꯏ ꯈꯣꯏꯔꯝꯂꯛꯂꯤ꯫ ꯑꯗꯨꯝꯅ ꯍꯦꯛ ꯂꯥꯏ ꯈꯣꯏꯔꯝꯂꯛꯄꯒ ꯏꯈꯪ ꯈꯪꯍꯧꯗꯅ ꯃꯐꯝ ꯑꯗꯨꯗ ꯑꯃꯨꯕ ꯅꯣꯡꯅ ꯄꯨꯡꯀꯨꯞ ꯀꯨꯞꯁꯟꯈ꯭ꯔꯦ꯫ ꯑꯌꯨꯛꯀꯤ ꯃꯇꯝ ꯑꯗꯣ ꯍꯧꯖꯤꯛꯇꯤ ꯅꯨꯃꯤꯗꯥꯡ ꯋꯥꯏꯔꯝꯒꯤ ꯃꯇꯧꯒꯨꯝꯅ ꯄꯨꯝꯃꯝ ꯃꯝꯁꯤꯜꯂꯛꯂꯤ꯫ ꯊꯥꯔꯕ ꯅꯣꯡꯒꯤ ꯃꯄꯩꯅ ꯑꯁꯨꯝ ꯀꯨꯞꯁꯜꯂꯛꯄꯅ ꯄꯨꯡꯃꯨ ꯃꯨꯁꯟꯈ꯭ꯔꯦ꯫ ꯃꯁꯤꯗꯒꯤꯗꯤ ꯏꯈꯪ ꯈꯪꯍꯧꯗꯅ ꯑꯈꯥꯛ ꯑꯔꯥꯎꯒ ꯂꯣꯏꯅꯅ ꯑꯀꯟꯕ ꯃꯑꯣꯡꯗ ꯅꯣꯡ ꯍꯩꯊꯔꯛꯂꯤ꯫ ꯇꯧꯔꯤꯕ ꯃꯇꯧ ꯑꯁꯤꯗ ꯀꯨꯟꯖꯣꯗꯤ ꯍꯔꯥꯎꯕꯅ ꯂꯣꯏꯈ꯭ꯔꯦ꯫ ꯃꯍꯥꯛꯅ ꯇꯧꯔꯤꯕ ꯊꯕꯛ ꯑꯁꯤꯗ ꯃꯥꯏ ꯄꯥꯛꯂꯦ ꯍꯥꯏꯗꯨꯅ꯫ ꯃꯁꯤꯗꯒꯤꯗꯤ ꯀꯨꯟꯖꯣꯅ ꯂꯩꯔꯤꯕ ꯂꯥꯟꯃꯤꯁꯤꯡ ꯑꯗꯨꯗ ꯍꯧꯖꯤꯛꯀꯤ ꯂꯥꯟꯃꯤꯁꯥ ꯑꯩꯅ ꯇꯧꯔꯤꯕ ꯊꯕꯛ ꯑꯁꯤ ꯃꯥꯏ ꯄꯥꯛꯂꯦ ꯑꯗꯨꯅ ꯑꯩꯈꯣꯏ ꯏꯌꯨꯝ ꯃꯣꯡꯕꯩꯔꯥꯟꯖꯥꯏꯗ ꯍꯜꯋꯥꯏꯔꯁꯤ꯫ ꯑꯁꯨꯝꯅ ꯍꯥꯏꯔꯗꯨꯅ ꯀꯨꯟꯖꯣ ꯌꯥꯡꯒꯣꯏ ꯁꯒꯣꯜ ꯊꯧꯗꯨꯅ ꯃꯍꯥꯛꯀꯤ ꯂꯥꯟꯃꯤꯁꯤꯡ ꯑꯗꯨꯒ ꯄꯨꯟꯅ ꯃꯍꯥꯛꯀꯤ ꯍꯧꯖꯤꯛ ꯂꯩꯔꯤꯕ ꯈꯨꯜ ꯑꯗꯨꯗ ꯂꯥꯛꯂꯤ꯫ ꯑꯁꯨꯝꯅ ꯂꯥꯛꯄꯅ ꯍꯧꯖꯤꯛꯇꯤ ꯈꯨꯜ ꯑꯗꯨꯒꯤ ꯃꯅꯥꯛ ꯌꯧꯁꯤꯜꯂꯛꯄꯗ ꯀꯨꯟꯖꯣꯅ "ꯍꯩ ꯁꯦꯅꯥꯄꯇꯤ, ꯅꯍꯥꯛꯅ ꯈꯨꯜ ꯑꯁꯤꯒꯤ ꯃꯤꯌꯥꯝ ꯄꯨꯝꯅꯃꯛ ꯇꯥꯟꯅꯅꯕ ꯅꯍꯥꯛꯀꯤ ꯂꯥꯟꯃꯤ ꯊꯥꯗꯣꯛꯇꯨꯅ ꯄꯥꯎ ꯄꯤꯍꯜꯂꯨ꯫ ꯍꯣꯔꯦꯟ ꯑꯍꯤꯡꯗꯤ ꯌꯨꯝꯗꯒꯤ ꯃꯤ ꯑꯃꯠꯇ ꯃꯄꯥꯟ ꯊꯣꯛꯄ ꯌꯥꯔꯣꯏ꯫ ꯊꯣꯛꯂꯨꯕ ꯃꯤ ꯈꯨꯗꯤꯡꯃꯛ ꯁꯣꯏꯗꯅ ꯌꯥꯏꯕꯤ ꯃꯥꯡꯒꯅꯤ ꯍꯥꯏꯗꯨꯅ ꯅꯍꯥꯛꯅ ꯄꯥꯎꯖꯦꯜ ꯄꯤꯒꯗꯕꯅꯤꯀꯣ꯫ ꯑꯗꯨꯝꯅ ꯍꯥꯏꯔꯛꯄꯗꯒꯤ ꯁꯕ꯭ꯔꯨꯠꯇꯒꯤ ꯃꯅꯥꯎ ꯅꯨꯄꯥ ꯁꯦꯅꯥꯄꯇꯤ ꯑꯗꯨꯅꯁꯨ ꯍꯣꯏ ꯍꯥꯏꯗꯨꯅ ꯌꯥꯈ꯭ꯔꯦ꯫ ꯃꯁꯤꯒꯤ ꯃꯇꯨꯡ ꯀꯨꯟꯖꯣ ꯈꯨꯜ ꯑꯗꯨꯗ ꯌꯧꯁꯤꯜꯂꯛꯂꯕꯗ ꯂꯩꯔꯤꯕ ꯃꯤꯌꯥꯝ ꯄꯨꯝꯅꯃꯛꯇ ꯀꯨꯟꯖꯣꯅ ꯍꯥꯏꯈꯤꯕ ꯋꯥꯐꯝ ꯄꯨꯝꯅꯃꯛ ꯂꯣꯏꯅꯃꯛ ꯍꯥꯏꯗꯨꯅ ꯈꯪꯍꯟꯈ꯭ꯔꯦ꯫ ꯋꯥꯐꯝ ꯑꯗꯨ ꯇꯥꯕꯗ ꯂꯩꯔꯤꯕ ꯃꯤꯑꯣꯏꯁꯤꯡ ꯈꯨꯟꯖꯥꯁꯤꯡ ꯑꯗꯨꯅ ꯉꯁꯤꯒꯤ ꯑꯍꯤꯡ ꯑꯁꯤꯗꯅ ꯀꯔꯤ ꯑꯃꯨꯛ ꯊꯣꯛꯂꯒꯗꯧꯔꯤꯕ ꯏꯪꯅ ꯆꯛꯅ ꯂꯩꯖꯔꯝꯕ ꯈꯨꯜꯅꯤ꯫ ꯑꯣꯟꯊꯣꯛꯄ ꯃꯤ ꯑꯃ ꯂꯥꯟꯐꯥ ꯑꯣꯏꯅ ꯐꯥꯔꯨꯕꯗꯒꯤ ꯑꯩꯈꯣꯏꯁꯦ ꯄꯨꯝꯅꯃꯛ ꯃꯨꯠ ꯇꯥꯛꯂꯤꯗ ꯑꯩꯈꯣꯏꯒꯤ ꯏꯆꯥ ꯏꯁꯨꯁꯤꯡꯁꯨ ꯇꯥꯛꯅ ꯇꯨꯝꯅ ꯁꯤꯈ꯭ꯔꯦ꯫ ꯃꯁꯤꯗꯒꯤ ꯍꯦꯟꯗꯣꯛꯇꯨꯅ ꯑꯩꯈꯣꯏ ꯄꯨꯝꯅꯃꯛꯁꯨ ꯁꯤꯒꯗꯧꯔꯤ꯫ ꯀꯨꯟꯖꯣ ꯍꯥꯏꯔꯤꯕ ꯅꯨꯄꯥꯁꯦ ꯍꯟꯅꯨꯔꯒ ꯈꯔ ꯊꯨꯅ ꯁꯤꯈ꯭ꯔꯕꯗꯤ ꯐꯈ꯭ꯔꯅꯤꯗ ꯍꯥꯏꯗꯨꯅ ꯃꯌꯥꯝꯗꯣ ꯇꯛꯁꯤ ꯁꯣꯟꯅꯔꯤ꯫ ꯃꯁꯤꯒꯤ ꯃꯇꯨꯡ ꯍꯧꯖꯤꯛꯇꯤ ꯃꯇꯝꯗꯤ ꯑꯁꯨꯝ ꯍꯧꯈ꯭ꯔꯦ꯫ ꯈꯣꯃꯩꯅ ꯍꯧꯖꯤꯛ ꯂꯩꯔꯤꯕ ꯂꯝ ꯑꯗꯨꯗꯁꯨ ꯍꯥꯏꯕꯗꯤ ꯃꯍꯥꯛꯀꯤ ꯈꯨꯜ ꯑꯗꯨꯗꯁꯨ ꯑꯀꯟꯕ ꯃꯑꯣꯡꯗ ꯀꯨꯟꯖꯣꯅ ꯂꯥꯟꯗꯥꯔꯛꯂꯒꯅꯤ ꯍꯥꯏꯕꯁꯤ ꯈꯪꯕꯗꯒꯤ ꯃꯈꯣꯏꯁꯨ ꯁꯦꯝ ꯁꯥꯕ ꯄꯨꯝꯅꯃꯛ ꯂꯣꯏꯈ꯭ꯔꯕꯅꯤ꯫ ꯃꯁꯤꯗꯒꯤꯗꯤ ꯈꯣꯃꯩꯅ ꯃꯍꯥꯛꯀꯤ ꯂꯩꯔꯤꯕ ꯂꯦꯝꯍꯧꯔꯤꯕ ꯈꯨꯜ ꯑꯗꯨꯒꯤ ꯃꯤꯌꯥꯝꯁꯤꯡ ꯑꯗꯨꯗ ꯍꯣꯔꯦꯟ ꯑꯍꯤꯡ नत्ते नुमिदांगदगिरी युमदगी मपान कनासु थोकपा यारोय हाइदुना अकनबा याथंग ताउथख्री मसिदगिदी खुलगी मिया मदुसु ngasiगी ahing ngasina karamba lan oigadoriba jatno haiduna khanari matamar da khomeina tawdoriba lan asi namu taibungmi ge lan natri hojikti khoyum singi oiba lani saroi ngaroi tinmu laimu mayam ama khullas da landara kadori horen ge ahing da aina koisindur thamliba kuyo mase kai khibasu yai karigo masi het kai khibada masin yamlaba tinmu laimu mayam ama khullas da thomjil laktuna aikoi punamak awaba tagadori bani aduna ai tungda leiriba lewa mantra hairaba laroi sing nakoi nattaba mioi singdi yumdagi mapan thokunu aduga yumgi chuthek mari dasu ngaksangang ko maital sing do maira iklaga phunggadabani haiduna yathang tauthakre masidagiti khomai ge leiriba lanmi sing sem sadon laiki aduga mahaki khulda leiriba mioi sing adusu maital sing do ngangsang ngang itlaga yumgi chuthek mari da phunadabugi damakta thaurang tawduna numidang da lakadorba lan adugi damakta sem saba hauki numidang gi matamni kunjo lan gi damak thaurang tawbal loire khungi khunja miyam madu hojik karamba lan chathagadabanu haiduna makoi mipai thabainari
ꯑꯗꯨꯒ ꯉꯁꯤ ꯆꯠꯀꯗꯧꯔꯤꯕ ꯂꯥꯟ ꯑꯁꯤꯗꯅ ꯀꯅꯥ ꯀꯅꯥꯕꯨ ꯍꯤꯡꯅ ꯍꯜꯂꯛꯀꯗꯧꯔꯤꯕ ꯍꯥꯏꯗꯨꯅ ꯈꯟꯅꯔꯤ ꯅꯥꯀꯜ ꯑꯃꯔꯣꯝꯗꯅ ꯈꯣꯃꯩꯁꯨ ꯂꯥꯟ ꯂꯥꯛꯀꯗꯧꯔꯦ ꯍꯥꯏꯕꯁꯤ ꯃꯍꯥꯛꯀꯤ ꯎꯆꯦꯛ ꯆꯦꯛꯂꯥ ꯃꯇꯥꯎ ꯑꯗꯨꯅ ꯍꯥꯏꯕꯗꯒꯤ ꯈꯪꯂꯕꯅꯤ ꯃꯔꯝ ꯑꯗꯨꯅ ꯃꯍꯥꯛꯁꯨ ꯁꯦꯝ ꯁꯥꯗꯨꯅ ꯂꯩꯈ꯭ꯔꯦ ꯃꯍꯥꯛꯀꯤ ꯂꯩꯋꯥ ꯃꯟꯇ꯭ꯔ ꯈꯪꯂꯕ ꯈꯨꯟꯒꯤ ꯅꯍꯥꯁꯤꯡ ꯑꯗꯨꯒ ꯂꯣꯏꯅꯅ ꯃꯍꯥꯛ ꯃꯥꯏꯀꯩ ꯃꯔꯤꯗ ꯉꯥꯛꯇꯨꯅ ꯂꯩꯔꯤ ꯃꯁꯤꯒꯤ ꯃꯇꯨꯡ ꯀꯨꯟꯖꯣꯅ ꯂꯩꯔꯤꯕ ꯃꯍꯥꯛꯀꯤ ꯂꯥꯟꯃꯤꯁꯤꯡ ꯑꯗꯨꯗ ꯍꯥꯏꯔꯛꯏ ꯁꯕ꯭ꯔꯨꯠꯇꯒꯤ ꯃꯅꯥꯎ ꯅꯨꯄꯥ ꯁꯦꯅꯥꯄꯇꯤ ꯑꯗꯨꯕꯨ ꯀꯧꯁꯤꯟꯗꯨꯅ ꯍꯧꯖꯤꯛꯇꯤ ꯑꯩꯈꯣꯏꯅ ꯈꯣꯃꯩꯒꯤ ꯂꯝ ꯑꯗꯨꯗ ꯂꯥꯟꯗꯥꯁꯟꯕ ꯃꯇꯝꯗ ꯈ꯭ꯋꯥꯏꯗꯒꯤ ꯃꯔꯨꯑꯣꯏꯕ ꯄꯣꯠꯁꯛ ꯑꯃ ꯂꯩꯔꯤ ꯃꯗꯨꯗꯤ ꯑꯩꯈꯣꯏꯅ ꯃꯈꯣꯏꯒꯤ ꯈꯨꯜꯗ ꯂꯥꯟꯗꯥꯕ ꯃꯇꯝꯗ ꯃꯈꯣꯏꯒꯤ ꯀꯣꯏꯁꯤꯜꯂꯤꯕ ꯀꯨꯌꯣꯝ ꯑꯗꯨ ꯍꯥꯟꯅ ꯊꯨꯒꯥꯏꯒꯗꯕꯅꯤ ꯑꯗꯨꯅ ꯅꯍꯥꯛꯅ ꯈꯨꯜ ꯑꯗꯨꯒꯤ ꯈꯥꯖꯤꯜꯂꯤꯕ ꯁꯝꯕꯜꯁꯤꯡꯗꯣ ꯍꯥꯟꯅ ꯊꯨꯗꯦꯛꯀꯗꯕꯅꯤ ꯑꯗꯨꯗꯨꯒ ꯀꯨꯌꯣꯝ ꯑꯗꯣ ꯍꯦꯛ ꯀꯥꯏꯈꯤꯕꯒ ꯀꯨꯟꯖꯨ ꯑꯩꯒꯤ ꯂꯩꯔꯤꯕ ꯈꯨꯌꯨꯝ ꯂꯥꯟꯃꯤꯁꯤꯡ ꯑꯁꯤ ꯑꯣꯏꯅ ꯂꯥꯟꯗꯥꯍꯟꯒꯗꯧꯔꯤꯕꯅꯤ ꯑꯗꯨꯝꯅ ꯇꯧꯔꯕꯗꯤ ꯅꯈꯣꯏꯁꯨ ꯑꯃꯠꯇ ꯁꯣꯛꯂꯔꯣꯏ ꯑꯩꯈꯣꯏꯁꯨ ꯑꯋꯥ ꯑꯅꯥ ꯑꯃꯠꯇ ꯅꯪꯂꯔꯣꯏ ꯃꯔꯝ ꯑꯗꯨꯅ ꯅꯍꯥꯛ ꯍꯥꯟꯅ ꯆꯠꯇꯨꯅ ꯈꯣꯃꯩꯒꯤ ꯀꯣꯏꯁꯤꯟꯗꯨꯅ ꯊꯝꯂꯤꯕ ꯀꯨꯌꯣꯝ ꯑꯗꯨꯕꯨ ꯊꯨꯒꯥꯏꯔꯨꯔꯣ ꯑꯗꯨꯝꯅ ꯍꯥꯏꯔꯛꯄꯗꯒꯤ ꯁꯕ꯭ꯔꯨꯠꯇꯒꯤ ꯃꯅꯥꯎ ꯅꯨꯄꯥ ꯑꯗꯨꯁꯨ ꯍꯣꯏ ꯍꯥꯏꯗꯨꯅ ꯃꯍꯥꯛ ꯍꯥꯟꯅ ꯆꯠꯈ꯭ꯔꯦ ꯃꯁꯤꯗꯒꯤꯗꯤ ꯀꯨꯟꯖꯣ ꯃꯍꯥꯛꯀꯤ ꯂꯥꯟꯃꯤ ꯈꯔꯒ ꯂꯣꯏꯅꯅ ꯉꯁꯥꯏ ꯑꯌꯨꯛꯇ ꯃꯍꯥꯛꯅ ꯂꯥꯏ ꯈꯣꯏꯔꯝꯈꯤꯕ ꯆꯤꯡ ꯑꯗꯨꯗ ꯃꯍꯥꯛꯅ ꯂꯥꯛꯂꯤ ꯁꯣꯝꯗꯅ ꯁꯕ꯭ꯔꯨꯠꯇ ꯈꯣꯃꯩꯒꯤ ꯈꯨꯜ ꯌꯧꯒꯗꯕ ꯈꯔ ꯈꯛꯇꯃꯛ ꯉꯥꯏꯁꯤꯜꯂꯛꯂꯤ ꯃꯁꯤꯗꯒꯤꯗꯤ ꯈꯣꯃꯩꯅꯁꯨ ꯁꯒꯣꯜ ꯊꯣꯛꯄꯒꯤ ꯃꯈꯣꯜ ꯇꯥꯕꯗ ꯈꯣꯃꯩꯅꯁꯨ ꯂꯥꯟꯒꯤ ꯊꯧꯔꯥꯡ ꯄꯥꯏꯈꯠꯄ ꯂꯣꯏꯈ꯭ꯔꯕꯅꯤ ꯁꯣꯝꯗꯅ ꯀꯝꯗꯧꯔꯤ ꯀꯨꯟꯖꯣ ꯉꯁꯥꯏ ꯑꯌꯨꯛ ꯃꯈꯣꯏꯅ ꯂꯥꯏ ꯈꯣꯏꯔꯝꯈꯤꯕ ꯆꯤꯡ ꯑꯗꯨꯗ ꯀꯥꯈꯠꯂꯛꯂꯤ ꯑꯗꯨꯒ ꯆꯤꯡꯈꯣꯡꯗꯅ ꯃꯍꯥꯛꯀ ꯂꯣꯏꯅꯔꯛꯄ ꯂꯥꯟꯃꯤꯁꯤꯡ ꯑꯗꯣ ꯂꯣꯏꯅꯃꯛ ꯊꯅꯝꯂꯤ ꯃꯗꯨꯒꯤ ꯃꯇꯨꯡꯗ ꯀꯨꯟꯖꯣꯅ ꯆꯤꯡ ꯑꯗꯨꯒꯤ ꯆꯤꯡꯊꯛꯇ ꯂꯦꯞꯂꯒ ꯉꯁꯥꯏ ꯃꯍꯥꯛꯅ ꯀꯧꯊꯣꯛꯈꯤꯕ ꯊꯋꯥꯏ ꯃꯌꯦꯜꯁꯤꯡ ꯑꯗꯣ ꯍꯧꯖꯤꯛꯇꯤ ꯑꯩꯒꯤ ꯏꯇꯨꯡ ꯏꯜꯂꯛꯂꯣ ꯍꯥꯏꯗꯨꯅ ꯀꯣꯏꯂꯥꯎ ꯂꯥꯎꯗꯨꯅ ꯂꯩꯋꯥ ꯈꯔꯁꯨ ꯁꯣꯜꯂꯤ ꯑꯁꯨꯝꯅ ꯁꯣꯜꯂꯕ ꯃꯇꯨꯡꯗ ꯍꯧꯖꯤꯛꯇꯤ ꯀꯨꯟꯖꯣꯁꯨ ꯃꯍꯥꯛꯀꯤ ꯆꯤꯡꯈꯣꯡ ꯑꯗꯨ ꯇꯝꯅ ꯍꯜꯂꯛꯂꯤ ꯑꯗꯨꯒ ꯃꯅꯥꯏꯁꯤꯡ ꯑꯗꯨꯒ ꯂꯣꯏꯅꯅ ꯂꯥꯛꯈ꯭ꯔꯦ ꯃꯅꯥꯏꯁꯤꯡ ꯑꯗꯨꯗ ꯀꯨꯟꯖꯣꯅ ꯍꯥꯏꯔꯤ ꯅꯈꯣꯏꯅ ꯀꯩꯗꯧꯅꯨꯡꯗ ꯇꯨꯡꯗ ꯍꯟꯅ ꯌꯦꯡꯕ ꯌꯥꯔꯣꯏ ꯀꯔꯤꯒꯨꯝꯕꯗ ꯈꯣꯃꯩꯒꯤ ꯂꯥꯟꯐꯝ ꯑꯗꯨ ꯌꯧꯗ꯭ꯔꯤꯉꯩꯗ ꯇꯨꯡ ꯍꯟꯗꯨꯅ ꯌꯦꯡꯂꯕꯗꯤ ꯌꯦꯡꯂꯤꯕ ꯃꯤ ꯑꯗꯣ ꯈꯨꯗꯛꯇ ꯁꯤꯒꯅꯤ ꯍꯥꯏꯗꯨꯅ ꯀꯨꯟꯖꯣꯅ ꯍꯥꯏꯔꯤ ꯋꯥꯐꯝ ꯑꯗꯨ ꯇꯥꯕꯗ ꯀꯨꯟꯖꯣꯒꯤ ꯃꯇꯨꯡ ꯏꯟꯗꯨꯅ ꯆꯠꯂꯤꯕ ꯂꯥꯟꯃꯤꯁꯤꯡ ꯑꯗꯣ ꯀꯤꯔꯗꯨꯅ ꯇꯨꯡ ꯍꯟꯅ ꯑꯃꯠꯇ ꯌꯦꯡꯗꯦ ꯑꯁꯨꯝ ꯂꯥꯛꯄꯅ ꯍꯧꯖꯤꯛꯇꯤ ꯀꯨꯟꯖꯣꯒꯤ ꯂꯥꯟꯃꯤꯁꯤꯡ ꯑꯗꯣ ꯈꯣꯃꯩꯒꯤ ꯂꯝꯗꯝ ꯌꯧꯁꯤꯜꯂꯛꯂꯤ ꯑꯗꯨꯒ ꯍꯥꯟꯅꯅ ꯃꯃꯥꯡ ꯊꯥꯅ ꯆꯠꯈꯤꯕ ꯁꯕ꯭ꯔꯨꯠꯇꯒꯤ ꯂꯥꯟꯃꯤꯁꯤꯡ ꯑꯗꯨꯅ ꯀꯗꯣꯝꯗ ꯂꯩꯈ꯭ꯔꯕꯅꯣ ꯈꯪꯗꯦ ꯃꯋꯥ ꯃꯄꯥꯎ ꯑꯃꯠꯇ ꯇꯥꯗꯦ ꯇꯧꯕꯇꯕꯨ ꯑꯔꯥꯞꯄꯗ ꯂꯥꯟ ꯇꯧꯅꯕꯒꯤ ꯂꯥꯎꯅ ꯈꯣꯡꯅꯕ ꯑꯃꯗꯤ ꯁꯤꯕ ꯅꯥꯕ ꯌꯥꯎꯕꯒꯤ ꯑꯃꯗꯤ ꯑꯁꯣꯛ ꯑꯄꯟ ꯀꯌꯥ ꯑꯃ ꯌꯥꯎꯕꯒꯤ ꯃꯈꯣꯏ ꯂꯥꯎꯅꯕꯒꯤ ꯃꯈꯣꯜꯗꯤ ꯇꯥꯔꯤ ꯈꯣꯟꯖꯦꯜ ꯑꯗꯨ ꯇꯥꯕꯗ ꯀꯨꯟꯖꯣꯅ ꯃꯇꯥꯡ ꯑꯁꯤ ꯆꯞ ꯆꯥꯔꯦ ꯍꯥꯏꯗꯨꯅ ꯃꯍꯥꯛꯅ ꯑꯀꯣꯏꯕꯗ ꯂꯩꯔꯤꯕ ꯃꯍꯥꯛꯀ ꯂꯣꯏꯅꯔꯛꯄ ꯂꯥꯟꯃꯤꯁꯤꯡ ꯑꯗꯨꯗ ꯈꯨꯜ ꯑꯁꯤꯒꯤ ꯃꯄꯥꯟꯗ ꯌꯨꯡꯂꯤꯕ ꯎꯌꯨꯡꯁꯤꯡ ꯑꯁꯦ ꯐꯨꯛꯇꯣꯛꯈ꯭ꯔꯣ ꯁꯝꯕꯜꯁꯤꯡ ꯑꯁꯦ ꯁꯤꯗꯣꯛꯂꯣ ꯍꯥꯏꯗꯨꯅ ꯂꯥꯎꯔꯛꯂꯤ ꯃꯁꯤꯗꯒꯤꯗꯤ ꯀꯨꯟꯖꯣꯒ ꯌꯥꯊꯪ ꯐꯪꯂꯕꯗ ꯃꯍꯥꯛꯀ ꯂꯣꯏꯅꯔꯛꯄ ꯂꯥꯟꯃꯤꯁꯤꯡ ꯑꯗꯨꯅ ꯆꯦꯟꯁꯤꯜꯂꯛꯇꯨꯅ ꯌꯨꯡꯂꯨꯕ ꯎꯌꯨꯡꯁꯤꯡ ꯑꯗꯨꯕꯨ ꯐꯨꯛꯇꯣꯛꯅꯕ ꯍꯣꯠꯅꯔꯨꯔꯤ ꯑꯗꯨꯝꯅ ꯍꯦꯛ ꯍꯣꯠꯅꯔꯨꯕꯒ ꯀꯗꯣꯝꯗꯒꯤꯅꯣ ꯈꯪꯍꯧꯗꯦ ꯃꯁꯤꯡ ꯌꯥꯝꯂꯕ ꯇꯦꯟ ꯀꯌꯥ ꯄꯥꯏꯁꯤꯜꯂꯛꯇꯨꯅ ꯎꯌꯨꯡꯁꯤꯡ ꯐꯨꯒꯠꯅꯕ ꯍꯣꯠꯅꯔꯤꯕ ꯂꯥꯟꯃꯤꯁꯤꯡ ꯑꯗꯣ ꯑꯃꯃꯝꯇ ꯑꯣꯏꯅ ꯍꯧꯖꯤꯛꯇꯤ ꯇꯦꯟꯖꯩꯁꯤꯡꯗꯨꯅ ꯄꯥꯟꯗꯨꯅ ꯇꯥꯗꯨꯅ ꯂꯩꯔꯤ ꯃꯗꯨ ꯎꯕꯗ ꯀꯨꯟꯖꯣꯅ ꯑꯊꯥꯞꯄꯗ ꯇꯦꯟ ꯄꯥꯏꯕ ꯃꯤꯑꯣꯏ ꯐꯤꯃꯨ ꯁꯦꯠꯄ ꯃꯌꯥꯝ ꯑꯃ ꯎꯔꯛ ꯋꯥꯔꯛꯇ ꯂꯨꯝꯗꯨꯅ ꯂꯩꯔꯤꯕꯗꯨ ꯀꯨꯟꯖꯣꯅꯁꯨ ꯎꯔꯤ ꯃꯗꯨ ꯎꯕꯗ ꯀꯨꯟꯖꯣꯅ ꯈꯪꯒꯅꯤꯗꯅ ꯅꯈꯣꯏ ꯑꯁꯨꯝꯅ ꯍꯥꯏꯔꯝꯂꯒ ꯀꯨꯟꯖꯣ ꯍꯧꯖꯤꯛ ꯈꯣꯃꯩꯅ ꯈꯥꯖꯤꯟꯗꯨꯅ ꯊꯝꯂꯤꯕ ꯀꯨꯌꯣꯝ ꯑꯗꯨꯒꯤ ꯃꯅꯨꯡꯗ ꯌꯥꯝꯅ ꯈꯣꯃꯩ ꯊꯨꯅ ꯆꯦꯟꯁꯤꯜꯂꯛꯏ ꯑꯁꯨꯝꯅ ꯃꯍꯥꯛꯅ ꯆꯦꯟꯁꯤꯜꯂꯛꯂꯒ ꯂꯩꯔꯤꯕ ꯈꯣꯃꯩꯒꯤ ꯂꯩꯋꯥ ꯃꯟꯇ꯭ꯔ ꯀꯌꯥꯗꯤ ꯍꯩꯖꯗꯕ ꯇꯦꯟ ꯀꯥꯞꯄꯗꯤ ꯍꯩꯔꯕ ꯂꯥꯟꯃꯤꯁꯤꯡ ꯑꯗꯨꯒꯤ ꯃꯊꯛꯇ ꯃꯍꯥꯛꯅ ꯂꯥꯟꯗꯥꯅꯕꯒꯤꯗꯃꯛꯇ ꯃꯍꯥꯛꯅ ꯃꯅꯥꯛ ꯑꯗꯨꯋꯥꯏꯗ ꯇꯥꯔꯝꯕ ꯂꯩꯇꯨꯝ ꯑꯃꯕꯨ ꯃꯈꯨꯠꯅ ꯁꯨꯔꯨ ꯅꯣꯏꯈꯥꯏꯗꯨꯅ ꯎꯐꯨꯟ ꯇꯥꯅ ꯁꯨꯒꯥꯏꯈ꯭ꯔꯦ ꯃꯗꯨꯗ ꯃꯍꯥꯛꯅ ꯂꯩꯋꯥ ꯁꯣꯟꯗꯨꯅ ꯎꯔꯛ ꯋꯥꯔꯛ ꯑꯗꯣꯝꯗ ꯆꯈꯥꯏꯈꯤ ꯑꯗꯨꯝꯅ ꯆꯈꯥꯏꯈꯤꯕ ꯑꯗꯨꯗ ꯏꯈꯪ ꯈꯪꯍꯧꯗꯅ ꯃꯗꯨꯗꯒꯤ ꯄꯥꯏꯊꯣꯔꯛꯄ ꯃꯍꯥꯛꯀꯤ ꯎꯐꯨꯜꯁꯤꯡ ꯑꯗꯨꯒꯤ ꯃꯔꯤꯛ ꯑꯃꯃꯝꯅ ꯆꯥꯎꯔꯕ ꯅꯨꯡꯗꯨꯝ ꯑꯃꯃꯝ ꯑꯣꯟꯗꯨꯅ ꯌꯥꯝꯅ ꯀꯟꯅ ꯁꯥꯐꯨ ꯀꯟꯅ ꯋꯥꯔꯛ ꯎꯔꯛꯂꯣꯝꯗ ꯄꯥꯏꯁꯤꯟꯈꯤ ꯍꯥꯏꯔꯤꯕ ꯅꯨꯡꯗꯨꯝꯁꯤꯡ ꯑꯗꯨꯅ ꯊꯣꯝꯕꯗ ꯎ ꯋꯥ ꯄꯨꯝꯅꯃꯛ ꯄꯣꯔꯣꯛ ꯇꯦꯛꯂꯤ ꯑꯗꯨꯒ ꯇꯦꯟ ꯄꯥꯏꯕ ꯂꯥꯟꯃꯤꯁꯤꯡ ꯑꯗꯨꯗ ꯊꯣꯝꯕꯗ ꯃꯈꯣꯏꯁꯨ ꯄꯨꯡꯀꯥꯏ ꯀꯥꯏꯗꯨꯅ ꯁꯤꯕ ꯅꯥꯕ ꯀꯌꯥ ꯑꯃ ꯌꯥꯎꯔꯤ ꯃꯁꯤꯗꯒꯤꯗꯤ ꯃꯈꯣꯏꯁꯤꯡꯗꯣ ꯀꯥꯏꯗꯨꯅ ꯆꯦꯟꯅꯈ꯭ꯔꯦ ꯑꯗꯨꯝꯅ ꯇꯧꯕ ꯑꯗꯨꯒꯤ ꯄꯥꯎ ꯑꯗꯨ ꯈꯣꯃꯩꯁꯨ ꯇꯥꯔꯗꯨꯅ ꯃꯐꯝ ꯑꯗꯨꯗ ꯈꯣꯡꯂꯩ ꯊꯨꯅ ꯂꯥꯛꯂꯤ ꯇꯧꯕꯇꯕꯨ ꯈꯣꯃꯩꯒꯤ ꯃꯐꯝꯗ ꯄꯥꯎ ꯄꯤꯔꯨꯕ ꯑꯃꯗꯤ ꯈꯣꯃꯩ ꯑꯃꯨꯛ ꯃꯐꯝ ꯑꯗꯨꯗ ꯂꯥꯛꯄꯒꯤ ꯂꯝꯕꯤ ꯑꯁꯤꯗ ꯍꯟꯗꯣꯛ ꯍꯟꯖꯤꯟ ꯇꯧꯔꯤꯉꯩ ꯈꯣꯃꯩꯅ ꯂꯥꯛꯄ ꯃꯇꯝꯗꯗꯤ ꯃꯍꯥꯛꯅ ꯈꯨꯜ ꯑꯗꯨꯗ ꯆꯪꯕ ꯉꯝꯗꯅꯕ ꯈꯥꯔꯤꯕ ꯁꯝꯕꯜ ꯑꯗꯣ ꯄꯨꯝꯅꯃꯛ ꯁꯤꯗꯣꯛꯇꯨꯅ ꯐꯅꯌꯥꯝ ꯂꯥꯎꯅ ꯂꯩꯔꯝꯂꯤ
ꯃꯗꯨꯒꯤ ꯃꯇꯨꯡꯗ ꯈꯣꯃꯩꯅ ꯈꯪꯂꯤ ꯍꯧꯖꯤꯛꯇꯤ ꯃꯍꯥꯛꯀꯤ ꯈꯨꯜ ꯑꯁꯤꯗ ꯀꯨꯟꯖꯣꯒꯤ ꯌꯥꯝꯈ꯭ꯔꯕ ꯕꯨꯠ ꯕ꯭ꯔꯦꯗ ꯍꯤꯡꯁꯥ ꯌꯥꯏꯇꯝꯕ ꯁꯔꯣꯏ ꯉꯥꯔꯣꯏ ꯀꯌꯥ ꯑꯃ ꯆꯪꯈ꯭ꯔꯦ ꯍꯥꯏꯕꯁꯤ ꯃꯁꯤꯗꯒꯤꯗꯤ ꯈꯣꯃꯩꯅ ꯃꯍꯥꯛꯀꯤ ꯂꯩꯔꯤꯕ ꯂꯩꯋꯥ ꯃꯟꯇ꯭ꯔ ꯍꯩꯔꯕ ꯂꯥꯟꯃꯤꯁꯤꯡ ꯑꯗꯨꯗ ꯃꯍꯥꯛꯅ ꯌꯥꯊꯪ ꯇꯧꯗꯨꯅ ꯍꯧꯖꯤꯛꯇꯤ ꯃꯐꯝ ꯑꯁꯤꯗ ꯑꯉꯛꯄ ꯐꯪꯅ ꯊꯋꯥꯏ ꯃꯌꯦꯜꯒꯤ ꯂꯥꯟ ꯂꯥꯛꯂꯒꯅꯤ ꯃꯔꯝ ꯑꯗꯨꯅ ꯅꯈꯣꯏ ꯆꯦꯛꯁꯤꯜꯂꯣ ꯍꯥꯏꯗꯨꯅ ꯂꯧꯔꯛꯈꯤ ꯍꯥꯏꯕꯒ ꯇꯧꯕꯒ ꯅꯣꯡꯃꯗꯣꯟ ꯑꯇꯤꯌꯥ ꯄꯨꯝꯕꯁꯦ ꯑꯃꯨꯕ ꯂꯩꯆꯤꯟꯅ ꯃꯝꯁꯤꯟꯈ꯭ꯔꯤ ꯃꯗꯨꯒꯤ ꯃꯇꯨꯡꯗ ꯈꯥ ꯑꯃꯗꯤ ꯅꯣꯡꯆꯨꯞꯂꯣꯝꯗꯒꯤ ꯑꯃꯨꯕ ꯃꯩꯈꯨ ꯂꯩꯆꯤꯟꯅ ꯖꯔ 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 ꯊꯥꯖꯤꯜꯂꯛꯇꯨꯅ ꯃꯈꯣꯏ ꯃꯁꯦꯟ ꯑꯃꯒ ꯑꯃꯒ ꯎꯅꯈꯤꯗ꯭ꯔꯤ ꯇꯧꯔꯤꯕꯁꯤꯡ ꯑꯁꯤ ꯈꯣꯃꯩꯗꯤ ꯏꯂꯥꯏ ꯂꯥꯏꯅ ꯈꯪꯂꯤꯕꯅꯤ ꯀꯨꯟꯖꯣꯒꯤ ꯃꯤꯇ꯭ꯔꯪꯒꯤ ꯂꯥꯟ ꯇꯧꯔꯛꯀꯗꯧꯔꯦ ꯍꯥꯏꯕꯁꯤ ꯃꯁꯤꯗꯒꯤꯗꯤ ꯈꯣꯃꯩꯅ ꯈꯪꯒꯅꯤ ꯍꯥꯏꯗꯨꯅ ꯃꯍꯥꯛꯀꯤ ꯃꯇꯥꯎ ꯁꯒꯣꯜꯗ ꯏꯇꯥꯎ ꯅꯍꯥꯛꯀꯤ ꯅꯇꯤꯛ ꯅꯊꯧꯅꯥ ꯄꯨꯊꯣꯛꯎ ꯂꯥꯛꯂꯤꯕ ꯑꯃꯨꯕ ꯂꯩꯆꯤꯜꯁꯤꯡ ꯑꯁꯤ ꯃꯈꯥ ꯄꯥꯡꯅ ꯍꯣꯏꯊꯈꯤꯒꯗꯕꯅꯤ ꯑꯁꯨꯝꯅ ꯍꯥꯏꯔꯒ ꯈꯣꯃꯩꯅ ꯃꯇꯥꯎ ꯁꯒꯣꯜꯗ ꯀꯥꯈꯠꯈꯤ ꯇꯥꯟꯖꯥ ꯑꯗꯨꯃꯛꯀꯗ ꯃꯍꯥꯛꯀꯤ ꯃꯇꯥꯎ ꯁꯒꯣꯜꯗꯣ ꯅꯍꯥꯟꯋꯥꯏꯗ ꯈꯨꯜꯒꯤ ꯂꯧꯄꯥꯛꯇ ꯑꯣꯟꯈꯤꯕ ꯆꯥꯎꯔꯕ ꯑꯉꯥꯡꯕ ꯂꯩꯏꯅ ꯃꯌꯤ ꯃꯌꯤ ꯆꯠꯄ ꯃꯩꯔꯤꯅ ꯁꯦꯝꯕ ꯌꯥꯏꯁꯤ ꯁꯒꯣꯜ ꯃꯥꯜꯂꯕ ꯁꯛꯇꯝ ꯑꯗꯣ ꯑꯣꯟꯊꯣꯔꯛꯂꯤ ꯄꯥꯛꯂꯕ ꯃꯍꯥꯛꯀꯤ ꯃꯁꯥꯅ ꯑꯇꯠ ꯑꯈꯝ ꯂꯩꯇꯅ ꯍꯨꯝꯖꯤꯜꯂꯛꯄꯗ ꯍꯧꯖꯤꯛꯇꯤ ꯂꯥꯛꯂꯤꯕ ꯑꯃꯨꯕ ꯂꯩꯆꯤꯟ ꯃꯩꯈꯨꯁꯤꯡ ꯑꯗꯣ ꯃꯈꯥ ꯄꯥꯡꯅ ꯍꯣꯏꯊꯕ ꯍꯧꯔꯛꯂꯤ ꯑꯗꯨꯕꯨ ꯌꯥꯝꯃꯟꯈꯤꯕꯅ ꯅꯥꯀꯜ ꯑꯃꯗ ꯑꯃꯨꯛ ꯆꯪꯁꯤꯜꯂꯛ ꯅꯥꯀꯜ ꯑꯃꯗ ꯑꯃꯨꯛ ꯆꯪꯁꯤꯜꯂꯛ ꯇꯧꯔꯤ ꯑꯗꯨꯒ ꯑꯃꯨꯕ ꯃꯩꯈꯨꯁꯤꯡ ꯑꯗꯨꯅ ꯑꯁꯨꯝ ꯑꯁꯨꯝ ꯆꯪꯁꯤꯜꯂꯛꯄꯗ ꯃꯩꯈꯨꯁꯤꯡ ꯑꯗꯨꯅ ꯊꯦꯡꯂꯨꯕ ꯄꯣꯠ ꯈꯨꯗꯤꯡꯃꯛ ꯂꯩꯃꯥꯏꯗ ꯕꯣꯝ ꯕꯣꯝ ꯇꯨꯗꯨꯅ ꯎ ꯋꯥ ꯄꯨꯝꯅꯃꯛ ꯂꯦꯞꯀꯪ ꯀꯪꯗꯨꯅ ꯆꯠꯂꯤ ꯃꯗꯨ ꯎꯕꯗ ꯈꯣꯃꯩꯅ ꯃꯁꯤꯗꯤ ꯌꯥꯔꯔꯣꯏ ꯍꯥꯏꯗꯨꯅ ꯃꯍꯥꯛꯀꯤ ꯂꯩꯖꯔꯝꯕ ꯎꯆꯦꯛ ꯆꯦꯛꯂꯥ ꯃꯇꯥꯎ ꯑꯗꯨꯕꯨꯁꯨ ꯃꯍꯥꯛꯅ ꯀꯧꯊꯣꯛꯇꯨꯅ ꯆꯥꯎꯔꯕ ꯎꯆꯦꯛ ꯆꯦꯛꯂꯥ ꯑꯃꯕꯨ ꯑꯣꯜꯍꯜꯂꯤ ꯑꯗꯨꯝꯅ ꯍꯦꯛ ꯑꯣꯟꯈꯤꯕꯒ ꯎꯆꯦꯛ ꯆꯦꯛꯂꯥ ꯑꯗꯨꯅ ꯃꯁꯥꯗꯣ ꯌꯥꯝꯅ ꯀꯟꯅ ꯈꯞꯇꯨꯅ ꯍꯨꯟꯗꯣꯛꯅꯕ ꯍꯣꯠꯅꯔꯤ ꯃꯇꯝ ꯑꯗꯨꯗ ꯃꯇꯥꯎ ꯁꯒꯣꯜ ꯑꯗꯨꯅ ꯏꯇꯥꯎ ꯍꯧꯖꯤꯛ ꯑꯩꯈꯣꯏꯅ ꯍꯨꯟꯗꯣꯛꯄꯗ ꯉꯝꯂꯔꯣꯏ ꯅꯍꯥꯛꯀꯤꯁꯨ ꯍꯩꯖꯕ ꯃꯤꯇ꯭ꯔꯪ ꯂꯩꯋꯥ ꯄꯨꯊꯣꯛꯂꯨ ꯑꯗꯨꯝꯅ ꯍꯥꯏꯔꯛꯄꯗ ꯈꯣꯃꯩꯅ ꯃꯍꯥꯛꯀꯤ ꯅꯨꯄꯤ ꯑꯉꯥꯡꯁꯤꯡ ꯑꯗꯨ ꯅꯤꯡꯁꯤꯡꯂꯤ ꯃꯔꯝꯗꯤ ꯃꯍꯥꯛꯅ ꯇꯧꯒꯗꯧꯔꯤꯕꯁꯤ ꯆꯥꯎꯔꯕ ꯅꯣꯡꯂꯩ ꯅꯨꯡꯁꯤꯠ ꯑꯃ ꯃꯐꯝ ꯑꯁꯤꯗ ꯀꯧꯒꯗꯧꯔꯤꯕꯅꯤ ꯃꯗꯨ ꯅꯠꯇꯅ ꯎꯄꯥꯏ ꯂꯩꯇ꯭ꯔꯦ ꯇꯧꯕꯇꯕꯨ ꯃꯍꯥꯛꯀꯤ ꯅꯣꯡꯂꯩ ꯅꯨꯡꯁꯤꯠ ꯑꯁꯤꯅ ꯀꯌꯥ ꯌꯥꯝꯅ ꯃꯍꯥꯛꯀꯤ ꯈꯨꯜ ꯑꯁꯦ ꯑꯃꯥꯡ ꯑꯇꯥ ꯊꯣꯛꯍꯟꯒꯗꯕꯅꯣ ꯍꯥꯏꯕ ꯈꯪꯗꯦ ꯃꯍꯥꯛꯀꯤ ꯈꯨꯜ ꯑꯁꯤꯅ ꯑꯃꯥꯡ ꯑꯇꯥ ꯊꯣꯛꯄꯗꯨ ꯃꯍꯥꯛꯅ ꯄꯥꯝꯗꯕꯗꯒꯤ ꯍꯧꯖꯤꯛ ꯐꯥꯎꯕ ꯌꯥꯔꯒꯗꯤ ꯁꯒꯣꯜ ꯑꯃꯗꯤ ꯃꯍꯥꯛꯀꯤ ꯃꯇꯥꯎ ꯎꯆꯦꯛꯅ ꯍꯨꯝꯗꯣꯛꯍꯟꯕꯗꯨ ꯄꯥꯝꯂꯤꯕꯅꯤ ꯑꯗꯨꯕꯨ ꯌꯥꯔꯔꯣꯏ ꯈꯪꯕꯗꯒꯤ ꯈꯣꯃꯩꯅ ꯐꯔꯦ ꯑꯗꯨꯗꯤ ꯇꯥꯎ ꯑꯩ ꯂꯩꯃꯥꯏꯗ ꯊꯝꯂꯨ ꯑꯁꯨꯝꯅ ꯍꯥꯏꯔꯒ ꯂꯩꯃꯥꯏꯗ ꯊꯝꯂꯤ ꯃꯥꯟꯒ ꯄꯨꯝꯅꯃꯛ ꯃꯥꯡꯂꯁꯅꯨ ꯍꯥꯏꯕꯒꯤ ꯃꯇꯥꯎꯒꯨꯝ ꯈꯣꯃꯩꯅ ꯂꯥꯏꯔꯣꯟ ꯁꯣꯟꯗꯨꯅ ꯍꯧꯖꯤꯛꯇꯤ ꯃꯐꯝ ꯑꯗꯨꯗ ꯆꯥꯎꯔꯕ ꯅꯣꯡꯂꯩ ꯅꯨꯡꯁꯤꯠ ꯑꯃ ꯀꯧꯅꯕ ꯍꯣꯠꯅꯔꯛꯂꯤ ꯀꯨꯟꯖꯣꯅ ꯂꯥꯛꯂꯤꯕ ꯂꯩꯆꯤꯟ ꯃꯔꯛ ꯑꯗꯨꯗ ꯃꯍꯥꯛꯅ ꯆꯪꯁꯤꯟꯈꯤ ꯑꯗꯨꯒ ꯈꯨꯔꯨ ꯂꯩꯇꯥꯅ ꯀꯨꯟꯈ꯭ꯔꯤ ꯃꯗꯨꯒꯤ ꯃꯇꯨꯡꯗ ꯈꯣꯃꯩꯅ ꯃꯃꯤꯠ ꯆꯦꯖꯠ ꯑꯣꯏꯁꯤꯟꯗꯨꯅ ꯃꯈꯨꯠ ꯑꯗꯣ ꯌꯥꯝꯅ ꯀꯟꯅ ꯂꯣꯟꯅꯔꯒ ꯂꯩꯔꯛ ꯁꯥꯊꯧꯕ ꯈꯣꯡꯄꯥꯜ ꯂꯨꯝꯕ ꯃꯤꯇ꯭ꯔꯦꯡ ꯈꯝꯕꯤ ꯃꯩꯍꯧꯕꯒꯨꯝ ꯍꯧꯔꯣ ꯁꯩ ꯅꯪꯒꯤ ꯆꯛꯊꯛ ꯄꯤꯔꯕꯗꯤ ꯃꯐꯝ ꯑꯁꯤꯗ ꯍꯨꯝꯗꯛꯂꯤꯕ ꯂꯩꯆꯤꯟ ꯅꯣꯡꯄꯩꯁꯤꯡ ꯑꯁꯤ ꯌꯥꯎꯔꯛꯏ ꯃꯈꯥ ꯄꯥꯡꯅ ꯅꯣꯡꯂꯩ ꯅꯨꯡꯁꯤꯠ ꯅꯍꯥꯛꯅ ꯍꯨꯝꯈ꯭ꯔꯣ ꯍꯩ ꯈꯝꯕꯤ ꯃꯩꯇꯤꯡ ꯑꯔꯥꯕꯒꯨꯝ ꯍꯧꯔꯗꯨꯅ ꯃꯐꯝ ꯑꯗꯨꯗ ꯂꯩꯔꯤꯕ ꯐꯠꯇ ꯍꯥꯎꯗꯤ ꯁꯔꯣꯏ ꯉꯥꯔꯣꯏ ꯄꯨꯝꯅꯃꯛ ꯁꯨꯝ ꯁꯥꯟꯅ ꯅꯩꯈꯥꯏꯔꯒ ꯆꯥꯛꯊꯦꯛꯂꯣ ꯅꯪꯒꯤ ꯅꯊꯧ ꯄꯥꯡꯂꯣ ꯍꯩ ꯌꯥꯍꯩ ꯑꯁꯨꯝꯅ ꯈꯣꯃꯩꯅ ꯂꯥꯏꯔꯣꯟ ꯀꯌꯥ ꯁꯣꯟꯗꯨꯅ ꯃꯐꯝ ꯑꯗꯨꯒꯤ ꯂꯩꯃꯥꯏꯗ ꯕꯣꯝ ꯃꯁꯤꯡ ꯈꯪꯗꯅ ꯐꯨꯈꯤ ꯑꯗꯨꯝꯅ ꯍꯦꯛ ꯇꯧꯕꯗꯒꯤꯗꯤ ꯃꯐꯝ ꯑꯗꯨꯗ ꯑꯀꯟꯕ ꯃꯑꯣꯡꯗ ꯅꯨꯡꯁꯤꯠ ꯁꯤꯠꯄ ꯍꯧꯔꯛꯂꯤ ꯑꯗꯨꯒ ꯆꯥꯎꯔꯕ ꯅꯣꯡꯂꯩ ꯅꯨꯡꯁꯤꯠ ꯀꯌꯥ ꯄꯣꯔꯣꯛ ꯅꯩꯈꯥꯏꯗꯨꯅ ꯎ ꯋꯥ ꯄꯨꯝꯅꯃꯛ ꯅꯩꯈꯥꯏꯗꯨꯅ ꯈꯣꯃꯩꯒꯤ ꯃꯅꯥꯛ ꯇꯝꯅ ꯍꯨꯝꯂꯛꯂꯤ ꯃꯁꯤꯗꯒꯤꯗꯤ ꯈꯣꯃꯩꯅ ꯃꯈꯨꯠ ꯑꯗꯣ ꯂꯣꯟꯅꯗꯨꯅ ꯈꯨꯕꯥꯛ ꯑꯗꯨ ꯇꯤꯡꯊꯣꯛꯂꯒ ꯃꯍꯥꯛꯅ ꯍꯨꯝꯀꯗꯧꯔꯤꯕ ꯃꯥꯏꯀꯩ ꯑꯗꯣꯝꯗ ꯃꯈꯨꯠ ꯊꯤꯟꯗꯨꯅ ꯇꯥꯛꯈ꯭ꯔꯤ ꯃꯁꯤꯗꯒꯤꯗꯤ ꯈꯪꯍꯧꯗꯅ ꯆꯥꯎꯔꯕ ꯅꯣꯡꯂꯩ ꯅꯨꯡꯁꯤꯠ ꯀꯌꯥꯅ ꯄꯣꯔꯣꯛ ꯅꯩꯈꯥꯏꯗꯨꯅ ꯌꯥꯝꯅ ꯀꯟꯅ ꯏꯔꯩ ꯇꯥꯁꯤꯜꯂꯛꯄꯗꯒꯤꯗꯤ ꯌꯥꯝꯈ꯭ꯔꯕ ꯑꯃꯨꯕ ꯂꯩꯆꯤꯟꯁꯤꯡ ꯑꯗꯣ ꯖꯔ ꯀꯣꯏꯁꯤꯟꯈ꯭ꯔꯤ ꯑꯁꯨꯝꯅ ꯏꯔꯩ ꯑꯗꯨꯒꯤ ꯃꯅꯨꯡꯗ ꯆꯤꯡꯁꯤꯟꯈ꯭ꯔꯕ ꯃꯇꯨꯡꯗ ꯃꯈꯥ ꯄꯥꯡꯅ ꯄꯣꯔꯣꯛ ꯅꯩꯈꯥꯏꯗꯨꯅ ꯆꯠꯈꯤ ꯃꯗꯨ ꯎꯕꯗ ꯀꯨꯟꯖꯣꯅ ꯈꯣꯃꯩꯅ ꯇꯧꯔꯤꯕ ꯊꯕꯛꯁꯤ ꯑꯔꯥꯏꯕ ꯊꯕꯛꯇꯤ ꯅꯠꯇꯦ ꯐꯩ ꯑꯗꯨ ꯑꯣꯏꯔꯕꯗꯤ ꯈꯪꯒꯅꯤ ꯑꯩꯍꯥꯛꯁꯤꯗ ꯂꯩ ꯍꯥꯏꯕꯁꯤ ꯃꯉꯣꯟꯗ ꯈꯪꯍꯟꯕꯗꯤ ꯌꯥꯕ ꯅꯠꯇꯦ ꯐꯩ ꯃꯍꯥꯛꯀꯤ ꯅꯨꯄꯤ ꯑꯉꯥꯡꯁꯤꯡꯕꯨ ꯑꯩꯅ ꯐꯠꯇꯨꯅ ꯊꯝꯂꯕꯗꯤ ꯃꯍꯥꯛꯅ ꯑꯩꯉꯣꯟꯗ ꯀꯣꯛ ꯅꯣꯡꯗꯨꯅ ꯈꯣꯏꯔꯝꯕ ꯍꯥꯏꯕꯁꯤꯃꯗꯤ ꯁꯣꯏꯗ꯭ꯔꯕꯅꯤ ꯃꯍꯥꯛꯀꯤ ꯅꯨꯄꯤ ꯑꯉꯥꯡꯁꯤꯡꯕꯨ ꯍꯥꯟꯅ ꯊꯤꯗꯣꯛꯂꯒ ꯑꯩꯒꯤ ꯏꯅꯥꯛꯇ ꯊꯝꯗꯕ ꯌꯥꯗꯦ ꯑꯩ ꯇꯥꯔꯤꯕ꯭ꯔꯥ ꯂꯩꯃꯨ ꯀꯔꯤꯅꯣ ꯑꯩꯉꯣꯟꯗ ꯅꯪꯅ ꯍꯥꯏꯅꯤꯡꯕꯗꯣ ꯍꯥꯏꯌꯨ ꯈꯣꯃꯩꯒꯤ ꯃꯆꯥ ꯑꯃꯗꯤ ꯃꯍꯥꯛꯀꯤ ꯅꯨꯄꯤ ꯑꯗꯨ ꯈꯨꯗꯛ ꯑꯁꯤꯗ ꯐꯥꯗꯨꯅ ꯑꯩꯒꯤ ꯏꯅꯥꯛꯇ ꯄꯣꯔꯛꯀꯗꯕꯅꯤ ꯐꯒꯅꯤ ꯂꯦꯡꯗꯅ ꯂꯩꯕꯤꯔꯝꯃꯨ ꯑꯁꯨꯝꯅ ꯍꯥꯏꯔꯒ ꯀꯨꯟꯖꯣꯒꯤ ꯃꯇꯦꯡ ꯄꯥꯡꯂꯤꯕ ꯂꯥꯏꯃꯨ ꯆꯤꯡꯗꯒꯤ ꯀꯧꯊꯣꯛꯈꯤꯕꯗꯣ ꯈꯨꯗꯛ ꯑꯗꯨꯗ ꯃꯥꯡꯈ꯭ꯔꯤ ꯁꯣꯝꯗꯅ ꯀꯝꯗꯧꯔꯤ ꯀꯨꯟꯖꯣꯒꯤ ꯀꯧꯊꯣꯛꯈꯤꯕ ꯊꯋꯥꯏ ꯃꯤꯔꯦꯜꯁꯤꯡ ꯑꯗꯨꯒ ꯈꯣꯃꯩꯒꯤ ꯂꯩꯔꯤꯕ ꯂꯥꯟꯒꯤ ꯃꯔꯝꯗ ꯍꯩꯊꯣꯏ ꯁꯤꯡꯊꯣꯏꯔꯕ ꯂꯩꯋꯥ ꯃꯟꯇ꯭ꯔ ꯈꯪꯂꯕꯁꯤꯡ ꯑꯗꯨꯒ ꯑꯀꯟꯕ ꯃꯑꯣꯡꯗ ꯂꯥꯟꯊꯦꯡꯅꯔꯤ
ꯂꯥꯛꯂꯤꯕ ꯊꯋꯥꯏ ꯃꯤꯔꯦꯟꯁꯤꯡ ꯑꯗꯨꯅ ꯃꯈꯟ ꯃꯈꯟꯒꯤ ꯁꯥꯌꯣꯟ ꯑꯣꯟꯗꯨꯅ ꯃꯃꯥ ꯃꯄꯥ ꯁꯥꯗꯨꯅ ꯃꯈꯣꯏꯕꯨ ꯇꯞꯊꯅꯕꯒꯤꯗꯃꯛꯇ ꯍꯥꯏꯔꯤ ꯑꯗꯨꯕꯨ ꯍꯩꯊꯣꯏ ꯁꯤꯡꯊꯣꯏꯔꯕ ꯃꯌꯥꯅ ꯆꯪꯉꯨ ꯌꯥꯗ꯭ꯔꯕ ꯈꯣꯃꯩꯒꯤ ꯃꯩꯂ꯭ꯋꯥ ꯃꯟꯇ꯭ꯔ ꯍꯩꯔꯕ ꯂꯥꯟꯃꯤꯁꯤꯡ ꯑꯗꯨꯅ ꯑꯀꯟꯕ ꯃꯑꯣꯡꯗ ꯂꯥꯟꯊꯦꯡꯅꯔꯤ ꯃꯈꯣꯏꯅ ꯄꯥꯏꯔꯤꯕ ꯁꯥꯖꯩꯁꯤꯡ ꯑꯗꯨꯅ ꯊꯋꯥꯏ ꯃꯤꯔꯦꯜꯁꯤꯡ ꯑꯗꯨꯕꯨ ꯌꯥꯝꯅ ꯇꯝꯊꯤꯅ ꯀꯟꯊꯗꯨꯅ ꯐꯨꯕ ꯆꯩꯕ ꯇꯧꯔꯤ ꯑꯗꯨꯒ ꯃꯈꯨꯠꯇꯒꯤ ꯈꯨꯠꯁꯨ ꯊꯥꯡꯂꯦꯟ ꯄꯥꯏꯕꯁꯤꯡ ꯑꯗꯨꯅ ꯊꯋꯥꯏ ꯃꯤꯔꯦꯜꯁꯤꯡ ꯑꯗꯨꯕꯨ ꯌꯥꯝꯅ ꯊꯤꯅ ꯁꯣꯛꯍꯜꯂꯤ ꯑꯁꯨꯝꯅ ꯊꯋꯥꯏ ꯃꯤꯔꯦꯜꯁꯤꯡ ꯑꯗꯨꯅ ꯑꯃꯨꯛ ꯁꯥꯎꯔꯛꯇꯨꯅ ꯃꯈꯣꯏꯗꯒꯤ ꯑꯍꯦꯟꯕ ꯃꯄꯥꯡꯒꯜ ꯁꯛꯇꯤ ꯄꯨꯊꯣꯔꯛꯇꯨꯅ ꯁꯥꯎꯍꯨꯝ ꯑꯃꯒ ꯂꯣꯏꯅꯅ ꯀꯥꯞꯊꯣꯔꯛꯄ ꯑꯃꯗꯤ ꯃꯁꯥ ꯐꯥꯎꯗꯨꯅ ꯆꯦꯟꯊꯣꯛꯄꯗ ꯈꯣꯃꯩꯒꯤ ꯂꯩꯔꯤꯕ ꯂꯩꯋꯥ ꯃꯟꯇ꯭ꯔ ꯍꯩꯔꯕ ꯂꯥꯟꯃꯤꯁꯤꯡ ꯑꯗꯨ ꯃꯁꯥꯗꯣ ꯆꯣꯛꯊꯃꯟꯈꯤꯕꯅ ꯂꯩꯃꯥꯏꯗ ꯈꯨꯔꯨ ꯀꯨꯟꯗꯨꯅ ꯈꯥꯡꯕꯅ ꯀꯣꯡꯒꯥꯏꯅꯤ ꯑꯗꯨꯒ ꯄꯥꯏꯔꯒ ꯂꯪꯊꯣꯔꯛꯄꯗ ꯎꯗ ꯊꯣꯝꯖꯤꯟꯗꯨꯅ ꯃꯁꯥꯗꯣ ꯄꯨꯡꯇꯦꯛ ꯇꯦꯛꯇꯨꯅ ꯂꯩꯃꯥꯏꯗ ꯏꯈꯦꯡ ꯎꯗꯨꯅ ꯁꯤꯕꯅ ꯀꯣꯡꯒꯥꯏꯅꯤ ꯇꯧꯔꯤꯕꯁꯤꯡ ꯑꯁꯤ ꯈꯣꯃꯩꯁꯨ ꯎꯔꯤꯕꯅꯤ ꯃꯇꯝ ꯑꯗꯨꯗ ꯈꯣꯃꯩꯅ ꯃꯍꯥꯛꯀꯤꯁꯨ ꯈꯣꯌꯨꯝ ꯂꯌꯥꯝꯁꯤꯡ ꯀꯧꯊꯣꯛꯂꯒꯦ ꯍꯥꯏꯗꯨꯅ ꯈꯜꯂꯛꯇꯨꯅ ꯃꯍꯥꯛꯀꯤ ꯂꯩꯔꯤꯕ ꯇꯤꯟꯃꯨ ꯂꯥꯏꯃꯨꯁꯤꯡ ꯀꯧꯊꯣꯛꯅꯕꯒꯤꯗꯃꯛꯇ ꯊꯧꯔꯥꯡ ꯇꯧꯕ ꯍꯧꯔꯛꯂꯤ ꯑꯗꯨꯝꯅ ꯇꯧꯔꯛꯄꯗ ꯃꯍꯥꯛꯀꯤ ꯃꯇꯥꯎ ꯁꯒꯣꯜꯅ ꯏꯇꯥꯎ ꯅꯍꯥꯛꯄꯨ ꯉꯥꯎꯔꯕ꯭ꯔꯥ ꯅꯍꯥꯛꯅ ꯑꯗꯨꯝꯅ ꯈꯣꯌꯨꯝ ꯇꯤꯟꯃꯨ ꯂꯥꯏꯃꯨꯁꯤꯡ ꯀꯧꯊꯣꯛꯂꯨꯕ ꯇꯥꯔꯒꯗꯤ ꯅꯍꯥꯛꯀꯤ ꯃꯥꯏꯀꯩꯗ ꯂꯩꯔꯤꯕ ꯈꯣꯌꯨꯝ ꯑꯐꯕ ꯂꯥꯏꯁꯤꯡ ꯑꯁꯤ ꯄꯨꯝꯅꯃꯛ ꯅꯍꯥꯛꯀꯤ ꯅꯇꯨꯡ ꯏꯜꯂꯛꯂꯔꯣꯏ ꯃꯔꯝ ꯑꯗꯨꯅ ꯇꯤꯟꯃꯨ ꯂꯥꯏꯃꯨ ꯀꯧꯊꯣꯛꯄꯒꯤ ꯃꯍꯨꯠꯇ ꯈꯣꯌꯨꯝ ꯂꯥꯏ ꯑꯣꯏꯅ ꯀꯧꯊꯣꯛꯄꯅ ꯍꯦꯟꯅ ꯐꯒꯅꯤ ꯍꯥꯏꯗꯨꯅ ꯍꯥꯏꯔꯛꯄꯗꯒꯤ ꯈꯣꯃꯩꯅ ꯆꯨꯝꯃꯤꯅꯦ ꯏꯇꯥꯎ ꯑꯩꯁꯨ ꯁꯥꯎꯅꯤꯡꯃꯟꯈꯤꯕꯅ ꯃꯍꯥꯛꯅ ꯇꯧꯔꯤꯕ ꯑꯁꯤꯗꯒꯤ ꯍꯦꯟꯒꯠꯅ ꯇꯧꯕ ꯄꯥꯝꯂꯨꯔꯦ ꯐꯔꯦ ꯑꯩꯅ ꯊꯥꯖꯅ ꯂꯥꯠꯆꯗꯨꯅ ꯊꯝꯂꯤꯕ ꯑꯩꯍꯥꯛꯀꯤ ꯃꯥꯏꯀꯩꯗ ꯂꯩꯔꯤꯕ ꯏꯕꯨꯙꯧ ꯋꯥꯡꯄꯨꯔꯦꯜꯕꯨ ꯀꯧꯊꯣꯛꯂꯒꯦ ꯑꯁꯨꯝꯅ ꯈꯜꯂꯒ ꯁꯔꯣꯏ ꯉꯥꯔꯣꯏꯁꯤꯡꯒꯤ ꯅꯤꯡꯊꯧ ꯑꯣꯏꯗꯨꯅ ꯂꯩꯔꯤꯕ ꯏꯕꯨꯙꯧ ꯋꯥꯡꯄꯨꯔꯦꯜ ꯀꯧꯊꯣꯛꯈ꯭ꯔꯦ ꯑꯗꯨꯝꯅ ꯀꯧꯊꯣꯛꯅꯔꯤꯉꯩ ꯁꯣꯝꯗꯅ ꯀꯝꯗꯧꯔꯤ ꯀꯨꯟꯖꯣꯒꯤ ꯅꯥꯀꯟꯗ ꯂꯩꯔꯝꯕ ꯂꯥꯏꯃꯨ ꯑꯗꯣ ꯈꯣꯃꯩꯒꯤ ꯃꯌꯨꯝ ꯌꯧꯈ꯭ꯔꯦ ꯈꯣꯃꯩꯒꯤ ꯃꯌꯨꯝ ꯑꯗꯨꯗ ꯍꯧꯖꯤꯛ ꯃꯍꯥꯛꯀꯤ ꯅꯨꯄꯤ ꯑꯉꯥꯡꯁꯤꯡꯅ ꯂꯥꯏꯅꯤꯡꯊꯧ ꯀꯥꯆꯤꯟꯗ ꯂꯥꯏ ꯈꯣꯏꯔꯝꯗꯨꯅ ꯂꯩꯔꯤꯕꯗꯨ ꯀꯨꯟꯖꯣꯅ ꯊꯥꯔꯛꯂꯤꯕ ꯂꯥꯏꯃꯨ ꯑꯗꯨꯅ ꯎꯔꯦ ꯃꯁꯤꯗꯒꯤꯗꯤ ꯈꯪꯍꯧꯗꯅ ꯈꯣꯃꯩꯒꯤ ꯌꯨꯝ ꯇꯝꯅ ꯆꯣꯡꯁꯤꯜꯂꯨꯕꯗ ꯏꯈꯪ ꯈꯪꯍꯧꯗꯅ ꯃꯁꯥꯗꯣ ꯆꯥꯛꯊꯦꯛꯄꯒꯨꯝ ꯉꯔꯪ ꯃꯩꯅ ꯆꯥꯛꯊꯦꯛꯂꯤ ꯈꯣꯃꯩꯒꯤ ꯌꯨꯝꯒꯤ ꯁꯅꯊꯣꯡ ꯑꯗꯨꯗ ꯂꯦꯞꯂꯤꯉꯩ ꯃꯇꯝꯗꯤ ꯀꯔꯤꯁꯨ ꯇꯧꯗꯦ ꯍꯦꯛ ꯀꯥꯟꯁꯤꯜꯂꯨꯕꯒ ꯃꯅꯨꯡ ꯑꯗꯣ ꯃꯩꯅ ꯕ꯭ꯔꯪ ꯆꯥꯛꯄ ꯀꯅꯥꯁꯨ ꯆꯪꯕ ꯉꯝꯗꯕ ꯃꯐꯝ ꯑꯃ ꯑꯣꯏꯗꯨꯅ ꯂꯩꯔꯤ ꯃꯗꯨ ꯄꯨꯝꯅꯃꯛ ꯑꯗꯨ ꯂꯥꯏꯃꯨ ꯑꯗꯨꯅ ꯈꯪꯂꯤ ꯃꯗꯨꯗꯤ ꯈꯣꯃꯩꯅ ꯃꯐꯝ ꯑꯁꯤꯗ ꯆꯪꯕ ꯀꯅꯥ ꯑꯃꯠꯇ ꯌꯥꯗꯅꯕꯒꯤꯗꯃꯛꯇ ꯃꯍꯥꯛꯅ ꯃꯐꯝ ꯑꯁꯦ ꯃꯩꯒꯤ ꯀꯨꯟꯗ ꯁꯦꯝꯗꯨꯅ ꯊꯅꯝꯂꯦ ꯍꯥꯏꯕꯁꯤ ꯃꯁꯤꯗꯒꯤꯗꯤ ꯎꯄꯥꯏ ꯂꯩꯇ꯭ꯔꯕ ꯀꯨꯟꯖꯣꯒꯤ ꯂꯥꯏꯃꯨ ꯑꯗꯨꯅ ꯀꯨꯟꯖꯣꯒꯤ ꯃꯅꯥꯛꯇ ꯂꯥꯛꯇꯨꯅ ꯃꯍꯥꯛꯀꯤ ꯃꯇꯦꯡ ꯄꯥꯡꯕꯤꯅꯕ ꯍꯥꯏꯔꯔꯤ ꯋꯥꯐꯝ ꯑꯗꯨ ꯇꯥꯔꯕꯗ ꯀꯨꯟꯖꯣꯅ ꯑꯣ ꯃꯍꯥꯛꯅ ꯇꯤꯃꯨ ꯂꯥꯏꯃꯨ ꯑꯃꯠꯇ ꯆꯪꯕ ꯉꯝꯗꯅꯕ ꯃꯍꯥꯛꯀꯤ ꯃꯌꯨꯝꯗ ꯇꯣꯉꯥꯟꯅꯁꯨ ꯀꯨꯌꯣꯝ ꯁꯦꯝꯗꯨꯅ ꯊꯝꯂꯤ ꯐꯩ ꯑꯩ ꯏꯁꯥꯃꯛ ꯆꯠꯇꯨꯅ ꯃꯍꯥꯛꯀꯤ ꯀꯨꯌꯣꯝ ꯑꯗꯨꯕꯨ ꯊꯨꯒꯥꯏꯒꯅꯤ ꯆꯠꯁꯤꯜꯂꯣ ꯑꯁꯨꯝꯅ ꯍꯥꯏꯔꯒ ꯆꯠꯅꯅꯕ ꯊꯧꯔꯥꯡ ꯇꯧꯔꯤꯉꯩ ꯏꯈꯪ ꯈꯪꯍꯧꯗꯅ ꯃꯥꯂꯦꯝ ꯄꯨꯝꯕꯗꯣ ꯊꯥꯕꯜꯒꯤ ꯃꯉꯥꯜꯒꯨꯝꯅ ꯄꯨꯡꯉꯧ ꯉꯧꯅ ꯏꯪꯅ ꯃꯦꯡꯅ ꯉꯥꯟꯊꯣꯔꯛꯂꯤ ꯑꯔꯪꯕ ꯃꯉꯥꯜ ꯑꯃꯒ ꯂꯣꯏꯅꯅ ꯃꯗꯨ ꯎꯕꯗ ꯀꯨꯟꯖꯣꯅ ꯀꯗꯣꯝꯗꯒꯤ ꯃꯉꯥꯜꯅꯣ ꯑꯁꯨꯝꯅ ꯌꯦꯡꯊꯣꯛꯂꯨꯕꯗ ꯃꯉꯥꯜ ꯑꯗꯨꯅ ꯐꯪꯕꯗ ꯇꯤꯃꯨ ꯂꯥꯏꯃꯨ ꯁꯔꯣꯏ ꯉꯥꯔꯣꯏ ꯄꯨꯝꯅꯃꯛ ꯆꯥꯛꯊꯦꯛꯇꯨꯅ ꯃꯈꯣꯏꯁꯤꯡ ꯑꯗꯣ ꯀꯨꯟꯖꯣꯒꯤ ꯃꯥꯏꯀꯩ ꯇꯝꯅ ꯆꯦꯟꯁꯤꯟꯅꯔꯛꯂꯤ ꯃꯁꯤꯗꯒꯤꯗꯤ ꯀꯨꯟꯖꯣꯅ ꯌꯥꯔꯔꯣꯏ ꯈꯪꯂꯗꯨꯅ ꯍꯧꯖꯤꯛꯇꯤ ꯃꯍꯥꯛꯀꯤ ꯈꯨꯟ ꯇꯝꯅ ꯆꯦꯜꯂꯛꯂꯤ ꯃꯇꯧ ꯑꯁꯨꯝꯅ ꯀꯨꯟꯖꯣꯒ ꯂꯣꯏꯅꯔꯛꯄ ꯃꯍꯥꯛꯀꯤ ꯂꯥꯟꯃꯤꯁꯤꯡ ꯑꯃꯗꯤ ꯁꯕꯨꯔꯇꯒꯤ ꯃꯅꯥꯎꯅꯨꯄꯥ ꯁꯦꯅꯥꯄꯇꯤ ꯑꯗꯨꯁꯨ ꯈꯣꯃꯩꯒꯤ ꯂꯥꯟꯃꯤꯁꯤꯡꯅ ꯐꯥꯖꯤꯟꯗꯨꯅ ꯊꯝꯍꯧꯔꯤ ꯃꯁꯤꯗꯒꯤꯗꯤ ꯀꯨꯟꯖꯣ ꯃꯇꯣꯝꯇꯃꯛ ꯃꯍꯥꯛꯀꯤ ꯇꯤꯟꯃꯨ ꯂꯥꯏꯃꯨꯁꯤꯡ ꯑꯗꯨꯒ ꯂꯣꯏꯅꯅ ꯍꯜꯂꯛꯈꯤ ꯃꯍꯥꯛꯀꯤ ꯈꯨꯜ ꯌꯧꯔꯛꯂꯕꯗ ꯀꯨꯟꯖꯣ ꯃꯇꯣꯝꯇ ꯈꯨꯜ ꯑꯗꯨꯗ ꯆꯪꯂꯛꯈꯤ ꯈꯨꯜꯒꯤ ꯃꯤꯌꯥꯝ ꯄꯨꯝꯅꯃꯛ ꯁꯥꯎꯅꯗꯨꯅ ꯀꯨꯟꯖꯣꯒꯤ ꯃꯊꯛꯇ ꯋꯥ ꯉꯥꯡꯕ ꯍꯧꯅꯔꯛꯂꯤ ꯀꯨꯟꯖꯣ ꯀꯔꯤꯁꯨ ꯍꯥꯏꯗꯦ ꯃꯍꯥꯛꯅ ꯃꯌꯥꯝꯗ ꯍꯥꯏꯕꯕꯨ ꯁꯤꯗꯒꯤꯗꯤ ꯅꯈꯣꯏꯒꯤ ꯅꯆꯥꯅꯁꯨ ꯑꯃꯗꯤ ꯅꯪꯒꯤ ꯅꯄꯨꯔꯣꯏꯕ ꯅꯪꯒꯤ ꯅꯆꯥ ꯀꯅꯥ ꯑꯃꯠꯇ ꯑꯩꯅ ꯄꯨꯔꯔꯣꯏ ꯏꯁꯥ ꯏꯇꯣꯝꯇꯅ ꯂꯥꯟꯊꯦꯡꯅꯒꯗꯧꯔꯤꯕꯅꯤ ꯅꯈꯣꯏꯁꯨ ꯅꯪꯒꯤ ꯌꯨꯝꯗ ꯇꯨꯝꯖꯔꯨꯔꯣ ꯑꯗꯨꯝꯅ ꯍꯥꯏꯔꯨꯕꯗ ꯑꯍꯜ ꯑꯃꯅ ꯀꯔꯤ ꯅꯪꯅ ꯑꯩꯈꯣꯏꯒꯤ ꯇꯨꯡꯒꯤ ꯌꯨꯝꯕꯤꯔꯦꯟ ꯑꯣꯏꯖꯔꯛꯀꯗꯧꯔꯤꯕ ꯑꯩꯈꯣꯏꯒꯤ ꯏꯆꯥ ꯏꯁꯨ ꯄꯨꯝꯅꯃꯛ ꯃꯨꯠ ꯇꯥꯛꯅ ꯃꯥꯡꯍꯜꯂꯕ ꯇꯨꯡꯗ ꯀꯔꯤꯒꯤ ꯑꯩꯈꯣꯏꯅ ꯇꯨꯃꯤꯟꯅ ꯂꯩꯒꯗꯧꯔꯤꯕ ꯅꯍꯥꯛꯇꯤ ꯑꯩꯈꯣꯏꯒꯤ ꯈꯨꯜ ꯑꯁꯤꯕꯨ ꯀꯟꯕꯤꯅꯕ ꯂꯥꯛꯄ ꯃꯤꯑꯣꯏ ꯑꯃ ꯅꯠꯇꯦ ꯅꯍꯥꯛꯇꯤ ꯑꯩꯈꯣꯏꯒꯤ ꯈꯨꯜ ꯑꯁꯤꯕꯨ ꯃꯥꯡꯍꯟ ꯇꯥꯛꯍꯟꯅꯕꯒꯤꯗ ꯂꯥꯛꯄ ꯅꯍꯥꯛꯇꯤ ꯈ꯭ꯋꯥꯏꯗꯒꯤ ꯐꯠꯇꯕ ꯌꯥꯝꯅ ꯐꯠꯇꯕ ꯅꯣꯔꯣꯛꯀꯤ ꯂꯥꯏꯅꯤ ꯍꯥꯏꯗꯨꯅ ꯆꯩꯔꯤ ꯑꯗꯨꯝꯅ ꯋꯥꯅꯒ ꯍꯜꯂꯛꯄꯒ ꯑꯍꯜ ꯑꯗꯨꯅꯒ ꯉꯥꯡꯁꯤꯜꯂꯛꯄꯒ ꯈꯣꯃꯩꯅ ꯃꯉꯣꯟꯗ ꯃꯥꯏꯊꯤꯕ ꯄꯤꯔꯛꯄꯒꯤ ꯁꯥꯎꯅꯤꯡꯗꯨꯅꯒ ꯂꯩꯕꯒ ꯀꯨꯟꯖꯣ ꯃꯁꯥꯗꯣ ꯈꯪꯁꯥꯎ ꯁꯔꯣꯛꯇꯨꯅ ꯆꯥꯎꯔꯕ ꯍꯤꯡꯆꯥ ꯌꯦꯛꯇꯝꯕ ꯁꯨꯔꯟꯖꯣꯏꯒꯤ ꯃꯅꯥꯛꯇ ꯂꯩꯔꯤꯉꯩꯗ ꯑꯣꯟꯈꯤꯕ ꯍꯤꯡꯆꯥꯕꯗ ꯑꯣꯟꯊꯣꯔꯛꯂꯤ ꯑꯗꯨꯒ ꯑꯍꯜ ꯑꯗꯨꯕꯨ ꯑꯃꯨꯛꯀꯤ ꯈꯨꯌꯣꯠꯇ ꯂꯣꯏꯁꯤꯟꯈ꯭ꯔꯦ ꯍꯥꯏꯔꯤꯕꯁꯤ ꯀꯨꯟꯖꯣꯁꯦ ꯌꯨꯝꯖꯥꯎ 4-5ꯒꯤ ꯆꯥꯡꯗ ꯆꯥꯎꯈꯠꯂꯛꯂꯤ ꯑꯗꯨꯒ ꯆꯥꯎꯔꯕ ꯈꯣꯡꯅꯥꯡ ꯄꯥꯝꯕꯤ 2ꯒꯤ ꯆꯥꯡꯗ ꯋꯥꯡꯈꯠꯂꯛꯂꯕꯅꯤ ꯑꯁꯨꯝꯅ ꯆꯥꯎꯔꯕ ꯍꯤꯡꯆꯥ ꯌꯦꯛꯇꯝꯕ ꯑꯃ ꯑꯣꯜꯂꯛꯄꯁꯤꯗ ꯈꯨꯟꯒꯤ ꯃꯤꯌꯥꯝ ꯄꯨꯝꯅꯃꯛ ꯀꯤꯅꯔꯗꯨꯅ ꯃꯥꯒꯤ ꯌꯨꯝꯗ ꯆꯦꯟꯁꯤꯟꯅꯗꯨꯅ ꯂꯩꯈꯤ ꯃꯁꯤꯗꯒꯤꯗꯤ ꯀꯨꯟꯖꯣꯅ ꯈꯨꯜꯒꯤ ꯈꯨꯟꯖꯥꯁꯤꯡ ꯑꯗꯨ ꯇꯥꯟꯅꯅꯕ ꯂꯥꯎꯔꯛꯏ
Hayenggi numitta khomai aihakna hatuna kul aduta nangi nachana su sing phadunduna thamliba punamak aina thadokani adutuga sikraba singna dusu aina sodana hinghan bige asum na haram laka kunjo mahaki chapumda hanjinduna tuminna tumduna leikhi mahak tumda nati longkhak longna hiptuna kari toksi ke haiduna khanduna leiribani matam maru tamana ka leiba laimu amana khomaina ngasi langam kribasi atay nati aikhoi timur laimu haiba siri khoyum lai oriba ibudo wangpurel ki makhada leibani do aikhoi di mahaki masa manaini maram maduna mahaki yathang amatang phangbada aikhoina karigumepta tawba ngamdi maram maduna nahaksu khoyum lai tainaduna khomai ki mathakta landagadabani wafam madu tabada kunjona wakhal ama laktuna sumi aina lachariba panthoibi ima si hayenggi numita sijinnaduna khomai ki mathakta landa hallagi adumna tawrabadi mikupta loigani phare laimu nahakna hawurko wafam punamak aina taramna okli phare nahak chu pathajaro aisu ima panthoibi ima gi masai golda chattuna waram singasi ai lan mating pangbiyo hajaruragi matam kuina mahak boina lacharakpagi magi mahai loruragi asumna haramlaga kunjo parap panthoibi ima gi laibung aduda matomta kana khangandana lakli asumna kunjona panthoibi gi laibung lomda chatkibasi khulgi mioi kharna su uhori kunjo thenglaba ahingi matam aduta parapar asum lakpana panthoibi ima gi masai gol jawrabada mahakna khoyum lai adupu kauthoknabagi damakta lairon kaya sonduna khuru leitana khurum khri tanja adumakata panthoibi ima do kunjo gi mamangda leptari matam aduda panthoibi ima na kunjo da karigidamak nahakna ahinga thingba nuyai chabuk asida aibu kauribano nahakna aingodagi kari pamano haiduna hanglari matam aduda kunjona hayeng korong nongda khomai gi mathakta aina landaba chatkadoriba asida imana soi gi mateng pangbibo oina khomai gi lurin kaktuna ingoda pinabiu ima gi leiriba thauna lingjen pangkal sing puthok pidunna khomai gi khullasibu aina manghanba parliba sida mateng pangbiu hairi wafam madu tabada panthoibi imana nang nahari wafam do ai yaba ngamloi aduna taba atopa ama hayu haiduna hairekli kunjo mathwai yamna sokna karigidamakta yadribano aina imabu thajana matam amada aigi teng soduna pangbirakani haiduna aina thawai hakchang yauna ningjarubagi mahira haiduna hangakli wafam madu tabada panthoibina taw kunjo ibungo nahakena tawasiri angakpagena tawni nahakna maiba oriba sibu kamdawna oribano nahakna khoyum lai asigi matik mathauna amati makhoi gi onba ngamba sayon sing langon sing gi matangda nahakna kari amata khangdri tajau apangba ibudo wangpurel hairibado khoyum thangjingki sayoni do khoyum thangjingchina ibudo wangpurel gi sayoni aduga kobru amadi marjingsu mahaki langon ngaktani maram maduna makhoida aina khut tharuba yabanati adugi sumathakta makhoina saroktabadi ai phawba minai oduna lengadoribani maram maduna nahakna hariba thabak asi aingoda sinaganu wafam adu tabada kunjo ningba kairi masidegadi kunjona adudi mari kari karam tawraga khoyum laibu tainagadage haiduna hangi matam aduta kunjogi mamangda lepliba panthoibi aduna nahaknabu lanasida mai pakpa pamlabadi haijagadaba lai khara leiri nongchuk maikai ngakliba ibudau thangjing amadi awang maikai ngakliba kobru aduga nongpok maikai ngakliba marjing makhoi singda haijau karigumada makhona yaraklabadi khomai mateng pangliba nakhoi ibudo wangpurel su mateng panglaroi adum toba taragadi nahakna soina lalase ngamgani maduna teradi sungam ngamloi asumna hairamlaga kunjogi mamangdagi panthoibi ima do mangkhri kunjo wakhal nungaitana panthoibi ima gi masai gol oiriba laibung aduta yamna kuina leikhi aduga kanamba laibu taina sigi haiduna khalli panthoibi ima na su hairam lei ibudo wangpurel gi sayol oina makhoi gi mapok langon oina khana chawbada wangpurel masana ngakli nungchuk maikaidana thangjing ibudong na ngakri awang maikaidana kobru ipa sayonduna ngakri nongpoktuna ibudo marjing onduna leikri haribasing asi ibudo wangpurel gi langon ngaktani haibasi kunjuna khanglakpada mahakna lanasi ngamgani haibagi asa thadokri matam aduda kunjona adubu laisingi makhada leitaba ai amadi leidana aina hayengi numitta chawraba hingcha yaitamba amabu onduna khomai gi mathakta landaragi
Matam aduda aigi thawai ase mangge harabasu mangjakrasanu fai hayeng korong nonggi numidangdadi aina khomigi mathakta akanba landa satharagani aigi maikaida khoyum lai amatta leitrabasu isamak changduna lanthengnaragi aigi saktam masi ohum mari thoktuna khomaigi khuladupu sum sananai khairagi asumna kunjo wakhal nungaitana hayenge lanasi mahak matomta changlagi haiduna wakhal nungaita laklingai kadomdagino khanghaudana kanagumba amana kunjoda kunjo haiduna kaurakhi khonjal adu tabada kunjona kadomdagino haina yengthukrui matam aduta kunjogi hek manakta musing muba mamin ilang langba laimu ama leptuna leiramlei madu ubada kunjona nahakti kanano aigi lejariba laimu adusu mandi nakhoi loinamak khana chawba ibuto wangpurel gi makhada leiba natro loinamak tatro nakhoi na aigi inakta leiribasi aibu wahanabagi damta leibani nakhoi ki chathakti ine nungti gi hulli adupu aina piba sintha amata nakhoi na ngasi phawba nakhoi na pangthokhiba leiti aduna nakhoi chu chatkro aisu aina thokpa thawaina pontha oduna yengnaba wariba khomai gi makutta sibani khangdi aigi ikutana khomai sibani khangdi ani asigi manungda apamba ba tawraki nakhoi loinamak chatkro haiduna laurakli madu tada laimu aduna ngai khoni nahang aingon sauriba du karigino airi khoyum layam tagi makhada laikhiri nahak khangra aisu nangumna amaiba ama oiramlibani nahak ngasi tawriba thabak asiga sap manana aisu tawkhrabani tawudabu nahakina nangki yaknaba khomai ki lamda aduga aigina atopa khul amada hariba khul ado haujikti chahonga hongna yabi marang kaina pandra laikhri pham maduda hairaba amaiba kayasu safongkhri tawudabu airi lam aduta amukhana landaruba yararoi maramdi hariba lam aduta aigi jada nauda mayamna pirik sauduna laikhri aina hundok lamba isanupa amadi isanupi singaduna makhoi gi jada nauda mathang sandoktuna nungayabi marang kaina pankhri aduda aina amukhana mafam aduda landanindri aduga aiga yengnaba oriba misak adusu hanuduna sikhri hariba misak ado ngasi gi taibang panna sida khomai oina poklari aduna khomai haribani pa adu aina maki pa piyana kya onaduna lakhibani adubu handak khatamak na hangna langi lanjau torokpa asida aina khangmani mahangna amaiba oiringai lewa mantra haitringai da khangramba thoklabadi aihakna mabu ilaina maki pa pibang ngalonggadabani ngahanmuki mapokta mahakna amaiba ahiba ma oikhibana maram oiraga handakki mapok asidasu takpaga haibana hanjalaklibani aduga luraba mahi kaya mahakna ilaina mathang phangkhriba asini aduga nahaki namu taibang asiengbani nangi mahangku mapokadi maiba oina pokti aduna haibagi sangase khomina nangondagi thuba helibani fare aisu aigi thawai mirel ase haujuk phawba saraga chatna leiri khomai bu halaga aigi thawai ase saraga yogadoribani lairi pak jogadoribani maramaduna ibani manaraga khomai mathakta landagadabani ibani changdon landarabadi khomai na ingot ekhoida kaidojaba ngamgadoribano maramaduna aina haiba ilu aigi itung induna nahak thabak tawro wafam madu tabada kunjona adudi nahak thawai mirel amara natragana haujuk phawba punsidun leiriba nang amaiba adura chumi ai thawai mirel amasunati aduga haujuk phawba hingrun leiriba amaiba adusunati aise marakni shiba naidana isa se leiriba sini ai hakti khomai wahalamna matungda ai isa se adumak masa matumta kiamduna laripak jaukhragadabani masi punaba aina ngasi oliba saktam masi olubaduki hantokpa ngamdana laikhrabani shiba naidana nahaksu asiguma saktam masida onduna lainindrabadi aina haiba ilu aikhoi ani changduna khomai pu soidana hatkadabani mahak halabadi nangsu aisu punamak lairamlen jawba ngamgadoribani wafam madu tabada kunjo yamna haraukhi matam adu kunjona adudi fare nahaki tawba ngamba nahi ado aingonda ulu aina hairiba sitagi nahana kayam hena haibano wafam madu tarubada kunjogi mamangda lipliba aduna fare nahaki namangda aina kari tawba ngamaga haibado amuktang utlagi yengo asomna haramlaga laimu ado haibadi kunjogi mamangda lemliba amaiba laimu ado pham khangdana mangkhri kunjona akoibda kulei ledinu jingli asomna swai mangbagi mahi asiri kunjona haibunati matam maduda kunjogi mamangda khomai changsilakli thanga ma paiduna yamna yangna masidigi ti kunjo tamna haithrakli matam maduda kunjona haiduna makhutna
ngak lui matam maruda thang ado upul onduna mangkhri aduga misek adusu mangkhri kunjo pungau ngawi tawriba se mitang ne haiba khangpadagi manasu maga masak chak manaba mioi kaya puthokri aduga ikhang khanghaudana mahaki masak chak manaba sing ado loinamak na theiramlaga mahaki maikai tamna thauraba thang ma pairakli madu ubada kunjo na tawkham khangdana phungbangladuna leplingai thang ado mahaki thabak mapada chap lepkhi adugadi mahaki manakta haujik mahan ukhiba laimu ado ilang langna mami ado pangthuraklaga leptuna leiramli matam marudu kunjona nahakti mitrang maya amata changdi nahakna sudra ngamgani khomai pamai thiba piba fare nahak naiba pham punamak ai yarabani ai nangki nakhada leirabani haying soidana khomai bo hat pangamsi asomna hainaraba matungda kunjo amati amaiba do haujikti mahaki sang aduda lakhi aduga haying kamtawraga lanchangsi gi haiba wafam tanakhri matamde asum haukhibana mathangi ayuk wairakli kunjo mahaki amaiba adubu koithi tirakli kunjo na yahorapka matamdadi ngarang mahana thingakhiba amaiba do leiramdrei amaiba aduna leiramdaba do kunjo na karino ngarang ayhakna thingakhiba adubu ayhaki khomlen manglan oidra kamdongni siri khomlen manglan chadi natti aina ima panthoibi ki manakta chatkribadu aigi khomlen manglan chadi natti kamdongni aibu thadok tuna chakhrabara mahaksu khomai bu kibadagi chakhrabara mahakna sum khalluraga khomai gi matik mayai asi khanglakpadagi tawribra kamdongni siri phare amabu oire ngasi gi oinadi khomai gi lamda landaba si tokragi ayuk nuthel gi matamdadi aigidi khuyum layam landagadabrina ngamloi kamdongni siri horen ahing soidana mahaki mathakta landaragi asumna kunjo wakhan khandrun leiringai makoi gi khulgi miyoi ama changsilakli aduga kunjoda kunjo ibungo nahakna khullasi nipa naha punamak takna tumna hatpi khredo landa thaduna nahakti hauju phawbi hingli nahakna di hairi khomai gi leiriba khul aduga aikoi gi khullasi ga yeknabani khomai hari misek adu hatukna matungda aikhoina khulado loksan gaduribani haiduna tawgudabu tawriba thabak asidi aikhoisu haujikada khanglakledo kari nakhoina kari khangliba kunjo aina tawriba thabak asi nakhoina kari khanglaba ibungo kunjo nahakna khul asigi nipa naha punama khomai gi khulda thajin duna arembada thawai manghalli adumna aikoi gi nipa naha lamni punama tumkhraba matungda nahakna khomaida landa hananaba yathang tawkhraba matungda mafam masda landa halakadori aduma landara matungda khulasi bu paisananaba nabani na sinba tharang haibasi ikoi haurik ta khangledo wafam adu tabada kunjo ping launa sawatki masidigi mahang nongsa gumna nganglaga prang masado phankalai hingsaya tambagi sakdon lokhalaklaga changakliba ahallatugi makhori ju metuna laktuna yum adugi mapada langthoki ahallado subject matrix sumang aduda tari akan machaina khol amaga loina namahak sugatuna khangli kunjo tapna changsilakli tawriba punamak adu khunjami yamna su uribani masidegi kunjona khunjami yam aduda munna yenglai madugi matungda kunjona taw khul asita leiriba mipum khudimak kunjo aina tawriba thabak asi aikhoina khul asita leiriba miyam punamak asi leiba chalaroi maramaduna atopa khul ama bulok sinabagi damakta paikalaklipa thorang masi punamak khomai hariba mahakna loinamak aikhoigi lamni punamak manghan takhalli sialli bani aduna nakoisu nangi nasana su hat khibagi damak laman khumba oina khomai gi mathakta landaga dabani aduna karigi damakta ingoda wansilli bano nakoigi nasana su hatli badri ai nati khomai hariba mi phatra sina hatli bani karino ne nakoida aina kaya buk jamna fattaba thabak tawkhrabagi nakoigi lura balana lachit kaya aina ko han khibna tro aduga karigi damakta ingoda wansilli aina tawriba si thaya ning thau palinga hataktagi troklaba thabakni landa mai pakpa madi mai thiba haiba siri nongdambagi nongdamni adu bai khoi ninghanaroi khomai bu hatuna khulladu bu shodina loksangani adumna hairaga kunjona lairiba mayam sing adu ta koina yenglaga ahan oiraba na ha khare yawribadu mahang uri
ꯃꯗꯨ ꯎꯕꯗ ꯀꯨꯟꯖꯣꯅ ꯍꯧꯖꯤꯛꯇꯤ ꯅꯪꯒꯤ ꯅꯆꯥꯅꯁꯨ ꯂꯣꯏꯅꯃꯛ ꯁꯤꯈ꯭ꯔꯕꯅꯤꯅ ꯂꯦꯝꯍꯧꯔꯤꯕ ꯃꯄꯥ ꯃꯃꯥ ꯑꯣꯏꯕ ꯃꯄꯨ ꯑꯣꯏꯕꯁꯤꯡ ꯑꯁꯤ ꯑꯣꯏꯅ ꯆꯠꯀꯗꯕꯅꯤ ꯂꯥꯟꯐꯝꯗ ꯑꯗꯨꯒ ꯍꯧꯖꯤꯛꯇꯤ ꯅꯈꯣꯏ 50 ꯈꯛꯇꯃꯛ ꯆꯠꯀꯗꯕꯅꯤ 50 ꯊꯥꯖꯤꯟꯒꯅꯤ ꯇꯧꯒꯗꯧꯔꯤꯕ ꯊꯕꯛ ꯑꯁꯤꯗ ꯅꯈꯣꯏ ꯏꯆꯝ ꯆꯝꯅ ꯆꯪꯒꯗꯕ ꯅꯠꯇꯦ ꯅꯈꯣꯏꯒꯤ ꯅꯁꯥꯗ ꯀꯔꯤꯒꯨꯝꯕꯤ ꯈꯨꯠꯂꯥꯏ ꯑꯃꯠꯇ ꯆꯪꯗꯅꯕ ꯑꯩꯅ ꯅꯈꯣꯏꯗ ꯇꯧꯒꯗꯧꯔꯤꯕꯅꯤ ꯍꯣꯔꯦꯟ ꯅꯨꯃꯤꯗꯥꯡ ꯋꯥꯏꯔꯝ ꯄꯨꯡ 3 ꯇꯥꯔꯛꯄ ꯑꯗꯨꯋꯥꯏꯗ ꯊꯕꯛ ꯑꯁꯤ ꯄꯥꯡꯊꯣꯛꯂꯁꯤ ꯉꯁꯤꯒꯤꯗꯤ ꯍꯧꯖꯤꯛꯀꯤꯗꯤ ꯅꯈꯣꯏ ꯄꯣꯊꯥꯖꯔꯨꯔꯣ ꯑꯁꯨꯝꯅ ꯍꯥꯏꯔꯒ ꯊꯥꯗꯣꯛꯈ꯭ꯔꯤ ꯃꯌꯥꯝ ꯄꯨꯝꯅꯃꯛ ꯀꯔꯤꯅꯣ ꯍꯥꯏꯔꯤꯕꯁꯤꯕꯣ ꯑꯩꯈꯣꯏꯁꯨ ꯁꯤꯒꯗꯧꯔꯤꯕ꯭ꯔꯥ ꯍꯥꯏꯗꯨꯅ ꯃꯈꯣꯏꯁꯨ ꯃꯤꯄꯥꯏ ꯊꯕꯥꯏꯅꯔꯤ ꯃꯗꯨꯒꯤ ꯃꯇꯨꯡ ꯀꯨꯟꯖꯣ ꯆꯤꯡꯂꯣꯝꯗ ꯃꯇꯣꯝꯇ ꯆꯠꯈꯤ ꯖꯪꯒꯣꯏ ꯁꯒꯣꯜ ꯇꯣꯡꯗꯨꯅ ꯃꯌꯥꯝ ꯄꯨꯝꯅꯃꯛ ꯎꯍꯧꯋꯤ ꯀꯨꯟꯖꯣꯅ ꯆꯠꯈ꯭ꯔꯤꯕꯗꯣ ꯀꯔꯤ ꯇꯧꯕ ꯆꯠꯂꯤꯕꯅꯣ ꯍꯥꯏꯕꯗꯨꯗꯤ ꯈꯪꯅꯗꯦ ꯃꯁꯤꯗꯒꯤꯗꯤ ꯀꯨꯟꯖꯣꯅ ꯆꯤꯡꯂꯣꯝꯗ ꯑꯁꯨꯝ ꯆꯠꯈ꯭ꯔꯒ ꯀꯔꯤꯅꯣ ꯈꯪꯗꯕ ꯏꯂꯪ ꯂꯪꯕ ꯄꯣꯠ ꯈꯔ ꯃꯍꯥꯛꯀꯤ ꯂꯩꯋꯥ ꯃꯟꯇ꯭ꯔ ꯀꯌꯥꯅ ꯆꯤꯡ ꯑꯗꯨꯗꯒꯤ ꯂꯧꯊꯣꯛꯇꯨꯅ ꯄꯨꯗꯨꯅ ꯂꯥꯛꯂꯤ ꯍꯥꯏꯔꯤꯕ ꯏꯔꯪ ꯂꯪꯕ ꯄꯣꯠ ꯑꯁꯤ ꯀꯅꯥ ꯑꯃꯠꯇꯅ ꯎꯕ ꯅꯠꯇꯦ ꯀꯨꯟꯖꯣꯅ ꯐꯤꯅ ꯆꯦꯆꯦꯠ ꯆꯣꯝꯁꯤꯟꯗꯨꯅ ꯄꯨꯔꯛꯂꯤꯕꯅꯤ ꯃꯇꯝꯗꯣ ꯄꯨꯡ 2 ꯇꯥꯔꯕꯅꯤ ꯃꯇꯝ ꯑꯗꯨꯗ ꯀꯨꯟꯖꯣꯅ ꯈꯨꯜ ꯑꯗꯨꯒꯤ ꯂꯩꯔꯤꯕ ꯆꯥꯎꯔꯕ ꯂꯝꯖꯥꯎ ꯂꯝꯄꯥꯛ ꯑꯗꯨꯗ ꯈꯨꯜꯒꯤ ꯃꯤꯌꯥꯝ ꯄꯨꯝꯅꯃꯛ ꯇꯥꯅꯅꯕ ꯀꯧꯊꯣꯛꯈ꯭ꯔꯤ ꯃꯍꯥꯛꯅ ꯍꯥꯏꯔꯤ ꯀꯔꯤꯒꯨꯝꯕ ꯌꯨꯝꯒꯤ ꯃꯅꯨꯡꯗ ꯂꯣꯠꯇꯨꯅ ꯅꯍꯥꯁꯤꯡ ꯂꯩꯍꯧꯕ ꯊꯣꯛꯂꯕꯗꯤ ꯍꯣꯔꯦꯟ ꯅꯨꯃꯤꯗꯥꯡ ꯁꯣꯏꯗꯅ ꯀꯪꯗꯨꯅ ꯃꯥꯡꯒꯅꯤ ꯍꯥꯏꯗꯨꯅꯁꯨ ꯀꯤꯍꯜꯂꯤ ꯋꯥꯐꯝ ꯑꯗꯨ ꯇꯥꯕꯗ ꯃꯌꯥꯝ ꯄꯨꯝꯅꯃꯛ ꯊꯣꯛꯅꯔꯛꯂꯤ ꯃꯁꯤꯗꯒꯤꯗꯤ ꯀꯨꯟꯖꯣꯅ ꯃꯊꯪ ꯃꯁꯥ ꯃꯎ ꯀꯟꯕ ꯃꯍꯥꯛꯅ ꯇꯧꯒꯗꯧꯔꯤꯕ ꯊꯕꯛ ꯑꯁꯤꯕꯨ ꯈꯥꯡꯕ ꯉꯝꯒꯗꯕ ꯃꯤꯑꯣꯏꯁꯤꯡ ꯈꯟꯗꯣꯛꯂꯤ ꯑꯁꯨꯝꯅ ꯃꯤꯑꯣꯏ 50 ꯈꯟꯗꯣꯛꯂꯕ ꯃꯇꯨꯡꯗ ꯂꯩꯔꯤꯕ ꯃꯤꯌꯥꯝ ꯑꯗꯨꯗ ꯍꯥꯏꯔꯤ ꯍꯧꯖꯤꯛ ꯅꯈꯣꯏꯒꯤ ꯃꯃꯥꯡꯗ ꯅꯈꯣꯏꯒꯤ ꯃꯤꯑꯣꯏꯁꯤꯡ ꯑꯁꯤ ꯀꯌꯥꯒꯤ ꯃꯇꯤꯛ ꯃꯄꯥꯡꯒꯜ ꯀꯟꯕ ꯍꯥꯏꯕꯗꯨ ꯌꯦꯡꯖꯔꯣ ꯑꯩꯅ ꯇꯧꯒꯗꯧꯔꯤꯕ ꯊꯕꯛ ꯑꯁꯤꯅ ꯃꯈꯣꯏꯒꯤ ꯃꯄꯥꯡꯒꯜ ꯍꯦꯟꯅ ꯀꯟꯈꯠꯇꯨꯅ ꯃꯈꯣꯏ ꯅꯨꯡꯉꯥꯏ ꯌꯥꯏꯕꯤ ꯃꯔꯥꯡ ꯀꯥꯏꯅ ꯄꯥꯜꯂꯒꯗꯕꯅꯤ ꯍꯥꯏꯔꯤꯕ ꯊꯧꯔꯥꯡ ꯑꯁꯤ ꯇꯉꯥꯏ ꯐꯔꯛꯇꯕ ꯃꯇꯝ ꯈꯔꯗ ꯇꯧꯒꯗꯕꯅꯤ ꯑꯗꯨꯅ ꯍꯧꯖꯤꯛ ꯑꯩꯒꯤ ꯂꯥꯟꯃꯤ ꯂꯩꯔꯛꯇ꯭ꯔꯤ ꯑꯗꯨꯅ ꯇꯉꯥꯏ ꯐꯗꯅ ꯇꯧꯒꯗꯕ ꯌꯥꯗ꯭ꯔꯕ ꯊꯕꯛꯅꯤ ꯑꯗꯨꯅ ꯅꯈꯣꯏ 50 ꯏꯀꯣꯏ ꯀꯣꯏꯁꯟꯅ ꯁ꯭ꯋꯥꯏꯗ ꯂꯦꯞꯄꯨ ꯑꯁꯨꯝꯅ ꯍꯥꯏꯔꯛꯄꯗꯒꯤ ꯃꯈꯣꯏ 50ꯗꯣ ꯁꯜꯂꯣꯛꯅ ꯇꯥꯁꯜꯂꯒ ꯂꯩꯔꯤ ꯃꯁꯤꯗꯒꯤꯗꯤ ꯀꯨꯟꯖꯣꯅ ꯏꯈꯪ ꯈꯪꯍꯧꯗꯅ ꯄꯥꯛꯂꯕ ꯂꯝꯖꯥꯎ ꯂꯝꯄꯥꯛ ꯑꯗꯨꯗ ꯉꯁꯥꯏ ꯃꯍꯥꯛꯅ ꯂꯧꯔꯨꯕ ꯏꯂꯪ ꯂꯪꯕ ꯃꯇꯨꯝ 3ꯗꯣ ꯂꯪꯊꯣꯛꯈ꯭ꯔꯤ ꯃꯇꯨꯝ 3ꯗꯣ ꯈꯨꯗꯛ ꯑꯗꯨꯗ ꯑꯃꯒ ꯁꯝꯖꯤꯟꯅꯗꯨꯅ ꯑꯀꯟꯕ ꯃꯑꯣꯡꯗ ꯄꯣꯈꯥꯏꯈꯤ ꯄꯣꯈꯥꯏꯔꯤꯕ ꯑꯗꯨꯅ ꯃꯊꯪ ꯂꯩꯃꯥꯏ ꯑꯗꯣ ꯑꯁꯨꯝ ꯀꯤꯟꯊꯈ꯭ꯔꯒ ꯂꯩꯃꯥꯏ ꯑꯗꯨꯒꯤ ꯃꯅꯨꯡꯗ ꯏꯁꯤꯡ ꯑꯁꯥꯕ ꯉꯪꯁꯪ ꯉꯥꯡꯕ ꯃꯩꯒꯤ ꯃꯍꯤ ꯑꯃꯒꯨꯝ ꯄꯤꯗ꯭ꯔꯤꯛ ꯁꯧꯗꯨꯅ ꯂꯩꯔꯤ ꯃꯇꯝ ꯑꯗꯨꯗ ꯀꯨꯟꯖꯣꯅ ꯑꯍꯥꯟꯕ ꯑꯣꯏꯅ ꯅꯤꯄꯥ ꯑꯃꯗ ꯈꯨꯗꯣꯝꯕꯤ ꯊꯤꯜꯂꯤ ꯑꯗꯨꯒ ꯇꯥꯗ ꯍꯥꯟꯅ ꯄꯤꯗ꯭ꯔꯤꯛ ꯁꯧꯔꯤꯕ ꯏꯁꯤꯡ ꯑꯁꯤꯗ ꯀꯨꯝꯗꯨꯅ ꯂꯨꯞꯄꯤꯕ ꯇꯥꯔꯤ ꯑꯗꯨꯝꯅ ꯍꯥꯏꯔꯛꯄꯗ ꯅꯤꯄꯥ ꯑꯗꯨꯅ ꯀꯔꯤꯅꯣꯅꯦ ꯏꯕꯨꯡꯉꯣ ꯅꯠꯇꯦ ꯅꯪꯅ ꯍꯥꯏꯔꯤꯕꯗꯨꯕꯨ ꯀꯔꯤꯅꯣ ꯃꯐꯝ ꯑꯁꯤꯗ ꯂꯨꯞꯂꯒ ꯑꯩꯈꯣꯏꯕꯨ ꯃꯊꯪ ꯁꯤꯖꯔꯣ ꯍꯥꯏꯔꯤꯕ꯭ꯔꯣ ꯅꯠꯇꯦ ꯏꯕꯨꯡꯉꯣ ꯀꯨꯟꯖꯣ ꯑꯃꯨꯛꯇꯪ ꯂꯨꯞꯄꯒ ꯌꯦꯡꯕꯤꯌꯨꯅꯦ ꯑꯗꯨꯝꯅ ꯍꯥꯏꯔꯛꯄꯗ ꯀꯨꯟꯖꯣꯅ ꯀꯔꯤ ꯑꯩꯒꯤ ꯏꯊꯛꯇꯒ ꯋꯥꯒ ꯉꯥꯡꯂꯗꯅ ꯑꯁꯨꯝꯅ ꯍꯥꯏꯔꯝꯂꯒ ꯀꯨꯟꯖꯣꯅ ꯂꯩꯋꯥ ꯑꯃ ꯁꯣꯜꯂꯒ ꯃꯍꯥꯛꯀꯤ ꯃꯈꯧꯔꯤ ꯃꯄꯥꯗ ꯃꯈꯨꯠ ꯈꯨꯠꯇꯨꯝ ꯑꯗꯨꯅ ꯀꯔꯛ ꯇꯥꯁꯟꯈꯤ ꯃꯇꯝ ꯑꯗꯨꯗ ꯅꯤꯄꯥꯗꯣ ꯃꯈꯧꯔꯤꯗꯣ ꯀꯔꯤꯒꯨꯝꯕ ꯄꯣꯠꯁꯛ ꯑꯃꯅ ꯁꯨꯄꯥꯏ ꯄꯥꯏꯁꯤꯜꯂꯛꯄꯒꯨꯝ ꯀꯔꯛ ꯂꯥꯛꯁꯟꯅ ꯄꯥꯏꯁꯤꯜꯂꯛꯄꯒꯨꯝ ꯆꯩꯅꯥ ꯐꯪꯗꯨꯅ ꯏꯕꯨꯡꯉꯣ ꯌꯥꯔꯦ ꯑꯩ ꯇꯧꯒꯦ ꯃꯁꯤꯒꯤ ꯀꯨꯟꯖꯣ ꯍꯥꯏꯕ ꯅꯤꯄꯥ ꯑꯁꯤꯅ ꯉꯝꯃꯤ ꯍꯥꯏꯗꯨꯅ ꯑꯩꯈꯣꯏꯕꯨ ꯀꯌꯥꯒꯤ ꯃꯇꯤꯛ ꯂꯥꯛꯅꯔꯤꯕ ꯇꯥꯗ ꯀꯔꯤꯅꯣ ꯃꯔꯨꯝ ꯁꯣꯜꯂꯒ ꯂꯩꯕꯤꯔꯤꯗꯨꯕꯣ ꯀꯨꯝꯂꯨꯗꯅ ꯍꯣꯏ ꯏꯕꯨꯡꯉꯣ ꯍꯣꯏ ꯍꯣꯏꯔꯦꯍꯦ ꯀꯨꯟꯖꯣ ꯍꯥꯏꯔꯤꯕ ꯅꯤꯄꯥ ꯑꯁꯤꯒꯤ ꯃꯤꯑꯣꯠ ꯃꯤꯅꯩꯗ ꯍꯤꯡꯒꯗꯕ ꯁꯔꯨꯛ ꯃꯩꯅꯨꯡ ꯑꯁꯤꯗ ꯆꯣꯡꯁꯤꯜꯂꯒ ꯍꯦꯛꯇꯃꯛ ꯁꯤꯔꯒꯦ ꯇꯥꯗ ꯉꯥꯏꯕꯤꯈꯣ ꯀꯔꯤ ꯍꯥꯏꯒꯦ ꯏꯕꯨꯡꯉꯣ ꯇꯥꯗꯅ ꯆꯠꯄ ꯃꯇꯝꯗ ꯆꯣꯡꯊꯕ ꯌꯥꯗꯦ ꯂꯩꯔꯤꯕ ꯊꯥꯛ ꯑꯁꯤꯗ ꯇꯞꯅ ꯀꯨꯝꯊꯈꯤꯒꯗꯕꯅꯤ ꯍꯣꯏ ꯏꯕꯨꯡꯉꯣ ꯍꯣꯏ ꯑꯁꯨꯝꯅ ꯍꯥꯏꯔꯝꯂꯒ ꯑꯍꯜ ꯑꯗꯣ ꯊꯥꯛ ꯑꯗꯨꯗ ꯇꯞꯅ ꯀꯨꯝꯊꯈꯤ ꯃꯩꯒꯤ ꯃꯩꯁꯥ ꯐꯪꯕꯗ ꯑꯍꯜ ꯑꯗꯨꯗꯤ ꯁꯥꯃꯟꯈꯤꯕꯅ ꯀꯟꯅ ꯂꯥꯎꯔꯤ ꯑꯗꯨꯕꯨ ꯀꯨꯟꯖꯣꯅ ꯅꯝꯗꯨꯅ ꯀꯨꯝꯃꯨ ꯍꯥꯏꯗꯨꯅ ꯌꯥꯊꯪ ꯇꯧꯔꯛꯄꯗꯒꯤ ꯇꯉꯥꯏ ꯐꯗꯅ ꯑꯗꯨꯃꯛ ꯀꯨꯝꯈ꯭ꯔꯤ ꯃꯁꯤꯗꯒꯤꯗꯤ ꯑꯍꯜ ꯑꯗꯣ ꯃꯅꯨꯡ ꯑꯗꯨꯗ ꯆꯄꯣꯡ ꯂꯥꯎꯅ ꯇꯥꯁꯟꯈꯤ ꯒ꯭ꯌꯥꯟ ꯃꯥꯡꯂꯒ ꯃꯗꯨꯒꯤ ꯎꯕꯗ ꯂꯩꯔꯤꯕ ꯃꯤꯌꯥꯝ ꯄꯨꯝꯅꯃꯛꯇꯤ ꯀꯞꯅ ꯂꯥꯎꯅꯔꯛꯂꯤ ꯅꯤꯄꯥ ꯑꯗꯣ ꯁꯤꯔꯝꯂꯒꯅꯤ ꯍꯥꯏꯗꯨꯅ ꯂꯩꯔꯤꯕ ꯃꯤꯌꯥꯝ ꯄꯨꯝꯅꯃꯛꯅ ꯀꯨꯟꯖꯣ ꯑꯁꯤꯗ ꯊꯤꯅ ꯆꯩꯕ ꯍꯧꯔꯛꯂꯤ ꯃꯔꯝꯗꯤ ꯃꯈꯣꯏꯁꯨ ꯃꯁꯥꯗ ꯑꯀꯤꯕ ꯄꯨꯝꯅꯃꯛ ꯃꯥꯡꯈ꯭రి ꯃꯈꯣꯏꯒꯤ ꯃꯆꯥ ꯃꯁꯨ ꯄꯨꯝꯅꯃꯛ ꯁꯤꯈ꯭ꯔꯕꯗ ꯑꯩꯈꯣꯏꯅ ꯂꯩꯕꯒꯤ ꯀꯔꯤ ꯀꯥꯟꯅꯔꯤ ꯑꯩꯈꯣꯏꯁꯨ ꯍꯥꯠꯂꯨ ꯅꯪꯅ ꯑꯩꯈꯣꯏꯕꯨꯁꯨ ꯍꯥꯠꯂꯨ ꯍꯥꯏꯗꯨꯅ ꯀꯣꯏꯂꯥꯎ ꯂꯥꯎꯔꯤ ꯑꯗꯨꯝꯅ ꯌꯥ ꯂꯥꯡꯅꯔꯤꯉꯩ ꯃꯇꯝ ꯑꯗꯨꯗ ꯈꯪꯍꯧꯗꯅ ꯄꯤꯗ꯭ꯔꯤꯛ ꯁꯧꯗꯨꯅ ꯂꯩꯔꯤꯕ ꯃꯍꯤ ꯑꯗꯨꯗꯒꯤ ꯉꯁꯥꯏ ꯂꯨꯞꯈꯤꯕ ꯑꯍꯜꯗꯣ ꯃꯁꯥ ꯃꯎꯗꯨ ꯃꯇ꯭ꯔꯪ ꯀꯥꯗꯨꯅ ꯃꯁꯥꯗꯣ ꯉꯪꯁꯪ ꯉꯥꯡꯅ ꯃꯣꯔꯣꯛ ꯇꯩꯁꯜꯂꯕꯒꯨꯝ ꯃꯤꯁꯛ ꯑꯗꯣ ꯉꯪꯁꯪ ꯉꯥꯡꯅ ꯀꯥꯈꯠꯂꯛꯂꯤ
mamit adusu ilang lang na may breng chak na hori nupa aduna kakhalatlaga amai ba kunjoda mahakna nang na haiba thabak khudimak ai tawri makha ta na kari tawudabno haiduna hangli madu ubada kunjona adu warabadi somda lepu asumna hairaga nakal amata lephalli madu ubada miyam punamakti ngakpada thengli masidagidi lemhoriba makhoi nifu mapan adusu mathang hauji ahamada tawkhiba aduga chap manana mathang loinamak kumhalli adumna kumhallaba matungdagidi hauji loinamak makhoi singado ngaksang ngangba misak amamam loina oli masa mau adusu thokna phakhre phut nipalum wangma ngaktan oliba singadusu madu ubada mayam singado punga ngai makhoi singna hainai handamuk kunjogi lansang asiri othongna mawong tagadori khomai ki khulado sodena mut taklagani thorokliba miyoi singasi isam chamba amata natri hingcha yai tamba tingkam lankam ngaktama olabra karinoma tawri haiduna makhoi ado ngarang ngangnari ba singdu kunjo su tari bari masidegi kunjona fare haujikin nakhoi punama aina langi thorang tawba horagadabani nakoida langi niyom amati langi mahai singasi amata hairoi maramaduna nakoida kari kamdongna langi mahai haigedage haibado aina takani aduga nakoina pamjaba khulai sing khana bugida khulai khrasu nakoida utlage adum naharam laga kunjona mahaki piklaba khaw macha amadagi yamlaba khuju khulai khara lokthurukli mado pisak pikpa ngaktani masidagi di mahang leiba sing adutta ibema nahang iliba phidu mikup kharagi ngahak ta waigi amukta piro adumna haibadagi nupi aduna kibani na pithorakli masidagi di kunjona khulai sing adutta phi aduna pareng sangna kupki kanasu handi masidagi di kunjona leiwa khare sunduna atia mathakta makut ato sang thangkali khusa sing tingthoktuna mamaya du snongthakta yekhalibani asumna yenkhatlaga makut do khusa tingthoktuna sang thangkat amna matungda mahangna yamna kana law khongtuna lairo lama soli asumna hek son khipaga mahangna makut adutta yamlaba nong khakpagi maijik singado tasalakli madugi matungda kunjona amukhanna khulai sing adutta hariba marik singado thadabadagi khulai singdo chauraba thangsang amati ta atopa khulai sing onthorakli madu uba matamda hauji ngangsang ngangna leptuna leiriba makhoi yangkhai aduna mana pamjaba khulai singdo miyeng tanarakli madu ubada kunjona nangi apamba khulai sing khanaro aduga horenu midang lan changgadabani haiba wafam thamli matau asumna kunjo langa thorang punamak langba loikhri somdana kamdori khomai mahaki khul aduta kari kamdawraga kunjogi lakadoriba lanmi singasi matau karamna ngahun sigi haiduna khanduna leiri matam maduta khomaina fare aina khaliba thabak asimak pangthoklagi asumna khallaga leiriba mahaki khul adugi nahasing amati saburta amadi mahaki lanmi punamaktuda khomaina yathang tawkhri madudi khul asigi leiriba uyungsing phugdokhrabasing aduga sap manana hojik chambal ama khadaba yararoi hariba kham chambal asidi saina yungduna khagadamnati lewa mantrana khagadaba chambalni maramaduna lewa mantra sing asina jaga hendokpa ngamdana bagidamakta karigumba khara tawna bagidamakta mafam khudimakta aina na khoida pigedoriba chaitek sing ase phaina phumgadabani hariba chaitek sing asi punamak awang maikai ongadabani makha maikai animakta phaina lonamak phumgadabani haiba wafam thamli asumna hairaga khomaina sanglaba chauraba wa amabu mayam changdur yathalhali aduga wa aduda mahanga leiwa suduna haujikti khomaina haikiba thabak adumak loinamak pangthokpa loikhre tawgadoriba thabak singasi leiriba singaduna kari kamdoro kadorino haiba karimta khangbanati masidagidi khomaina leiriba mahaki lanmi laroi sing aduda hairi horen kunjuna tarukadoriba thabak asi aina aigi itaw amadagi loinamak khanglabani mahakna haibada lakna phana ngamdraba hingsa ya tamba kaya makhoi yangkhai khullasida landarakadori hari miyo singasina khunta landarak matamda nokoi aikhoidi karisul leitana adumak nai khai khragani maramaduna nakhoi singsu sauraba hingsa ya tamba amamam ondabadi yararoi madu onmang ngamana bagidamakta aina thorangase paikhatlibani asumna hairaga khomaina makhoida ising khara suloina pithakle madugi matungda leiriba miyam punamakta horensu nakoi gi yumgi chuthek marida maitan phumba kawganu karigumba kawribadi kawriba imungdo soden uphul tana mangani haiduna lokthokli
ꯃꯗꯨꯒꯤ ꯃꯇꯨꯡ ꯍꯧꯖꯤꯛꯇꯤ ꯈꯣꯃꯩꯁꯨ ꯂꯥꯟꯒꯤ ꯊꯧꯔꯥꯡ ꯄꯨꯝꯅꯃꯛ ꯂꯣꯏꯔꯗꯨꯅ ꯃꯐꯝ ꯆꯥꯅ ꯆꯥꯅ ꯁꯂꯨꯞ ꯂꯩꯅꯈ꯭ꯔꯦ꯫ ꯅꯨꯃꯤꯗꯥꯡꯒꯤ ꯃꯇꯝ ꯑꯣꯏꯁꯜꯂꯛꯂꯤ꯫ ꯈꯣꯃꯩ ꯉꯔꯥꯡ ꯅꯍꯥꯟꯗꯒꯤ ꯀꯔꯤ ꯑꯃꯠꯇ ꯆꯥꯔꯛꯇ꯭ꯔꯤ ꯍꯥꯏꯗꯨꯅ ꯃꯍꯥꯛ ꯀꯔꯤꯒꯨꯝꯕ ꯈꯔ ꯆꯥꯅꯅꯕ ꯊꯧꯔꯥꯡ ꯇꯧꯗꯨꯅ ꯂꯩꯔꯤ꯫ ꯂꯥꯟꯃꯤꯁꯤꯡ ꯑꯗꯨꯁꯨ ꯑꯗꯨꯃꯉꯥꯏ꯫ ꯁꯣꯝꯗ ꯀꯨꯟꯖꯣꯁꯨ ꯂꯥꯟ ꯆꯠꯅꯕꯒꯤꯗꯃꯛꯇ ꯍꯧꯖꯤꯛꯇꯤ ꯃꯍꯥꯛꯁꯨ ꯑꯆꯧꯕ ꯆꯥꯛꯂꯦꯟ ꯑꯃ ꯁꯤꯜꯍꯟꯗꯨꯅ ꯃꯈꯣꯏ ꯄꯨꯝꯅꯃꯛ ꯆꯥꯃꯤꯟꯅꯔꯤ꯫ ꯃꯁꯤꯗꯒꯤꯗꯤ ꯈꯣꯃꯩꯗꯣ ꯀꯔꯤ ꯀꯝꯗꯧꯔꯒ ꯍꯥꯠꯀꯅꯤ ꯍꯥꯏꯕꯒꯤ ꯂꯪꯂꯥ ꯂꯪꯖꯤꯟ ꯐꯪꯂꯕ ꯑꯃꯗꯤ ꯃꯍꯥꯛꯀꯤ ꯃꯥꯏꯀꯩꯗ ꯍꯤꯡꯆꯥ ꯌꯩꯇꯝꯕ ꯃꯥꯜꯂꯕ ꯄꯥꯡꯒꯜ ꯀꯜꯂꯕ ꯃꯈꯣꯏ 50 ꯂꯩꯔꯕꯅꯤꯅ ꯀꯨꯟꯖꯣ ꯌꯥꯝꯅ ꯍꯔꯥꯎꯔꯤ꯫ ꯃꯁꯤꯒꯤ ꯃꯇꯨꯡ ꯍꯧꯖꯤꯛꯇꯤ ꯅꯨꯃꯤꯗꯥꯡꯒꯤ ꯄꯨꯡ 10ꯃꯨꯛ ꯇꯥꯔꯤ꯫ ꯀꯨꯟꯖꯣꯅ ꯉꯁꯥꯏ ꯁꯦꯝ ꯁꯥꯈꯤꯕ ꯂꯥꯟꯃꯤꯁꯤꯡꯗꯣ ꯊꯦꯡꯂꯒ ꯑꯍꯤꯡ ꯑꯣꯏꯔꯒ ꯃꯄꯥꯡꯒꯜ ꯀꯟꯕ ꯍꯦꯟꯒꯠꯂꯛꯂꯤ꯫ ꯃꯁꯤꯗꯒꯤꯗꯤ ꯀꯨꯟꯖꯣꯅ ꯃꯈꯣꯏ 50 ꯑꯗꯨꯗ ꯆꯠꯅꯕꯒꯤꯗꯃꯛ ꯊꯧꯔꯥꯡ ꯇꯧꯔꯣ ꯍꯥꯏꯔꯛꯂꯤ꯫ ꯃꯁꯤꯗꯒꯤꯗꯤ ꯀꯨꯟꯖꯣ ꯏꯃꯨꯡꯗ ꯆꯪꯈ꯭ꯔꯤ ꯑꯗꯨꯒ ꯃꯍꯥꯛꯀꯤꯁꯨ ꯈꯨꯆꯥꯕꯤ ꯈꯨꯠꯂꯥꯏ ꯄꯥꯏꯗꯨꯅ ꯁꯥꯐꯤ ꯂꯥꯟꯐꯤ ꯁꯦꯠꯇꯨꯅ ꯊꯣꯔꯛꯂꯤ꯫ ꯃꯗꯨ ꯎꯕꯗ ꯃꯤꯌꯥꯝ ꯄꯨꯝꯅꯃꯛ ꯉꯛꯅꯔꯤ꯫ ꯃꯇꯝ ꯑꯗꯨꯗ ꯑꯍꯜ ꯑꯃꯅ "ꯏꯕꯨꯡꯉꯣ ꯀꯨꯟꯖꯣ, ꯀꯔꯤꯒꯤꯅꯣ ꯅꯍꯥꯛꯅ ꯏꯆꯝ ꯆꯝꯕ ꯂꯥꯟꯃꯤ ꯑꯃꯒꯨꯝ ꯆꯠꯀꯗꯧꯔꯤꯕ? ꯅꯠꯇꯦ, ꯉꯔꯥꯡꯂ ꯉꯍꯥꯟꯂ ꯏꯕꯨꯡꯉꯣꯅ ꯆꯥꯎꯔꯕ ꯈꯣꯡꯅꯥꯡ 2 ꯋꯥꯡꯕ ꯍꯤꯡꯆꯥ ꯌꯩꯇꯝ ꯑꯃ ꯑꯣꯟꯈꯤꯕꯅꯤ꯫ ꯃꯗꯨ ꯑꯣꯜꯂꯒ ꯂꯥꯟꯗꯥꯕ ꯌꯥꯗꯕꯔꯣ?" ꯑꯗꯨꯝꯅ ꯍꯥꯏꯔꯛꯄꯗ ꯀꯨꯟꯖꯣꯅ ꯑꯍꯜ ꯑꯗꯨꯗ "ꯃꯗꯣ ꯉꯁꯤꯒꯤ ꯅꯨꯃꯤꯠꯇ ꯇꯧꯒꯗꯧꯔꯤꯕꯅꯤ, ꯑꯩ ꯆꯠꯂꯤ." ꯑꯁꯨꯝꯅ ꯍꯥꯏꯔꯝꯂꯒ ꯃꯈꯣꯏ ꯂꯥꯎ ꯈꯣꯡꯗꯨꯅ ꯈꯣꯃꯩꯒꯤ ꯈꯨꯜ ꯇꯝꯅ ꯆꯠꯈ꯭ꯔꯦ꯫ ꯑꯁꯣꯝꯗꯅ ꯀꯝꯗꯧꯔꯤ ꯈꯣꯃꯩꯒꯤ ꯎꯆꯦꯛ ꯆꯦꯛꯂꯥ ꯑꯗꯨꯅ ꯂꯥꯟ ꯂꯥꯛꯍꯧꯔꯦ ꯍꯥꯏꯕ ꯄꯥꯎ ꯇꯝꯂꯔꯤ꯫ ꯋꯥꯐꯝ ꯑꯗꯨ ꯇꯥꯕꯗ ꯈꯣꯃꯩꯅ ꯂꯩꯔꯤꯕ ꯂꯥꯟꯃꯤꯁꯤꯡ ꯑꯗꯨꯗ ꯆꯦꯛꯁꯤꯟꯅ ꯂꯩꯅꯅꯕꯒꯤꯗꯃꯛꯇ ꯍꯥꯏꯈ꯭ꯔꯦ꯫ ꯃꯗꯨꯒꯤ ꯃꯇꯨꯡ ꯈꯣꯃꯩꯅ ꯂꯩꯋꯥ ꯈꯔ ꯁꯣꯜꯂꯒ ꯃꯍꯥꯛꯀꯤ ꯃꯀꯣꯛ ꯑꯗꯨꯗ ꯁꯨ ꯀꯥꯝꯁꯤꯜꯂꯤ꯫ ꯑꯗꯨꯒ ꯃꯥꯂꯦꯝ ꯂꯩꯗ ꯃꯈꯨꯠꯅ ꯅꯝꯗꯨꯅ ꯉꯥꯏꯍꯥꯛꯇꯪ ꯊꯝꯈꯤꯕꯗꯒꯤꯗꯤ ꯃꯍꯥꯛꯀꯤ ꯃꯁꯥ ꯄꯨꯝꯅꯃꯛ ꯃꯨꯁꯤꯟꯈ꯭ꯔꯦ꯫ ꯑꯗꯨꯝꯅ ꯍꯦꯛ ꯇꯧꯕ ꯂꯣꯏꯔꯛꯄꯒ ꯈꯣꯃꯩꯅ ꯃꯐꯝ ꯆꯥꯅ ꯃꯍꯥꯛꯀꯤꯁꯨ ꯂꯩꯋꯥ ꯃꯟꯇ꯭ꯔ ꯀꯌꯥ ꯁꯣꯟꯗꯨꯅ ꯂꯩꯈꯤ꯫ ꯃꯇꯝ ꯑꯗꯨꯗ ꯈꯣꯃꯩꯅ ꯈꯜꯂꯤ, ꯇꯧꯒꯗꯧꯔꯤꯕ ꯂꯥꯟ ꯑꯁꯤ ꯂꯣꯏꯕ ꯈꯝꯕ ꯅꯥꯏꯔꯔꯣꯏ꯫ ꯀꯨꯟꯖꯣ ꯑꯔꯥꯏꯕ ꯃꯤ ꯅꯠꯇꯦ꯫ ꯃꯍꯥꯛꯄꯨ ꯑꯩꯅ ꯍꯥꯠꯄ ꯍꯥꯏꯕꯁꯤ ꯑꯣꯏꯊꯣꯛꯇꯕꯅꯤ꯫ ꯌꯥꯝꯅ ꯋꯥꯅ ꯊꯣꯛꯀꯅꯤ꯫ ꯃꯥꯁꯨ ꯍꯟꯅꯨꯔꯒ ꯁꯤꯈꯤꯕ ꯑꯗꯨꯒ ꯑꯩꯁꯨ ꯍꯟꯅꯨꯔꯒ ꯁꯤꯔꯕ ꯀꯥꯟꯇꯗ ꯂꯥꯟ ꯑꯁꯤ ꯂꯦꯞꯀꯅꯤ꯫ ꯃꯔꯝ ꯑꯗꯨꯅ ꯑꯩ ꯃꯥꯒꯤ ꯃꯈꯨꯠꯇ ꯐꯥꯍꯟꯗꯕ ꯌꯥꯗ꯭ꯔꯤ꯫ ꯑꯁꯨꯝꯅ ꯈꯜꯂꯒ ꯈꯣꯃꯩ ꯃꯍꯥꯛ ꯂꯩꯋꯥ ꯈꯔ ꯁꯣꯟꯗꯨꯅ ꯇꯨꯃꯤꯟꯅ ꯑꯃꯝꯕ ꯑꯁꯨꯛꯄ ꯃꯐꯝ ꯑꯃꯗ ꯆꯪꯈꯤ꯫ ꯁꯣꯝꯗꯅ ꯀꯨꯟꯖꯣ ꯈꯣꯃꯩꯒꯤ ꯈꯨꯜ ꯑꯗꯨ ꯇꯝꯅ ꯂꯥꯟ ꯂꯥꯛꯄꯗ ꯉꯔꯥꯡ ꯃꯍꯥꯛꯅ ꯊꯦꯡꯅꯈꯤꯕ ꯑꯃꯥꯏꯕꯗꯨ ꯊꯦꯡꯅꯔꯤ꯫ ꯃꯗꯨ ꯎꯕꯗ ꯀꯨꯟꯖꯣ ꯌꯥꯝꯅ ꯁꯥꯎꯅ "ꯀꯔꯤꯒꯤꯗꯃꯛꯇ ꯅꯍꯥꯛꯅ ꯂꯩꯔꯝꯂꯤꯕꯅꯣ? ꯅꯍꯥꯛ ꯌꯥꯎꯗ꯭ꯔꯕꯁꯨ ꯍꯧꯖꯤꯛ ꯈꯣꯃꯩꯗꯣ ꯑꯩꯅ ꯃꯥꯏꯊꯤꯕ ꯄꯤꯕ ꯉꯝꯂꯒꯅꯤ꯫ ꯅꯍꯥꯛ ꯌꯥꯎꯔꯛꯂꯒꯅꯨ" ꯍꯥꯏꯔꯤ꯫ ꯋꯥꯐꯝ ꯑꯗꯨ ꯇꯥꯕꯗ ꯑꯃꯥꯏꯕ ꯑꯗꯨꯅ "ꯍꯩ ꯑꯄꯪꯕ, ꯅꯪꯅ ꯈꯪꯒꯗꯕ ꯑꯃ, ꯑꯩꯁꯦ ꯅꯃꯨ ꯇꯥꯏꯕꯪ ꯃꯤ ꯅꯠꯇꯦꯅꯦ, ꯈꯣꯌꯨꯝ ꯂꯥꯏꯒ ꯄꯥꯡꯈꯛ ꯑꯣꯏꯔꯕꯅꯤ꯫ ꯃꯔꯝ ꯑꯗꯨꯅ ꯅꯪꯒ ꯑꯩꯒ ꯑꯍꯤꯡ ꯑꯗꯨ ꯂꯩꯃꯤꯟꯅꯔꯕꯁꯨ ꯅꯣꯡꯉꯥꯜꯂꯛꯂꯕꯗꯗꯤ ꯑꯩꯒꯤ ꯏꯍꯟꯐꯝꯗ ꯍꯟꯗꯕ ꯌꯥꯗꯕꯅꯤꯅ ꯆꯤꯡꯅꯨꯡ ꯃꯅꯨꯡ ꯑꯗꯨꯗ ꯂꯣꯠꯂꯨꯔꯤꯕꯅꯤ꯫ ꯑꯩꯒꯤ ꯏꯍꯟꯐꯝ, ꯑꯩꯒꯤ ꯃꯀꯥꯏꯐꯝ ꯑꯗꯨꯗ ꯅꯍꯥꯛꯅ ꯑꯩꯒꯤ ꯏꯀꯥꯏꯐꯝ ꯄꯤꯈꯤꯕꯔꯣ? ꯅꯍꯥꯛꯅ ꯐꯃꯨꯡ ꯑꯗꯨꯗ ꯂꯣꯡꯅ ꯍꯤꯞꯂꯒ ꯂꯩꯈꯤꯕ ꯑꯗꯨꯒ ꯑꯩꯅ ꯀꯔꯥꯏ? ꯃꯔꯝ ꯑꯗꯨꯒꯤꯗꯃꯛ ꯑꯩꯅ ꯃꯐꯝ ꯑꯗꯨ ꯊꯥꯗꯣꯛꯇꯨꯅ ꯆꯠꯈꯤꯕꯅꯤ꯫ ꯉꯁꯤ ꯑꯍꯤꯡ ꯑꯁꯤꯗ ꯅꯍꯥꯛꯄꯨ ꯒ꯭ꯌꯥꯟ ꯇꯥꯍꯟꯒꯦ ꯍꯥꯏꯗꯨꯅ ꯃꯐꯝ ꯑꯃꯠꯇ ꯅꯍꯥꯛ ꯂꯥꯛꯀꯅꯤ ꯈꯪꯕꯗꯒꯤ ꯉꯥꯏꯔꯝꯂꯤꯕꯅꯤ꯫ ꯋꯥꯐꯝ ꯑꯗꯨ ꯇꯥꯕꯗ ꯀꯨꯟꯖꯣꯅ "ꯆꯨꯝꯃꯤ, ꯃꯍꯥꯛꯀꯤ ꯈꯣꯌꯨꯝ ꯂꯥꯏꯅꯤ꯫ ꯈꯣꯌꯨꯝ ꯂꯥꯏ ꯕꯨꯠ ꯄ꯭ꯔꯦꯠꯁꯤꯡ ꯑꯁꯤꯗꯤ ꯃꯇꯧ ꯀꯔꯝꯅ ꯑꯌꯨꯛ ꯅꯨꯡꯊꯤꯟꯗ ꯑꯩꯒꯤ ꯃꯇꯦꯡ ꯄꯥꯡꯒꯅꯤ? ꯐꯔꯦ ꯑꯗꯨꯗꯤ ꯑꯃꯥꯏꯕ, ꯅꯍꯥꯛꯀꯤ ꯀꯥꯏꯗꯣꯡꯐꯝ ꯑꯩꯅ ꯁꯣꯏꯗꯅ ꯄꯤꯔꯒꯅꯤ꯫ ꯑꯗꯨꯒ ꯅꯍꯥꯛꯀꯤ ꯅꯃꯤꯡꯅ ꯀꯔꯤ ꯀꯧꯕ ꯍꯥꯏꯕꯗꯨ ꯑꯩꯒꯤ ꯏꯐꯝꯗ ꯇꯥꯛꯂꯣ ꯈꯣꯃꯩꯒꯤ ꯈꯨꯜ ꯌꯧꯗ꯭ꯔꯤꯉꯩ ꯑꯁꯤꯗ." ꯋꯥꯐꯝ ꯑꯗꯨꯗ ꯑꯃꯥꯏꯕ ꯑꯗꯨꯅ "ꯑꯩꯒꯤ ꯏꯃꯤꯡ ꯃꯥꯂꯦꯝꯖꯥꯏ ꯍꯥꯏꯅꯕꯨ ꯀꯧꯏꯗꯣ꯫ ꯑꯩꯒꯤ ꯇꯧꯕ ꯉꯝꯕ ꯏꯒꯨꯜ ꯑꯁꯤꯗꯤ ꯊꯥꯕꯒꯤ ꯂꯣꯏꯕ ꯅꯥꯏꯔꯔꯣꯏꯗꯕꯅꯤ꯫ ꯈꯣꯃꯩꯒꯨꯝꯕ ꯀꯔꯤꯁꯨ ꯂꯩꯇꯕ ꯃꯤꯁꯛ ꯑꯃ ꯃꯥꯡꯍꯟꯕꯗꯤ ꯀꯔꯤꯁꯨ ꯂꯩꯇꯕ ꯊꯕꯛꯅꯤ꯫ ꯐꯔꯦ, ꯑꯩꯈꯣꯏ ꯄꯨꯟꯅ ꯈꯣꯡꯁꯥꯃꯤꯟꯅꯔꯁꯤ꯫ ꯅꯪꯒ ꯂꯣꯏꯅꯔꯛꯂꯤꯕ ꯂꯥꯟꯃꯤꯁꯤꯡ ꯑꯁꯤꯁꯨ ꯃꯄꯥꯡꯒꯜ ꯐꯅ ꯎꯔꯤ꯫ ꯉꯁꯤꯒꯤ ꯂꯥꯟꯐꯝꯗ ꯀꯔꯤ ꯀꯝꯗꯧꯒꯗꯒꯦ ꯍꯥꯏꯕꯗꯣ ꯌꯦꯡꯃꯤꯟꯅꯔꯁꯤ." ꯑꯁꯨꯝꯅ ꯍꯥꯏꯔꯗꯨꯅ ꯀꯨꯟꯖꯨ ꯑꯃꯗꯤ ꯃꯥꯂꯦꯝꯖꯥꯏ ꯃꯈꯣꯏ ꯑꯅꯤ ꯍꯧꯅꯔꯗꯨꯅ ꯈꯣꯃꯩꯒꯤ ꯃꯐꯝꯗ ꯂꯥꯟꯗꯥꯅꯕꯒꯤꯗꯃꯛꯇ ꯂꯥꯛꯂꯤ꯫ ꯑꯁꯨꯝ ꯂꯥꯛꯄꯅ ꯍꯧꯖꯤꯛꯇꯤ ꯈꯣꯃꯩꯒꯤ ꯈꯨꯜ ꯑꯗꯨ ꯌꯧꯔꯛꯂꯕꯗ ꯈꯣꯃꯩꯒꯤ ꯈꯨꯜ ꯑꯗꯨꯕꯨ ꯆꯪꯁꯤꯜꯂꯛꯂꯤꯕ ꯀꯨꯟꯖꯨ ꯑꯃꯗꯤ ꯃꯥꯂꯦꯝꯖꯥꯏ ꯉꯛꯄꯗ ꯊꯦꯡꯈ꯭ꯔꯦ꯫ ꯃꯗꯨꯗꯤ ꯈꯣꯃꯩꯅ ꯍꯧꯖꯤꯛ ꯂꯩꯔꯤꯕ ꯃꯐꯝ ꯑꯗꯣ ꯑꯄꯥꯛꯄ ꯄꯥꯠ ꯑꯆꯧꯕ ꯑꯃ ꯑꯣꯟꯗꯨꯅ ꯂꯩꯔꯝꯂꯤ꯫ ꯑꯗꯨꯗꯨꯒ ꯆꯥꯎꯔꯕ ꯆꯤꯡꯖꯥꯎ ꯀꯌꯥꯁꯨ ꯀꯣꯏꯁꯟꯗꯨꯅ ꯂꯩꯔꯤ꯫ ꯃꯗꯨ ꯎꯕꯗ ꯀꯨꯟꯖꯣꯅ "ꯀꯔꯤꯅꯣꯗ? ꯃꯐꯝ ꯑꯁꯤꯗꯤ ꯏꯇꯥꯛ ꯇꯥꯛꯂꯤ꯫ ꯄꯥꯛꯂꯕ ꯏꯄꯥꯛ ꯑꯃ ꯂꯩꯔꯤ꯫ ꯃꯐꯝ ꯑꯁꯤꯗꯤ ꯂꯣꯏꯅꯃꯛ ꯏꯁꯤꯡ ꯊꯨꯝꯖꯤꯜꯂꯝꯂꯦꯗꯅ ꯀꯝꯗꯧꯅꯤ ꯁꯤꯗꯤ? ꯑꯗꯨꯒ ꯋꯥꯡꯂꯕ ꯆꯤꯡꯖꯥꯎꯁꯤꯡ ꯑꯁꯤꯅ ꯀꯗꯣꯝꯗꯒꯤ?" ꯑꯗꯨꯝꯅ ꯈꯟꯗꯨꯅ ꯂꯩꯔꯤꯉꯩ ꯃꯥꯂꯦꯝꯖꯥꯏꯅ ꯀꯨꯟꯖꯣꯗ ꯌꯦꯡꯂꯛꯂꯒ "ꯍꯥꯏ ꯀꯨꯟꯖꯣ ꯍꯥꯏꯕ ꯑꯄꯪꯕ,
ꯅꯍꯥꯛꯁꯤ ꯑꯣꯟꯊꯣꯛꯅꯁꯨ ꯄꯪꯈ꯭ꯔꯦꯗ ꯇꯧꯔꯤꯕꯁꯤ ꯈꯣꯃꯩꯒꯤ ꯃꯤꯇ꯭ꯔꯪꯅꯤ ꯃꯍꯥꯛꯅ ꯑꯩꯈꯣꯏꯒꯤ ꯃꯤꯠꯇ ꯎꯍꯜꯂꯤꯕꯅꯤ ꯑꯗꯨꯅ ꯈꯨꯗꯛ ꯑꯁꯤ ꯂꯥꯟꯗꯥꯒꯗꯕꯅꯤ ꯇꯧꯕꯇꯕꯨ ꯑꯩꯈꯣꯏꯅ ꯆꯪꯂꯨꯔꯤꯕ ꯃꯐꯝ ꯈꯨꯗꯤꯡꯃꯛꯇ ꯑꯩꯈꯣꯏ ꯏꯁꯥ ꯁꯤꯖꯕꯁꯨ ꯌꯥꯔꯤꯕꯅꯤ ꯃꯔꯝ ꯑꯗꯨꯅ ꯑꯩꯈꯣꯏꯅ ꯆꯦꯛꯁꯤꯟꯅ ꯆꯪꯒꯗꯕꯅꯤꯀꯣ ꯑꯁꯨꯝꯅ ꯍꯥꯏꯔꯒ ꯀꯨꯟꯖꯣ ꯑꯃꯗꯤ ꯃꯥꯂꯦꯝꯖꯥꯏ ꯃꯈꯣꯏ ꯈꯣꯃꯩꯒꯤ ꯂꯝꯗ ꯂꯥꯟꯗꯥꯕ ꯆꯪꯁꯤꯜꯂꯛꯇꯨꯅ ꯍꯧꯖꯤꯛꯇꯤ ꯁꯒꯣꯜ ꯈꯨꯗꯨꯞ ꯊꯥꯗꯨꯅ ꯊꯧꯖꯤꯜꯂꯛꯂꯤ ꯑꯗꯨꯝꯅ ꯇꯧꯔꯛꯄꯗꯨꯗ ꯈꯣꯃꯩꯒꯤ ꯂꯩꯔꯤꯕ ꯂꯥꯔꯣꯏꯁꯤꯡ ꯑꯗꯨꯅꯁꯨ ꯑꯀꯟꯕ ꯃꯑꯣꯡꯗ ꯂꯥꯟꯗꯥꯈ꯭ꯔꯤ ꯃꯥꯒꯤ ꯍꯩꯖꯕ ꯃꯤꯇ꯭ꯔꯪ ꯀꯌꯥ ꯄꯨꯊꯣꯛꯇꯨꯅ ꯌꯥꯝꯅ ꯀꯟꯅ ꯂꯥꯟꯗꯥꯔꯤ ꯃꯈꯣꯏꯅ ꯆꯥꯎꯔꯕ ꯀꯩꯖꯦꯜ ꯀꯖꯥꯎꯁꯤꯡ ꯑꯣꯟꯗꯨꯅ ꯀꯨꯟꯖꯣꯒꯤ ꯂꯣꯟꯅꯔꯛꯂꯤꯕ ꯑꯉꯥꯡꯕ ꯃꯆꯨꯒꯤ ꯃꯤꯑꯣꯏ ꯑꯣꯟꯈ꯭ꯔꯕ ꯃꯁꯥ ꯃꯎ ꯐꯕꯁꯤꯡ ꯑꯗꯨꯒ ꯌꯥꯝꯅ ꯀꯟꯅ ꯂꯝꯕꯥ ꯇꯧꯅꯔꯤ ꯑꯗꯨꯝꯅ ꯂꯝꯕꯥ ꯇꯧꯔꯤꯉꯩ ꯍꯧꯖꯤꯛꯇꯤ ꯀꯨꯟꯖꯣꯒ ꯂꯣꯟꯅꯔꯛꯄ ꯑꯉꯥꯡꯕ ꯃꯆꯨꯒꯤ ꯃꯆꯨ ꯑꯣꯟꯈ꯭ꯔꯕ ꯃꯤꯑꯣꯏꯁꯤꯡ ꯑꯗꯣ ꯇꯥꯔ ꯄꯤꯛ ꯊꯟꯅ ꯂꯩꯕ ꯃꯆꯤꯟ ꯇꯨꯝꯈ꯭ꯔꯕ ꯇꯥꯁꯤꯡꯒꯤ ꯌꯨꯝꯈꯠꯇꯨꯅ ꯂꯩꯕ ꯀꯣꯝꯁꯤꯡꯅ ꯇꯥꯁꯜꯂꯤ ꯃꯔꯝꯗꯤ ꯇꯧꯔꯤꯕ ꯄꯨꯝꯅꯃꯛ ꯑꯁꯤ ꯃꯈꯣꯏꯗꯗꯤ ꯏꯉꯥꯎ ꯉꯥꯎꯕ ꯍꯥꯏꯕꯗꯨ ꯑꯣꯏꯔꯦ ꯏꯁꯤꯡ ꯃꯌꯥꯏꯗ ꯆꯦꯟꯊꯔꯒ ꯈꯟꯅꯕꯒ ꯆꯞ ꯃꯥꯟꯅꯔꯤꯕꯅꯤ ꯑꯗꯨꯕꯨ ꯏꯔꯥꯛꯅꯕꯗꯤ ꯅꯠꯇꯦ ꯃꯗꯨꯒꯤ ꯃꯇꯨꯡꯗꯒꯤꯗꯤ ꯀꯨꯟꯖꯣꯒ ꯂꯣꯏꯅꯔꯛꯂꯤꯕ ꯂꯥꯟꯃꯤꯁꯤꯡ ꯃꯊꯪ ꯁꯤꯖꯤꯜꯂꯛꯄꯗꯨꯗꯗꯤ ꯀꯨꯟꯖꯣꯅ ꯃꯍꯥꯛꯀꯤ ꯂꯣꯏꯅꯗꯨꯅ ꯂꯥꯛꯂꯤꯕ ꯃꯥꯂꯦꯝꯖꯥꯏꯗ ꯅꯍꯥꯛꯅ ꯇꯧꯒꯗꯕ ꯊꯕꯛ ꯑꯗꯨ ꯇꯧꯔꯣ ꯍꯥꯏꯔꯛꯄꯗꯒꯤ ꯃꯥꯂꯦꯝꯖꯥꯏꯅ ꯉꯁꯥꯏꯅ ꯃꯗꯨ ꯍꯥꯏꯕ ꯌꯥꯗꯕ꯭ꯔꯣ ꯍꯥꯏꯔꯝꯂꯒ ꯃꯍꯥꯛꯀꯤ ꯃꯁꯥ ꯑꯁꯦ ꯃꯁꯤꯡ ꯈꯪꯗꯅ ꯊꯣꯛꯈ꯭ꯔꯤ ꯑꯗꯨꯁꯨ ꯆꯞ ꯃꯥꯟꯅꯕ ꯃꯑꯣꯡꯗ ꯅꯠꯇꯦ ꯑꯃꯅ ꯀꯅꯥꯒꯤ ꯋꯥꯡ ꯆꯥꯎꯔꯕ ꯑꯊꯧꯕ ꯊꯥꯡꯁꯥꯡ ꯄꯥꯏꯕ ꯑꯗꯨꯒ ꯃꯨꯁꯤꯟ ꯃꯨꯕ ꯑꯗꯒꯤ ꯑꯃꯅ ꯁꯛꯊꯦꯛꯂꯕ ꯈꯨꯠꯂꯥꯏ ꯀꯌꯥ ꯄꯥꯏꯕ ꯑꯁꯨꯝꯅ ꯃꯊꯪ ꯊꯣꯛꯂꯒ ꯈꯨꯜ ꯑꯗꯨꯗ ꯂꯥꯟꯗꯥꯔꯛꯂꯤ ꯇꯧꯔꯛꯂꯤꯕ ꯃꯑꯣꯡ ꯄꯨꯝꯅꯃꯛ ꯑꯗꯣ ꯈꯣꯃꯩꯅꯁꯨ ꯂꯣꯏꯅꯃꯛ ꯈꯪꯂꯤ ꯎꯔꯤꯕꯅꯤ ꯃꯥꯂꯦꯝꯖꯥꯏꯒꯤ ꯊꯥꯗꯣꯔꯛꯂꯤꯕ ꯃꯍꯥꯛꯀ ꯃꯁꯛ ꯆꯞ ꯃꯥꯟꯅꯕ ꯇꯤꯟꯃꯨ ꯂꯥꯏꯃꯨꯁꯤꯡ ꯑꯗꯨꯅ ꯈꯣꯃꯩꯒꯤ ꯂꯩꯔꯤꯕ ꯂꯥꯏꯔꯣꯏ ꯐꯅ ꯌꯥꯝꯅ ꯍꯥꯠꯈ꯭ꯔꯤ ꯃꯁꯤꯗꯒꯤꯗꯤ ꯀꯗꯣꯝꯗꯒꯤꯅꯣ ꯈꯪꯍꯧꯗꯅ ꯁꯕꯨꯔꯇꯒꯤ ꯂꯩꯔꯤꯕ ꯂꯥꯟꯃꯤꯁꯤꯡ ꯑꯗꯣ ꯃꯈꯣꯏꯒꯤ ꯃꯁꯛ ꯂꯣꯠꯇꯨꯅ ꯐꯤꯃꯨ ꯁꯦꯠꯇꯨꯅ ꯆꯪꯁꯤꯜꯂꯛꯂꯤꯕ ꯂꯥꯟꯃꯤꯁꯤꯡ ꯑꯗꯨꯒ ꯑꯀꯟꯕ ꯃꯑꯣꯡꯗ ꯂꯥꯟꯊꯦꯡꯅꯈꯤ ꯑꯗꯨꯕꯨ ꯀꯩꯗꯧꯔꯨꯅꯤ ꯀꯨꯟꯖꯣꯅ ꯁꯦꯝ ꯁꯥꯗꯨꯅ ꯄꯨꯔꯛꯂꯤꯕ ꯂꯥꯏ ꯑꯣꯟꯈ꯭ꯔꯕ ꯃꯤꯑꯣꯏꯁꯤꯡ ꯑꯗꯨꯗꯤ ꯈꯣꯃꯩꯒꯤ ꯍꯥꯟꯅ ꯂꯩꯖꯔꯝꯕ ꯂꯥꯟꯃꯤꯁꯤꯡ ꯑꯗꯨꯗꯤ ꯀꯔꯤꯁꯨ ꯅꯠꯇꯦ ꯑꯉꯥꯡ ꯑꯃꯒ ꯑꯍꯜ ꯑꯃꯒ ꯂꯥꯟꯊꯦꯡꯅꯕꯒꯨꯝꯕꯅꯤ ꯑꯗꯨꯝꯅ ꯅꯩꯈꯥꯏꯔꯛꯄꯗꯨꯗ ꯈꯣꯃꯩꯅ ꯌꯥꯔꯔꯣꯏꯁꯤꯗꯤ ꯈꯪꯂꯗꯨꯅ ꯃꯍꯥꯛꯅ ꯀꯔꯤꯒꯨꯝꯕ ꯃꯤꯅꯝꯊꯥꯛ ꯑꯃ ꯇꯧꯗꯨꯅ ꯀꯨꯟꯖꯣꯕꯨ ꯌꯥꯏꯕꯤ ꯂꯧꯔꯒꯦ ꯈꯜꯂꯗꯨꯅ ꯈꯣꯃꯩ ꯀꯨꯟꯖꯣꯒꯤ ꯃꯥꯏꯀꯩ ꯇꯝꯅ ꯊꯧꯔꯕ ꯊꯥꯡꯁꯥꯡ ꯑꯃ ꯄꯥꯏꯗꯨꯅ ꯌꯥꯡꯒꯣꯏ ꯁꯒꯣꯜ ꯇꯧꯗꯨꯅ ꯊꯣꯡꯖꯤꯜꯂꯛꯏ ꯃꯗꯨ ꯎꯕꯗ ꯀꯨꯟꯖꯣꯅ ꯃꯥꯂꯦꯝꯖꯥꯏꯗ ꯇꯨ ꯇꯥꯕꯤꯔꯤꯕ꯭ꯔꯥ ꯑꯥꯗ ꯂꯥꯛꯂꯤꯕ ꯅꯤꯄꯥ ꯑꯁꯤꯅꯤ ꯈꯣꯃꯩ ꯍꯥꯏꯔꯤꯕꯗꯣ ꯑꯗꯨꯝꯅ ꯍꯥꯏꯔꯛꯄꯗ ꯃꯥꯂꯦꯝꯖꯥꯏꯅ ꯈꯣꯃꯩꯒꯤ ꯃꯥꯏꯀꯩ ꯌꯦꯡꯂꯛꯄꯗꯗꯤ ꯃꯃꯥꯡ ꯃꯄꯣꯛꯇ ꯈꯣꯃꯩꯅ ꯑꯣꯟꯈꯤꯕ ꯁꯛꯇꯝ ꯑꯗꯨꯗ ꯑꯣꯟꯗꯨꯅ ꯂꯥꯛꯂꯤ ꯃꯍꯥꯛꯅ ꯊꯧꯔꯕ ꯊꯥꯡꯁꯥꯡ ꯑꯃ ꯄꯥꯏꯗꯨꯅ ꯃꯥꯂꯦꯝꯖꯥꯏꯕꯨ ꯃꯉꯛ ꯀꯛꯀꯗꯕꯒꯤ ꯃꯀꯥꯒꯨꯝ ꯆꯦꯟꯁꯤꯜꯂꯛꯂꯤꯕꯗꯨ ꯎꯕꯗ ꯀꯨꯟꯖꯣ ꯑꯃꯗꯤ ꯃꯥꯂꯦꯝꯖꯥꯏ ꯃꯉꯛꯇꯨꯅ ꯍꯥꯏꯐꯦꯠꯇꯪ ꯌꯦꯡꯉꯤ ꯃꯁꯤꯗꯒꯤꯗꯤ ꯃꯈꯣꯏ ꯑꯅꯤꯅ ꯀꯔꯤꯁꯨ ꯂꯩꯇꯕ ꯃꯍꯥꯛꯅ ꯑꯁꯨꯝꯅ ꯁꯞꯇ ꯇꯧꯔꯒ ꯑꯩꯈꯣꯏꯅ ꯀꯤꯒꯗꯕ ꯅꯠꯇꯦ ꯍꯥꯏꯗꯨꯅ ꯃꯥꯂꯦꯝꯖꯥꯏꯁꯨ ꯀꯨꯟꯖꯣꯁꯨ ꯃꯈꯨꯠꯇꯒꯤ ꯊꯥꯡꯂꯦꯟ ꯁꯠꯇꯨꯅ ꯈꯣꯃꯩꯅ ꯂꯥꯛꯀꯗꯕ ꯂꯝꯕꯤ ꯑꯗꯣꯝꯗ ꯃꯈꯨꯠ ꯆꯪꯕꯣꯏ ꯁꯒꯣꯜ ꯊꯧꯖꯤꯟꯗꯨꯅ ꯑꯀꯟꯕ ꯃꯑꯣꯡꯗ ꯈꯣꯃꯩꯒ ꯂꯥꯟꯊꯦꯡꯅꯔꯛꯂꯤ ꯈꯣꯃꯩꯒꯤ ꯃꯁꯥꯗꯁꯨ ꯑꯁꯣꯛ ꯑꯄꯟ ꯀꯌా ꯑꯃ ꯅꯪꯂꯤ ꯃꯥꯂꯦꯝꯖꯥꯏꯅ ꯍꯥꯏꯊꯔꯛꯄ ꯊꯪꯍꯥꯏ ꯑꯃꯗ ꯈꯣꯃꯩꯅ ꯇꯣꯡꯂꯤꯕ ꯃꯍꯥꯛꯀꯤ ꯌꯥꯡꯒꯣꯏ ꯁꯒꯣꯜ ꯑꯗꯣ ꯃꯉꯛ ꯀꯛꯈ꯭ꯔꯤ ꯃꯁꯤꯗꯒꯤꯗꯤ ꯈꯣꯃꯩ ꯂꯩꯃꯥꯏꯗ ꯂꯦꯞꯂꯨꯅ ꯂꯩꯔꯤ ꯀꯨꯟꯖꯣ ꯈꯣꯃꯩꯒꯤ ꯃꯅꯥꯛꯇ ꯆꯪꯁꯤꯜꯂꯛꯂꯒ ꯈꯣꯃꯩ ꯅꯍꯥꯛ ꯅꯁꯥꯅ ꯌꯥꯅ ꯑꯩꯉꯣꯟꯗ ꯆꯪꯖꯔꯛꯎ ꯑꯗꯨꯝꯅ ꯇꯧꯔꯕꯗꯤ ꯅꯍꯥꯛꯀꯤ ꯅꯨꯄꯤ ꯑꯉꯥꯡ ꯑꯃꯗꯤ ꯅꯪꯕꯨ ꯍꯥꯠꯄꯤꯔꯣꯏ ꯃꯇꯝ ꯄꯨꯝꯅꯃꯛꯇ ꯅꯍꯥꯛ ꯑꯩꯒꯤ ꯏꯅꯥꯏ ꯑꯣꯏꯅ ꯂꯩꯒꯗꯕꯅꯤ ꯑꯗꯨ ꯑꯣꯏꯔꯕꯗꯤ ꯅꯍꯥꯛꯀꯤ ꯅꯨꯄꯤ ꯑꯉꯥꯡꯗ ꯅꯠꯇ ꯅꯪꯒꯤ ꯄꯨꯟꯁꯤꯕꯨꯁꯨ ꯀꯟꯕꯤꯒꯅꯤ ꯑꯗꯨꯝꯅ ꯍꯥꯏꯔꯛꯄꯗ ꯈꯣꯃꯩꯅ ꯀꯔꯤꯁꯨ ꯂꯩꯇꯕ ꯑꯩꯅꯁꯨ ꯍꯩꯕ ꯍꯦꯜꯂꯤꯕ ꯑꯩꯒꯤ ꯏꯈꯥꯗ ꯂꯩꯒꯗꯕ ꯅꯪꯅ ꯑꯩꯒꯤ ꯏꯊꯛꯇ ꯂꯩꯒꯦ ꯍꯥꯏꯕꯗꯤ ꯀꯗꯥꯏꯗꯒꯤ ꯌꯥꯔꯗꯒꯦ ꯑꯁꯨꯝꯅ ꯍꯥꯏꯔꯒ ꯈꯣꯃꯩꯅ ꯍꯥꯏꯒꯠꯂꯛꯄ ꯊꯪꯍꯥꯏꯗ ꯀꯨꯟꯖꯣꯅ ꯇꯣꯡꯂꯤꯕ ꯁꯒꯣꯜ ꯑꯗꯨꯁꯨ ꯃꯉꯛ ꯀꯛꯈ꯭ꯔꯤ ꯃꯗꯨ ꯎꯕꯗ ꯁꯥꯎꯔꯕ ꯀꯨꯟꯖꯣꯅ ꯃꯍꯥꯛꯀꯤ ꯍꯤꯡꯆꯥꯏ ꯇꯝꯕ ꯁꯛꯂꯣꯟ ꯑꯗꯨ ꯑꯣꯟꯊꯣꯔꯛꯇꯨꯅ ꯅꯣꯡꯁꯥꯒꯨꯝꯅ ꯉꯪꯂꯗꯨꯅ ꯈꯣꯃꯩꯒꯤ ꯃꯅꯥꯛꯇ ꯆꯣꯡꯁꯤꯜꯂꯛꯏ ꯃꯇꯝ ꯑꯗꯨꯗ ꯈꯣꯃꯩꯁꯨ ꯃꯍꯥꯛꯁꯨ ꯑꯆꯧꯕ ꯁꯖꯥꯎ ꯑꯃ ꯑꯣꯟꯊꯣꯔꯛꯂꯤ ꯃꯗꯣ ꯅꯣꯡꯁꯥꯃꯛꯇꯤ ꯅꯠꯇꯦ ꯃꯀꯣꯛꯇ ꯃꯆꯤ ꯄꯥꯜꯂꯤ ꯅꯣꯡꯁꯥꯒꯨꯝꯅꯗꯤ ꯉꯪꯉꯤ ꯋꯥꯡ ꯆꯥꯎꯕ ꯈꯣꯃꯩꯅ ꯑꯣꯜꯂꯛꯂꯤꯕ ꯁꯥ ꯑꯗꯨꯅ ꯍꯦꯜꯂꯤ ꯃꯁꯤꯗꯒꯤꯗꯤ ꯈꯣꯃꯩꯅ ꯆꯣꯡꯁꯤꯜꯂꯛꯇꯨꯅ ꯀꯨꯟꯖꯣꯅ ꯑꯣꯜꯂꯤꯕ ꯅꯣꯡꯁꯥ ꯑꯗꯨꯒꯤ ꯍꯤꯡꯆꯥꯏ ꯇꯝꯕ ꯃꯥꯜꯂꯕ ꯁꯛꯇꯝ ꯑꯗꯨꯕꯨ ꯃꯍꯥꯛꯅ ꯁꯦꯒꯥꯏꯗꯨꯅ ꯍꯥꯠꯂꯒꯦ ꯃꯇꯥꯒꯨꯝ ꯆꯤꯡꯊꯦꯔꯛꯂꯤ ꯃꯈꯨꯠꯀꯤ ꯆꯧꯔꯕ ꯁꯥꯡꯂꯕ ꯈꯨꯖꯤꯜ ꯑꯗꯨꯅꯁꯨ ꯈꯣꯠꯄꯗ ꯀꯨꯟꯖꯣꯒꯤ ꯃꯁꯥ ꯄꯨꯝꯅꯃꯛ ꯏꯍꯤꯡ ꯅꯥꯍꯤꯡ ꯁꯥꯔꯕꯅꯤ ꯃꯗꯨ ꯎꯕꯗ ꯃꯥꯂꯦꯝꯖꯥꯏ ꯈꯨꯗꯛ ꯑꯗꯨꯗ ꯄꯥꯛꯂꯕ ꯉꯥꯡꯁꯪ ꯉꯥꯡꯕ ꯊꯪꯍꯥꯏ ꯑꯃ ꯄꯨꯊꯣꯔꯛꯂꯤ ꯑꯗꯨꯗꯨꯒ ꯈꯣꯃꯩꯒꯤ ꯃꯍꯥꯛꯀꯤ ꯂꯨꯔꯦꯟ ꯇꯝꯅ ꯉꯛꯁꯝ ꯇꯝꯅ ꯍꯥꯏꯊꯔꯛꯄꯗ ꯈꯣꯃꯩ ꯈꯣꯡꯂꯩ ꯊꯨꯅ ꯆꯦꯟꯊꯣꯛꯍꯧꯕꯗꯒꯤ ꯃꯍꯥꯛꯀꯤ ꯃꯉꯛꯁꯝꯗꯤ ꯀꯛꯍꯧꯗ꯭ꯔꯤ ꯑꯗꯨꯕꯨ ꯍꯥꯏꯊꯔꯛꯂꯤꯕ ꯊꯪꯍꯥꯏ ꯑꯗꯨꯅ ꯂꯩꯃꯥꯏꯗ ꯐꯨꯕꯗ ꯂꯩꯃꯥꯏ ꯑꯗꯣ ꯊꯛ ꯖ꯭ꯋꯥꯔ ꯍꯥꯕꯒꯨꯝ ꯅꯤꯛꯂꯤ ꯑꯗꯨꯗꯨꯒ ꯌꯥꯟꯊꯔꯛꯂꯤꯕ ꯃꯐꯝ ꯑꯗꯣ ꯐꯅꯌꯥꯝ ꯁꯥꯡꯅ ꯏꯔꯝ ꯑꯣꯏꯗꯨꯅ ꯂꯩꯍꯧꯔꯤ ꯑꯈꯥꯛ ꯑꯔꯥꯎꯒꯤ ꯕ꯭ꯔꯖ ꯇꯥꯈꯤꯕꯒꯨꯝ
madu ubada khomai kholei thuna maha ki thang lokhallaktuna namu taibang mi ke salon onthoraktuna akan mong ko lan tharakli matam maruda malem jaina maha ki leijaba leiwa ama sonduna akan mong da ngangsang nganba machin tumba tagi mawong manba ama sapu kanna kapsal lakpada khomai ki thajin da thakri masidagi di khomai do longkhak longna leimai da wanthaduna tari tanja adugi khudong chaba lauraga kunju amadi malayai chensel lakuna khomai pu thaurina karakak lakna punsin khri madugi matung da kunjona tabiribra amaiba khomai si ai khoi gi khullu puduna chikrasi ma pu phadalasi asum na hairaga ma ki leiriba haibadi maga loina rakliba lanmi yankhai adugi manuga lemhauriba lanmi kuntra humdoi aduta mahana yathang tobudagi khomai bu sagai saduna sarang saduna ma pu sarang aduda hapchallaga puduna chatki madu punama khomai gi leiriba laroi punamak uribani khomai bu lohonabagi damakti yamna kana tanarakhi tawada pu kunjona akanba leiwa amaga loina na maha ki khubak aduna khomai gi tanarakliba lanmi sing aduta yamna kana safu kanna masa thektoktuna phujanbara akanba sagum amaga loina na punamak humdoktuna tahori madugi matungda amubu leisinna khullado pumamam sinkhibadagi mayam punamak kangaungna duna leihori madugi matung malem jai amati kunjo mahaki leiba lemhoriba lammi kuntra humdoi aduga loina na kunjo mahaki khulmai kai tamna khomai bu sarang da hapchinduna pukhi matau asumna kunjona mahaki lammi sting aduga loina na khomai bu sagai saduna porlaba matungda haujikti kunjogi khuladu yaukhri khuladu jorokpada kunjona mayam sing aduta napal ga loina na hairi matamdo nungam phung troklabani matam maduda kunjona tabiyu khunja punamak aina ngasi sarang manungta phadna pujarakibasi khomai hairiba phatraba nipa aduni mahang maram moraga aikoi ki khullasi ki matik mathauna faraba aikoi ki isa isu punamak mahangna hat khibani maram maduna mahaksu kari jairak pi ke dage haibadu mayam punna wa tanabiyu ai imungda amukta changlukhige asum na haram laga kunjo mahaki yum adugi manungda changki ngaihak leraga mahaki phijolado hongdoklaga thurkli adu kunjor makha tara haujik kari chairak pisige haidun mayamda hangi matam aduda mayamna khomaise mahakna hek sidribu phawba kari amata pija pithaktana pang tingduna nungsa mathakta phawdu thamgadabani adumna mahakna wana sakna kangsi sibudu aikhoi mayamna yengadoribani aduga lamlakki sausek mayamna mahaku setuna sabudu aikhoi mayamna nungtigi yengani haiduna hairi aduga aikhoi mayamna mangonda pendribu phawba phubagi ayabasu pibiyu hairi wafam adu tabada kunjona phare mayamna haripa punamak aina sudina pangthoklagani nongam jingai asida kunjobu pangtingduna mahakpu yungkhatkani asam naharam laga kunjona leiriba mahaki lanmising amati khuladuda leiriba ahal oiba singaduta thauram masida khara yaubinabagi da makta hairi mata wasumna khomai do sarang aduda ge dokthurukli arduga kunjona ei khomai ngasidi nahak lore do nahak leitrabanina nangi nupi yanga aigi minai oina thamgani nangi nupi do aina kanama monga laknabage haibadu nahak lairibakta ki yengone ko adumna karemnaduna hairakpaduda khomaina noklaga kunjo nahak asi onthona pangkhredako fare nangna apamba thabak khudimak aingonda pangthokpa yagani aduga ai asi nangi nakha ponbadi natiko wafam madu tabada kunjona hauna noklaga shiramdagi mikup asi phawna ha ke napa leptri asam naharam laga mahagna khomai ki khachai aduta haicinduna thabada khomai ki yari taptuna mayadagi I paithuki adumna phubu uraga mayam punamak law khongduna nungaipa phongdokli nahagna aikhoi gi isa isu punamak hat khibana tra haiduna makhoi ki su khuchabi sajai na tragana hwasa singai bak painaratuna khomai bu tap taba makhai phuri tawutabu kunjona khomai ki manangan nattaba atopa nakal amata da phuba yaroi haiduna haibadagi khomai ki manangan da yamna sathina phuri haujikti khomai ki manangan do musinmuna khamde pata natana unja marol dumadi pungtat tale ihing na hing sarabani khomai karisu haiduna tumina adumak leiri masidagidi nongsu tamna ngan thorakpadagidi kunjogi manaka leiramba mahaki amaiba oiriba malem jaina hai kunjo haujikti aikhoi su hankin matam jo lakri maramaduna aikhoi hankragi
matung nahakna aikhoibu darkar order matamda aikhoibu amuk korokpa yagani ai chatlage ko aigi iran jaida amu hankhaki asom nairakpada kunjona phagani haiduna malem jaibu thadokri masidagiti kunjona khali haujikti khul aduta khomai leitrabanina aina tawning thabak tawba yaragani nong hek nganbaga khomai ki khul aduda aikhoina landa sanduna khul adu paisingadabani tawdabu khomai ge lehuriba lewa mantra khang hairaba mahake lalmi singaduga lanthinaba mathau tari maramaduna aisu ayak nuthilgi matamdari hariba hinjai aitamba hektamado onbada pangal jamna soli maramaduna numidangi matamda landaduna makhoisu aigi khara thamdaba yaroi asomna khonjoda khalba yaba khalamatung kunjo mahaki leiriba yum aduda changsinkhri mayam purama kari tawkaduribano haiduna wakhal khanduna leinari kunjo mahaki makutta thangama paiduna tholakli arduka khomai ki mahaki mabuk pukchip aduta thang aduna yamna kanna thinki thang aduna thinbada khomai gi mabuk tagina manangan mompuk nakchik ronda phawduk libani thilliba jaga ado sigidaba jaga nati thang adu sukhar pik libani adumna thang aduna thinbada khomai do yamna kanna lauki madu ubada kunjo hawna nokli aduga na kwasumna nungti gi aina laknaga dawribani haujikti na khangu chaina singa se khangu haiduna khomai do kanna lauri masidagiti kunjona khomai pu achouba u amata kisanduna mathakta yumkhanabagidamakta khuladugi miyam punamakka honakri asumna tawduna khomai do chawrba u aduta kisanduna mahakpu u adugi matonda kisatuna sarba nungsaduta phawduna thamli madu urga mayam punamak ato yamna harauna kalak pili haduna launari matam aduta kunjona tilliba lairiba mayam punamakta ngasigi onati mayam pothanarasi hayeng ayuk sungaida khomai ki lairiba leipak aduta aikoina chattuna leisallugadabani karigidamakta aikoina chingnung manung asita punsi lengani mafam maruta haibati khomai ki lairiba khulada lairiba mioi khutimak aikoigi minai oina sijinnagadabani haiduna mayam aduda kunjona lauthokre wafam madu tabada mayam punamak yamna harawnaki masigi matung kunjosu khul adugi miyamga loinana hawrba mathel kaya thong thaktuna haujikti matam kaya gi mamangdagi aina ningjarakpa manglan amati khul asigi praja mayamgi miyuising hatkibagi laman singlei maramaduna haujikti aikhoi nungai tholabani ning tamba phanglabani haiduna law khongduna kunjona wafam kaya su phongdokli matau asumna numittumati haraw tayam losinkhri numit adugi numidangni kunjo mahakna lairiba mahaki amaiba malem yai yaudana khul aduda landaragi khul adu lehuriba lalmi sing adudi mahakna kesiloitana mathiba pigani haibase kunjona khanjari masidagiti kunjo mahaki masado yamna thina chawtholo matungda khul aduda landaragi khaladuna kunjo thoraklei asumna mahakna lam singsinda balaiwa mantra adu sulaga khomai ge lamdam adu tamna lakli adubu lamdam aduti ngasai mahakna amubu maikuna pumam mamhallamado amata leiramdi ichik chikna leiri matam maduda kunjona karinoda khul asibu mi amata leitrabra itak tai ichik chiida phai sangchinduna yenduraki asumna khallaga kunjo maha khul adutta sangsilagli khomai ki khul adu sangsilakpada yengki ba kudimakta karimata udi mi haibaduma su udri yum sing aduna amamba marak adutta thabalgi mangal aduna ijaibada tufak tufai matu maman ipon ponna yum sing aduna leiri madu ubada kunjona khomai leitabadуда khulgi khunja punamak loinamak chenaramlagani karisu leitaba khomai ma gumana ngak pangam nati kunjo ingondagi manglam chatta mahang na ingondagi haiba hen krabasu aina maud ma thiba piba ngamledana phare khulasina mi amata leitrabanina hayeng aina aigi lehodiba khunja mayam punamakka khulasina lakpada kanana su ayat papibinaba leiroi adubu aina ngaklibadi ngasai aina lanthingnaबद सुखिबा लानमिसिंग अमत उदि करिदुनि तौरिबसिबो
ꯑꯗꯨꯒꯤꯁꯨ ꯃꯊꯛꯇ ꯑꯗꯨ ꯀꯟꯅ ꯁꯣꯛꯅꯈꯤꯕ ꯂꯥꯟ ꯑꯃꯗꯤ ꯆꯥꯎꯔꯕ ꯎ ꯋꯥ ꯀꯌꯥ ꯇꯦꯛꯈꯤꯕꯅꯤ, ꯌꯨꯝ ꯀꯌꯥ ꯃꯩ ꯊꯥꯔꯝꯈꯤꯕꯅꯤ꯫ ꯑꯗꯨꯒꯨꯝꯂꯕ ꯑꯇꯦꯛ ꯑꯀꯥꯏ ꯃꯌꯥꯝꯗꯨ ꯑꯃꯠꯇ ꯂꯩꯇꯦ꯫ ꯍꯧꯖꯤꯛ ꯂꯩꯔꯤꯕ ꯈꯨꯜ ꯑꯁꯤꯗꯤ ꯅꯍꯥꯟꯋꯥꯏ ꯑꯩꯅ ꯈꯨꯜ ꯑꯁꯤꯗ ꯂꯩꯔꯤꯉꯩꯗ ꯑꯣꯏꯍꯧꯕ ꯁꯛꯇꯝ ꯑꯗꯨꯒ ꯆꯞ ꯃꯥꯟꯅꯅ ꯂꯩꯔꯤ, ꯃꯤꯗꯤ ꯑꯃꯠꯇ ꯎꯗꯦ꯫ ꯀꯔꯤꯒꯨꯝꯕ ꯈꯔ ꯑꯩꯉꯣꯟꯗ ꯇꯧꯔꯕ ꯖꯥꯠꯂꯥ? ꯑꯣꯏꯔꯝꯃꯣꯏꯗ꯫ ꯐꯔꯦ, ꯑꯩ ꯈꯨꯜ ꯑꯁꯤꯒꯤ ꯃꯅꯨꯡ ꯍꯟꯖꯤꯟꯅ ꯈꯔ ꯆꯪꯁꯤꯟꯗꯨꯅ ꯌꯨꯝꯁꯤꯡ ꯑꯁꯤꯗ ꯆꯪꯗꯨꯅ ꯑꯃꯨꯛꯇꯪ ꯌꯦꯡꯂꯨꯈꯤꯒꯦ꯫ ꯑꯁꯨꯝꯅ ꯀꯨꯟꯖꯣꯗꯣ ꯑꯁꯨꯝ ꯆꯪꯁꯤꯜꯂꯨꯕꯗ ꯃꯇꯨꯡꯂꯣꯝꯗꯒꯤ ꯀꯅꯥꯒꯨꯝꯕ ꯑꯃꯅ "ꯀꯨꯟꯖꯣ" ꯍꯥꯏꯗꯨꯅ ꯀꯧꯔꯛꯏ꯫ ꯀꯨꯟꯖꯣ ꯃꯃꯥꯏ ꯂꯩꯊꯣꯔꯛꯇꯦ, ꯃꯍꯥꯛ ꯆꯞ ꯂꯦꯞꯄꯤ꯫ ꯑꯗꯨꯒ ꯈꯪꯂꯦ ꯀꯧꯔꯛꯂꯤꯕꯁꯤ ꯃꯍꯥꯛꯀꯤ ꯃꯇꯥꯎ ꯈꯣꯃꯩꯅꯤ ꯍꯥꯏꯕꯁꯤ꯫ ꯃꯇꯝ ꯑꯗꯨꯗ ꯀꯨꯟꯖꯣꯅ "ꯅꯍꯥꯛ ꯍꯧꯖꯤꯛ ꯐꯥꯎꯕ ꯍꯤꯡꯉꯝꯂꯤ ꯅꯠꯇ꯭ꯔꯥ?" ꯋꯥꯐꯝ ꯑꯗꯨꯗ ꯇꯨꯡꯂꯣꯝꯗꯒꯤ ꯑꯗꯨꯅ ꯈꯨꯝꯃꯛꯏ, "ꯂꯥꯛꯂꯤꯕ ꯅꯪꯒ ꯐꯥꯈ꯭ꯔꯤꯕ ꯑꯩꯒ ꯀꯔꯤꯗꯕꯨ ꯈꯦꯠꯅꯔꯤꯕꯒꯦ? ꯇꯥꯎ, ꯅꯍꯥꯛꯅ ꯈꯪꯒꯗꯕꯗꯤ ꯅꯪꯅ ꯍꯩꯔꯤꯕ ꯑꯗꯨꯗꯒꯤ ꯑꯩꯅ ꯁꯔꯨꯛ ꯆꯥꯝꯃ ꯍꯦꯟꯅ ꯍꯩꯔꯤꯕꯅꯤ꯫ ꯅꯍꯥꯛꯀꯨꯝꯕ ꯀꯔꯤꯁꯨ ꯂꯩꯇꯕ ꯑꯃꯥꯏꯕ ꯑꯃ ꯂꯣꯏꯁꯤꯟꯕꯗꯤ ꯑꯩꯉꯣꯟꯗ ꯀꯔꯤꯁꯨ ꯂꯩꯕ ꯊꯕꯛ ꯅꯠꯇꯦ꯫ ꯑꯗꯨꯕꯨ ꯑꯩꯍꯥꯛꯅ ꯉꯁꯤ ꯐꯥꯎꯕꯗ ꯑꯩꯒꯤ ꯍꯩꯊꯣꯏ ꯁꯤꯡꯊꯣꯏꯔꯕ ꯀꯜꯂꯕ ꯂꯩꯋꯥ ꯃꯟꯇ꯭ꯔꯁꯤꯡ ꯑꯁꯤ ꯑꯃꯠꯇ ꯁꯤꯖꯤꯟꯅꯔꯛꯇ꯭ꯔꯤ, ꯃꯔꯝꯗꯤ ꯑꯩꯒꯤ ꯈꯨꯟꯖꯥ ꯑꯃꯗꯤ ꯅꯪꯒꯤ ꯂꯩꯔꯤꯕ ꯈꯨꯟꯖꯥꯁꯤꯡ ꯑꯗꯨ ꯁꯣꯛꯀꯅꯤ ꯍꯥꯏꯕꯗꯒꯤ꯫ ꯃꯗꯨ ꯈꯪꯅ ꯅꯍꯥꯛꯁꯨ ꯃꯤꯌꯥꯝ ꯂꯩꯕ ꯃꯔꯛꯇ ꯆꯦꯟꯁꯤꯟꯗꯨꯅ ꯂꯣꯠꯂꯤ ꯅꯠꯇ꯭ꯔꯥ? ꯅꯪꯅ ꯅꯊꯧꯅꯥ ꯂꯩꯕ, ꯃꯔꯤꯡꯖꯟ ꯈꯥꯕ, ꯅꯤꯄꯥ ꯊꯣꯛꯄ ꯑꯃꯥꯏꯕ ꯑꯍꯩꯕ ꯑꯃ ꯑꯣꯏꯔꯝꯂꯕꯗꯤ ꯂꯥꯎ, ꯅꯪꯒꯤ ꯑꯁꯦꯡꯕ ꯊꯋꯥꯏ ꯃꯤꯔꯦꯜ ꯑꯗꯨꯒ ꯑꯩꯒꯤ ꯑꯁꯦꯡꯕ ꯊꯋꯥꯏ ꯃꯤꯔꯦꯜ ꯑꯁꯤꯒ ꯅꯍꯥꯛꯀ ꯂꯥꯟꯊꯦꯡꯅꯁꯤ, ꯑꯗꯨꯁꯨ ꯀꯅꯥ ꯈꯪꯗ ꯎꯗꯕ ꯃꯐꯝ ꯑꯃꯗ꯫ ꯃꯗꯨꯗꯤ ꯅꯠꯇ꯭ꯔꯗꯨꯅ ꯅꯍꯥꯛꯅ ꯀꯔꯤꯒꯤꯗꯃꯛꯇ ꯅꯍꯥꯛꯀꯤ ꯁꯛꯇꯝꯒ ꯆꯞ ꯃꯥꯟꯅꯕ ꯁꯛꯇꯝꯁꯤꯡ ꯊꯥꯔꯛꯇꯨꯅ ꯈꯨꯜ ꯑꯁꯤꯗ ꯂꯥꯟꯗꯥꯔꯤꯕꯅꯣ, ꯄꯥꯡꯗ꯭ꯔꯕ ꯑꯃꯒꯨꯝ? ꯅꯪꯅ ꯍꯩꯕ ꯑꯗꯨꯗꯒꯤ ꯑꯩꯅ ꯍꯦꯟꯅ ꯍꯩ ꯍꯥꯏꯕꯁꯤ ꯅꯍꯥꯛꯅ ꯀꯔꯤꯒꯤ ꯀꯥꯎꯊꯣꯛꯂꯤꯕꯅꯣ? ꯅꯍꯥꯛꯅ ꯐꯥꯔꯤꯕ ꯑꯗꯨ ꯑꯩꯅꯤ ꯈꯜꯂꯤꯕ꯭ꯔꯥ?" ꯑꯁꯨꯝꯅ ꯍꯥꯏꯔꯝꯂꯒ ꯈꯣꯃꯩꯗꯤ ꯍꯧꯅ ꯅꯣꯛꯂꯤ꯫ ꯀꯨꯟꯖꯣ ꯈꯥꯡꯕ ꯉꯝꯗ꯭ꯔꯗꯨꯅ ꯃꯍꯥꯛꯀꯤ ꯄꯨꯛꯆꯦꯞꯇ ꯌꯦꯞꯇꯨꯅ ꯄꯣꯔꯛꯂꯤꯕ ꯊꯥꯡ ꯑꯗꯣ ꯁꯠꯇꯣꯛꯇꯨꯅ ꯂꯩꯋꯥ ꯁꯣꯟꯈ꯭ꯔꯒ ꯈꯣꯃꯩ ꯑꯃ ꯂꯦꯞꯂꯤꯕꯗꯨꯒꯤ ꯃꯅꯥꯛꯇ ꯆꯣꯡꯁꯤꯜꯂꯛꯏ꯫ ꯑꯗꯨꯕꯨ ꯃꯍꯥꯛꯀꯤ ꯃꯇꯨꯡꯗ ꯂꯦꯞꯂꯝꯂꯤꯕ ꯈꯣꯃꯩ ꯑꯗꯨꯗꯤ ꯃꯐꯝ ꯈꯪꯗꯅ ꯃꯥꯡꯈ꯭ꯔꯦ꯫ ꯃꯇꯝ ꯑꯗꯨꯗ ꯏꯈꯪ ꯈꯪꯍꯧꯗꯅ ꯀꯨꯟꯖꯣꯒꯤ ꯑꯀꯣꯏꯕꯗ ꯈꯣꯃꯩꯒꯤ ꯂꯩꯔꯤꯕ ꯂꯥꯟꯃꯤ ꯃꯌꯥꯝ ꯑꯃ ꯀꯣꯏꯁꯤꯜꯂꯛꯂꯤ꯫ ꯑꯗꯨꯒ ꯌꯥꯝꯅ ꯃꯍꯨ ꯃꯌꯥꯏ ꯀꯜꯂꯕ ꯂꯩꯋꯥ ꯃꯟꯇ꯭ꯔꯅ ꯁꯦꯝꯈ꯭ꯔꯕ ꯇꯦꯟꯖꯩ ꯀꯌꯥ ꯇꯦꯟꯗꯝꯗꯨꯅ ꯀꯨꯟꯖꯣꯒꯤ ꯑꯀꯣꯏꯕꯗ ꯀꯣꯏꯁꯤꯜꯂꯛꯂꯤ꯫ ꯃꯗꯨ ꯎꯕꯗ ꯀꯨꯟꯖꯣ ꯀꯗꯣꯝꯗ ꯆꯦꯟꯁꯤꯒꯦ ꯍꯥꯏꯗꯨꯅ ꯆꯦꯟꯐꯝ ꯈꯪꯗꯅ ꯂꯩꯔꯤꯉꯩ ꯏꯈꯪ ꯈꯪꯍꯧꯗꯅ ꯈꯣꯃꯩꯒꯤ ꯂꯩꯔꯤꯕ ꯂꯥꯟꯃꯤ ꯑꯃꯅ ꯀꯥꯞꯊꯣꯔꯛꯄ ꯇꯦꯟꯖꯩ ꯑꯃꯅ ꯀꯨꯟꯖꯣꯒꯤ ꯊꯕꯥꯛ ꯊꯨꯝꯅ ꯄꯥꯟꯈ꯭ꯔꯦ꯫ ꯃꯇꯝ ꯑꯗꯨꯗ ꯀꯨꯟꯖꯣ ꯂꯩꯃꯥꯏꯗ ꯎꯞꯁꯤꯟꯗꯨꯅ ꯈꯥꯡꯉꯤ꯫ ꯇꯧꯔꯤꯕ ꯊꯕꯛ ꯑꯁꯤꯗ ꯃꯍꯥꯛ ꯅꯥꯊꯩꯗꯨꯅ ꯆꯦꯟꯕ ꯌꯥꯔꯔꯣꯏ꯫ ꯃꯍꯥꯛꯀꯤ ꯄ꯭ꯔꯂꯣꯏ ꯍꯧꯔꯒꯦ ꯈꯜꯂꯗꯨꯅ ꯃꯍꯥꯛꯀꯤ ꯍꯤꯡꯆꯥꯏ ꯇꯝꯕ ꯈꯣꯡꯅꯥꯡ ꯑꯃ ꯍꯦꯟꯅ ꯋꯥꯡꯂꯕ ꯍꯤꯡꯆꯥꯕꯒꯤ ꯁꯛꯇꯝ ꯑꯗꯨ ꯑꯣꯟꯊꯣꯔꯛꯅꯕ ꯍꯣꯠꯅꯩ꯫ ꯑꯗꯨꯕꯨ ꯈꯣꯡꯂꯩ ꯊꯨꯅ ꯇꯦꯟꯖꯩ ꯑꯃꯅ ꯃꯍꯥꯛꯀꯤ ꯃꯊꯕꯥꯛꯇ ꯄꯥꯟꯈꯤꯕꯗꯨꯅ ꯃꯍꯥꯛ ꯑꯣꯟꯊꯣꯛꯄ ꯉꯝꯗ꯭ꯔꯤ꯫ ꯈꯔ ꯑꯣꯟꯕ ꯍꯧꯔꯝꯂꯒ ꯃꯍꯥꯛꯀꯤ ꯁꯛꯇꯝꯗ ꯑꯗꯨꯝ ꯍꯟꯖꯤꯜꯂꯤ꯫ ꯇꯥꯟꯖꯥ ꯑꯗꯨꯃꯛꯇꯗ ꯈꯣꯃꯩ ꯇꯞꯅ ꯆꯪꯁꯤꯜꯂꯛꯂꯤ꯫ ꯑꯗꯨꯒ "ꯀꯨꯟꯖꯣ, ꯀꯔꯤ ꯀꯥꯟꯗꯒꯤ? ꯅꯪ ꯅꯁꯥ ꯑꯁꯤꯕꯨ ꯑꯣꯏꯅ ꯂꯥꯜꯂꯛꯎꯅꯦ꯫ ꯃꯇꯝ ꯑꯗꯨꯗ ꯅꯍꯥꯛꯀꯤ ꯅꯤꯄꯥ ꯊꯣꯛꯄꯅ ꯇꯧꯕꯗꯨ ꯈꯪꯒꯅꯤ꯫ ꯉꯁꯤꯐꯥꯎꯗ ꯅꯍꯥꯛꯅ ꯂꯥꯟ ꯂꯥꯛꯄ ꯃꯇꯝꯗ ꯅꯍꯥꯛꯀꯤ ꯑꯁꯦꯡꯕ ꯁꯛꯇꯝ ꯁꯨꯡꯂꯥꯛ ꯂꯥꯛꯇꯦ꯫ ꯅꯍꯥꯛꯅ ꯃꯌꯥ ꯇꯧꯗꯨꯅ ꯄꯨꯊꯣꯛꯄ ꯅꯍꯥꯛꯀꯤ ꯁꯥꯁꯤꯟꯅꯕ ꯁꯛꯇꯝ ꯑꯗꯨꯅ ꯈꯨꯜ ꯑꯁꯤꯗ ꯂꯥꯟꯗꯥꯕ ꯂꯥꯛꯂꯤ꯫ ꯅꯍꯥꯛꯅ ꯈꯪꯒꯗꯕꯗꯤ ꯅꯍꯥꯛꯅ ꯐꯥꯔꯤꯕꯗꯣ ꯑꯩꯍꯥꯛ ꯅꯠꯇꯦ ꯍꯥꯏꯕꯁꯤ ꯈꯪꯒꯗꯕꯅꯤ꯫ ꯐꯔꯦ, ꯅꯍꯥꯛ ꯉꯁꯤꯒꯤꯗꯤ ꯑꯩꯅ ꯊꯥꯗꯣꯛꯄꯤꯔꯕꯅꯤ꯫ ꯂꯥꯟ ꯂꯥꯛꯀꯦ ꯍꯥꯏꯔꯕꯗꯤ ꯅꯁꯥꯒꯤ ꯑꯁꯦꯡꯕ ꯁꯛꯇꯝ ꯑꯗꯨ ꯂꯥꯛꯎ꯫ ꯐꯔꯦ, ꯅꯪꯕꯨ ꯊꯥꯗꯣꯛꯄꯤꯔꯕꯅꯤ, ꯆꯠꯂꯣ." ꯑꯁꯨꯝꯅ ꯍꯥꯏꯔꯒ ꯈꯣꯃꯩꯒꯤ ꯂꯩꯔꯤꯕ ꯂꯥꯟꯃꯤꯁꯤꯡ ꯑꯗꯨꯅ ꯀꯨꯟꯖꯣꯕꯨ ꯊꯥꯗꯣꯛꯈꯤ꯫ ꯃꯁꯤꯗꯒꯤꯗꯤ ꯀꯨꯟꯖꯣ ꯃꯍꯥꯛꯀꯤ ꯃꯊ꯭ꯋꯥꯏ ꯑꯗꯣ ꯍꯤꯡꯂꯦ ꯈꯜꯂꯗꯨꯅ ꯃꯍꯥꯛꯀꯤ ꯈꯨꯜ ꯑꯗꯨꯗ ꯑꯃꯨꯛ ꯍꯟꯅ ꯂꯥꯛꯂꯤ꯫ ꯑꯗꯨꯝꯅ ꯃꯍꯥꯛꯅ ꯂꯥꯛꯄ ꯃꯇꯝꯗꯗꯤ ꯃꯍꯥꯛꯅ ꯆꯪꯂꯨꯔꯤꯕꯗꯨ ꯃꯍꯥꯛꯅ ꯈꯣꯃꯩꯕꯨ ꯐꯥꯗꯨꯅ ꯄꯨꯈꯤꯕ ꯁꯔꯪ ꯑꯗꯨꯒ ꯆꯞ ꯃꯥꯟꯅꯕ ꯁꯔꯪ ꯑꯃꯗ ꯆꯪꯁꯤꯟꯕ ꯑꯣꯏꯔꯝꯂꯤ꯫ ꯈꯨꯗꯛꯇ ꯁꯔꯪ ꯑꯗꯣ ꯊꯣꯡ ꯂꯣꯟꯁꯤꯟꯈꯤ꯫ ꯃꯇꯝ ꯑꯗꯨꯗ ꯀꯨꯟꯖꯣꯅ "ꯑꯩꯁꯦ ꯀꯌꯥꯗ ꯄꯪꯈ꯭ꯔꯕ! ꯈꯣꯃꯩꯒꯤ ꯂꯧꯅꯝ ꯂꯥꯡꯗ ꯑꯩ ꯊꯨꯔꯦꯗꯣ!" ꯑꯁꯨꯝꯅ ꯈꯜꯂꯒ ꯃꯊ꯭ꯋꯥꯏ ꯅꯨꯡꯉꯥꯏꯇꯅ ꯂꯩꯔꯤ꯫ ꯃꯁꯤꯗꯒꯤꯗꯤ ꯈꯪꯍꯧꯗꯅ ꯃꯍꯥꯛꯄꯨ ꯐꯥꯖꯤꯟꯗꯨꯅ ꯊꯝꯂꯤꯕ ꯁꯔꯪ ꯑꯗꯣ ꯌꯥꯝꯅ ꯋꯥꯡꯅ ꯊꯥꯡꯒꯠꯈ꯭ꯔꯤ꯫ ꯎ ꯑꯃꯒꯤ ꯃꯁꯥ ꯑꯃꯗ ꯄꯨꯟꯈꯠꯇꯨꯅ ꯊꯝꯂꯤ꯫ ꯃꯇꯝ ꯑꯗꯨꯗ ꯈꯣꯃꯩꯅ "ꯅꯍꯥꯛꯅ ꯑꯩꯒꯤ ꯁꯛꯇꯝ ꯑꯗꯨꯗ ꯀꯌꯥꯒꯤ ꯃꯇꯤꯛ ꯂꯥꯛꯅꯕꯒꯦ ꯍꯥꯏꯕꯗꯨ ꯑꯩ ꯂꯣꯏꯅꯃꯛ ꯈꯪꯏ꯫ ꯑꯗꯨꯒ ꯆꯞ ꯃꯥꯟꯅꯅ ꯅꯪꯕꯨꯁꯨ ꯑꯩꯅ ꯂꯥꯛꯅꯒꯅꯤ꯫
asumna hairaga khomaina mahaki leiriba lalmising aduta yankhattuna sarang manungda yauduna leiriba kunjogi masada adat akham leitana ten maru chama kapsinabagi dabakta hairi wafam mado hek takhibaga khomaigi leiriba mahaki lalmising aduna kunjoda asing yamlaba ten kaya nongchubagum haithakhi tenjaising aduna thabada kunjo asomda mahaki asing saktam mado leiba yaduna mapalangda chenthorokli adamna kunjona law khongna chenthorokpa du khulatugi miya pudama ponga ngakri matamada mayamna hainai ngasai kunju ama lan asi loishillagi maha khulatu da chattuna mi leiribra tagana leitrabra haibdo yengsillugi limhori lalmising hat keni haidon chakraga matau karma yum masidagi kangawna du chenthorok libano haidon mayam wa lawi matam maduda mayamna kunjoda kari torobagen ha karma matamda halakhibano haidon hangi wafam punam amata taramtana kunjo khomaigi leiriba khuludu tamna chelakhi mahangna adumna chelak matamdari asomda ugi mathakti yankadano thamliba kunjo adudi maha tenjaina sabo haiba sado onba makai tenjaina sau makai jungdun leiri masadagi sintharakpa ina sagai adudagi leimaida tap tari tanja adumakata haibadi kunjona khomaigi lam adutta chatlingai tanja adumakata khomaigi leiriba ujek chekla aduna hoji kunjona mahakna chalaiduna leramba khul aduda pairaktuna uthakta punkhatuna thamliba kunjogi mahaki tonganba mayana puthokpa saktam adugi punsinu thamliba do loinamak thadoktuna mayana oliba khomaito mahaki thawai meren adu lauthokri masidagi ihang hangauri matawa sumna thawai meren adu poraktuna khomaida sinakhi khomaina su thawai meren adubu mahaki masada amukhanna changhankhri tauribasi atai krishnati kunjona mahaki khulasta lallaka matamda mahaki lami punamak soklagani maramti kunjona loina raklipa ngsangngang saktam onkrab miyoising aduki pangal onthokna kalli aduki sumatakta mahaka loina raklipa malem jai hariba amaibasi mahakti laiwai miwai leikhrbani maram aduna aduk papangal kallaba miyoising aduna landara ko matamta khomai mahak masada kaisu tawba ngamdragasu atopada leiriba mahaki lanmising amadi khunja singta asok pandang batari haiduna lan ado nemthanabagi damakta mahakna shuklamamlaba kachil amada sangshinduna mahak chap manaba saktam ama mahaki mayana puthokhibani maram masidagi khomai bu mahakna iridana phahan khibani matau asumna khomai gi aseng bunataba sasinaba mahaki mitrangna puthokhiba mahaki saktam madubu kunjo amati malem jaina asengba masani khanduna phaduna puraga makona lan ngamle khraduna harauna hankhibani harau nungaiba aduna heman khiduna kunjona su pharaklipa khomai ado taksingba khomai natti mayagi khomai ni haiba sema koina khanghaudabani aduga malem jaisu mahakna matam kuinadagi mamanggi mapoktagi hauna haranaba tangarakpa khomai phapa phangle haiba se khallubada mahak su harau man khibada mayani asengbani aranbani amata khangdana mahak su harau khibani matau asumna tawriba thabak kudima kunjona loinamak khangjarakle kunjona asumna lako matamda khomaigi khungang adu jorakpada kunjugi mahaki thawai meraldaki semkhriba mahak masana taba mahaki mitrangi kunjo aduna yamna wana sarang adugi manungda leiribadu ubada kunjona masina sikhrabadi aigi thawai ama sibaga chap manaribani maram aduna mahapu aina kaushindaba yadi adumna khallaga kunjona mahaki masado wang chawraba hinchai aitamba ma onthorakle arduga kunjubu punnu thamlyo maiki adomta lakli adumna kunjona khongnang ama hena wang chawraba hinchai aitamba do onthoklaga changshillakpaduta khomaina su uri madu ubada khomaina mado khul jawdringai thinghautrabadi khullasi miyam punamak siba tare khladuna khomaisu kunjona oliba aduga chap manana onthoraktuna wang chawraba makoi anibu yamna tamthina phunabagdamakta khomai chensilakli masigi matung kunjonari khomaigi khuladu mahana chabe ne khaiduna leiribi yum singamadi miyam punamagadu makoi anina phunabada soganaba yamna kanna chensinduna khuladu da phunaba honari adubu upai amata laikhiri khomaidi mahaki manangandagi su paklaba ngsangang na maina brang chapa masani puthoraktuna kunjubu humgatuna mahana kanna konsinduna pukri madugi matungta chawraba ching amagi chingdonda makhoi ani do yamna kanna phunakhi kunjona hairi khomaida
ꯈꯣꯃꯩ ꯅꯍꯥꯛꯅ ꯑꯩꯕꯨ ꯍꯥꯠꯄꯗꯤ ꯁꯣꯏꯗꯅ ꯉꯝꯈꯤꯕ ꯌꯥꯏ ꯇꯧꯕꯇꯕꯨ ꯅꯍꯥꯛꯅ ꯑꯩ ꯍꯥꯠꯂꯕꯁꯨ ꯅꯪꯕꯨꯗꯤ ꯍꯤꯡꯕ ꯀꯩꯗꯧꯅꯨꯡꯗ ꯉꯝꯂꯣꯏ ꯑꯩꯅ ꯍꯦꯛ ꯁꯤꯈꯤꯕ ꯃꯇꯨꯡ ꯏꯀꯨꯏ ꯀꯨꯏꯗꯅ ꯅꯍꯥꯛꯁꯨ ꯑꯗꯨꯃꯛ ꯁꯤꯔꯒꯗꯕꯅꯤ ꯃꯔꯝꯗꯤ ꯉꯁꯤ ꯅꯍꯥꯛꯅ ꯑꯣꯜꯂꯤꯕ ꯁꯛꯇꯝ ꯃꯁꯤꯕꯨ ꯑꯣꯟꯈ꯭ꯔꯕꯗꯤ ꯁꯨꯞꯅꯒꯤ ꯆꯍꯤ 15 ꯈꯛꯇꯃꯛ ꯍꯤꯡꯒꯗꯕꯅꯤ ꯑꯗꯨꯝꯅ ꯍꯥꯏꯔꯨꯕꯗ ꯈꯣꯃꯩ ꯅꯣꯛꯂꯒ ꯑꯩꯁꯨ ꯈꯪꯏ ꯑꯩꯅ ꯉꯁꯤ ꯑꯣꯜꯂꯤꯕ ꯁꯛꯇꯝ ꯃꯁꯤꯕꯨ ꯍꯦꯛ ꯑꯣꯟꯈ꯭ꯔꯕꯗꯤ ꯆꯍꯤ 15 ꯈꯛꯇꯃꯛ ꯍꯤꯡꯒꯗꯕꯅꯤ ꯍꯥꯏꯕꯁꯤ ngasi aina oliba saktam masidi mamang matam da su aina onkri aduna aina hingada ba sahi se subna ge sahi taraga ni thoi khakta mangai rabani maramaduna aina sidringai aina hingni matam masida nahabu manghallam lage haiduna ngasi nang gom masida puthuruk dibani ngasi nang ya roiba numit ni adum na harakota kunjuna mu khomai da hairi taw khomai nahana ngasi uriba saktam masi ngasi na ahal manati mamang thaktasu sugumba saktam kayara khanna onkrabani maram matuna aigidi hingadaba sahi si sopnagi taruk khakta mangai rabani sahi taruk asita nahangna paliba khul atuda aine sangsinduna nangi na huchinduna aina mayam madubu aigi hukum chalaiduna panbasi aiya sani aina hojik leriba khul amadi dangna hojik leriba khul atuta leriba miya madubu aina manghan takhan ningba hatuk nimage wakhal amata laiti maruwaina nang khaktamak halaga lori haiduna aina khalibani aigi punsina marai chaithariba aina ngasi aigi khungangda hanjinma ngamdana migi khungangda leiduna nanga lansingnaribasi nanga maram oiragani maram adona nangbu hatpa haibasi aigi lengtraba wasakni maram masgidamak naha puharnaba aina tanarakdibani wafam madu tabada khomain hauna noklaga siramdaigi nahak churon paron lon balokle nahang ai khatamak lanthinaba pamlaga karigi lami mayamga hawduna khulgi khunja harnaba honariba fare nahakna haibduna chumbu warabadi hauji nanga aiga mayuknaba lanpham haibdu oiraklabani nahakna ngamlagan ai halu aina ngamlagan nang bu halagi asum naharamlaga khomaina khanghaudana kunjogi thabak aduda kawbada kunjodo phanayam sangna makoi anina phunariba sing adugi singdondagi paithokraga thangbda leiriba singdon amagi singmaida phujinduna kunjo mahak upsinduna taki makoi anidi khongnang amagumna wang chawbunina makoina kautorok pasafu se asuki mati kalli makoi ani aduna singgi singdonda jingyangda phuna zainariba do kunjogi leiriba khulladugi miyamna su uri aduga khomigi leiriba khulladugi miyamna su uri matamaruda makoigi khulladugi miyusingna khomai amati kunjo se hingchaba ngaktani haduna makoi khanari matam aduda khomaina kunjogi mangchamato phoyatlage matagum mangak adu paiduna chingthalli aduga makhong namana kunjogi thabakta netuna mangak ado phojatlage matagum chingthorakpada ikhang khanghauduna kunjogi makut aduna su khomaigi mathabakta sapu kana thinbragi khomai masa ado longthek thekuna takhi masidagi khonglei thuna hawgalaklaga paishilagli aduga kunjogi mahaki mangchmadu phodatnaba yamna kanna honarakli kunjuna khalli madudi khomaina aihaki ngaksam masida butangaduna laikhri masidagi ti kunjosu saroktuna mahaki araiba thona linjen mapangkal puthotuna khomaigi makhwang adu thatnaba honarakli matau asumna maphu makhoi ani phana kuina phunaraba phawbada ngamnari khanghaudana khomai do yamna watharakhi atuga kunjosu watharakhi matamadu makhoi ani khangli nongalakadore haibasi tanja adumakata khomaina masidi asumna sum tawbandi yaroi mamang lomdagi phubasidi kanaroi matung lomdagi oina phuragi asumna khallaga khomaina yamna wangna masa phandoktuna paikhakraga mahagi saktam mase ahum thuna makharomda amuk paitharai adubu kunjodi ilai laina khomaina paitharakliba mahagi asengba saktam nattaba atopa saktam madudi mahagi kutumna subada pungkai kaikri manil onduna mangki adumna masoi marik mairi onduna mangkhraga asengba saktam khomai adudi kunjogi tungdomda lepkhri araduga khanghaudana mahaki makhori aduda karak pambomna konsinduna laksilakhi kunjo lengba ngamdu matang haibado oikhri kunjo makhong makhut phrang kaudun leiri asomna kunjo do mafam maduda sigidaba biku khrakatamak ngaichalakli tanja adumakada khomeina khalli kunjo mafam masida soidana siragani haibasi adumna khandun leiri ngai khanghaudana kunjo do atupa sa makhal amadu onthorakli hantamukti kunjogi mamai pali mamai adugi matondo yamna tummi tajingumna thauraba
ꯌꯥꯝꯅ ꯆꯥꯎꯔꯕ ꯃꯃꯩꯒꯤ ꯃꯇꯣꯟ ꯑꯗꯨꯅ ꯈꯣꯃꯩꯒꯤ ꯃꯅꯪꯒꯜ ꯂꯣꯝꯗꯒꯤ ꯊꯤꯜꯂꯛꯄꯗ ꯃꯊꯕꯥꯛ ꯐꯥꯎꯈ꯭ꯔꯦ꯫ ꯃꯇꯝ ꯑꯗꯨꯗ ꯈꯣꯃꯩ ꯀꯨꯟꯖꯣꯕꯨ ꯃꯪꯍꯧꯔꯤ ꯂꯥꯛꯁꯤꯜꯂꯝꯂꯤꯕꯗꯣ ꯈꯪꯊꯥ ꯊꯥꯗꯣꯔꯛꯈꯤ꯫ ꯃꯁꯤꯗꯒꯤꯗꯤ ꯈꯪꯍꯧꯗꯅ ꯀꯨꯟꯖꯣꯒꯤ ꯃꯃꯩ ꯑꯗꯨꯅ ꯈꯣꯃꯩꯗ ꯍꯟꯖꯤꯟ ꯍꯟꯖꯤꯟ ꯃꯐꯝ ꯃꯔꯥꯡ ꯈꯪꯗꯅ ꯄꯪꯊꯤꯟꯗ ꯊꯤꯜꯂꯛꯏ꯫ ꯑꯔꯣꯏꯕ ꯑꯣꯏꯅ ꯃꯍꯥꯛꯀꯤ ꯃꯔꯥꯏꯕꯛꯇ ꯊꯤꯟꯊꯔꯛꯄ ꯑꯗꯨꯗ ꯈꯣꯃꯩ ꯃꯃꯩ ꯑꯗꯨ ꯇꯥꯞ ꯂꯥꯎꯅ ꯐꯥꯏ ꯑꯗꯨꯒ ꯃꯃꯩ ꯑꯗꯨ ꯄꯥꯏꯗꯨꯅ ꯆꯤꯡꯃꯥꯏ ꯑꯗꯨꯗ ꯍꯟꯖꯤꯟ ꯍꯟꯖꯤꯟ ꯊꯣꯝꯗꯠꯈꯤ꯫ ꯀꯨꯟꯖꯣ ꯃꯁꯥ ꯆꯥꯎꯊꯅ ꯒ꯭ꯌꯥꯟ ꯉꯥꯎꯗꯨꯅ ꯂꯩꯔꯤꯉꯩ ꯆꯪꯁꯤꯜꯂꯛꯇꯨꯅ ꯈꯣꯃꯩꯅ ꯃꯍꯥꯛꯀꯤ ꯃꯃꯩ ꯑꯗꯨꯕꯨ ꯊꯗꯠꯈ꯭ꯔꯦ ꯑꯗꯨꯒ ꯃꯃꯩ ꯑꯗꯨꯒꯤ ꯃꯇꯣꯟ ꯑꯗꯨꯅ ꯀꯨꯟꯖꯣꯒꯤ ꯃꯊꯕꯥꯛ ꯑꯗꯨꯗ ꯌꯨꯡꯈꯤ ꯑꯗꯨꯒ ꯃꯕꯨꯛ ꯐꯥꯎꯕ ꯈꯥꯏꯊꯈꯤ꯫ ꯑꯗꯨꯝꯅ ꯇꯧꯕꯗꯒꯤꯗꯤ ꯀꯨꯟꯖꯣ ꯑꯀꯟꯕ ꯆꯩꯅꯥꯈꯨꯜ ꯑꯃꯒ ꯌꯥꯝꯅ ꯀꯟꯅ ꯂꯥꯎꯔꯝꯂꯒ ꯃꯐꯝ ꯑꯗꯨꯃꯛꯇꯗ ꯀꯨꯟꯖꯣꯒꯤ ꯑꯁꯦꯡꯕ ꯃꯍꯥꯛꯀꯤ ꯃꯤꯒꯤ ꯁꯛꯇꯝ ꯑꯗꯨꯗ ꯍꯟꯖꯤꯜꯂꯛꯇꯨꯅ ꯃꯍꯥꯛ ꯊꯋꯥꯏ ꯃꯥꯡꯂꯦ꯫ ꯃꯇꯝ ꯑꯗꯨꯗ ꯈꯣꯃꯩꯁꯨ ꯅꯣꯡ ꯉꯥꯟꯊꯣꯔꯛꯄꯗꯨꯅ ꯃꯔꯝ ꯑꯣꯏꯔꯒ ꯃꯍꯥꯛꯁꯨ ꯃꯤꯒꯤ ꯁꯛꯇꯝꯗ ꯍꯟꯖꯤꯜꯂꯛꯈꯤ꯫ ꯑꯗꯨꯕꯨ ꯀꯨꯟꯖꯣꯒꯤ ꯃꯃꯩ ꯑꯗꯨꯅ ꯊꯤꯜꯂꯝꯕꯒꯤ ꯃꯁꯥ ꯑꯗꯣ ꯌꯥꯝꯅ ꯊꯤꯅ ꯆꯩꯅꯥ ꯐꯪꯗꯨꯅ ꯃꯍꯥꯛꯁꯨ ꯐꯗ꯭ꯔꯥꯛ ꯇꯥꯈꯤ꯫ ꯃꯁꯤꯒꯤ ꯃꯇꯨꯡ ꯍꯧꯖꯤꯛꯇꯤ ꯂꯥꯜꯂꯣꯏꯈ꯭ꯔꯕ ꯅꯣꯡ ꯉꯥꯟꯊꯣꯔꯛꯂꯕꯅꯤꯅ ꯀꯨꯟꯖꯣꯒꯤ ꯈꯨꯜꯗꯒꯤꯁꯨ ꯃꯤꯌꯥꯝ ꯑꯃ ꯂꯥꯛꯂꯤ ꯑꯗꯨꯒ ꯈꯣꯃꯩꯒꯤ ꯈꯨꯜꯗꯒꯤꯁꯨ ꯃꯤꯌꯥꯝ ꯑꯃ ꯂꯥꯛꯂꯤ꯫ ꯑꯁꯨꯝꯅ ꯂꯥꯛꯄ ꯃꯇꯝꯗ ꯀꯨꯟꯖꯣꯒꯤ ꯈꯨꯜꯗꯒꯤ ꯂꯥꯛꯂꯤꯕ ꯃꯤꯌꯥꯝ ꯑꯗꯨꯗꯤ ꯉꯛꯄꯗ ꯊꯦꯡꯈ꯭ꯔꯦ꯫ ꯃꯔꯝꯗꯤ ꯈꯣꯃꯩꯒꯤ ꯈꯨꯜꯗꯒꯤ ꯂꯥꯛꯂꯤꯕꯁꯤꯡ ꯑꯗꯨꯒꯤ ꯃꯔꯛꯇ ꯁꯥꯕꯨꯔꯇ ꯑꯃꯗꯤ ꯃꯈꯣꯏꯒꯤ ꯂꯥꯟꯃꯤꯁꯤꯡ ꯄꯨꯝꯅꯃꯛꯁꯨ ꯂꯥꯛꯂꯤ꯫ ꯃꯈꯣꯏꯅ ꯁꯤꯈ꯭ꯔꯦ ꯈꯜꯂꯨꯕ ꯃꯆꯥ ꯃꯁꯨ ꯄꯨꯝꯅꯃꯛ ꯍꯤꯡꯗꯨꯅ ꯂꯥꯛꯄꯁꯤ ꯎꯕꯗ ꯀꯨꯟꯖꯣꯅ ꯆꯂꯥꯏꯗꯨꯅ ꯄꯥꯜꯂꯝꯕ ꯈꯨꯜ ꯑꯗꯨꯒꯤ ꯃꯤꯌꯥꯝ ꯄꯨꯝꯅꯃꯛꯇꯤ ꯍꯔꯥꯎꯅꯕꯅ ꯂꯣꯏꯈ꯭ꯔꯕꯅꯤ꯫ ꯃꯇꯝ ꯑꯗꯨꯗ ꯈꯣꯃꯩꯁꯤꯅ ꯂꯥꯟ ꯄꯥꯝꯗꯦ ꯃꯍꯥꯛꯅ ꯂꯥꯟꯃꯤꯁꯤꯡ ꯑꯁꯤ ꯐꯥꯖꯤꯜꯂꯒ ꯊꯝꯈꯤꯕꯅꯤ ꯍꯥꯏꯕꯁꯤ ꯀꯨꯟꯖꯣꯒꯤ ꯂꯩꯕꯥꯛꯇ ꯂꯩꯔꯝꯂꯤꯕ ꯃꯤꯑꯣꯏꯁꯤꯡ ꯑꯗꯨꯅꯁꯨ ꯈꯪꯂꯛꯈꯤ꯫ ꯑꯗꯨꯅ ꯐꯠꯇ꯭ꯔꯤꯕꯁꯤ ꯀꯨꯟꯖꯣꯅꯤ ꯈꯣꯃꯩꯗꯤ ꯑꯐꯕ ꯑꯃꯥꯏꯕꯅꯤ ꯍꯥꯏꯗꯨꯅ ꯃꯌꯥꯝꯅ ꯂꯥꯎꯅꯕ ꯍꯧꯔꯛꯈꯤ꯫ ꯃꯇꯝ ꯑꯗꯨꯗ ꯈꯣꯃꯩꯅ ꯂꯩꯔꯤꯕ ꯃꯤꯌꯥꯝꯁꯤꯡ ꯑꯗꯨꯗ ꯍꯥꯏꯔꯤ, ꯃꯤꯌꯥꯝ ꯄꯨꯝꯅꯃꯛ ꯍꯧꯖꯤꯛ ꯀꯨꯟꯖꯣ ꯁꯤꯗ꯭ꯔꯤ꯫ ꯃꯍꯥꯛꯁꯦ ꯁꯤꯕ ꯅꯥꯏꯔꯣꯏꯗꯕ ꯃꯤꯑꯣꯏ ꯑꯃꯒꯨꯝꯅ ꯑꯣꯟꯈ꯭ꯔꯕꯅꯤ꯫ ꯃꯍꯥꯛꯅ ꯍꯤꯡꯒꯗꯕ ꯆꯍꯤ ꯋꯥꯠꯂꯤ꯫ ꯐꯔꯦ ꯑꯗꯨꯕꯨ ꯍꯧꯖꯤꯛꯇꯤ ꯃꯍꯥꯛ ꯑꯁꯤꯕꯒꯨꯝꯅ ꯂꯩꯈ꯭ꯔꯕꯅꯤꯅ ꯁꯤꯔꯝꯕꯁꯨ ꯌꯥꯔꯤ꯫ ꯐꯔꯦ ꯑꯗꯨꯅ ꯃꯌꯥꯝ ꯃꯍꯥꯛꯄꯨ ꯐꯨꯝꯅꯅꯕ ꯇꯧꯁꯤ꯫ ꯃꯩ ꯊꯥꯔꯕꯁꯨ ꯆꯥꯛꯂꯣꯏ ꯃꯔꯝ ꯑꯗꯨꯅ ꯃꯍꯥꯛꯄꯨ ꯐꯨꯝꯁꯤ꯫ ꯃꯍꯥꯛꯅ ꯊꯋꯥꯏ ꯃꯥꯡꯂꯤꯕ ꯆꯤꯡ ꯑꯁꯤꯒꯤ ꯆꯤꯡꯗꯣꯟꯗ ꯐꯨꯠ 10 ꯄꯥꯛꯅ ꯐꯨꯠ 15 ꯁꯥꯡꯅ ꯇꯧꯒꯗꯕꯅꯤ ꯑꯗꯨꯒ ꯂꯨꯕꯒꯤ ꯆꯥꯡꯅ ꯐꯨꯠ 30 ꯂꯨꯒꯗꯕꯅꯤ꯫ ꯍꯥꯏꯔꯤꯕ ꯊꯕꯛ ꯑꯁꯤ ꯉꯁꯤ ꯅꯨꯃꯤꯠ ꯇꯥꯗ꯭ꯔꯤꯉꯩꯒꯤ ꯃꯅꯨꯡꯗ ꯇꯧꯕ ꯂꯣꯏꯒꯗꯕꯅꯤ꯫ ꯍꯥꯏꯔꯤꯕ ꯃꯐꯝ ꯑꯗꯨꯗ ꯃꯍꯥꯛꯄꯨ ꯑꯀꯟꯕ ꯎꯒꯤ ꯎꯕꯥꯛꯁꯤꯡ ꯑꯃꯗꯤ ꯌꯣꯠꯀꯤ ꯊꯧꯔꯤꯅ ꯀꯔꯛ ꯂꯥꯛꯅ ꯀꯤꯁꯤꯟꯗꯨꯅ ꯃꯍꯥꯛꯄꯨ ꯊꯥꯗꯗꯨꯅ ꯐꯨꯝꯗꯨꯅ ꯊꯝꯒꯗꯕꯅꯤ ꯑꯗꯨꯒ ꯑꯩꯍꯥꯛꯅ ꯊꯧ ꯇꯧꯗꯨꯅ ꯂꯣꯏꯁꯤꯜꯂꯝꯒꯗꯕꯅꯤ꯫ ꯑꯁꯨꯝꯅ ꯍꯥꯏꯔꯛꯄꯗ ꯈꯨꯜꯒꯤ ꯈꯨꯟꯖꯥ ꯃꯌꯥꯝꯅꯁꯨ ꯈꯣꯃꯩꯅ ꯍꯥꯏꯔꯤꯕ ꯋꯥꯐꯝ ꯑꯗꯨꯃꯛ ꯇꯧꯗꯨꯅ ꯃꯌꯥꯝ ꯍꯧ ꯇꯧꯗꯨꯅ ꯐꯨꯠ 10 ꯄꯥꯛꯄ 15 ꯁꯥꯡꯕ 30 ꯂꯨꯕ ꯇꯧꯗꯨꯅ ꯀꯨꯟꯖꯣꯒꯤ ꯊꯋꯥꯏ ꯌꯥꯎꯗ꯭ꯔꯕ ꯍꯛꯆꯥꯡ ꯃꯔꯦꯜ ꯑꯗꯨꯕꯨ ꯌꯨꯠꯂꯤꯡ ꯐꯔꯥꯡꯅ ꯀꯔꯛ ꯂꯥꯛꯇꯨꯅ ꯀꯤꯁꯟꯈꯤ ꯑꯗꯨꯒ ꯆꯥꯎꯔꯕ ꯁꯣꯔ ꯂꯣꯟꯁꯟꯗꯨꯅ ꯈꯣꯃꯩꯅ ꯂꯩꯋꯥ ꯃꯟꯇ꯭ꯔ ꯑꯃꯒ ꯂꯣꯏꯅꯅ ꯂꯪꯅꯁꯨ ꯀꯤꯁꯟꯈꯤ꯫ ꯑꯗꯨꯒꯤ ꯃꯇꯨꯡꯗ ꯆꯥꯎꯔꯕ ꯂꯨꯔꯕ ꯀꯣꯝ ꯑꯗꯨꯗ ꯊꯥꯗꯈ꯭ꯔꯦ꯫ ꯃꯗꯨꯒꯤ ꯃꯇꯨꯡꯗ ꯅꯨꯡ ꯉꯥꯛꯇꯃꯛ ꯃꯊꯛ ꯑꯗꯨꯗ ꯊꯥꯗꯗꯨꯅ ꯅꯨꯡꯒꯤ ꯀꯪꯀ꯭ꯔꯤꯠ ꯍꯩꯖꯤꯟꯗꯨꯅ ꯃꯐꯝ ꯑꯗꯣ ꯌꯥꯝꯅ ꯆꯦꯛꯁꯤꯟꯅ ꯐꯨꯝꯖꯤꯟꯈꯤ ꯑꯗꯨꯒ ꯃꯊꯛ ꯑꯗꯨꯗ ꯆꯥꯎꯔꯕ ꯈꯣꯡꯅꯥꯡ ꯄꯥꯝꯕꯤ ꯑꯃꯁꯨ ꯆꯥꯔ ꯑꯣꯏꯅ ꯊꯥꯖꯤꯟꯈꯤ꯫ ꯑꯗꯨꯒ ꯈꯣꯡꯅꯥꯡ ꯑꯗꯣ ꯁꯨꯡꯁꯣꯏ ꯁꯣꯏꯗꯅ ꯍꯧꯅꯕꯒꯤꯗꯃꯛꯁꯨ ꯈꯣꯃꯩꯅ ꯂꯩꯋꯥ ꯁꯣꯟꯗꯨꯅ ꯏꯁꯤꯡ ꯆꯥꯏꯈꯤ꯫ ꯃꯁꯤꯒꯤ ꯃꯇꯨꯡ ꯊꯧꯔꯝ ꯄꯨꯝꯅꯃꯛ ꯂꯣꯏꯔꯕꯗ ꯈꯨꯜꯒꯤ ꯃꯤꯌꯥꯝ ꯄꯨꯝꯅꯃꯛꯇꯣ ꯌꯥꯝꯅ ꯍꯔꯥꯎ ꯅꯨꯡꯉꯥꯏꯅ ꯍꯟꯅꯈ꯭ꯔꯦ꯫ ꯀꯨꯟꯖꯣꯅ ꯄꯥꯜꯂꯝꯕ ꯈꯨꯜ ꯑꯗꯨꯒꯤ ꯃꯤꯌꯥꯝ ꯑꯗꯨꯗ ꯂꯩꯔꯝꯕ ꯃꯈꯣꯏꯁꯤꯡ ꯑꯗꯨꯗꯤ ꯌꯥꯝꯅ ꯍꯔꯥꯎ ꯅꯨꯡꯉꯥꯏꯅ ꯆꯠꯅꯈꯤ꯫ ꯑꯗꯨꯕꯨ ꯈꯣꯃꯩꯒꯤ ꯈꯨꯜꯗ ꯂꯥꯟꯗꯥꯕ ꯆꯪꯕꯗ ꯈꯣꯃꯩꯅ ꯐꯥꯖꯤꯟꯕ ꯅꯪꯍꯧꯗꯕ ꯂꯥꯟꯐꯝꯗ ꯁꯤꯈ꯭ꯔꯕ ꯃꯤꯑꯣꯏ ꯀꯌꯥ ꯑꯃꯗꯤ ꯈꯨꯜ ꯑꯗꯨꯗ ꯍꯜꯂꯛꯄ ꯅꯠꯇꯦ꯫ ꯃꯈꯣꯏꯁꯤꯡ ꯑꯗꯨꯁꯨ ꯃꯈꯣꯏꯒꯤ ꯈꯜꯂꯨꯔꯒꯗꯤ ꯅꯨꯡꯉꯥꯏꯇꯗꯨꯅ ꯃꯌꯥꯝꯁꯤꯡ ꯑꯗꯨꯁꯨ ꯅꯨꯡꯉꯥꯏꯇꯕ ꯐꯣꯡꯗꯣꯛꯅꯈꯤ꯫ ꯑꯁꯨꯝꯅ ꯈꯣꯃꯩꯁꯨ ꯃꯍꯥꯛꯀꯤ ꯂꯥꯟꯃꯤꯁꯤꯡ ꯑꯗꯨꯒ ꯈꯨꯜ ꯑꯗꯣꯝꯗ ꯆꯠꯈ꯭ꯔꯦ ꯑꯗꯨꯒ ꯀꯨꯟꯖꯣꯒꯤ ꯂꯦꯝꯍꯧꯔꯤꯕ ꯃꯈꯣꯏꯒꯤ ꯈꯨꯜ ꯑꯗꯨꯗ ꯃꯍꯥꯛꯅ ꯂꯩꯔꯝꯕ ꯍꯥꯏꯕꯗꯤ ꯀꯨꯟꯖꯣꯅ ꯂꯩꯔꯝꯕ ꯈꯨꯜ ꯑꯗꯨꯒꯤ ꯃꯤꯌꯥꯝ ꯑꯗꯨꯁꯨ ꯍꯟꯅꯈ꯭ꯔꯦ꯫ ꯑꯁꯨꯝꯅ ꯃꯤꯌꯥꯝ ꯄꯨꯝꯅꯃꯛ ꯍꯟꯅꯈ꯭ꯔꯕꯗ ꯀꯨꯟꯖꯣꯅ ꯐꯨꯝꯈꯤꯕ ꯃꯐꯝ ꯑꯗꯨꯗ ꯅꯨꯄꯤ ꯑꯃ ꯂꯦꯞꯇꯨꯅ ꯂꯩꯍꯧꯔꯤ꯫ ꯅꯨꯄꯤ ꯑꯁꯤ ꯑꯇꯩ ꯀꯅꯥꯁꯨ ꯅꯠꯇꯦ, ꯃꯍꯥꯛꯀꯤ ꯅꯨꯄꯤ ꯑꯗꯨꯁꯨ ꯅꯠꯇꯦ, ꯀꯨꯟꯖꯣꯅ ꯍꯧꯖꯤꯛ ꯂꯩꯔꯝꯕ ꯃꯍꯥꯛꯅ ꯅꯤꯡꯊꯧ ꯑꯣꯏꯅ ꯄꯥꯜꯂꯝꯕ ꯈꯨꯜ ꯑꯗꯨꯗ ꯂꯩꯔꯝꯕ ꯃꯁꯛ ꯈ꯭ꯋꯥꯏꯗꯒꯤ ꯐꯖꯕꯤ ꯀꯧꯎ ꯖꯨꯂꯤꯌꯥꯟ ꯂꯦꯞꯇꯨꯅ ꯂꯩꯍꯧꯈꯤ꯫ ꯑꯗꯨꯒ ꯃꯍꯥꯛꯅ ꯈꯣꯃꯩꯒ ꯃꯍꯥꯛꯀꯤ ꯂꯥꯟꯃꯤꯁꯤꯡ ꯑꯗꯨꯒ ꯆꯠꯈꯤꯕ ꯃꯥꯏꯀꯩ ꯑꯗꯣꯝꯗ ꯌꯦꯡꯗꯨꯅ ꯃꯍꯥꯛꯀꯤ ꯃꯊꯥꯅꯨꯡꯗ ꯍꯧꯖꯤꯛ ꯅꯥꯎꯄꯨꯔꯤꯕ ꯑꯉꯥꯡ ꯑꯗꯨꯗ ꯅꯥꯜꯂꯗꯨꯅ ꯃꯍꯥꯛꯅ ꯋꯥꯁꯛꯈꯤ, ꯀꯨꯟꯖꯣꯒꯤ ꯂꯃꯟ ꯁꯣꯏꯗꯅ ꯁꯤꯟꯒꯅꯤ ꯍꯥꯏꯗꯨꯅ꯫ ꯑꯁꯨꯝꯅ ꯃꯍꯥꯛꯅ ꯋꯥꯁꯛꯂꯕ ꯃꯇꯨꯡꯗ ꯃꯍꯥꯛꯁꯨ ꯃꯥꯒꯤ ꯈꯨꯜꯗ ꯍꯟꯈꯤ꯫ ꯃꯁꯤꯒꯤ ꯃꯇꯨꯡ ꯃꯇꯝ ꯑꯗꯨ ꯍꯧꯈ꯭ꯔꯦ꯫ ꯅꯨꯃꯤꯗꯥꯡꯒꯤ ꯃꯇꯝ ꯑꯣꯏꯁꯤꯜꯂꯛꯂꯤ꯫
ꯈꯣꯃꯩ ꯃꯍꯥꯛꯀꯤ ꯈꯨꯜ ꯑꯗꯨꯗ ꯃꯍꯥꯛꯀꯤ ꯂꯥꯟꯃꯤꯁꯤꯡꯒ ꯌꯥꯝꯅ ꯍꯔꯥꯎ ꯅꯨꯡꯉꯥꯏꯅ ꯊꯧꯔꯝ ꯀꯌꯥ ꯄꯥꯡꯊꯣꯛꯈꯤ ꯑꯗꯨꯒ ꯀꯨꯟꯖꯣꯒꯤ ꯈꯨꯜ ꯍꯥꯏꯕꯗꯤ ꯀꯨꯟꯖꯣꯅ ꯅꯤꯡꯊꯧ ꯑꯣꯏꯅ ꯄꯥꯜꯂꯝꯕ ꯈꯨꯜ ꯑꯗꯨꯗꯁꯨ ꯌꯥꯝꯅ ꯍꯔꯥꯎ ꯅꯨꯡꯉꯥꯏꯕ ꯐꯣꯡꯗꯣꯛꯅꯈꯤ ꯀꯨꯟꯖꯣ ꯁꯤꯈꯤꯕꯁꯤ ꯃꯈꯣꯏꯒꯤ ꯈ꯭ꯋꯥꯏꯗꯒꯤ ꯍꯦꯟꯅ ꯐꯔꯕ ꯃꯇꯝ ꯑꯃꯅꯤ ꯑꯗꯨꯕꯨ ꯀꯧꯖꯨꯂꯤꯌꯥꯟꯗꯤ ꯂꯥꯡꯂꯤꯕꯁꯤꯡ ꯑꯗꯨꯒꯤ ꯃꯔꯛꯇ ꯌꯥꯎꯗꯦ ꯃꯍꯥꯛ ꯇꯨꯃꯤꯟꯅ ꯂꯩꯔꯤꯕꯅꯤ ꯃꯍꯥꯛ ꯍꯧꯖꯤꯛ ꯀꯨꯟꯖꯣꯒꯤ ꯈꯨꯗꯣꯜ ꯑꯃ ꯃꯍꯥꯛꯀꯤ ꯃꯁꯥꯗ ꯌꯥꯎꯔꯤ ꯍꯥꯏꯕꯁꯤ ꯀꯅꯥ ꯑꯃꯠꯇ ꯈꯪꯍꯟꯕ ꯅꯠꯇꯦ ꯀꯔꯤꯒꯨꯝꯕ ꯈꯪꯍꯜꯂꯨꯕ ꯊꯣꯛꯂꯕꯗꯤ ꯀꯨꯟꯖꯣꯒꯤ ꯆꯗꯥꯅꯧꯗ ꯈꯨꯜ ꯑꯁꯤꯗ ꯂꯩꯕ ꯌꯥꯔꯣꯏ ꯍꯥꯏꯗꯨꯅ ꯃꯍꯥꯛꯄꯨ ꯍꯥꯠꯈꯤꯗꯧꯔꯤꯕꯅꯤ ꯃꯔꯝ ꯑꯗꯨꯅ ꯀꯧꯖꯨꯂꯤꯌꯥꯟ ꯃꯍꯥꯛ ꯇꯨꯃꯤꯟꯅ ꯖꯒꯥ ꯑꯃꯗ ꯂꯩꯈꯤ ꯃꯍꯥꯛꯀꯤ ꯃꯃꯥꯟꯅꯕꯤꯁꯤꯡꯅ ꯂꯥꯡꯂꯤꯕ ꯈꯣꯡꯂꯤꯕꯁꯤꯡ ꯑꯗꯨꯗ ꯌꯥꯎꯅꯕꯒꯤ ꯍꯥꯏꯈꯤ ꯑꯗꯨꯕꯨ ꯀꯧꯖꯨꯂꯤꯌꯥꯟꯗꯤ ꯀꯩꯁꯨ ꯍꯥꯏꯗꯅ ꯃꯁꯥ ꯅꯨꯡꯉꯥꯏꯇꯦ ꯍꯥꯏꯗꯨꯅ ꯇꯨꯃꯤꯟꯅ ꯑꯗꯨꯃꯛ ꯂꯩꯈꯤ ꯃꯁꯤꯗꯒꯤꯗꯤ ꯃꯌꯥꯝ ꯄꯨꯝꯅꯃꯛ ꯌꯥꯝꯅ ꯍꯔꯥꯎ ꯅꯨꯡꯉꯥꯏꯅ ꯄꯥꯡꯊꯣꯛꯅꯈꯤ ꯃꯇꯧ ꯑꯁꯨꯝꯅ ꯍꯔꯥꯎ ꯅꯨꯡꯉꯥꯏꯅ ꯂꯩꯔꯝꯂꯕ ꯃꯇꯨꯡꯗꯒꯤꯗꯤ ꯃꯇꯝ ꯊꯦꯡꯖꯤꯜꯂꯛꯂꯕꯗ ꯃꯥꯒꯤ ꯃꯌꯨꯝꯗ ꯂꯣꯏꯅꯃꯛ ꯆꯪꯅꯈ꯭ꯔꯤ ꯇꯥꯟꯖꯥ ꯑꯗꯨꯃꯛꯇꯗ ꯀꯧꯖꯨꯂꯤꯌꯥꯟꯁꯨ ꯃꯍꯥꯛꯀꯤ ꯇꯨꯝꯐꯝ ꯂꯣꯝꯗ ꯆꯪꯅꯅꯕꯒꯤꯗꯃꯛ ꯃꯌꯨꯝꯂꯣꯝꯗ ꯍꯟꯖꯤꯟꯅꯕ ꯇꯧꯔꯤ ꯀꯧꯖꯨꯂꯤꯌꯥꯟ ꯃꯍꯥꯛꯀꯤ ꯃꯃꯥꯒ ꯃꯄꯥꯒ ꯑꯅꯤꯃꯛ ꯂꯩꯖꯕꯅꯤ ꯃꯍꯥꯛꯀꯤ ꯃꯕꯨꯡꯗꯤ ꯍꯟꯗꯛꯀꯤ ꯂꯥꯟꯐꯝ ꯑꯗꯨꯗ ꯊꯋꯥꯏ ꯀꯠꯈ꯭ꯔꯕꯅꯤ ꯃꯍꯥꯛꯀꯤ ꯃꯃꯥꯒ ꯃꯄꯥꯒꯁꯨ ꯑꯍꯜ ꯑꯣꯏꯔꯕꯅꯤ ꯃꯈꯣꯏꯗꯤ ꯍꯔꯥꯎ ꯇꯌꯥꯝꯕ ꯑꯗꯣ ꯂꯣꯏꯔꯒ ꯃꯈꯣꯏꯗꯤ ꯇꯨꯝꯕ ꯆꯪꯅꯈ꯭ꯔꯕꯅꯤ ꯀꯧꯖꯨꯂꯤꯌꯥꯟꯁꯨ ꯇꯨꯝꯕ ꯆꯪꯅꯅꯕꯒꯤꯗꯃꯛ ꯍꯥꯏꯔꯝꯃꯤ ꯑꯗꯨꯕꯨ ꯉꯥꯏꯍꯥꯛ ꯂꯩꯍꯧꯈꯤꯒꯦ ꯍꯥꯏꯗꯨꯅ ꯃꯍꯥꯛꯇꯤ ꯂꯩꯍꯧꯔꯤꯕꯅꯤ ꯃꯇꯧ ꯑꯁꯨꯝꯅ ꯀꯧꯖꯨꯂꯤꯌꯥꯟꯅ ꯃꯍꯥꯛꯀꯤ ꯌꯨꯝ ꯑꯗꯨꯒꯤ ꯃꯅꯨꯡꯂꯣꯝꯗ ꯆꯪꯈꯤ ꯍꯥꯏꯗꯨꯅ ꯍꯦꯛ ꯇꯧꯕꯒ ꯃꯍꯥꯛꯀꯤ ꯃꯇꯨꯡꯂꯣꯝꯗꯒꯤ ꯀꯅꯥꯅꯣ ꯑꯃꯅ ꯀꯧꯔꯛꯈꯤ ꯃꯇꯧ ꯑꯁꯨꯝꯅ ꯀꯧꯖꯨꯂꯤꯌꯥꯟꯅ ꯀꯅꯥꯒꯨꯝꯕ ꯑꯃꯅ ꯀꯧꯔꯛꯄ ꯑꯗꯨꯗ ꯃꯍꯥꯛꯅ ꯁꯛ ꯂꯩꯊꯣꯛꯇꯨꯅ ꯌꯦꯡꯂꯨꯕꯗ ꯃꯍꯥꯛꯀꯤ ꯃꯇꯨꯡꯗ ꯃꯃꯤꯠꯅ ꯏꯂꯪ ꯂꯪꯅ ꯉꯥꯡꯁꯪ ꯉꯥꯡꯅ ꯄꯥꯡꯕ ꯃꯨꯁꯤꯟ ꯃꯨꯕ ꯃꯤꯑꯣꯏ ꯑꯃ ꯂꯦꯞꯂꯒ ꯂꯩꯔꯝꯃꯤ ꯃꯗꯨ ꯎꯕꯗ ꯀꯧꯖꯨꯂꯤꯌꯥꯟ ꯈꯪꯄ꯭ꯔꯦꯛ ꯈꯪꯗꯨꯅ ꯇꯨꯒꯦ ꯇꯧꯕꯗ ꯃꯤꯑꯣꯏ ꯑꯗꯨ ꯆꯦꯟꯁꯤꯜꯂꯛꯇꯨꯅ ꯃꯍꯥꯛꯄꯨ ꯉꯥꯛꯈꯠꯈꯤ ꯃꯇꯝ ꯑꯗꯨꯗ ꯀꯧꯖꯨꯂꯤꯌꯥꯟꯅ ꯅꯍꯥꯛ ꯀꯅꯥꯅꯣ ꯍꯥꯏꯗꯨꯅ ꯍꯪꯈꯤ ꯃꯇꯝ ꯑꯗꯨꯗ ꯀꯧꯖꯨꯂꯤꯌꯥꯟꯒꯤ ꯀꯟꯕꯤꯔꯤꯕ ꯃꯤꯑꯣꯏ ꯑꯗꯨꯅ ꯑꯩꯒꯤ ꯏꯃꯤꯡ ꯃꯥꯂꯦꯝꯖꯥꯏ ꯀꯧꯏ ꯀꯨꯟꯖꯣꯒ ꯄꯨꯟꯅ ꯊꯕꯛ ꯇꯧꯃꯤꯟꯅꯔꯝꯕꯅꯤ ꯀꯨꯟꯖꯣ ꯅꯪꯒꯤ ꯅꯄꯨꯔꯣꯏꯕꯅꯤ ꯅꯠꯇ꯭ꯔꯥ ꯋꯥꯐꯝ ꯑꯗꯨꯗ ꯀꯧꯖꯨꯂꯤꯌꯥꯟ ꯇꯨꯃꯤꯟꯅ ꯂꯩ ꯃꯇꯝ ꯑꯗꯨꯗ ꯀꯧꯖꯨꯂꯤꯌꯥꯟꯅ ꯇꯨꯃꯤꯟꯅ ꯉꯥꯏꯍꯥꯛ ꯂꯩꯔꯕ ꯃꯇꯨꯡꯗ ꯃꯥꯅꯤ ꯃꯍꯥꯛꯅ ꯑꯩꯕꯨ ꯅꯝꯗꯨꯅ ꯃꯍꯥꯛꯀꯤ ꯅꯨꯄꯤ ꯑꯣꯏꯈꯤꯕꯅꯤ ꯑꯗꯨꯕꯨ ꯍꯧꯖꯤꯛꯇꯤ ꯃꯍꯥꯛꯀꯤ ꯈꯨꯗꯣꯜ ꯑꯩꯉꯣꯟꯗ ꯌꯥꯎꯗꯨꯅ ꯂꯩꯍꯧꯔꯤ ꯑꯗꯨꯒ ꯍꯧꯖꯤꯛ ꯃꯍꯥꯛꯀꯤ ꯇꯥꯏꯕꯪꯄꯥꯟ ꯊꯥꯗꯣꯛꯈ꯭ꯔꯦ ꯑꯩꯅ ꯈꯜꯂꯨꯏ ꯃꯍꯥꯛꯇꯤ ꯁꯤꯕ ꯅꯥꯏꯔꯔꯣꯏꯗꯕ ꯃꯤꯁꯛ ꯑꯃꯅꯤ ꯍꯥꯏꯗꯨꯅ ꯑꯗꯨꯕꯨ ꯃꯍꯥꯛꯀꯤ ꯇꯧꯔꯨꯕ ꯐꯠꯇꯕ ꯊꯕꯛꯅ ꯃꯍꯥꯛ ꯃꯥꯂꯦꯝ ꯑꯁꯦ ꯊꯥꯗꯣꯛꯂꯝꯂꯒ ꯆꯠꯈ꯭ꯔꯦ ꯋꯥꯐꯝ ꯑꯗꯨ ꯇꯥꯕꯗ ꯃꯥꯂꯦꯝꯖꯥꯏꯅ ꯑꯩꯒꯤ ꯏꯇꯦꯡ ꯄꯥꯡꯅꯕꯒꯤꯗꯃꯛꯇ ꯂꯩꯈꯤꯕ ꯀꯨꯟꯖꯣ ꯍꯧꯖꯤꯛꯇꯤ ꯃꯍꯥꯛꯀꯤ ꯇꯥꯏꯕꯪꯄꯥꯟ ꯊꯥꯗꯣꯛꯈ꯭ꯔꯦ ꯃꯍꯥꯛ ꯌꯥꯎꯗ꯭ꯔꯕꯁꯨ ꯑꯩꯅ ꯍꯣꯠꯅꯗꯨꯅ ꯈꯣꯃꯩꯕꯨ ꯁꯣꯏꯗꯅ ꯃꯥꯏꯊꯤꯕ ꯄꯤꯕ ꯉꯝꯒꯅꯤ ꯑꯗꯨꯅ ꯏꯕꯦꯝꯃ ꯅꯍꯥꯛꯀꯤ ꯁꯤꯌꯣꯝꯅꯨꯡꯗ ꯂꯩꯔꯤꯕ ꯑꯉꯥꯡ ꯑꯗꯨ ꯅꯤꯄꯥ ꯁꯣꯏꯗꯅ ꯑꯣꯏꯒꯅꯤ ꯃꯔꯝ ꯑꯗꯨꯅ ꯃꯍꯥꯛꯅꯁꯨ ꯍꯌꯦꯡ ꯀꯔꯛꯂꯕ ꯃꯇꯝꯗ ꯃꯄꯥꯕꯨꯡꯅ ꯄꯥꯝꯖꯔꯝꯕ ꯈꯣꯃꯩꯕꯨ ꯍꯥꯠꯄ ꯍꯥꯏꯕꯒꯤ ꯊꯧꯔꯝ ꯑꯁꯤ ꯁꯣꯏꯗꯅ ꯄꯥꯡꯊꯣꯛꯍꯟꯒꯗꯕꯅꯤ ꯑꯗꯨꯗ ꯂꯨꯔꯤꯕꯗꯤ ꯀꯩꯗꯧꯔꯕ ꯑꯗ ꯂꯨꯔꯤꯕꯁꯤ ꯀꯔꯤꯅꯣ ꯈꯣꯃꯩꯗꯤ ꯑꯩꯅ ꯁꯣꯏꯗꯅ ꯍꯥꯠꯂꯒꯅꯤ ꯑꯗꯨꯒꯤ ꯃꯇꯨꯡꯗ ꯑꯩꯒꯤ ꯊꯋꯥꯏ ꯃꯤꯔꯦꯜ ꯑꯗꯨꯁꯨ ꯂꯥꯏꯔꯩꯕꯥꯛꯇ ꯌꯧꯕ ꯐꯪꯒꯗꯧꯔꯤꯕꯅꯤ ꯈꯣꯃꯩ ꯍꯥꯠꯇ꯭ꯔꯤꯕ ꯐꯥꯎꯕꯗꯤ ꯑꯩꯍꯥꯛꯁꯨ ꯃꯦꯔꯥ ꯂꯝꯕꯥ ꯑꯣꯏꯗꯨꯅ ꯌꯥꯝꯅ ꯋꯥꯅ ꯄꯨꯟꯁꯤ ꯑꯁꯤ ꯂꯦꯜꯂꯤ ꯑꯗꯨꯒ ꯅꯪꯅ ꯈꯪꯒꯗꯕꯗꯤ ꯀꯨꯟꯖꯣ ꯍꯥꯏꯔꯤꯕ ꯃꯥꯏꯕ ꯑꯁꯤ ꯃꯍꯥꯛꯄꯨ ꯐꯨꯝꯈꯤꯕ ꯆꯤꯡꯅꯨꯡ ꯑꯗꯨꯗ ꯍꯧꯖꯤꯛꯁꯨ ꯑꯗꯨꯃꯛ ꯃꯍꯥꯛꯀꯤ ꯊꯋꯥꯏ ꯃꯤꯔꯦꯜ ꯂꯩꯔꯤꯕꯅꯤ ꯑꯗꯨꯕꯨ ꯅꯈꯣꯏꯅ ꯎꯅꯕꯗꯤ ꯐꯪꯂꯣꯏ ꯃꯁꯤ ꯑꯃꯥꯏꯕꯁꯤꯡꯇꯅ ꯈꯪꯒꯗꯕꯅꯤ ꯃꯔꯝ ꯑꯗꯨꯅ ꯅꯍꯥꯛꯅ ꯄꯣꯛꯂꯛꯀꯗꯧꯔꯤꯕ ꯑꯉꯥꯡ ꯑꯁꯤ ꯆꯦꯛꯁꯤꯟꯅ ꯆꯥꯎꯅꯕ ꯌꯣꯛꯀꯗꯕꯅꯤ ꯃꯍꯥꯛꯀꯤ ꯃꯊꯧ ꯃꯉꯝ ꯁꯣꯏꯗꯅ ꯂꯥꯛꯈꯤꯒꯅꯤ ꯑꯗꯨꯒ ꯏꯕꯦꯝꯃ ꯈꯣꯃꯩꯗꯤ ꯑꯩꯅ ꯉꯁꯤꯒꯤ ꯑꯍꯤꯡ ꯑꯁꯤꯗ ꯁꯣꯏꯗꯅ ꯃꯥꯏꯊꯤꯕ ꯄꯤꯔꯒꯗꯕꯅꯤ ꯃꯍꯥꯛꯄꯨ ꯑꯩꯅ ꯍꯥꯠꯂꯕ ꯃꯇꯨꯡꯗ ꯑꯩꯒꯤ ꯃꯔꯨꯞ ꯑꯣꯏꯔꯤꯕ ꯀꯨꯟꯖꯣꯕꯨ ꯐꯨꯝꯈꯤꯕ ꯑꯗꯨꯒ ꯆꯞ ꯃꯥꯟꯅꯅ ꯃꯍꯥꯛꯀꯤ ꯐꯨꯝꯈꯤꯕ ꯆꯤꯡ ꯑꯗꯨꯒ ꯊꯪꯅꯅ ꯂꯩꯔꯤꯕ ꯆꯤꯡ ꯑꯗꯨꯗ ꯃꯍꯥꯛꯄꯨ ꯑꯩꯅ ꯁꯣꯏꯗꯅ ꯐꯨꯝꯒꯗꯧꯔꯤꯕꯅꯤ ꯃꯁꯤꯇꯪ ꯍꯥꯏꯔꯝꯈꯤ ꯍꯥꯏꯗꯨꯅ ꯅꯪꯒꯤ ꯅꯅꯥꯛꯇ ꯂꯥꯛꯂꯤꯕꯅꯤ ꯑꯉꯥꯡ ꯑꯗꯨ ꯅꯪꯅ ꯃꯥꯡꯍꯟꯕ ꯌꯥꯔꯣꯏ ꯑꯩ ꯆꯠꯂꯦꯀꯣ ꯑꯁꯨꯝꯅ ꯍꯥꯏꯔꯝꯂꯒ ꯃꯥꯂꯦꯝꯖꯥꯏ ꯃꯐꯝ ꯈꯪꯗꯅ ꯃꯥꯡꯈ꯭ꯔꯤ ꯋꯥꯐꯝ ꯑꯗꯨ ꯇꯥꯕꯗ ꯀꯧꯖꯨꯂꯤꯌꯥꯟꯅ ꯀꯔꯤꯅꯣ ꯑꯩꯅ ꯑꯉꯥꯡ ꯑꯁꯤ ꯀꯅꯥ ꯈꯪꯍꯟꯗꯅ ꯇꯥꯏꯕꯪꯄꯥꯟ ꯐꯥꯎꯍꯜꯂꯕ ꯃꯇꯨꯡꯗ ꯂꯣꯈꯥꯗ ꯂꯪꯊꯗꯨꯅ ꯍꯥꯠꯇꯣꯛꯀꯦꯗꯅ ꯈꯜꯂꯤ ꯑꯗꯨꯒ ꯀꯔꯤꯅꯣ ꯃꯍꯥꯛꯅ ꯍꯥꯏꯔꯝꯂꯤꯕꯁꯤꯅ ꯑꯉꯥꯡ ꯑꯁꯤ ꯏꯆꯝ ꯆꯝꯕ ꯑꯉꯥꯡ ꯑꯣꯏꯔꯗꯧꯔꯤ ꯑꯗꯨꯝꯅ ꯋꯥꯈꯜ ꯈꯟꯗꯨꯅ ꯂꯩꯔꯤꯉꯩ ꯀꯧꯖꯨꯂꯤꯌꯥꯟꯒꯤ ꯃꯄꯥꯕꯨꯡꯅ ꯏꯕꯦꯝꯃ ꯀꯔꯤꯅꯣ ꯍꯧꯖꯤꯛ ꯃꯤꯑꯣꯏ ꯑꯗꯨꯅ ꯍꯥꯏꯔꯝꯂꯤꯕꯗꯨꯕꯨ ꯀꯧꯖꯨꯂꯤꯌꯥꯟ ꯈꯪꯄ꯭ꯔꯦꯛ ꯈꯪꯉꯤ ꯄꯥꯕꯨꯡ ꯀꯩꯁꯨ ꯍꯥꯏꯔꯝꯗꯤꯌꯦ ꯑꯩꯉꯣꯟꯗ ꯋꯥ ꯂꯣꯠꯀꯅꯨ ꯅꯍꯥꯛ ꯍꯧꯖꯤꯛ ꯀꯔꯤ ꯇꯧꯔꯦ ꯍꯥꯏꯕꯁꯤ ꯅꯕꯥꯅꯤꯅ ꯁꯥꯟꯅꯈꯤꯕ ꯋꯥꯔꯤ ꯑꯗꯨꯗꯒꯤ ꯂꯣꯏꯅ ꯈꯪꯍꯧꯔꯕꯅꯤ
ꯑꯗꯨꯝꯅ ꯍꯥꯏꯅꯔꯤꯉꯩ ꯃꯇꯝ ꯑꯗꯨꯗ ꯀꯧꯋ ꯖꯨꯂꯤꯌꯥꯟꯒꯤ ꯃꯃꯥꯅ ꯍꯥꯏꯌꯨꯅꯤ ꯏꯕꯦꯝꯃ ꯅꯠꯇꯤ ꯅꯪꯅ ꯑꯩꯈꯣꯏꯗ ꯋꯥ ꯂꯣꯠꯂꯤꯕꯁꯤꯕꯨ ꯀꯔꯤꯒꯤꯅꯣ ꯅꯠꯇꯤ ꯅꯪꯕꯨ ꯀꯨꯟꯖꯣꯒꯤ ꯈꯨꯗꯣꯜ ꯅꯉꯣꯟꯗ ꯌꯥꯍꯧꯔꯤꯕꯔꯣꯏꯕ ꯀꯧꯋ ꯖꯨꯂꯤꯌꯥꯟ ꯋꯥ ꯂꯣꯠꯄ ꯉꯝꯃꯝꯗꯦ ꯊꯣꯛꯈ꯭ꯔꯕ ꯊꯧꯗꯣꯛꯁꯤꯡꯒꯤ ꯃꯇꯥꯡ ꯑꯗꯨꯗ ꯂꯣꯏꯅꯃꯛ ꯋꯥꯔꯤ ꯂꯤꯗꯨꯅ ꯈꯪꯍꯟꯈ꯭ꯔꯤ ꯋꯥꯐꯝ ꯑꯗꯨ ꯇꯥꯕꯗ ꯀꯧꯋ ꯖꯨꯂꯤꯌꯥꯟꯒꯤ ꯃꯄꯥ ꯑꯕꯨꯡꯗꯤ ꯃꯩ ꯍꯧꯅ ꯁꯥꯎꯈ꯭ꯔꯤ ꯃꯁꯤꯗꯒꯤꯗꯤ ꯃꯍꯥꯛꯅ ꯋꯥꯁꯛꯂꯤ ꯑꯉꯥꯡ ꯑꯗꯨꯅ ꯇꯥꯏꯕꯪꯄꯥꯟ ꯍꯦꯛ ꯐꯥꯎꯔꯛꯄꯒ ꯑꯩꯒꯤ ꯏꯈꯨꯠꯃꯛꯅ ꯃꯉꯛ ꯀꯛꯇꯨꯅ ꯍꯥꯠꯀꯅꯤ ꯀꯨꯟꯖꯣꯒꯤ ꯆꯥꯗꯥ ꯅꯧꯇꯥ ꯑꯃꯠꯇ ꯈꯨꯜ ꯑꯁꯤꯗ ꯊꯝꯕ ꯌꯥꯔꯣꯏ ꯍꯥꯏꯗꯨꯅ ꯃꯍꯥꯛꯅ ꯋꯥꯁꯛꯇꯨꯅ ꯍꯥꯏꯈ꯭ꯔꯤ ꯃꯁꯤꯗꯒꯤꯗꯤ ꯀꯧꯋ ꯖꯨꯂꯤꯌꯥꯟꯁꯨ ꯃꯊꯥ ꯌꯥꯝꯅ ꯁꯥꯈꯤ ꯑꯃꯔꯣꯝꯗꯅ ꯑꯃꯥꯏꯕ ꯃꯥꯂꯦꯝꯖꯥꯏꯅ ꯀꯧꯋ ꯖꯨꯂꯤꯌꯥꯟꯒꯤ ꯑꯉꯥꯡ ꯑꯗꯨꯕꯨ ꯃꯥꯡꯍꯟꯒꯅꯨ ꯃꯍꯥꯛꯀꯤ ꯃꯊꯧ ꯇꯥꯔꯛꯀꯅꯤ ꯍꯥꯏꯗꯨꯅ ꯍꯥꯏꯔꯝꯈꯤ ꯏꯆꯝ ꯆꯝꯕ ꯑꯉꯥꯡ ꯑꯃ ꯅꯠꯇꯦ ꯑꯗꯨꯒ ꯑꯃꯔꯣꯝꯗꯅ ꯀꯧꯋ ꯖꯨꯂꯤꯌꯥꯟꯒꯤ ꯃꯄꯥꯕꯨꯡꯅ ꯑꯉꯥꯡ ꯑꯗꯨꯅ ꯇꯥꯏꯕꯪ ꯍꯦꯛ ꯐꯥꯎꯔꯛꯄꯒ ꯃꯍꯥꯛꯄꯨ ꯃꯥꯡꯍꯟꯒꯅꯤ ꯍꯥꯏꯗꯨꯅ ꯂꯩꯈ꯭ꯔꯤ ꯇꯧꯔꯤꯕ ꯊꯕꯛ ꯑꯁꯤꯗ ꯀꯧꯋ ꯖꯨꯂꯤꯌꯥꯟ ꯇꯧꯐꯝ ꯈꯪꯗꯅ ꯃꯍꯥꯛꯁꯨ ꯏꯃꯨꯡꯂꯣꯝꯗ ꯇꯨꯃꯤꯟ ꯆꯪꯈꯤ ꯃꯁꯤꯒꯤ ꯃꯇꯨꯡ ꯁꯣꯝꯗꯅ ꯀꯝꯗꯧꯔꯤ ꯈꯣꯃꯩꯒꯤ ꯈꯨꯜ ꯑꯗꯨꯗ ꯍꯔꯥꯎ ꯇꯌꯥꯝꯕ ꯄꯨꯝꯅꯃꯛ ꯂꯣꯏꯔꯗꯨꯅ ꯃꯤꯌꯥꯝ ꯄꯨꯝꯅꯃꯛ ꯃꯥꯒꯤ ꯌꯨꯝꯗ ꯇꯨꯝꯕ ꯆꯪꯅꯈ꯭ꯔꯕꯅꯤ ꯑꯗꯨꯒ ꯈꯣꯃꯩꯒꯤ ꯂꯩꯔꯤꯕ ꯂꯥꯟꯃꯤꯁꯤꯡ ꯑꯗꯨ ꯅꯠꯇꯕ ꯑꯇꯣꯞꯄ ꯈꯨꯜꯗ ꯂꯩꯍꯧꯕ ꯃꯤꯑꯣꯏ ꯈꯔꯒ ꯂꯣꯏꯅꯅ ꯍꯔꯥꯎ ꯀꯨꯝꯍꯩ ꯄꯥꯡꯊꯣꯛꯆꯕ ꯈꯛꯇꯅꯤ ꯑꯇꯣꯞꯄ ꯈꯨꯜ ꯑꯃꯗ ꯊꯩꯈꯤꯕ ꯃꯤꯑꯣꯏꯁꯤꯡ ꯑꯗꯨꯗꯤ ꯌꯥꯎꯕ ꯅꯠꯇꯦ ꯃꯁꯤꯒꯤ ꯃꯇꯨꯡ ꯈꯣꯃꯩ ꯑꯃꯗꯤ ꯃꯈꯣꯏꯒꯤ ꯃꯤꯑꯣꯏ ꯀꯌꯥ ꯃꯥꯒꯤ ꯇꯨꯝꯐꯝꯂꯣꯝꯗ ꯃꯥꯒꯤ ꯌꯨꯝꯗ ꯇꯨꯝꯗꯨꯅ ꯂꯩꯅꯔꯤꯉꯩ ꯈꯣꯃꯩꯅ ꯂꯩꯔꯤꯕ ꯃꯐꯝ ꯑꯗꯨꯗ ꯑꯃꯨꯕ ꯑꯃꯪꯕ ꯅꯣꯡ ꯀꯨꯞꯁꯜꯂꯛꯂꯤ ꯇꯧꯔꯤꯕ ꯃꯇꯧ ꯑꯗꯨꯗ ꯈꯣꯃꯩꯒꯤ ꯂꯩꯔꯤꯕ ꯃꯍꯥꯛꯀꯤ ꯃꯇꯥꯎ ꯁꯒꯣꯜ ꯑꯃꯗꯤ ꯃꯍꯥꯛꯀꯤ ꯃꯇꯥꯎ ꯎꯆꯦꯛ ꯆꯦꯛꯂꯥꯗꯣ ꯀꯟꯅ ꯈꯣꯡꯕ ꯍꯧꯔꯛꯂꯤ ꯑꯗꯨꯝꯅ ꯇꯧꯔꯛꯄ ꯑꯗꯨꯗ ꯈꯣꯃꯩ ꯇꯨꯝꯂꯝꯕꯗꯒꯤ ꯃꯤꯀꯞ ꯊꯣꯔꯛꯂꯤ ꯑꯗꯨꯒ ꯃꯍꯥꯛꯅ ꯈꯣꯡꯂꯩ ꯊꯨꯅ ꯆꯦꯟꯊꯣꯔꯛꯄꯗꯗꯤ ꯇꯧꯔꯝꯂꯤꯕ ꯃꯑꯣꯡ ꯑꯁꯤꯗ ꯃꯍꯥꯛꯁꯨ ꯄꯨꯡꯉꯛ-ꯉꯛꯏ ꯃꯇꯝ ꯑꯗꯨꯗ ꯈꯣꯃꯩꯅ ꯏꯇꯥꯎ ꯁꯒꯣꯜ ꯅꯍꯥꯛ ꯃꯐꯝ ꯑꯁꯤꯗ ꯂꯦꯡꯗꯅ ꯂꯩꯌꯨ ꯑꯗꯨꯒ ꯈꯨꯜ ꯑꯁꯤꯕꯨ ꯁꯣꯛꯂꯛꯀꯗꯕ ꯃꯤꯑꯣꯏ ꯄꯨꯝꯅꯃꯛ ꯅꯍꯥꯛꯅ ꯉꯥꯛꯎ ꯀꯨꯟꯖꯣ ꯂꯩꯈꯤꯗ꯭ꯔꯕ ꯃꯇꯨꯡꯗ ꯀꯔꯤꯅꯣ ꯇꯧꯔꯛꯂꯤꯕꯁꯤꯗꯤ ꯐꯩ ꯑꯃꯕꯨ ꯑꯣꯏꯔꯦ ꯑꯩꯅ ꯀꯔꯤ ꯇꯧꯕ ꯉꯝꯕꯒꯦ ꯍꯥꯏꯕꯗꯨ ꯉꯁꯤꯒꯤ ꯑꯍꯤꯡ ꯑꯁꯤꯗ ꯎꯠꯂꯒꯦ ꯀꯨꯟꯖꯣ ꯂꯩꯈꯤꯗ꯭ꯔꯕ ꯃꯇꯨꯡꯗ ꯑꯐꯥꯎ ꯑꯔꯤꯡ ꯁꯥꯗꯨꯅ ꯈꯨꯜ ꯑꯁꯤꯗ ꯂꯥꯟꯗꯥꯔꯛꯄ ꯃꯤꯑꯣꯏ ꯑꯃꯁꯨ ꯌꯥꯎꯔꯤ ꯃꯁꯤꯕꯨ ꯑꯩꯅ ꯁꯣꯏꯗꯅ ꯃꯥꯡꯍꯟꯒꯅꯤ ꯑꯁꯨꯝꯅ ꯈꯜꯂꯒ ꯈꯣꯃꯩ ꯃꯐꯝ ꯑꯗꯨꯗꯒꯤ ꯆꯠꯈꯤ ꯈꯣꯃꯩꯅ ꯆꯠꯈ꯭ꯔꯤꯕꯁꯤ ꯑꯃꯨꯕ ꯂꯩꯆꯤꯜ ꯃꯔꯛꯇ ꯆꯠꯈ꯭ꯔꯤꯕꯅꯤ ꯈꯣꯃꯩꯅ ꯆꯠꯈ꯭ꯔꯤꯕꯗꯨ ꯃꯍꯥꯛꯀꯤ ꯃꯇꯥꯎ ꯁꯒꯣꯜ ꯑꯃꯗꯤ ꯃꯍꯥꯛꯀꯤ ꯃꯇꯥꯎ ꯎꯆꯦꯛ ꯆꯦꯛꯂꯥ ꯑꯗꯨꯅ ꯌꯦꯡꯗꯨꯅ ꯂꯩꯍꯧꯔꯤ ꯃꯇꯨꯡꯁꯨ ꯏꯟꯅꯔꯨꯕ ꯌꯥꯗꯒꯨꯝ ꯇꯧ ꯃꯇꯝ ꯑꯗꯨꯗ ꯈꯣꯃꯩꯅ ꯌꯥꯝꯅ ꯍꯧꯅ ꯂꯥꯏꯔꯣꯟ ꯑꯃ ꯁꯣꯜꯂꯛꯂꯤ ꯑꯗꯨꯝꯅ ꯂꯥꯏꯔꯣꯟ ꯑꯃ ꯁꯣꯜꯂꯛꯄꯗꯒꯤꯗꯤ ꯈꯣꯃꯩ ꯌꯥꯝꯅ ꯆꯥꯎꯕ ꯍꯤꯡꯆꯥ ꯌꯥꯏꯇꯝꯕꯗꯣ ꯑꯣꯟꯊꯣꯔꯛꯂꯤ ꯑꯁꯨꯝꯅ ꯑꯣꯟꯊꯣꯔꯛꯄꯗꯒꯤꯗꯤ ꯃꯍꯥꯛꯀꯤ ꯃꯌꯥꯗꯒꯤ ꯀꯥꯞꯊꯣꯔꯛꯄ ꯏꯂꯪ ꯂꯪꯕ ꯃꯩꯉꯥꯜ ꯑꯃꯅ ꯍꯧꯖꯤꯛ ꯃꯈꯣꯏꯒꯤ ꯈꯨꯜ ꯑꯗꯣ ꯄꯨꯡꯉꯥꯟ ꯉꯥꯟꯈ꯭ꯔꯤ ꯅꯣꯡ ꯉꯥꯟꯕꯒꯨꯝ ꯑꯗꯨꯅ ꯅꯣꯡ ꯉꯥꯟꯈꯤꯕ ꯑꯗꯨꯗꯒꯤꯗꯤ ꯃꯐꯝ ꯑꯗꯨꯗ ꯂꯩꯔꯝꯕ ꯑꯃꯝꯕ ꯈꯨꯗꯤꯡꯃꯛ ꯄꯨꯡꯉꯥꯟ ꯉꯥꯜꯂꯛꯂꯕꯗ ꯈꯨꯜꯒꯤ ꯃꯤꯌꯥꯝ ꯄꯨꯝꯅꯃꯛ ꯀꯩꯗꯧꯅꯔꯕꯅꯣ ꯍꯥꯏꯗꯨꯅ ꯍꯧꯒꯠꯅꯔꯛꯂꯤ ꯑꯁꯨꯝꯅ ꯇꯧꯔꯤꯉꯩ ꯃꯇꯝ ꯑꯗꯨꯗ ꯃꯥꯂꯦꯝꯖꯥꯏꯅ ꯇꯥꯟꯖꯥ ꯆꯥꯔꯦ ꯈꯜꯂꯗꯨꯅ ꯃꯍꯥꯛꯀꯤ ꯂꯩꯔꯤꯕ ꯁꯛꯇꯤ ꯂꯩꯋꯥ ꯃꯟꯇ꯭ꯔ ꯄꯨꯝꯅꯃꯛ ꯑꯗꯣ ꯊꯥꯗꯔꯒꯦ ꯈꯟꯗꯨꯅ ꯈꯣꯃꯩꯒꯤ ꯃꯊꯛꯇ ꯊꯥꯗꯕ ꯍꯧꯔꯛꯂꯤ ꯃꯗꯨꯗꯤ ꯃꯆꯤꯟ ꯇꯨꯝꯂꯕ ꯃꯁꯛ ꯎꯗꯕ ꯇꯦꯟꯖꯩ ꯀꯌꯥꯅ ꯈꯨꯜ ꯑꯗꯨꯗ ꯍꯩꯊꯔꯛꯂꯤ ꯃꯁꯛꯁꯨ ꯎꯗꯕꯅꯤꯅ ꯃꯌꯥꯝ ꯄꯨꯝꯅꯃꯛ ꯀꯥꯏꯗꯨꯅ ꯆꯦꯟꯅꯔꯤ ꯃꯤꯑꯣꯏ ꯀꯌా ꯑꯃꯁꯨ ꯃꯤꯁꯤ ꯃꯤꯅꯥ ꯅꯪꯂꯤ ꯃꯗꯨ ꯎꯕꯗ ꯈꯣꯃꯩꯅ ꯌꯥꯝꯅ ꯁꯥꯎꯅ ꯃꯍꯥꯛꯀꯤ ꯂꯩꯔꯤꯕ ꯊꯧꯅꯥ ꯂꯤꯡꯖꯦꯜ ꯑꯃꯗꯤ ꯂꯩꯋꯥ ꯃꯟꯇ꯭ꯔ ꯄꯨꯝꯅꯃꯛ ꯄꯨꯊꯣꯛꯇꯨꯅ ꯃꯍꯥꯛꯅ ꯁꯥꯌꯣꯟ ꯑꯃ ꯑꯣꯟꯈ꯭ꯔꯤ ꯃꯗꯨꯗꯤ ꯃꯐꯝ ꯑꯗꯨꯕꯨ ꯄꯨꯡꯀꯨꯞ ꯀꯨꯞꯁꯟꯕ ꯌꯥꯕ ꯀꯨꯌꯣꯝ ꯑꯃ ꯁꯦꯝꯈ꯭ꯔꯤ ꯀꯨꯌꯣꯝ ꯑꯗꯨꯅ ꯍꯦꯛ ꯁꯦꯝꯈꯤꯕꯗꯒꯤꯗꯤ ꯅꯣꯡꯊꯛꯇꯒꯤ ꯍꯩꯊꯔꯛꯂꯤꯕ ꯄꯨꯝꯅꯃꯛ ꯑꯗꯣ ꯑꯔꯦꯝꯕꯗ ꯂꯣꯏꯅꯃꯛ ꯃꯥꯡꯈꯤ ꯑꯗꯨꯕꯨ ꯈꯣꯃꯩꯅ ꯃꯗꯣ ꯌꯥꯝꯅ ꯀꯨꯏꯅ ꯀꯨꯌꯣꯝ ꯑꯗꯨꯕꯨ ꯉꯥꯛꯄ ꯉꯝꯂꯝꯗꯦ ꯃꯁꯤꯗꯒꯤꯗꯤ ꯇꯧꯔꯛꯂꯤꯕꯁꯦ ꯈꯣꯃꯩꯅ ꯈꯪꯉꯛꯂꯤ ꯃꯗꯨꯗꯤ ꯃꯃꯥꯡꯒꯤ ꯃꯄꯣꯛꯇ ꯃꯍꯥꯛꯀ ꯍꯥꯟꯅ ꯌꯥꯅꯈꯤꯗꯕ ꯃꯥꯂꯦꯝꯖꯥꯏꯅ ꯇꯧꯔꯛꯂꯤꯕꯅꯤ ꯍꯥꯏꯕꯁꯤ ꯃꯇꯝ ꯑꯗꯨꯗ ꯈꯣꯃꯩꯅ ꯃꯥꯂꯦꯝꯖꯥꯏꯒꯤ ꯃꯃꯤꯡꯕꯨ ꯀꯧꯗꯨꯅ ꯍꯥꯏꯔꯛꯂꯤ ꯃꯥꯂꯦꯝꯖꯥꯏ ꯅꯍꯥꯛꯅ ꯇꯧꯔꯤꯕꯁꯤ ꯀꯔꯤꯅꯣ ꯅꯍꯥꯛꯀ ꯑꯩꯒꯗꯤ ꯃꯃꯥꯡꯒꯤ ꯃꯄꯣꯛꯇ ꯌꯥꯅꯈꯤꯗꯕꯅꯤ ꯃꯃꯥꯡ ꯃꯄꯣꯛꯇ ꯂꯩꯈꯤꯕ ꯑꯩꯒꯤ ꯃꯄꯣꯛ ꯑꯗꯨꯗꯤ ꯁꯤꯗꯨꯅ ꯃꯊꯪꯒꯤ ꯃꯄꯣꯛ ꯑꯁꯤꯗ ꯂꯥꯛꯂꯕꯅꯤ ꯑꯁꯨꯝꯅ ꯀꯔꯤꯁꯨ ꯈꯪꯗꯕ ꯃꯄꯣꯛ ꯑꯁꯤꯗ ꯅꯍꯥꯛꯅ ꯑꯁꯨꯝꯅ ꯍꯦꯛ ꯇꯧꯔꯕꯗꯤ ꯃꯊꯪꯒꯤ ꯃꯄꯣꯛꯁꯤꯡꯗ ꯅꯍꯥꯛꯅ ꯑꯩꯉꯣꯟꯗ ꯑꯌꯦꯠꯄ ꯑꯃꯗꯤ ꯑꯩꯒꯤ ꯌꯥꯏꯕꯤ ꯂꯧꯅꯕ ꯍꯣꯠꯅꯕꯒꯤꯗꯃꯛ ꯇꯥꯏꯕꯪ ꯃꯄꯨꯅ ꯅꯍꯥꯛꯄꯨ ꯍꯦꯟꯅ ꯆꯩꯔꯥꯛ ꯄꯤꯕ ꯍꯥꯏꯕꯁꯤꯃꯗꯤ ꯁꯣꯏꯗ꯭ꯔꯕꯅꯤ ꯃꯔꯝ ꯑꯗꯨꯅ ꯅꯍꯥꯛꯁꯨ ꯅꯍꯥꯟꯐꯝꯗ ꯍꯟꯗꯨꯅ ꯅꯪꯒꯤ ꯇꯪꯗꯨ ꯂꯩꯇꯥꯕ ꯄꯨꯟꯁꯤ ꯑꯃ ꯁꯦꯝꯂꯨꯕ ꯌꯥꯗ꯭ꯔꯥ ꯀꯔꯤꯒꯤꯗꯃꯛꯇ ꯃꯔꯝ ꯁꯨꯡꯂꯩ ꯂꯩꯇꯅ ꯈꯨꯟꯒꯤ ꯈꯨꯟꯖꯥ ꯄꯨꯝꯅꯃꯛ ꯍꯥꯠꯂꯤꯕꯅꯣ ꯑꯗꯨꯒ ꯑꯩꯕꯨꯁꯨ ꯑꯋꯥꯕ ꯄꯤꯔꯤꯕ ꯀꯔꯤꯒꯤꯅꯣ ꯑꯗꯨꯝꯅ ꯍꯥꯏꯔꯨꯕꯗꯨꯗ ꯃꯥꯂꯦꯝꯖꯥꯏꯅ ꯈꯪꯍꯧꯗꯅ ꯌꯥꯝꯅ ꯆꯥꯎꯔꯕ ꯆꯤꯡꯃꯥꯏ ꯑꯃꯒꯨꯝ ꯄꯥꯛꯂꯕ ꯌꯥꯝꯅ ꯐꯟꯗꯣꯛꯅ ꯆꯥꯛꯂꯕ ꯃꯩ ꯆꯕꯨꯜ ꯑꯃ ꯃꯍꯥꯛꯀꯤ ꯃꯊꯛꯇ ꯊꯥꯗꯔꯛꯂꯤ ꯃꯇꯝ ꯑꯗꯨꯗ ꯈꯣꯃꯩꯅ ꯃꯗꯨꯅ ꯀꯔꯤꯒꯨꯝꯕ ꯃꯈꯣꯏꯒꯤ ꯈꯨꯜꯗ ꯇꯥꯁꯜꯂꯛꯂꯕꯗꯤ ꯃꯈꯣꯏꯒꯤ ꯈꯨꯜ ꯑꯁꯦ ꯃꯩꯅ ꯇꯨꯝꯅ ꯆꯥꯛꯈꯤꯕ ꯇꯥꯔꯦ ꯈꯜꯂꯗꯨꯅ ꯃꯍꯥꯛꯀꯤ
thongna lingjan leijaba lewa mantra sijinnaduna mahaki sornagama lewa somduna kamada hojik tarakliba ado moibul adu khudakta mutkhri adubu tawgadabu mapak adudi makhoigi khuluta dadumak tasanbadagi miyoi kaya misimina nangmadana tana yum kaya amangata thoktuna pungkai kairi khomaina masidi kanaroi makhoigi khullasidagi puthotuna chatkhri khaladuna khomaido yamni yang chenkhri adumna khomaina chenkhibaduta leimai ado jwar habagum thak thak nikli adumna khomaina tungdung chenkhrabasu malem jaidi khomaibu tanarakti khulladute hena maigi maibul kaya thadaduna miyoi kaya bu hat pharukli khomai leiriba lewa mantra khanglaba laroi sing aduna su nganaba phanakana honaki adu makhoi yauna sigalakli amaromdana kunjogi hanana semkhraba lanmi angangba yankhai adugi manungda hinghoriba lanmi kunthra ko humdoi adudasu malamnyagi matiang pangduna khul aduda changselakli aduduga khul adugi miyam punamak mangak tuna amadi shagaiduna su halakli khomaina khalibana mahakpu tanaraka chakhalubani aduga tanaraktaba aduta khomai mai hauna saukhrei masidagidi khomaina khanganidana nang asumna hairaga mahaki khul adugi suthek marita numit kumna langlaba maibul mari puthokhri asumna maibul mari puthorlaba matungdagidi ikhang khangogduna mai mayam ama malemjagi mathakta oro haitharakli mairik sing adugi maisana malemjai khangbang ngamdaduna mahangna thadoktuna thamliba amuba leitilado haidokri masidagidi malemjai leimaida upsinduna tari adumne hek takhibaga khomaina uri maduti kunjuna thadoklamba anganga masugi miyoi onkraba hingchai ektambaki saglon lauraba mahake lami kunthra go humdoina khul ado sum saranai khairibadu hojikti uri madu ubada khomai sawbana mai hokri masidagidi mahangna magi matau sagol aduta yathang tawkhri amati mahaki matau ojek adudasu yathang tawduna changliba sing adu rangthengnubagi damakta hairi matam matuda mahaki matau sagol ado mahaki marai bakta masi palakli masi adugi matondo asuki matip thauri adugi sumathakta khomaigi leiriba mahaki matau ujek chekla adusu mahaki masado kallaba thangsang pareng pankhri adumna thangi ujek masa onkhiba aduna maram moiraga mardaki mahangna haidorokba amadi mahangna leidna paisinkhibada mahaki masana sodatpada yamlaba kunjogi lemhoriba lami kuntraga humdo yado chabat kakthali aduga mahaki sagol adugi masina lengbada masing thingamdraba khoigi angangba masugi lami onkraba kunjogi lami singdo hat bahawrakti madu ubada malemjai ngakpada thengli mahaki asigumlaba paiba ngamba sagol leiramba amati mahangna haidatanaba yaba khoyumlaigi sadong oiriba uchek amasu leiramba si ubada matugi sumathakta haujikti malemjaina khangakli khomaigi maikaida maikai ngakpa laising lei haibase mahana haujikta khangakli madu khangakpada malemjai masada akiba kharadi phawi adubu hanba lekti malemjai mahangna ngasaidagi phandoklamba amu maiku chabolado amuk phandoknabagi damakta honarakti matawa sumna mahangna amu maiku chabolado asum santurakpada khomaina handakti nahakpu lemna thararoi hairamlaga mahaki khubak ado tasinakri masidagidi khubak adugi manungdagi apikpa mairik ama sungkhri asumna apikpa mairik adubu mahangna asum chauthok handura yamna chauro maibul ama semkhri aduga khanghodana malemjaigi thajin tamno humlakpada malemjaina madubu ngananabagi damakta mahangna su wa sonduna mahaki khubak ado prop longna khujinduna kallaba sahumba ma puthorakli sahummaduna humbada khomaigi thajilaklipa arangba maibul adubu ngakthoknaba honai adubu karisu kanakhiri khanghoduna paisilakpa yanglaba maibul aduna thombada malemjaigi thajinda thaduna thajil manungda changkhri masidagidi malemjai leimaida longkhak longna tari malemjai masado maini chakpagum chaina phangli tanja adu makada ikhang khanghodana ibudo wangpurel chongthorakli matam madu iburo wangpurel na malemjaigi thabak netuna ai karisu leitaba namu tabang mi nahakna leiwa mantra sijinnaduna loinaidraba punsi amada hingido taibang loncha thugaiba taibanggi chana kanglon bu minam sanambagi damak nahakpu aina chairak piganido chachi chalo asumna haiduna malemjaigi lusamgi sammadu paiduna laktuna singthi madu ubada khomairi kiba amati ngakpusu phauri kari kamdongna mahana su kaukhib leitana do wangpurel chongthurukibano haiba sida matam marda malemjaina lauramli khomaida khomai naha ngasi ga hingda sodana sigari mase aigi lengro wasakni naha puaina sodana hatkani aigi
ꯈꯨꯠꯂꯥꯏ ꯑꯣꯏꯗꯨꯅ ꯁꯤꯖꯤꯟꯅꯔꯝꯕ ꯀꯨꯟꯖꯣ ꯃꯍꯥꯛꯁꯨ ꯍꯧꯖꯤꯛꯇꯤ ꯇꯥꯏꯕꯪꯄꯥꯟ ꯊꯥꯗꯣꯛꯈ꯭ꯔꯤ ꯃꯇꯝ ꯀꯨꯏꯅꯗꯒꯤ ꯃꯃꯥꯡꯗꯒꯤ ꯑꯩꯍꯥꯛꯅ ꯀꯨꯟꯖꯣꯒꯤ ꯈꯨꯍꯥꯏ ꯑꯣꯏꯗꯨꯅ ꯂꯥꯛꯈꯤꯕꯅꯤ ꯃꯍꯥꯛꯅ ꯈꯜꯂꯤꯕ ꯋꯥꯈꯜ ꯈꯨꯗꯤꯡꯃꯛ ꯑꯩꯅ ꯈꯜꯍꯟꯈꯤꯕ ꯉꯥꯛꯇꯅꯤ ꯑꯗꯨꯒ ꯃꯍꯥꯛꯄꯨ ꯑꯩꯅ ꯏꯟꯁꯤꯟꯗꯨꯅ ꯍꯩꯊꯣꯏ ꯁꯤꯡꯊꯣꯏꯔꯕ ꯑꯃꯥꯏꯕ ꯑꯃ ꯑꯣꯏꯍꯟꯈꯤꯕꯅꯤ ꯑꯗꯨꯕꯨ ꯍꯟꯖꯤꯟ ꯍꯟꯖꯤꯟ ꯅꯍꯥꯛꯀꯤ ꯅꯈꯨꯠꯇ ꯃꯥꯏꯊꯤꯔꯤ ꯑꯗꯨꯒ ꯉꯁꯤꯁꯨ ꯑꯩ ꯃꯥꯏꯊꯤꯔꯤ ꯈꯣꯌꯨꯝ ꯂꯥꯏꯅ ꯑꯩꯕꯨ ꯐꯥꯗꯨꯅ ꯄꯨꯗꯨꯅ ꯆꯠꯂꯕꯁꯨ ꯅꯍꯥꯛꯇꯤ ꯍꯤꯡꯒꯅꯤ ꯍꯥꯏꯕ ꯈꯜꯂꯨꯒꯅꯨ ꯅꯍꯥꯛ ꯉꯁꯤꯒꯤ ꯑꯍꯤꯡꯗ ꯁꯣꯏꯗꯅ ꯁꯤꯒꯅꯤ ꯑꯁꯨꯝꯅ ꯂꯥꯎꯔꯝꯂꯒ ꯃꯥꯂꯦꯝꯖꯥꯏ ꯃꯍꯥꯛ ꯑꯗꯨꯃꯛ ꯃꯐꯝ ꯃꯔꯥꯡ ꯈꯪꯗꯅ ꯃꯥꯡꯈ꯭ꯔꯤ ꯃꯥꯂꯦꯝꯖꯥꯏꯅ ꯍꯦꯛ ꯃꯥꯡꯈꯤꯕꯒ ꯀꯨꯟꯖꯣꯒꯤ ꯂꯩꯍꯧꯔꯤꯕ ꯂꯥꯟꯃꯤ 38 ꯑꯗꯨꯅ ꯃꯨꯠ ꯇꯥꯛꯄꯒ ꯆꯞ ꯃꯥꯟꯅꯔꯤ ꯍꯧꯖꯤꯛꯇꯤ ꯈꯨꯜ ꯑꯗꯨꯗ ꯑꯃꯨꯛ ꯍꯟꯅ ꯀꯅꯥ ꯑꯃꯇ ꯂꯥꯟ ꯂꯥꯛꯂꯔꯣꯏ ꯄꯨꯝꯅꯃꯛ ꯇꯨꯝ ꯇꯥꯛꯂꯩ ꯑꯗꯨꯝꯅ ꯍꯧꯖꯤꯛꯇꯤ ꯂꯥꯟ ꯂꯣꯏꯁꯤꯜꯂꯛꯄ ꯑꯗꯨꯗ ꯃꯌꯥꯝ ꯄꯨꯝꯅꯃꯛ ꯍꯔꯥꯎꯅꯔꯤ ꯃꯁꯤꯒꯤ ꯃꯇꯨꯡ ꯅꯣꯡ ꯉꯥꯜꯂꯤ ꯅꯣꯡ ꯉꯥꯜꯂꯕꯗ ꯀꯨꯟꯖꯣꯅ ꯊꯅꯝꯂꯤꯕ ꯂꯥꯟꯃꯤ ꯑꯉꯥꯡꯕ ꯃꯆꯨꯁꯤꯡ ꯑꯗꯣ ꯃꯁꯥ ꯃꯇꯣꯝꯇ ꯃꯩꯔꯤꯛ ꯑꯣꯟꯗꯨꯅ ꯃꯥꯡꯈ꯭ꯔꯤ ꯃꯔꯝꯗꯤ ꯃꯈꯣꯏꯗꯤ ꯍꯥꯟꯅꯅ ꯀꯨꯟꯖꯣꯅ ꯁꯦꯝꯈꯤꯕ ꯃꯩꯒꯤ ꯆꯥꯎꯔꯕ ꯀꯣꯝ ꯑꯗꯨꯗ ꯃꯈꯣꯏꯅ ꯂꯨꯞꯄ ꯃꯇꯝꯗ ꯃꯈꯣꯏꯒꯤ ꯃꯁꯥ ꯑꯁꯦꯡꯕꯗꯨꯗꯤ ꯃꯩꯅ ꯆꯥꯛꯊꯦꯛꯇꯨꯅ ꯃꯥꯡꯈ꯭ꯔꯕꯅꯤ ꯑꯗꯨꯒ ꯊꯣꯛꯂꯤꯕꯁꯤꯗꯤ ꯃꯈꯣꯏꯒ ꯃꯍꯨꯠ ꯁꯤꯟꯅꯕ ꯃꯩꯒꯤ ꯁꯛꯇꯝ ꯂꯥꯡꯂꯤꯕ ꯃꯤꯑꯣꯏꯁꯤꯡ ꯉꯥꯛꯇꯅꯤ ꯃꯈꯣꯏꯒꯤ ꯊꯋꯥꯏ ꯃꯤꯔꯦꯜ ꯆꯪꯕ ꯈꯛꯇꯅꯤ ꯑꯗꯨꯅ ꯍꯧꯖꯤꯛꯇꯤ ꯃꯈꯣꯏꯒꯤ ꯊꯋꯥꯏ ꯃꯤꯔꯦꯜ ꯑꯗꯣ ꯆꯠꯈ꯭ꯔꯕꯅꯤꯅ ꯁꯤꯔꯕꯅꯤ나 ꯃꯈꯣꯏꯒꯤ ꯃꯁꯥ ꯑꯗꯨꯗꯤ ꯃꯩꯔꯤꯛꯅꯤꯅ ꯃꯩꯔꯤꯛ ꯑꯣꯟꯗꯨꯅ ꯃꯥꯡꯈ꯭ꯔꯕꯅꯤ ꯃꯇꯧ ꯑꯁꯨꯝꯅ ꯇꯧꯗꯨꯅ ꯅꯨꯃꯤꯠ ꯈꯔꯅꯤ ꯍꯧꯈ꯭ꯔꯤ ꯍꯧꯖꯤꯛꯇꯤ ꯈꯨꯜ ꯑꯗꯨꯗ ꯂꯩꯔꯝꯕ ꯃꯤꯌꯥꯝ ꯄꯨꯝꯅꯃꯛꯁꯨ ꯑꯃꯨꯛ ꯀꯧꯁꯤꯟꯗꯨꯅ ꯈꯣꯃꯩꯒꯤ ꯈꯨꯜꯗꯣ ꯑꯃꯨꯛ ꯍꯟꯅ ꯍꯥꯟꯅꯒꯤ ꯐꯤꯕꯝꯗ ꯍꯟꯖꯤꯟꯅꯕꯒꯤꯗꯃꯛꯇ ꯌꯥꯝꯅ ꯀꯟꯅ ꯍꯣꯠꯅꯈ꯭ꯔꯤ ꯊꯥ ꯑꯃ ꯍꯧꯈ꯭ꯔꯤ ꯍꯧꯖꯤꯛꯇꯤ ꯈꯣꯃꯩꯒꯤ ꯈꯨꯜꯗꯣ ꯇꯪꯗꯨ ꯂꯩꯇꯥꯅ ꯂꯩꯕ ꯈꯔ ꯍꯧꯖꯔꯛꯂꯤ ꯑꯇꯦꯛ ꯑꯀꯥꯏꯁꯤꯡ ꯑꯗꯨꯁꯨ ꯃꯊꯪ ꯁꯦꯝꯖꯤꯟꯗꯨꯅ ꯍꯧꯖꯤꯛꯇꯤ ꯃꯌꯥꯝ ꯄꯨꯝꯅꯃꯛ ꯆꯠꯊꯣꯛ ꯆꯠꯁꯤꯟ ꯇꯧꯗꯨꯅ ꯃꯈꯣꯏꯁꯨ ꯅꯦ ꯇꯥꯕ ꯄꯨꯟꯁꯤ ꯑꯃꯗ ꯍꯤꯡꯕ ꯈꯔ ꯍꯧꯔꯛꯂꯤ ꯃꯁꯤꯒꯤ ꯃꯇꯨꯡ ꯅꯨꯃꯤꯠꯇꯣ ꯅꯣꯡꯁꯨ ꯌꯥꯝꯅ ꯀꯟꯅ ꯆꯨꯕ ꯅꯨꯃꯤꯠꯅꯤ ꯀꯧ ꯖꯨꯂꯤꯌꯥꯟ ꯃꯁꯥꯗꯣ ꯌꯥꯝꯅ ꯀꯟꯅ ꯆꯤꯛꯄ ꯅꯥꯕ ꯊꯤꯟꯕ ꯂꯦꯡꯕ ꯍꯧꯔꯛꯈꯤ ꯀꯧ ꯖꯨꯂꯤꯌꯥꯟ ꯀꯔꯤꯅꯣ ꯑꯩꯅ ꯇꯧꯔꯤꯕꯁꯤꯕꯣ ꯉꯁꯤꯗꯤ ꯏꯁꯥꯁꯦ ꯑꯊꯨꯒ ꯅꯨꯡꯉꯥꯏꯈꯤꯗ꯭ꯔꯦꯗ ꯍꯥꯏꯗꯨꯅ ꯃꯍꯥꯛ ꯇꯨꯝꯕ ꯌꯥꯗꯗꯨꯅ ꯍꯧꯒꯠꯂꯛꯂꯤ ꯃꯁꯤꯗꯒꯤꯗꯤ ꯃꯍꯥꯛꯅ ꯃꯄꯥꯟ ꯂꯥꯡꯗ ꯀꯔꯤꯒꯨꯝꯕ ꯃꯈꯣꯜ ꯑꯃ ꯇꯥꯏ ꯍꯥꯏꯗꯨꯅ ꯊꯣꯛꯂꯛꯄꯗꯗꯤ ꯅꯣꯡꯁꯨ ꯌꯥꯝꯅ ꯀꯟꯅ ꯇꯥꯔꯤ ꯑꯗꯨꯒ ꯅꯣꯡ ꯃꯔꯛ ꯑꯗꯨꯗ ꯀꯅꯥꯒꯨꯝꯕ ꯃꯤꯑꯣꯏ ꯑꯃ ꯂꯦꯞꯇꯨꯅ ꯂꯩꯔꯤꯕꯗꯨ ꯎꯔꯤ ꯃꯗꯨ ꯎꯕꯗ ꯀꯧ ꯖꯨꯂꯤꯌꯥꯟꯅ ꯅꯍꯥꯛ ꯑꯃꯥꯏꯕ ꯃꯥꯂꯦꯝꯖꯥꯏ ꯅꯠꯇꯕ꯭ꯔꯥ ꯍꯥꯏꯗꯨꯅ ꯍꯪꯉꯤ ꯃꯇꯝ ꯑꯗꯨꯗ ꯃꯍꯥꯛꯀꯤ ꯃꯥꯡꯗ ꯂꯦꯞꯂꯤꯕ ꯑꯗꯨꯅ ꯏꯈꯪ ꯈꯪꯍꯧꯗꯅ ꯃꯩꯈꯨ ꯑꯃꯨꯕ ꯑꯣꯟꯗꯅ ꯋꯪ ꯂꯥꯎꯅ ꯃꯥꯡꯈ꯭ꯔꯒ ꯃꯔꯤ ꯁꯝꯅꯗꯨꯅ ꯀꯧ ꯖꯨꯂꯤꯌꯥꯟꯒꯤ ꯃꯃꯥꯡꯗ ꯑꯃꯨꯛ ꯂꯦꯞ ꯃꯇꯨꯡꯗ ꯑꯃꯨꯛ ꯂꯦꯞ ꯎꯔꯨ ꯎꯪꯕ ꯍꯧꯔꯛꯏ ꯇꯧꯔꯤꯕ ꯑꯁꯤꯗ ꯀꯧ ꯖꯨꯂꯤꯌꯥꯟ ꯀꯤꯕꯅ ꯂꯣꯏꯗꯨꯅ ꯏꯃꯨꯡꯗ ꯆꯪꯈꯤꯅꯕ ꯍꯣꯠꯅꯩ ꯑꯗꯨꯕꯨ ꯏꯃꯨꯡꯗ ꯆꯪꯈꯤꯅꯕ ꯊꯣꯡ ꯑꯗꯣ ꯀꯅꯥꯒꯨꯝꯕ ꯑꯃꯅ ꯂꯣꯟꯁꯤꯟꯕꯒꯨꯝ ꯒꯝ ꯂꯥꯎꯅ ꯂꯣꯟꯁꯤꯟꯈꯤ ꯃꯇꯝ ꯑꯗꯨꯗ ꯀꯧ ꯖꯨꯂꯤꯌꯥꯟꯅ ꯅꯍꯥꯛ ꯀꯅꯥꯅꯣ ꯀꯔꯤꯒꯤꯗꯃꯛꯇ ꯅꯍꯥꯛꯅ ꯑꯩꯉꯣꯟꯗ ꯀꯤꯍꯜꯂꯤꯕꯅꯣ ꯅꯪ ꯀꯅꯥꯅꯣ ꯍꯥꯏꯗꯨꯅ ꯍꯪꯉꯤ ꯃꯇꯝ ꯑꯗꯨꯗ ꯀꯧ ꯖꯨꯂꯤꯌꯥꯟꯒꯤ ꯃꯅꯥꯛꯇ ꯂꯦꯞꯂꯤꯕ ꯂꯥꯏꯃꯨ ꯑꯗꯨꯅ ꯑꯩ ꯍꯥꯏꯒꯦ ꯃꯨꯟꯅ ꯇꯥꯎ ꯑꯩ ꯑꯁꯤ ꯆꯤꯡꯅꯨꯡꯗ ꯂꯩꯔꯝꯕ ꯂꯥꯏꯃꯨ ꯑꯃꯅꯤ ꯀꯨꯟꯖꯣꯅ ꯑꯩꯕꯨ ꯀꯧꯊꯣꯛꯄꯤꯔꯝꯕꯅꯤ ꯑꯗꯨꯅ ꯍꯧꯖꯤꯛꯇꯤ ꯃꯍꯥꯛꯁꯨ ꯇꯥꯏꯕꯪꯄꯥꯟ ꯊꯥꯗꯣꯛꯈ꯭ꯔꯦ ꯑꯩꯈꯣꯏꯅꯁꯨ ꯃꯍꯥꯛꯄꯨ ꯀꯟꯕ ꯉꯝꯈꯤꯗ꯭ꯔꯦ ꯃꯔꯝꯗꯤ ꯃꯍꯥꯛꯀ ꯂꯥꯟꯊꯦꯡꯅꯔꯤꯕ ꯃꯤꯁꯛ ꯑꯁꯤꯗꯤ ꯑꯔꯥꯏꯕ ꯃꯤꯁꯛ ꯑꯃ ꯅꯠꯇꯦꯗꯣ ꯃꯥꯏꯀꯩ ꯉꯥꯛꯄ ꯂꯥꯌꯥꯝꯁꯤꯡꯅ ꯃꯍꯥꯛꯀꯤ ꯃꯤꯆꯪ ꯂꯩꯈꯤꯕꯅꯤ ꯑꯗꯨꯅꯁꯨ ꯑꯩꯈꯣꯏꯅ ꯃꯉꯣꯟꯗ ꯀꯔꯤ ꯑꯃꯠꯇ ꯃꯇꯦꯡ ꯄꯥꯡꯕ ꯉꯝꯈꯤꯗꯕꯅꯤ ꯈꯨꯜ ꯑꯗꯨꯗ ꯂꯥꯟꯗꯥꯕ ꯉꯝꯈꯤꯗꯕꯅꯤ ꯑꯗꯨꯕꯨ ꯅꯍꯥꯛꯅ ꯈꯪꯒꯗꯕꯗꯤ ꯈꯣꯃꯩ ꯍꯥꯏꯔꯤꯕ ꯃꯤꯁꯛ ꯑꯁꯤ ꯃꯤꯑꯣꯏꯕꯅꯤ ꯃꯍꯥꯛ ꯈꯣꯌꯨꯝ ꯂꯥꯏ ꯑꯃ ꯅꯠꯇꯦ ꯃꯔꯝ ꯑꯗꯨꯅ ꯅꯍꯥꯛ ꯅꯁꯥꯃꯛ ꯆꯠꯇꯨꯅ ꯅꯄꯨꯔꯣꯏꯕ ꯍꯥꯠꯈꯤꯕꯒꯤ ꯂꯃꯟ ꯈꯨꯝꯒꯗꯕꯅꯤ ꯅꯍꯥꯛꯀꯤ ꯅꯆꯦ ꯑꯣꯏꯔꯤꯕ ꯀꯨꯟꯖꯣꯒꯤ ꯅꯨꯄꯤ ꯑꯗꯨꯁꯨ ꯍꯧꯖꯤꯛ ꯍꯤꯡꯗꯨꯅ ꯈꯣꯃꯩꯒꯤ ꯈꯨꯜ ꯑꯗꯨꯗ ꯂꯩꯔꯤꯕꯅꯤ ꯅꯈꯣꯏ ꯑꯅꯤ ꯃꯥꯟꯅꯔꯒ ꯈꯣꯃꯩꯕꯨ ꯍꯥꯠꯀꯗꯕꯅꯤ ꯀꯔꯤ ꯑꯩꯅ ꯈꯣꯃꯩ ꯍꯥꯠꯄ ꯈꯣꯃꯩ ꯍꯥꯏꯔꯤꯕ ꯃꯤꯁꯛ ꯑꯗꯨꯗꯤ ꯑꯩꯗꯤ ꯏꯃꯥꯅ ꯄꯣꯛꯄꯗꯒꯤꯁꯨ ꯎꯗ꯭ꯔꯤ ꯃꯇꯧ ꯀꯔꯝꯅ ꯃꯍꯥꯛꯄꯨ ꯍꯥꯠꯀꯗꯧꯔꯤꯕꯅꯣ ꯋꯥꯐꯝ ꯑꯗꯨ ꯇꯥꯕꯗ ꯂꯥꯏꯃꯨ ꯑꯗꯨꯅ ꯇꯧꯒꯗꯧꯔꯤꯕ ꯊꯕꯛ ꯈꯨꯗꯤꯡꯃꯛ ꯂꯣꯏꯅꯃꯛ ꯍꯥꯏꯔꯤ ꯑꯗꯨꯒ ꯈꯣꯃꯩꯒꯤ ꯁꯛꯇꯝ ꯑꯗꯨꯕꯨꯁꯨ ꯃꯍꯥꯛꯀꯤ ꯃꯃꯥꯡꯃꯛꯇꯗ ꯎꯍꯜꯂꯤ ꯑꯗꯨꯒ ꯀꯨꯟꯖꯣꯒꯤ ꯅꯨꯄꯤ ꯑꯍꯟ ꯑꯗꯨꯕꯨꯁꯨ ꯃꯃꯤꯠꯇ ꯎꯍꯜꯂꯤ ꯃꯗꯨꯒꯤ ꯃꯇꯨꯡꯗ ꯀꯧ ꯖꯨꯂꯤꯌꯥꯟꯕꯨ ꯈꯣꯃꯩꯒꯤ ꯈꯨꯜ ꯑꯗꯨ ꯇꯝꯅ ꯍꯧꯖꯤꯛꯃꯛ ꯄꯨꯕꯤꯔꯒꯦ ꯍꯥꯏꯗꯨꯅ ꯂꯥꯏꯃꯨ ꯑꯗꯨꯅ ꯄꯨꯔꯛꯈꯤ ꯇꯧꯒꯗꯕ ꯊꯕꯛ ꯈꯨꯗꯤꯡꯃꯛ ꯂꯣꯏꯅꯃꯛ ꯇꯠꯂꯝꯂꯕꯅꯤꯅ ꯀꯧ ꯖꯨꯂꯤꯌꯥꯟꯁꯨ ꯃꯍꯥꯛꯀꯤ ꯃꯄꯨꯔꯣꯏꯕ ꯍꯥꯠꯈꯤꯕꯒꯤ ꯂꯃꯟ ꯈꯨꯝꯒꯦ ꯈꯜꯗꯨꯅ ꯂꯩꯔꯤꯕꯅꯤ ꯃꯁꯤꯗꯒꯤꯗꯤ ꯃꯊꯪꯒꯤ ꯑꯌꯨꯛ ꯉꯥꯏꯗꯨꯅ ꯂꯩꯔꯤ ꯅꯣꯡ ꯉꯥꯜꯂꯛꯂꯕꯗ ꯅꯣꯡꯁꯨ ꯍꯥꯡꯈ꯭ꯔꯤ ꯀꯧ ꯖꯨꯂꯤꯌꯥꯟ ꯃꯁꯥ ꯄꯨꯝꯅꯃꯛ ꯐꯤꯅ ꯌꯣꯝꯁꯤꯟꯗꯨꯅ ꯍꯅꯨꯕꯤ ꯑꯃꯒꯤ ꯁꯛꯇꯝ ꯂꯧꯗꯨꯅ ꯃꯍꯥꯛ ꯀꯨꯟꯖꯣꯒꯤ ꯅꯨꯄꯤ ꯑꯍꯟꯒꯤ ꯃꯌꯨꯝꯗ ꯂꯥꯛꯂꯤ ꯑꯁꯨꯝ ꯂꯥꯛꯄꯅ ꯍꯧꯖꯤꯛꯅ ꯀꯨꯟꯖꯣꯒꯤ ꯅꯨꯄꯤ ꯑꯍꯟꯒꯤ ꯃꯌꯨꯝ ꯌꯧꯔꯕꯗ ꯀꯧ ꯖꯨꯂꯤꯌꯥꯟꯅ ꯃꯍꯥꯛ ꯑꯁꯦ ꯀꯨꯟꯖꯣꯒꯤ ꯅꯨꯄꯤ ꯑꯇꯣꯝꯕꯤꯅꯤ ꯍꯥꯏꯗꯨꯅ ꯁꯛ ꯇꯥꯛꯂꯤ ꯑꯗꯨꯕꯨ ꯀꯧ ꯖꯨꯂꯤꯌꯥꯟꯅ ꯍꯥꯏꯔꯤꯕ ꯋꯥꯐꯝ ꯑꯗꯨꯗꯤ ꯀꯨꯟꯖꯣꯒꯤ ꯅꯨꯄꯤ ꯑꯍꯜ ꯑꯗꯨꯅ ꯀꯔꯤꯃꯠꯇ ꯈꯪꯗ꯭ꯔꯤ ꯂꯣꯟ ꯐꯥꯎꯅꯗꯕ ꯍꯥꯏꯕꯗꯨ ꯑꯣꯏꯔꯤ
ꯑꯗꯨꯕꯨ ꯀꯧ ꯖꯨꯂꯤꯌꯥꯟꯅ ꯃꯈꯨꯠ ꯃꯁꯥ ꯏꯪꯒꯤꯠ ꯇꯧꯗꯨꯅ ꯇꯥꯛꯂꯤꯕꯅꯤ ꯑꯗꯨꯕꯨ ꯀꯔꯤꯃꯠꯇ ꯒ꯭ꯌꯥꯟ ꯇꯥꯕ ꯉꯝꯗ꯭ꯔꯤ ꯀꯧ ꯖꯨꯂꯤꯌꯥꯟ ꯎꯄꯥꯏ ꯑꯃꯠꯇ ꯂꯩꯇ꯭ꯔꯕꯗꯨꯅ ꯍꯧꯖꯤꯛꯇꯤ ꯈꯣꯃꯩꯒꯤ ꯃꯅꯥꯛꯇ ꯑꯣꯏꯅ ꯂꯥꯛꯂꯤ ꯃꯇꯝ ꯑꯗꯨꯗ ꯈꯣꯃꯩꯗꯤ ꯃꯍꯥꯛꯀꯤ ꯈꯨꯜꯒꯤ ꯃꯤꯌꯥꯝ ꯑꯗꯨꯒ ꯋꯥꯔꯤ ꯋꯥꯇꯥꯏ ꯈꯔ ꯁꯥꯟꯅꯔꯕ ꯃꯇꯨꯡꯗ ꯃꯌꯨꯝꯂꯣꯝꯗ ꯍꯜꯂꯛꯄꯒꯤ ꯂꯝꯕꯤꯅꯤ ꯃꯇꯝ ꯑꯗꯨꯗ ꯀꯧ ꯖꯨꯂꯤꯌꯥꯟꯁꯨ ꯈꯣꯃꯩꯒꯤ ꯃꯌꯨꯝꯗ ꯆꯠꯀꯦ ꯍꯥꯏꯗꯨꯅ ꯆꯠꯂꯤꯉꯩ ꯃꯇꯝꯅꯤ ꯂꯝꯕꯤꯗ ꯁꯒꯣꯜ ꯊꯧꯔꯛꯄꯒꯤ ꯃꯈꯣꯜ ꯇꯥꯕ ꯑꯗꯨꯗ ꯀꯧ ꯖꯨꯂꯤꯌꯥꯟꯅ ꯇꯨꯡ ꯂꯩꯊꯣꯛꯇꯨꯅ ꯌꯦꯡꯂꯨꯕꯗ ꯃꯍꯥꯛꯀꯤ ꯃꯇꯨꯡ ꯑꯗꯨꯃꯛꯇ ꯈꯣꯃꯩ ꯁꯒꯣꯜ ꯊꯧꯔꯛꯂꯤꯕꯗꯨ ꯎꯏ ꯃꯗꯨ ꯎꯕꯗ ꯀꯧ ꯖꯨꯂꯤꯌꯥꯟꯅ ꯁꯒꯣꯜ ꯊꯧꯔꯤꯕ ꯏꯕꯨꯡꯉꯣ ꯑꯃꯨꯛꯇ ꯉꯥꯏꯈꯣ ꯍꯥꯏꯗꯨꯅ ꯃꯍꯥꯛꯅ ꯈꯥꯝꯂꯤ ꯈꯣꯃꯩꯅ ꯂꯥꯟ ꯂꯣꯏꯈ꯭ꯔ ꯃꯇꯨꯡꯗ ꯑꯁꯤꯒꯨꯝꯕ ꯍꯅꯨꯕꯤ ꯎꯕꯁꯤꯗꯤ ꯉꯁꯤꯅꯕꯨ ꯑꯍꯥꯟꯕꯅꯤ ꯂꯥꯟꯐꯝ ꯑꯗꯨꯗ ꯑꯁꯣꯜ ꯑꯅꯥ ꯈꯨꯗꯤꯡꯃꯛ ꯇꯥꯛꯅ ꯇꯨꯝꯅ ꯁꯤꯈ꯭ꯔꯕꯅꯤ ꯑꯗꯨꯒ ꯀꯝꯗꯧꯅ ꯆꯤꯠꯊꯍꯧꯔꯤꯕꯖꯥꯠꯅꯣ ꯑꯕꯣꯛ ꯀꯔꯤ ꯍꯥꯏꯒꯦ ꯅꯁꯨꯕꯨ ꯈꯥꯝꯕꯕꯨ ꯑꯗꯨꯝꯅ ꯍꯥꯏꯔꯨꯕ ꯑꯗꯨꯗ ꯀꯧ ꯖꯨꯂꯤꯌꯥꯟꯅ ꯆꯪꯁꯤꯜꯂꯛꯂꯒ ꯍꯩ ꯑꯩꯁꯤ ꯈꯣꯃꯩ ꯍꯥꯏꯔꯤꯕ ꯑꯃꯥꯏꯕꯗꯨ ꯑꯃꯨꯛꯇꯪ ꯎꯅꯒꯦ ꯍꯥꯏꯗꯨꯅ ꯂꯥꯛꯂꯤꯕꯅꯤ ꯃꯍꯥꯛꯀꯤ ꯃꯌꯨꯝꯁꯤꯕꯨ ꯀꯗꯥꯏꯋꯥꯏꯗꯅꯣꯅꯦ ꯑꯁꯨꯝꯅ ꯋꯥ ꯍꯪꯖꯤꯟꯅꯔꯒ ꯇꯞꯅ ꯇꯞꯅ ꯑꯁꯨꯝꯅ ꯆꯪꯁꯤꯜꯂꯛꯂꯤ ꯃꯇꯝ ꯑꯗꯨꯗ ꯈꯣꯃꯩꯅ ꯏꯍꯦ ꯑꯕꯣꯛ ꯈꯣꯃꯩ ꯍꯥꯏꯔꯤꯕꯗꯨ ꯑꯩꯅꯤꯅꯦ ꯀꯔꯤ ꯍꯥꯏꯒꯦ ꯑꯕꯣꯛꯄꯣ ꯑꯗꯨꯝꯅ ꯋꯥꯔꯤ ꯁꯥꯟꯅꯔꯤꯉꯩ ꯈꯣꯃꯩꯒꯤ ꯁꯒꯣꯜ ꯑꯗꯨꯅ ꯀꯔꯤꯒꯨꯝꯕ ꯑꯃ ꯈꯪꯕꯒꯨꯝ ꯈꯣꯃꯩꯒꯤ ꯁꯒꯣꯜ ꯑꯗꯨꯅ ꯌꯥꯝꯅ ꯀꯟꯅ ꯀꯟꯅ ꯈꯣꯡꯗꯨꯅ ꯈꯣꯃꯩꯗ ꯀꯔꯤꯒꯨꯝꯕ ꯋꯥꯐꯝ ꯑꯃ ꯍꯥꯏꯔꯤ ꯃꯇꯝ ꯑꯗꯨꯗ ꯈꯣꯃꯩꯅ ꯀꯔꯤ ꯑꯁꯨꯝꯅ ꯈꯜꯂꯒ ꯀꯧ ꯖꯨꯂꯤꯌꯥꯟꯒꯤ ꯃꯃꯥꯏꯗ ꯀꯨꯞꯂꯤꯕ ꯐꯤ ꯑꯗꯣ ꯃꯍꯥꯛꯅ ꯂꯧꯔꯒ ꯈꯨꯠꯂꯩ ꯊꯨꯅ ꯍꯥꯏꯗꯣꯛꯈꯤ ꯃꯇꯝ ꯑꯗꯨꯗ ꯀꯧ ꯖꯨꯂꯤꯌꯥꯟ ꯃꯍꯥꯛꯁꯦ ꯍꯅꯨꯕꯤ ꯑꯃ ꯅꯠꯇꯦ ꯍꯥꯏꯕ ꯈꯪꯂꯛꯄꯗ ꯈꯣꯃꯩꯅ ꯌꯥꯝꯅ ꯁꯥꯎꯅ ꯅꯍꯥꯛꯅ ꯀꯔꯤꯒꯤꯗꯃꯛꯇ ꯃꯤꯅꯝꯗꯨꯅ ꯑꯩꯕꯨ ꯍꯥꯠꯅꯅꯕ ꯍꯣꯠꯅꯔꯤꯕ ꯀꯔꯤꯒꯤꯅꯣ ꯍꯥꯏꯗꯨꯅ ꯆꯩꯔꯤ ꯃꯇꯝ ꯑꯗꯨꯗ ꯀꯧ ꯖꯨꯂꯤꯌꯥꯟ ꯋꯥ ꯑꯃꯠꯇ ꯍꯥꯏꯗꯦ ꯃꯍꯥꯛ ꯄꯔꯞ ꯄꯔꯞ ꯑꯗꯨꯃꯛ ꯆꯠꯈ꯭ꯔꯤ ꯈꯣꯃꯩꯅ ꯉꯥꯏꯈꯣ ꯍꯥꯏꯗꯨꯅ ꯇꯥꯅꯩ ꯑꯗꯨꯕꯨ ꯀꯧ ꯖꯨꯂꯤꯌꯥꯟ ꯄꯔꯞ ꯄꯔꯞ ꯑꯗꯨꯃꯛ ꯆꯠꯈ꯭ꯔꯤ ꯃꯁꯤꯗꯒꯤ ꯈꯣꯃꯩꯅ ꯀꯧ ꯖꯨꯂꯤꯌꯥꯟꯒꯤ ꯃꯇꯨꯡ ꯑꯁꯨꯝ ꯏꯟꯅꯔꯛꯂꯤ ꯑꯗꯨꯕꯨ ꯀꯧ ꯖꯨꯂꯤꯌꯥꯟꯗꯤ ꯃꯍꯥꯛꯅ ꯍꯥꯏꯔꯤ ꯅꯍꯥꯛꯅ ꯃꯐꯝ ꯑꯗꯨꯗꯒꯤ ꯑꯩꯕꯨ ꯍꯦꯛ ꯇꯥꯟꯅꯔꯛꯂꯕꯗꯤ ꯑꯩ ꯏꯇꯣꯝꯇ ꯁꯤꯖꯒꯅꯤ ꯑꯗꯨꯒ ꯑꯩ ꯑꯃꯗꯤ ꯑꯩꯒꯤ ꯏꯆꯥ ꯍꯥꯠꯄꯒꯤ ꯄꯥꯞꯅ ꯅꯍꯥꯛꯁꯨ ꯃꯇꯝ ꯆꯨꯞꯄꯒꯤ ꯑꯣꯏꯅ ꯑꯋꯥ ꯑꯅꯥ ꯇꯥꯒꯅꯤ ꯍꯥꯏꯗꯨꯅ ꯂꯥꯎꯔꯛꯂꯤ ꯃꯗꯨ ꯇꯥꯕꯗ ꯈꯣꯃꯩ ꯆꯪꯁꯤꯜꯂꯨꯕ ꯉꯝꯗ꯭ꯔꯤ ꯃꯍꯥꯛ ꯂꯦꯞꯂꯒ ꯑꯗꯨꯃꯛ ꯂꯩꯍꯧꯔꯤ ꯀꯧ ꯖꯨꯂꯤꯌꯥꯟ ꯄꯔꯞ ꯑꯗꯨꯃꯛ ꯆꯠꯈꯤꯕꯅ ꯃꯍꯥꯛ ꯑꯗꯨꯃꯛ ꯃꯤꯠꯌꯦꯡ ꯁꯥꯡꯈ꯭ꯔꯤ ꯃꯇꯝ ꯑꯗꯨꯗ ꯈꯣꯃꯩꯅ ꯃꯍꯥꯛꯀꯤ ꯃꯇꯥꯎ ꯁꯒꯣꯜꯗ ꯏꯇꯥꯎ ꯀꯔꯤꯅꯣ ꯃꯁꯤꯒꯤ ꯅꯨꯄꯤ ꯑꯁꯤꯅ ꯑꯩꯕꯨ ꯍꯥꯠꯅꯤꯡꯂꯤꯕꯁꯤ ꯀꯔꯤ ꯃꯔꯝꯒꯤꯅꯣ ꯑꯩꯅ ꯈꯨꯜ ꯑꯁꯤꯒꯤ ꯇꯧꯔꯤꯕ ꯊꯕꯛ ꯑꯁꯤꯗ ꯃꯍꯥꯛꯀꯤ ꯃꯆꯥ ꯃꯁꯨ ꯁꯤꯈꯤꯕ ꯌꯥꯎꯕ ꯖꯥꯠꯂꯥ ꯑꯗꯨꯝꯅ ꯍꯥꯏꯔꯛꯄꯗꯨꯗ ꯃꯍꯥꯛꯀꯤ ꯃꯇꯥꯎ ꯁꯒꯣꯜꯅ ꯏꯇꯥꯎ ꯃꯗꯨ ꯃꯥꯟꯗꯦ ꯏꯇꯥꯎꯒꯤꯁꯨ ꯃꯇꯝ ꯂꯣꯏꯔꯛꯂꯕ ꯖꯥꯠꯂꯥ ꯃꯤꯄꯨꯝ ꯈꯨꯗꯤꯡꯃꯛꯅ ꯏꯇꯥꯎꯕु ꯐꯩ ꯑꯃꯗꯤ ꯈꯨꯜ ꯑꯁꯤꯒꯤ ꯍꯣꯠꯅꯩ ꯍꯥꯏꯕꯁꯤꯗꯤ ꯂꯣꯏꯅꯃꯛ ꯈꯪꯅꯩ ꯑꯗꯨꯕꯨ ꯃꯥꯒꯤ ꯃꯆꯥ ꯃꯁꯨ ꯁꯤꯈꯤꯕ ꯃꯈꯣꯏ ꯈꯔꯅꯗꯤ ꯏꯇꯥꯎꯕु ꯅꯨꯡꯁꯤꯕ ꯍꯧꯅꯗꯦ ꯑꯗꯨꯅꯅꯤ ꯏꯇꯥꯎꯕु ꯍꯥꯠꯅꯅꯕ ꯍꯣꯠꯅꯔꯛꯂꯤꯕꯁꯤ ꯑꯁꯨꯝꯅ ꯈꯟꯗꯨꯅ ꯃꯈꯣꯏ ꯑꯅꯤ ꯋꯥꯔꯤ ꯉꯥꯏꯍꯥꯛ ꯁꯥꯟꯅꯔꯕ ꯃꯇꯨꯡꯗ ꯈꯣꯃꯩ ꯑꯃꯗꯤ ꯃꯍꯥꯛꯀꯤ ꯃꯇꯥꯎ ꯁꯒꯣꯜ ꯑꯗꯨꯒ ꯌꯨꯝꯗ ꯍꯜꯂꯛꯈꯤ ꯅꯨꯃꯤꯠ ꯑꯗꯨꯒꯤ ꯅꯨꯃꯤꯗꯥꯡꯅꯤ ꯀꯧ ꯖꯨꯂꯤꯌꯥꯟ ꯈꯣꯃꯩꯒꯤ ꯈꯨꯜ ꯑꯗꯨꯒꯤ ꯆꯤꯗꯥꯏꯗ ꯂꯩꯕ ꯎ ꯄꯥꯝꯕꯤ ꯑꯃꯒꯤ ꯃꯈꯣꯡꯗ ꯃꯍꯥꯛ ꯐꯝꯂꯒ ꯀꯞꯇꯨꯅ ꯂꯩꯔꯤ ꯑꯩꯅ ꯈꯣꯃꯩꯕꯨ ꯍꯥꯠꯄ ꯅꯪꯍꯧꯗ꯭ꯔꯤ ꯃꯁꯤ ꯄꯨꯝꯅꯃꯛ ꯃꯍꯥꯛꯀꯤ ꯁꯒꯣꯜ ꯑꯗꯨꯅ ꯍꯥꯏꯗꯣꯔꯛꯄꯗꯒꯤꯅꯤ ꯍꯥꯏꯗꯨꯅ ꯇꯥꯟꯖꯥ ꯑꯗꯨꯃꯛꯀꯗ ꯀꯨꯟꯖꯣꯒꯤ ꯃꯍꯥꯛꯅ ꯀꯧꯊꯣꯛꯂꯝꯕ ꯂꯥꯏꯃꯨꯛ ꯑꯗꯣ ꯀꯧ ꯖꯨꯂꯤꯌꯥꯟꯒꯤ ꯃꯅꯥꯛꯇ ꯂꯥꯛꯂꯔꯤ ꯑꯗꯨꯗꯨꯒ ꯍꯦ ꯀꯔꯤꯒꯤꯅꯣ ꯅꯍꯥꯛꯅ ꯑꯗꯨꯝꯅ ꯇꯧꯔꯤꯕꯗꯨꯕꯨ ꯅꯍꯥꯛ ꯍꯧꯖꯤꯛꯇꯤ ꯈꯣꯃꯩꯒꯤ ꯃꯁꯛ ꯑꯗꯨ ꯈꯪꯍꯧꯔꯕ ꯅꯠꯇ꯭ꯔꯥ ꯑꯗꯨꯗꯤ ꯅꯍꯥꯛꯅ ꯁꯣꯏꯗꯅ ꯈꯣꯃꯩꯕꯨ ꯍꯥꯠꯀꯗꯕꯅꯤ ꯍꯥꯠꯄꯒꯤ ꯃꯑꯣꯡꯗꯤ ꯑꯩ ꯍꯥꯏꯒꯦ ꯃꯨꯟꯅ ꯇꯥꯎ ꯃꯍꯥꯛꯀꯤ ꯃꯅꯥꯛꯇ ꯂꯣꯏꯅꯗꯨꯅ ꯂꯩꯔꯤꯕ ꯃꯍꯥꯛꯀꯤ ꯃꯇꯥꯎ ꯁꯒꯣꯜ ꯑꯗꯨꯅ ꯍꯦꯛ ꯂꯣꯏꯅꯔꯤꯕ ꯃꯈꯩꯗꯤ ꯃꯍꯥꯛ ꯍꯥꯠꯄ ꯉꯝꯂꯣꯏ ꯃꯔꯝꯗꯤ ꯁꯒꯣꯜ ꯍꯥꯏꯕꯁꯤꯗꯤ ꯃꯤꯆꯤꯡ ꯅꯥꯆꯤꯡꯉꯤ ꯃꯤ ꯑꯃꯅ ꯇꯧꯕ ꯊꯕꯛꯁꯤ ꯍꯦꯛꯇꯃꯛ ꯎꯒꯜꯂꯤ ꯃꯗꯨꯒꯤꯁꯨ ꯃꯊꯛꯇ ꯍꯥꯏꯔꯤꯕ ꯁꯒꯣꯜ ꯑꯗꯨ ꯏꯆꯝ ꯆꯝꯕ ꯁꯒꯣꯜ ꯑꯃ ꯅꯠꯇꯦ ꯃꯗꯒꯤ ꯑꯃꯨꯛ ꯃꯍꯥꯛꯅ ꯄꯥꯎ ꯂꯧꯊꯣꯛ ꯂꯧꯁꯤꯟ ꯇꯧꯔꯤꯕ ꯊꯕꯛ ꯈꯨꯗꯤꯡꯃꯛ ꯈꯪꯂꯤꯕꯁꯤ ꯈꯣꯃꯩꯒꯤ ꯎꯆꯦꯛ ꯆꯦꯛꯂꯥ ꯑꯃ ꯂꯩꯔꯤꯕꯅꯤ ꯃꯗꯨꯅꯅꯤ ꯍꯧꯖꯤꯛ ꯏꯕꯥꯅꯤꯅ ꯋꯥꯔꯤ ꯁꯥꯟꯅꯔꯤꯕꯁꯤ ꯀꯅꯥ ꯑꯃꯠꯇꯅ ꯈꯪꯕ ꯅꯠꯇꯦ ꯃꯔꯝ ꯑꯗꯨꯅ ꯍꯥꯏꯔꯤꯕ ꯎꯆꯦꯛ ꯑꯃꯗꯤ ꯍꯥꯏꯔꯤꯕ ꯁꯒꯣꯜ ꯑꯁꯤꯅ ꯂꯩꯇꯕ ꯃꯇꯝꯗ ꯅꯍꯥꯛꯅ ꯈꯣꯃꯩꯕꯨ ꯍꯥꯠꯀꯗꯕꯅꯤ ꯈꯣꯃꯩ ꯍꯥꯠꯄ ꯃꯇꯝꯗ ꯈꯨꯠꯂꯥꯏ ꯑꯃꯠꯇꯅ ꯃꯥꯕꯨ ꯍꯥꯠꯄ ꯉꯝꯂꯣꯏ ꯃꯍꯥꯛ ꯍꯧꯖꯤꯛꯁꯤ ꯃꯗꯨ ꯈꯪꯕꯗꯒꯤ ꯃꯍꯥꯛꯄꯨ ꯆꯦꯛꯁꯤꯟꯅ ꯂꯩꯔꯤꯕꯅꯤ ꯁꯦ ꯃꯁꯤ ꯂꯧꯁꯜꯂꯨ ꯑꯁꯨꯝꯅ ꯍꯥꯏꯔꯒ ꯂꯥꯏꯃꯨꯛ ꯑꯗꯨꯅ ꯃꯨꯁꯤꯟ ꯃꯨꯕ ꯃꯔꯩ ꯃꯔꯩ ꯇꯥꯕ ꯊꯥꯡ ꯁꯣꯔꯤ ꯃꯥꯟꯕ ꯎꯒꯤ ꯃꯆꯦꯠꯁꯨ ꯃꯥꯟꯕ ꯎꯔꯥꯁꯨ ꯃꯥꯟꯕ ꯑꯃ ꯄꯤꯔꯤ ꯃꯆꯤꯟꯗꯣ ꯑꯁꯨꯛꯀꯤ ꯃꯇꯤꯛ ꯇꯨꯝꯃꯤ ꯃꯗꯨ ꯎꯕꯗ ꯀꯧ ꯖꯨꯂꯤꯌꯥꯟꯅ ꯃꯁꯤꯗꯤ ꯀꯝꯗꯧꯅ ꯇꯧꯒꯗꯧꯔꯤꯕꯅꯣ ꯍꯥꯏꯗꯨꯅ ꯍꯪꯉꯤ ꯂꯥꯏꯃꯨꯛ ꯑꯗꯨꯅ ꯃꯁꯤꯗ ꯇꯧꯅꯤꯡꯉꯥꯏ ꯑꯃꯠꯇ ꯂꯩꯇꯦ ꯅꯍꯥꯛꯅ ꯈꯣꯃꯩꯒꯤ ꯃꯈꯨꯠꯇ ꯅꯠꯇ꯭ꯔꯒꯅ ꯃꯁꯥꯗ ꯅꯠꯇ꯭ꯔꯒꯁꯨ ꯃꯕꯨꯛꯇ ꯃꯁꯤꯅ ꯍꯦꯛ ꯁꯣꯛꯈꯤꯕꯗ ꯈꯣꯃꯩ ꯃꯍꯥꯛ ꯃꯐꯝ ꯃꯔꯥꯡ ꯈꯪꯗꯅ ꯑꯗꯨꯃꯛ ꯁꯤꯔꯒꯗꯕꯅꯤ ꯀꯅꯥꯅꯁꯨ ꯃꯍꯥꯛꯄꯨ ꯀꯟꯕ ꯉꯝꯂꯣꯏ ꯑꯗꯨꯝꯅ ꯍꯥꯏꯔꯛꯄꯗ ꯀꯧ ꯖꯨꯂꯤꯌꯥꯟ ꯌꯥꯝꯅ ꯍꯔꯥꯎꯔꯤ ꯃꯁꯤꯗꯒꯤꯗꯤ ꯃꯍꯥꯛꯅ ꯈꯣꯃꯩꯕꯨ ꯍꯧꯖꯤꯛꯃꯛ ꯍꯥꯠꯂꯨꯔꯒꯦ ꯍꯥꯏꯗꯨꯅ ꯍꯧꯒꯠꯂꯛꯄꯗ
ꯂꯥꯏꯃꯨ ꯑꯗꯨꯅ ꯉꯥꯏꯈꯣ ꯑꯩ ꯍꯥꯏꯒꯦ ꯃꯨꯟꯅ ꯇꯥꯎ ꯑꯩꯁꯨ ꯑꯩꯕꯨ ꯁꯥꯟꯅꯕꯤꯔꯝꯕ ꯀꯨꯟꯖꯣ ꯂꯩꯇ꯭ꯔꯕꯅꯤꯅ ꯑꯩꯁꯨ ꯍꯥꯟꯅꯒꯤ ꯆꯤꯡꯅꯨꯡ ꯑꯗꯨꯗ ꯑꯃꯨꯛ ꯍꯟꯈꯤꯕ ꯇꯥꯕꯅꯤ ꯃꯍꯥꯛꯅ ꯃꯥꯒꯤ ꯈꯨꯜ ꯑꯗꯨꯗ ꯆꯪꯖꯐꯝ ꯄꯤꯔꯝꯕꯒꯤ ꯋꯥꯅꯤ ꯑꯗꯨꯕꯨ ꯑꯩꯒꯤ ꯀꯥꯏꯗꯣꯡꯐꯝ ꯂꯩꯐꯝꯗꯤ ꯄꯤꯔꯝꯗꯦ ꯃꯔꯝ ꯑꯗꯨꯅ ꯑꯩꯒꯤ ꯀꯥꯏꯗꯣꯡꯐꯝ ꯂꯩꯇ꯭ꯔꯕ ꯑꯩꯒꯤ ꯍꯛꯆꯥꯡ ꯑꯁꯤꯁꯨ ꯆꯤꯡꯅꯨꯡ ꯑꯗꯨꯗ ꯑꯗꯨꯃꯛ ꯄꯨꯟꯁꯤ ꯂꯦꯟꯈꯤꯗꯧꯔꯤꯕꯅꯤ ꯑꯗꯨꯅ ꯑꯩꯅ ꯆꯤꯡꯅꯨꯡ ꯑꯗꯨꯗ ꯍꯜꯂꯝꯗꯥꯏꯒꯤ ꯃꯤꯀꯨꯞ ꯍꯥꯏꯕꯗꯨ ꯌꯧꯁꯤꯜꯂꯛꯂꯕꯅꯤ ꯃꯈꯥ ꯇꯥꯅ ꯅꯪꯕꯨ ꯁꯦꯟꯅꯕ ꯉꯝꯂꯣꯏ ꯑꯗꯨꯒ ꯑꯩ ꯍꯥꯏꯒꯦ ꯃꯨꯟꯅ ꯇꯥꯎ ꯉꯁꯤꯗꯒꯤꯅ ꯏꯀꯨꯏ ꯀꯨꯏꯗ꯭ꯔꯤꯉꯩꯗ ꯃꯐꯝ ꯑꯁꯤꯗ ꯆꯥꯎꯔꯕ ꯀꯨꯝꯍꯩ ꯑꯃ ꯄꯥꯡꯊꯣꯛꯂꯒꯅꯤ ꯀꯨꯝꯍꯩ ꯑꯗꯨꯗ ꯈꯣꯃꯩꯁꯨ ꯌꯥꯎꯕ ꯂꯥꯛꯀꯅꯤ ꯃꯇꯝ ꯑꯗꯨꯗ ꯅꯍꯥꯛꯅ ꯃꯤꯌꯥꯝ ꯇꯤꯟꯕꯒꯤ ꯈꯨꯗꯣꯡꯆꯥꯕ ꯂꯧꯔꯒ ꯈꯣꯃꯩꯗ ꯅꯍꯥꯛꯅ ꯃꯁꯤꯒꯤ ꯊꯥꯡ ꯑꯁꯤꯅ ꯊꯤꯟꯒꯗꯕꯅꯤꯀꯣ ꯐꯔꯦ ꯑꯩ ꯆꯠꯂꯒꯦ ꯑꯁꯨꯝꯅ ꯍꯥꯏꯔꯝꯂꯒ ꯂꯥꯏꯃꯨ ꯑꯗꯣ ꯃꯥꯡꯈ꯭ꯔꯦ ꯀꯧꯋ ꯖꯨꯂꯤꯌꯥꯟ ꯀꯨꯝꯍꯩ ꯑꯗꯣ ꯀꯔꯤ ꯅꯨꯃꯤꯠꯇ ꯀꯝꯗꯧꯅ ꯀꯔꯝꯕ ꯃꯇꯝꯗ ꯄꯥꯡꯊꯣꯛꯀꯗꯕꯅꯣ ꯍꯥꯏꯕꯗꯣ ꯍꯪꯍꯧꯗꯕꯒꯤ ꯃꯁꯥꯗꯣ ꯈꯣꯏꯔꯥꯡꯂꯤ ꯃꯇꯝꯗꯤ ꯑꯁꯨꯝ ꯍꯧꯈ꯭ꯔꯦ ꯈꯣꯃꯩꯁꯨ ꯃꯍꯥꯛꯄꯨ ꯍꯥꯠꯅꯕ ꯇꯧꯔꯝꯕ ꯅꯨꯄꯤ ꯑꯗꯨꯒꯤ ꯃꯇꯥꯡꯗ ꯊꯤꯒꯠꯂꯝꯕꯗꯣ ꯍꯧꯖꯤꯛꯇꯤ ꯃꯍꯥꯛꯁꯨ ꯇꯣꯛꯈ꯭ꯔꯦ ꯊꯥ ꯑꯃ ꯍꯧꯈ꯭ꯔꯕꯅꯤ ꯊꯥ ꯑꯃ ꯍꯧꯈ꯭ꯔꯕ ꯃꯇꯨꯡꯗ ꯍꯧꯖꯤꯛꯇꯤ ꯂꯥꯟ ꯑꯗꯨꯁꯨ ꯂꯣꯏꯔꯕꯅꯤꯅ ꯊꯥ ꯑꯅꯤ ꯐꯥꯖꯤꯟꯈ꯭ꯔꯕꯅꯤꯅ ꯍꯧꯖꯤꯛꯇꯤ ꯑꯩꯈꯣꯏ ꯃꯌꯥꯝ ꯅꯨꯡꯉꯥꯏꯊꯣꯛꯄ ꯑꯣꯏꯅ ꯑꯩꯈꯣꯏ ꯀꯔꯤꯒꯨꯝꯕ ꯈꯔ ꯇꯧꯁꯤ ꯍꯥꯏꯕꯗꯒꯤ ꯈꯨꯜ ꯑꯗꯨꯗ ꯁꯦꯝꯒꯠ ꯁꯥꯒꯠꯂꯤꯕ ꯄꯨꯝꯅꯃꯛꯇꯣ ꯂꯣꯏꯁꯤꯜꯂꯛꯂꯕꯗ ꯃꯈꯣꯏꯁꯨ ꯍꯔꯥꯎꯕ ꯐꯣꯡꯗꯣꯛꯄ ꯑꯣꯏꯅ ꯅꯨꯃꯤꯗꯥꯡ ꯑꯃ ꯃꯌꯥꯝ ꯂꯥꯡꯗꯨꯅ ꯅꯨꯡꯉꯥꯏꯊꯣꯛꯈꯤ ꯃꯇꯧ ꯑꯁꯨꯝꯅ ꯍꯤꯡꯍꯧꯔꯤꯕꯁꯤꯡ ꯑꯗꯣ ꯌꯥꯝꯅ ꯍꯔꯥꯎ ꯅꯨꯡꯉꯥꯏꯅ ꯀꯨꯝꯍꯩ ꯇꯧꯗꯨꯅ ꯄꯥꯡꯊꯣꯛꯂꯤꯉꯩ ꯈꯣꯃꯩꯁꯨ ꯃꯌꯥꯝ ꯇꯤꯜꯂꯤꯕ ꯑꯗꯨꯒꯤ ꯃꯔꯛꯇ ꯌꯥꯎꯔꯤꯕꯅꯤ ꯑꯗꯨꯝꯅ ꯂꯩꯔꯤꯉꯩ ꯀꯧꯋ ꯖꯨꯂꯤꯌꯥꯟꯁꯨ ꯃꯍꯥꯛꯁꯨ ꯇꯨꯃꯤꯟꯅ ꯂꯥꯛꯂꯤ ꯑꯗꯨꯒ ꯑꯃꯝꯕꯗꯨꯒꯤ ꯈꯨꯗꯣꯡꯆꯥꯕ ꯂꯧꯔꯒ ꯈꯣꯃꯩꯕꯨ ꯊꯥꯡꯅ ꯊꯤꯟꯗꯨꯅ ꯍꯥꯏꯕꯗꯤ ꯂꯥꯏꯃꯨ ꯑꯗꯨꯅ ꯄꯤꯔꯝꯕ ꯊꯥꯡ ꯑꯗꯨ ꯊꯤꯟꯗꯨꯅ ꯍꯥꯠꯅꯅꯕꯒꯤꯗꯃꯛꯇ ꯍꯣꯠꯅꯔꯛꯂꯤ ꯈꯣꯃꯩꯅ ꯃꯌꯥꯝ ꯇꯤꯜꯂꯤꯕ ꯑꯗꯨꯗꯒꯤ ꯈꯤꯇꯪ ꯆꯠꯊꯣꯛꯂꯒ ꯃꯁꯥ ꯁꯦꯡꯗꯣꯛꯀꯦ ꯍꯥꯏꯗꯨꯅ ꯂꯩꯊꯣꯔꯛꯄꯗ ꯈꯪꯍꯧꯗꯅ ꯀꯧꯋ ꯖꯨꯂꯤꯌꯥꯟ ꯊꯦꯡꯅꯈꯤ ꯀꯧꯋ ꯖꯨꯂꯤꯌꯥꯟ ꯍꯦꯛ ꯎꯕꯗ ꯈꯣꯃꯩꯅ ꯅꯍꯥꯛ ꯑꯩꯅ ꯎꯈꯤꯒꯨꯝ ꯇꯧꯔꯤ ꯑꯁꯨꯝꯅ ꯍꯦꯛ ꯍꯥꯏꯕꯒ ꯈꯪꯍꯧꯗꯅ ꯀꯧꯋ ꯖꯨꯂꯤꯌꯥꯟꯅ ꯈꯣꯃꯩꯒꯤ ꯃꯍꯥꯛꯀꯤ ꯊꯥꯖꯤꯟꯗ ꯊꯥꯡ ꯑꯗꯨꯅ ꯊꯤꯟꯈꯤ ꯃꯇꯝ ꯑꯗꯨꯗ ꯈꯣꯃꯩ ꯆꯩꯅꯥꯈꯨꯜ ꯑꯗꯨꯅ ꯃꯍꯥꯛ ꯂꯩꯃꯥꯏ ꯎꯞꯊꯗꯨꯅ ꯈꯥꯡꯉꯤ ꯈꯣꯃꯩꯅ ꯈꯪꯂꯤ ꯃꯍꯥꯛ ꯁꯣꯏꯗꯅ ꯁꯤꯔꯒꯅꯤ ꯍꯥꯏꯕꯁꯤ ꯑꯗꯨꯕꯨ ꯍꯦꯟꯅ ꯉꯛꯂꯤꯕꯗꯤ ꯀꯧꯋ ꯖꯨꯂꯤꯌꯥꯟꯅ ꯈꯣꯃꯩꯒꯤ ꯃꯕꯨꯛꯇ ꯊꯥꯖꯤꯟꯗ ꯊꯤꯟꯈꯤꯕ ꯑꯗꯨꯒꯤ ꯊꯥꯡ ꯑꯗꯣ ꯃꯐꯝ ꯃꯔꯥꯡ ꯈꯪꯗꯅ ꯃꯩꯈꯨ ꯑꯣꯟꯗꯨꯅ ꯃꯥꯡꯈꯤ ꯈꯣꯃꯩ ꯂꯩꯕꯥꯛ ꯑꯗꯨꯗ ꯊꯣꯔꯣ ꯑꯣꯟꯗꯨꯅ ꯃꯍꯥꯛ ꯆꯩꯅꯥ ꯈꯥꯡꯗꯨꯅ ꯂꯩꯍꯧꯔꯤ ꯃꯁꯤꯗꯒꯤꯗꯤ ꯀꯧꯋ ꯖꯨꯂꯤꯌꯥꯟ ꯃꯍꯥꯛ ꯃꯐꯝ ꯑꯗꯨ ꯊꯥꯗꯣꯛꯂꯝꯂꯒ ꯃꯍꯥꯛꯀꯤ ꯈꯨꯜ ꯇꯝꯅ ꯑꯗꯨꯃꯛ ꯆꯠꯈ꯭ꯔꯦ ꯈꯣꯃꯩ ꯃꯍꯥꯛꯅ ꯑꯗꯨꯝꯅ ꯊꯣꯔꯣ ꯑꯣꯟꯕꯗꯣ ꯃꯌꯥꯝ ꯃꯊꯪ ꯊꯦꯡꯅꯔꯛꯄꯗꯒꯤ ꯈꯣꯃꯩ ꯀꯩꯅꯣꯝꯃ ꯇꯧꯔꯦ ꯍꯥꯏꯗꯨꯅ ꯃꯌꯥꯝ ꯂꯥꯡꯅꯔꯛꯇꯨꯅ ꯈꯣꯃꯩ ꯌꯨꯝꯂꯣꯝꯗ ꯄꯨꯔꯛꯂꯤ ꯑꯗꯨꯒ ꯂꯥꯏꯀꯠꯅꯈꯤ ꯈꯣꯃꯩꯅ ꯃꯍꯥꯛꯀꯤ ꯑꯁꯣꯛꯄ ꯑꯃꯗꯤ ꯇꯧꯔꯝꯂꯤꯕꯁꯤꯡ ꯑꯗꯨ ꯀꯣꯛꯅꯅꯕꯒꯤꯗꯃꯛꯇ ꯂꯩꯋꯥ ꯃꯟꯇ꯭ꯔ ꯀꯌꯥ ꯁꯤꯖꯤꯟꯅꯈꯤ ꯑꯗꯨꯕꯨ ꯃꯍꯥꯛꯅ ꯇꯧꯔꯤꯕ ꯊꯕꯛ ꯑꯗꯣ ꯀꯔꯤꯁꯨ ꯀꯥꯟꯅꯈꯤꯗꯦ ꯃꯁꯤꯗꯒꯤꯗꯤ ꯈꯣꯃꯩꯗꯣ ꯃꯍꯥꯛꯀꯤ ꯂꯩꯋꯥꯁꯤꯡ ꯑꯗꯨ ꯀꯥꯎꯒꯦ ꯇꯧꯕ ꯍꯧꯔꯛꯂꯤ ꯃꯇꯝ ꯑꯗꯨꯗ ꯈꯣꯃꯩꯅ ꯈꯪꯂꯦ ꯍꯧꯖꯤꯛꯇꯤ ꯃꯍꯥꯛꯀꯤꯁꯨ ꯑꯔꯣꯏꯕ ꯃꯇꯝ ꯌꯧꯔꯛꯂꯦ ꯍꯥꯏꯕꯁꯤ ꯃꯁꯤꯗꯒꯤꯗꯤ ꯈꯣꯃꯩꯅ ꯃꯍꯥꯛꯀꯤ ꯃꯆꯥꯅꯨꯄꯥ ꯑꯗꯨꯕꯨ ꯀꯧꯁꯤꯜꯂꯛꯂꯤ ꯃꯇꯝꯗꯨ ꯅꯨꯃꯤꯗꯥꯡꯒꯤ ꯄꯨꯡ 11 ꯇꯥꯔꯕꯅꯤ ꯃꯇꯝ ꯑꯗꯨꯗ ꯈꯣꯃꯩꯅ ꯃꯍꯥꯛꯀꯤ ꯃꯆꯥꯅꯨꯄꯥ ꯎꯔꯤꯛ ꯈꯣꯝꯕꯗ ꯌꯦꯡꯗꯨꯅ ꯏꯕꯨꯡꯉꯣ ꯅꯪ ꯈꯨꯜ ꯑꯁꯤ ꯉꯥꯛꯇꯕ ꯌꯥꯗꯕꯅꯤ ꯅꯍꯥꯛꯅ ꯈꯨꯜ ꯑꯁꯤ ꯉꯥꯛꯇꯕ ꯇꯥꯔꯕꯗꯤ ꯈꯨꯜ ꯑꯁꯤꯕꯨ ꯃꯥꯏꯊꯤꯕ ꯄꯤꯅꯕ ꯃꯤ ꯍꯧꯖꯤꯛ ꯐꯥꯎꯕ ꯂꯣꯏꯗ꯭ꯔꯤ ꯀꯨꯟꯖꯣꯅ ꯈꯨꯜ ꯑꯁꯤꯕꯨ ꯃꯥꯏꯊꯤꯕ ꯄꯤꯅꯕꯒꯤꯗꯃꯛꯇ ꯃꯔꯨ ꯍꯨꯜꯂꯝꯂꯦꯗꯣ ꯃꯔꯝ ꯑꯗꯨꯅ ꯅꯍꯥꯛꯁꯨ ꯈꯨꯜ ꯑꯁꯤ ꯉꯥꯛꯀꯗꯕꯅꯤꯀꯣ ꯑꯁꯨꯝꯅ ꯍꯥꯏꯔꯒ ꯎꯔꯤ ꯈꯣꯝꯕꯒꯤ ꯃꯍꯥꯛꯀꯤ ꯃꯈꯨꯠ ꯑꯗꯣ ꯈꯣꯃꯩꯅ ꯆꯦꯠ ꯄꯥꯏꯁꯤꯟꯗꯨꯅ ꯀꯞꯈꯤ ꯃꯁꯤꯒꯤ ꯃꯇꯨꯡ ꯃꯊꯪꯒꯤ ꯑꯌꯨꯛꯇ ꯈꯣꯃꯩ ꯇꯥꯏꯕꯪꯄꯥꯟ ꯊꯥꯗꯣꯛꯇꯨꯅ ꯆꯠꯈ꯭ꯔꯤ ꯃꯁꯤꯗꯒꯤꯗꯤ ꯃꯌꯥꯝ ꯆꯪꯗꯨꯅ ꯈꯣꯃꯩꯒꯤ ꯃꯊꯧ ꯃꯉꯝ ꯄꯥꯡꯊꯣꯛꯅꯅꯕꯒꯤꯗꯃꯛꯇ ꯍꯣꯠꯅꯔꯤ ꯑꯗꯨꯝꯅ ꯍꯣꯠꯅꯔꯤꯉꯩ ꯏꯈꯪ ꯈꯪꯍꯧꯗꯅ ꯃꯥꯂꯦꯝ ꯄꯨꯝꯅꯃꯛ ꯑꯃꯨꯕ ꯂꯩꯆꯤꯟꯅ ꯄꯨꯡꯀꯨꯞ ꯀꯨꯞꯁꯤꯟꯈ꯭ꯔꯤ ꯑꯌꯨꯛ ꯑꯉꯟꯕ ꯑꯗꯨꯗ ꯑꯍꯤꯡ ꯅꯣꯡꯌꯥꯏꯒꯤ ꯃꯇꯧꯒꯨꯝ ꯃꯝꯈ꯭ꯔꯤ ꯇꯧꯔꯛꯂꯤꯕ ꯃꯑꯣꯡ ꯑꯁꯤꯗ ꯃꯌꯥꯝ ꯄꯨꯝꯅꯃꯛ ꯃꯤꯄꯥꯏ ꯊꯕꯥꯏꯅꯔꯦꯗꯣ ꯀꯔꯤ ꯇꯧꯔꯛꯀꯗꯧꯔꯤꯕꯅꯣ ꯍꯥꯏꯗꯨꯅ ꯃꯁꯤꯗꯒꯤ ꯏꯈꯪ ꯈꯪꯍꯧꯗꯅ ꯑꯃꯨꯛ ꯖꯔ ꯍꯥꯏꯗꯣꯔꯛꯈꯤ ꯑꯁꯨꯝꯅ ꯑꯃꯨꯕ ꯂꯩꯆꯤꯟꯅ ꯄꯨꯡꯀꯨꯞ ꯀꯨꯞꯁꯤꯟꯕꯗꯒꯤ ꯑꯍꯤꯡ ꯅꯣꯡꯌꯥꯏꯒꯨꯝ ꯃꯝꯂꯕ ꯑꯗꯨꯅ ꯍꯦꯛ ꯍꯥꯏꯗꯣꯛꯈꯤꯕꯒꯗꯤ ꯈꯣꯃꯩ ꯂꯩꯔꯝꯈꯤꯔꯤ ꯈꯣꯃꯩꯒꯤ ꯍꯛꯆꯥꯡ ꯂꯩꯔꯝꯗꯕꯗꯨꯗ ꯃꯌꯥꯝ ꯄꯨꯝꯅꯃꯛꯅ ꯈꯜꯂꯤꯕꯅ ꯈꯣꯌꯨꯝ ꯂꯥꯏꯅ ꯈꯣꯃꯩꯗꯣ ꯄꯨꯔꯒ ꯆꯠꯈ꯭ꯔꯕꯅꯤ ꯍꯥꯏꯗꯨꯅ ꯃꯌꯥꯝꯅ ꯈꯣꯃꯩꯕꯨ ꯊꯥꯒꯠꯅꯔꯤ ꯑꯗꯨꯕꯨ ꯈꯣꯃꯩꯒꯤ ꯃꯇꯥꯎ ꯁꯒꯣꯜ ꯑꯃꯗꯤ ꯃꯍꯥꯛꯀꯤ ꯃꯇꯥꯎ ꯎꯆꯦꯛ ꯆꯦꯛꯂꯥꯗꯨꯅꯗꯤ ꯊꯥꯖꯕ ꯉꯝꯈꯤꯗꯦ ꯃꯁꯤꯗꯒꯤꯗꯤ ꯃꯈꯣꯏ ꯑꯅꯤꯁꯨ ꯈꯣꯃꯩ ꯂꯩꯇ꯭ꯔꯕꯅꯤꯅ ꯌꯨꯝ ꯑꯗꯨꯗ ꯂꯩꯔꯨꯕꯒꯤ ꯀꯥꯟꯅꯕ ꯂꯩꯇꯦ ꯍꯥꯏꯗꯨꯅ ꯃꯈꯣꯏ ꯑꯅꯤꯁꯨ ꯌꯥꯝꯅ ꯇꯦꯟꯊꯥꯅ ꯑꯣꯏꯅ ꯀꯞꯆꯈꯤ ꯑꯗꯨꯕꯨ ꯃꯈꯣꯏꯅ ꯀꯞꯂꯤꯕꯗꯨꯗꯤ ꯇꯥꯏꯕꯪ ꯀꯅꯥꯁꯨ ꯈꯪꯕ ꯅꯠꯇꯦ ꯁꯣꯝꯗꯅ ꯀꯝꯗꯧꯔꯤ ꯈꯣꯃꯩꯒꯤ ꯑꯁꯤꯕ ꯍꯛꯆꯥꯡ ꯑꯗꯨ ꯀꯨꯟꯖꯣꯜꯕꯨ ꯐꯨꯝꯂꯤꯕ ꯆꯤꯡ ꯑꯗꯨꯒꯤ ꯊꯪꯅ ꯂꯩꯔꯤꯕ ꯆꯤꯡ ꯑꯗꯨꯗ ꯄꯥꯏꯔꯛꯇꯨꯅ ꯆꯤꯡ ꯑꯗꯨꯒꯤ ꯆꯤꯡꯗꯣꯟꯗ ꯇꯝ ꯂꯥꯎꯅ ꯊꯥꯗꯩ ꯑꯗꯨꯒ ꯈꯪꯍꯧꯗꯅ ꯑꯃꯥꯏꯕ ꯃꯥꯂꯦꯝꯖꯥꯏ ꯊꯣꯛꯂꯛꯂꯤ
ngasai wangpurena pukhibadudagi mahak amuk hanna nathoktuna tholoklibani thabak adugidamakta masidagidi malem jaina khudak adutta chauraba kom ama tawkhri aduga khomai busu kunjuan tawkhiba aduga chap manana chulin pharang puntuna kombardu thadaduna phungkhri aduga khonglang ama thajinki adumne hek loibaga malem jaisu mahakna natholoklibadagi matam lurakladuna mahaksu mahake mahan phamda adumak hankhri tawribu punamak asi kunjuna sanaramba laimu aduna su loinamuk uribani matam marda laimu aduna lalasi loidri matam amada sodana kunju amati khomina sona khiba lan adudagi hena sathiba lalama tholakadori phare matam madu yaudri phawde aisu chinungda satoptuna leyoragi lanpham maduna hek saphonglakpaga aisu saphonglaki matam madu yaudri phawde aisu satoptuna leyoragi asum naram laga laimu adu su mafam madudagi mangkhri somdana kamdori tha amagi matungni matam maduta kaw julian ningthijaraba masanupa ama phangjakhi adubu masanupa aduna phangjaribadu nong numit taramdai matamdani nong thu thili tai akhak arau amaga loinana yamna kanna ngangba matam amada kaw julian masanupa do phangjakhibani matam maduta kaw julian bu leiriba leipak adugi amaiba aduna kaw julian porliba angang ase icham chamba angang woledori mahapu manghan ganu mahapu manghan naba silba mi khudima khudakta mathwai mangani maram aduna kaw julian amadi mahaki machanupa se khulli una tanthokhisi kaw julian gi machanupa asina maram moraka khullase muttakka dori haiduna amaiba adun leifau torokhi afam madu tabada kaw julian gi mapa amadi mama amati khulledu gi miyamna kaw julian bu tanthoki masidagi di kaw julian mahaki mapuroiba kunjubu phungkhiba chingmai aduta laktuna chingmai aduta makhoi gi changjafam logduna leikhi somdana kamdori khomai leikhidaba aduta khungi miyam punamuksu nuaita khomai gi mathau mangam pangthoki matau asumna nusiraba marup ama oiduna langphai chatuna senthum tanmina naramba marup ani do ikhang khanghau daba wafam amadagi yeknaba achouba marup ama oikhiduna makhoi ani akanba lan thingnakhi miyoi kayage punsi su mangki khul ali bisu yengthina halumki madugi matungda makhoi ani su maramisa sadana makhoi gi haikraba mahising aduga loinana taibang pan thadoktuna satki